ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯃꯤꯊꯤꯟ ꯆꯩ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯅꯨꯡꯉꯥꯏꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯃꯤꯊꯤꯟ ꯆꯩ꯫ ꯉꯔꯥꯡ ꯑꯍꯤꯡꯗꯒꯤꯅꯤ ꯉꯁꯤ ꯅꯣꯡꯉꯥꯜꯂꯝꯗꯥꯏꯁꯤꯐꯥꯎ ꯏꯄꯨ ꯊꯝꯕꯧꯗꯨ ꯁꯣꯔ ꯆꯥꯅꯤꯡ ꯆꯃꯥꯡ ꯁꯝꯅꯗ꯭ꯔꯦ꯫ ꯑꯔꯣꯏꯕ ꯃꯇꯝꯗꯨ ꯂꯥꯛꯂꯦ ꯍꯥꯏꯅ ꯃꯌꯥꯝ ꯍꯥꯏꯅꯗꯨꯅ ꯂꯩꯔꯛꯂꯤꯕ ꯑꯁꯦ꯫ ꯃꯈꯣꯏ ꯏꯃꯨꯡꯒꯤ ꯃꯤ ꯄꯨꯟꯅ ꯃꯉꯥꯅꯤ꯫ ꯑꯍꯜ ꯑꯣꯏꯔꯕ ꯍꯅꯨꯕ ꯑꯁꯤꯒꯤ ꯃꯆꯥꯅꯨꯄꯥ ꯑꯃꯒ ꯃꯃꯧꯒ ꯃꯁꯨ ꯑꯅꯤꯒꯅꯤ꯫ ꯃꯆꯤꯟ ꯃꯅꯥꯎ ꯌꯥꯝꯃꯤ, ꯁꯥꯒꯩ ꯆꯥꯎꯕ ꯏꯃꯨꯡ ꯑꯣꯏꯕꯒꯤꯔꯥ ꯉꯔꯥꯡꯗꯒꯤ ꯏꯃꯨꯡꯗꯨ ꯄꯪꯂꯥꯡ ꯂꯥꯡꯉꯤ꯫ ꯑꯃ ꯑꯃꯨꯛ ꯆꯪꯉꯛ, ꯑꯃ ꯑꯃꯨꯛ ꯆꯪꯉꯛ, ꯑꯅꯥꯕꯗꯨꯒꯤ ꯃꯅꯥꯛꯇ ꯂꯩꯅꯤ꯫ ꯑꯃꯒ ꯑꯃꯒ ꯃꯍꯨꯠ ꯁꯤꯟꯅꯗꯨꯅ ꯑꯍꯜ ꯑꯗꯨꯕꯨ ꯁꯦꯟꯅꯔꯤ꯫ "ꯏꯕꯦꯝꯃ ꯊꯥꯗꯣꯏ, ꯅꯪ ꯉꯥꯏꯍꯥꯛ ꯄꯣꯊꯥꯒꯦꯁꯨ ꯄꯣꯊꯥꯔꯨꯔꯣꯗꯅ꯫" ꯊꯥꯗꯣꯏ, ꯊꯝꯕꯧꯒꯤ ꯃꯃꯧ ꯅꯨꯄꯤꯅꯤ꯫ ꯊꯥꯗꯣꯏ, ꯃꯃꯥꯏ ꯃꯃꯤꯠꯇꯨ ꯑꯍꯤꯡ ꯇꯨꯝꯗꯕꯒꯤ ꯏꯀꯨꯠ ꯀꯨꯠꯁꯤꯜꯂꯗꯨꯅ ꯍꯧꯒꯠꯂꯛꯏ꯫ "ꯑꯗꯨꯗꯤ ꯏꯆꯦ, ꯑꯩ ꯉꯥꯏꯍꯥꯛ ꯑꯃꯨꯛꯇ꯫" "ꯍꯣꯏ, ꯍꯣꯏ, ꯐꯔꯦ꯫ ꯑꯩ ꯉꯥꯏꯍꯥꯛ ꯑꯃꯨꯛ ꯃꯍꯨꯠ ꯁꯤꯟꯕꯤꯔꯝꯒꯦ꯫" ꯑꯁꯨꯝꯅ ꯌꯨꯝꯊꯪꯅꯕꯤ ꯃꯧ ꯑꯗꯨꯅ ꯏꯄꯨ ꯊꯝꯕꯧꯕꯨ ꯁꯦꯟꯅꯗꯨꯅ ꯂꯩꯍꯧꯏ꯫ ꯊꯥꯗꯣꯏ ꯃꯥꯒꯤ ꯀꯥꯗ ꯆꯪꯉꯛꯄꯗ ꯃꯄꯨꯔꯣꯏꯕ ꯊꯦꯝꯕꯨꯡꯗꯨ ꯃꯃꯤꯠ ꯏꯔꯥꯎ ꯂꯥꯎꯅ ꯄꯥꯡꯗꯨꯅ ꯂꯩꯔꯝꯕꯗꯨ ꯎꯕꯗ ꯉꯛꯅ ꯍꯪꯂꯨꯏ꯫ "ꯍꯩꯃꯥ, ꯇꯥꯃꯣ, ꯀꯩꯗꯧꯔꯒꯦ? ꯇꯨꯝꯕ ꯌꯥꯗ꯭ꯔꯕꯣ? ꯉꯥꯏꯍꯥꯛ ꯄꯣꯊꯥꯔꯒ ꯑꯌꯨꯛꯇ ꯀꯔꯤ ꯀꯔꯤꯅꯣ ꯈꯔ ꯆꯦꯟ ꯆꯣꯡꯅꯕ ꯇꯧꯁꯦ꯫" ꯊꯦꯝꯕꯨꯡ ꯋꯥꯈꯜ ꯑꯃꯗ ꯇꯥꯎꯔꯒ ꯂꯩꯔꯨꯕꯒꯤ ꯃꯃꯤ ꯑꯃ ꯇꯥꯔꯤ꯫ ꯀꯗꯣꯝꯗꯒꯤꯅꯣ ꯍꯪꯂꯛꯄ ꯋꯥꯍꯪ ꯑꯗꯨꯅ ꯋꯥꯈꯜ ꯃꯥꯕꯨ ꯊꯨꯒꯥꯏꯍꯟꯕꯒꯨꯝ ꯇꯥꯏꯕꯪꯗ ꯑꯃꯨꯛ ꯍꯜꯂꯛꯇꯨꯅ ꯇꯤꯜꯂꯔꯕꯒꯨꯝ ꯐꯥꯎꯔꯛꯏ꯫ ꯊꯦꯝꯕꯨꯡꯅ ꯌꯥꯝꯅ ꯉꯛꯅ, "ꯑꯦ, ꯑꯦ, ꯅꯣꯏꯗꯤ ꯀꯩꯁꯨ ꯇꯥꯗꯕ꯭ꯔꯥ? ꯑꯩ ꯈꯛꯇ꯭ꯔꯅꯦ ꯇꯥꯔꯤꯁꯤꯕꯣ?" ꯊꯥꯗꯣꯏꯗꯤ ꯇꯁꯦꯡꯅ ꯀꯔꯤꯅꯣ ꯈꯪꯗꯕꯅꯤꯅ, "ꯑꯩꯗꯤ ꯇꯥꯗꯤꯌꯦ, ꯀꯅꯥ ꯀꯩꯗꯧꯔꯕꯒꯦ?" "ꯑꯁ, ꯉꯁꯥꯏꯗꯒꯤꯅꯦ ꯑꯩꯈꯣꯏ ꯃꯅꯤꯡꯁꯤꯗ ꯀꯅꯥꯅꯣ ꯑꯃ ꯀꯣꯏꯆꯠ ꯆꯠꯄꯒꯨꯝ ꯁꯣꯔꯣꯠ ꯁꯣꯔꯣꯠ ꯄ꯭ꯔꯦꯛ ꯄ꯭ꯔꯦꯛ ꯇꯧ ꯂꯩꯔꯦ꯫ ꯑꯁꯤ ꯑꯩꯗ ꯇꯥꯔꯤꯔꯣ? ꯅꯣꯏꯗꯤ ꯀꯩꯝ ꯇꯥꯗꯕ꯭ꯔꯃꯤ?" ꯊꯥꯗꯣꯏ ꯍꯥꯏꯐꯦꯠꯇꯤ ꯆꯤꯡꯅꯩ꯫ ꯕꯕꯥꯒꯤꯁꯦ ꯑꯔꯣꯏꯕ ꯃꯇꯝ ꯂꯥꯛꯄꯁꯤꯗ ꯏꯁꯣꯔꯅ ꯃꯥꯕꯨ ꯂꯧꯕ ꯂꯥꯛꯂ ꯆꯠꯂꯣ?" "ꯑꯁ, ꯈꯪꯗꯦꯗ ꯑꯗꯨꯃꯗꯤ꯫ ꯑꯗꯣ ꯑꯗꯨ ꯑꯣꯏꯔꯁꯨ ꯑꯩꯒꯤ ꯄꯨꯛꯅꯤꯡ ꯋꯥꯈꯜꯁꯦ ꯃꯤ ꯑꯃꯅ ꯀꯧꯊꯣꯛꯄꯒꯨꯝ ꯑꯗꯨꯝ ꯐꯥꯎꯔꯒ ꯂꯩꯔꯦꯅꯦ꯫" ꯑꯁꯤ ꯍꯥꯏꯔꯒ ꯇꯨꯝꯃꯝꯕꯗꯒꯤ ꯐꯨꯛ ꯍꯧꯒꯠꯈ꯭ꯔꯒ ꯃꯅꯤꯡꯂꯣꯝꯗ ꯊꯣꯛꯈꯤꯒꯦ ꯇꯧꯕꯗ ꯊꯥꯗꯣꯏꯅ ꯊꯦꯝꯕꯨꯡꯒꯤ ꯃꯈꯨꯠꯇꯨ ꯐꯥꯈꯤ꯫ ꯃꯁꯤꯗ ꯊꯥꯗꯣꯏꯅ, "ꯉꯥꯏꯈꯨꯑꯣ, ꯀꯗꯥꯏꯗꯅꯣ? ꯍꯧꯖꯤꯛꯁꯦ ꯑꯍꯤꯡꯅꯦ, ꯐꯠꯇ ꯅꯨꯡꯗ ꯑꯃꯨꯛ ꯊꯣꯛꯂꯔꯅꯤ ꯑꯃꯨꯛ꯫" ꯊꯦꯝꯕꯨꯡꯅ ꯃꯥꯒꯤ ꯅꯨꯄꯤꯒꯤ ꯃꯈꯨꯠꯇꯨ ꯇꯞꯅ ꯊꯥꯗꯣꯛꯂꯒ ꯊꯅꯝꯃꯤ꯫ "ꯑꯩ ꯌꯥꯅꯤꯗ, ꯀꯩꯁꯨ ꯇꯧꯔꯣꯏꯗ꯫" ꯍꯥꯏꯕꯒ ꯇꯧꯕꯒ ꯃꯤ ꯑꯃ ꯀꯞꯄꯒꯤ ꯃꯈꯣꯜ ꯑꯃ ꯇꯥꯔꯛꯄ ꯑꯗꯨꯗ ꯊꯦꯝꯕꯨꯡꯗꯤ ꯍꯦꯟꯅ ꯍꯦꯟꯅ ꯆꯤꯡꯅꯈ꯭ꯔꯦ꯫ ꯑꯁꯨꯝꯅ ꯊꯥꯗꯣꯏ ꯑꯃꯗꯤ ꯊꯦꯝꯕꯨꯡ ꯐꯃꯨꯡꯗ ꯆꯪꯗꯨꯅ ꯇꯨꯝꯊꯅꯕ ꯍꯣꯠꯅꯩ꯫ ꯊꯥꯗꯣꯏꯗꯤ ꯊꯕꯛ ꯌꯥꯝꯅ ꯇꯧꯔꯨꯕꯅꯔꯥ ꯕꯣꯝ ꯇꯥꯗꯨꯅ ꯇꯨꯝꯈ꯭ꯔꯦ꯫ ꯊꯦꯝꯕꯨꯡꯗꯤ ꯇꯨꯝꯕꯁꯨ ꯌꯥꯗ ꯑꯣꯟꯅ ꯊꯣꯏꯅ ꯈꯥꯡꯗꯨꯅ ꯂꯩꯔꯤꯉꯩ ꯅꯥꯀꯟꯗꯒꯤ ꯈꯣꯟꯖꯦꯜ ꯑꯃꯈꯛꯅ, "ꯏꯕꯨꯡꯉꯣ ꯊꯦꯝꯕꯨꯡ, ꯇꯥꯕ꯭ꯔꯣ ꯅꯪꯕꯣ?" ꯊꯦꯝꯕꯨꯡꯗꯨ ꯃꯃꯤꯠꯀ ꯈꯪꯁꯤꯡ ꯁꯤꯡꯂꯛꯏ, ꯑꯗꯨꯒ "ꯍꯥ, ꯀꯅꯥꯅꯣ?" ꯍꯥꯏꯅ ꯍꯥꯏꯔꯒ ꯈꯪꯍꯧ ꯍꯧꯒꯠꯀꯦ ꯇꯧꯕꯒ ꯌꯨꯝꯌꯥꯏꯔꯣꯝꯗ ꯀꯅꯥꯅꯣꯝ ꯑꯃꯅ ꯁꯠ ꯁꯝꯃꯒ ꯆꯠꯈꯤꯕꯒꯨꯝ ꯇꯧꯈꯤꯕꯗꯨ ꯎꯍꯧꯏ꯫ ꯊꯦꯝꯕꯨꯡꯅ, "ꯀꯅꯥꯅꯣꯅꯦ, ꯊꯪꯅꯕꯒꯤ ꯃꯤꯒ ꯂꯩꯕ ꯖꯥꯠꯂꯥ?" ꯑꯁꯨꯝꯅ ꯈꯟꯗꯨꯅ ꯊꯨꯅ ꯍꯧꯒꯠꯂꯛꯂꯒ ꯍꯧꯖꯤꯛꯀꯤ ꯃꯥꯅ ꯎꯈꯤꯕ ꯑꯗꯨꯒꯤ ꯇꯨꯡ ꯏꯟꯅꯗꯨꯅ ꯌꯦꯡꯉꯤ꯫ ꯑꯁꯨꯝꯅ ꯑꯁꯨꯝ ꯂꯥꯛꯄꯅ ꯃꯍꯥꯛ ꯃꯅꯤꯡꯊꯣꯡ ꯌꯧꯔꯛꯂꯦ꯫ ꯃꯍꯥꯛꯅ, "ꯃꯅꯤꯡꯊꯣꯡꯁꯤꯗꯤ ꯍꯥꯡꯗꯦꯅ, ꯀꯗꯥꯏꯗ ꯆꯠꯈ꯭ꯔꯕ ꯖꯥꯠꯅꯣꯅꯦ ꯍꯧꯖꯤꯛꯀꯤꯗꯨꯕꯣ?" ꯊꯣꯡꯗꯨ ꯍꯥꯡꯗꯣꯛꯂꯒ ꯃꯄꯥꯟꯗ ꯃꯀꯣꯛ ꯊꯤꯟꯗꯣꯛꯂꯒ ꯌꯦꯡꯉꯨꯕꯗ ꯌꯥꯝꯅ ꯂꯥꯞꯅ ꯃꯤꯑꯣꯏ ꯑꯃꯈꯛ ꯂꯦꯞꯄꯒ ꯂꯩꯕꯗꯨ ꯃꯥꯁꯨ ꯎꯔꯦ꯫ ꯊꯣꯡꯁꯨ ꯍꯥꯡꯕ ꯅꯠꯇꯦ, ꯀꯔꯣꯝꯗꯒꯤ ꯊꯣꯡ ꯍꯥꯡꯂꯒ ꯂꯧꯕꯨꯛ ꯃꯌꯥꯏꯁꯤꯗ ꯂꯦꯞꯄꯤꯖꯥꯠꯅꯣꯅꯦ? ꯑꯁꯤꯕꯨ ꯀꯅꯥꯅꯣꯅꯦ? ꯑꯩꯕꯨ ꯆꯪꯗꯨꯅ ꯌꯦꯡꯉꯨꯕꯅ ꯐꯗꯣꯏꯔꯥ? ꯑꯁ, ꯍꯥꯏꯐꯦꯠ ꯌꯦꯡꯉꯨꯈꯤꯒꯦꯗ꯫ ꯑꯁꯨꯝꯅ ꯈꯟꯗꯨꯅ ꯃꯈꯣꯡ ꯊꯥꯡꯕ ꯍꯧꯔꯛꯏ꯫ ꯑꯁꯨꯝꯅ ꯍꯥꯏꯐꯦꯠ ꯆꯪꯁꯤꯜꯂꯨꯕꯗ ꯂꯧꯕꯨꯛ ꯃꯌꯥꯏꯗ ꯂꯩꯔꯤꯕ ꯃꯨꯁꯤꯟ ꯃꯨꯕ ꯃꯤꯒꯤ ꯃꯑꯣꯡ ꯃꯥꯟꯕ ꯑꯗꯨ ꯃꯀꯣꯛꯇꯨ ꯇꯞꯅ ꯇꯞꯅ ꯂꯩꯊꯣꯔꯛꯄꯒꯨꯝ ꯇꯧꯔꯛꯄꯗꯨꯗ ꯊꯦꯝꯕꯨꯡ ꯆꯞ ꯂꯦꯞꯄꯤ꯫ ꯑꯃꯨꯕ ꯑꯗꯨꯅ ꯃꯨꯟꯅ ꯑꯁꯨꯝ ꯌꯦꯡꯂꯝꯂꯒ ꯃꯈ꯭ꯋꯥꯡ ꯏꯀꯣꯟ ꯀꯣꯟꯅ ꯇꯨꯔꯦꯜ ꯂꯩꯔꯥꯏꯔꯣꯝꯗ ꯆꯠꯈꯤꯕꯒꯨꯝ ꯇꯧꯔꯛꯏ꯫ ꯊꯦꯝꯕꯨꯡꯅ, "ꯑꯩꯈꯣꯏ ꯕꯕꯥꯔꯅꯦ ꯁꯤꯕꯣ? ꯀꯔꯤꯅꯣꯅꯦ ꯉꯁꯤ ꯑꯩꯒꯤ ꯃꯤꯠꯁꯤꯗ ꯎꯔꯤꯕ ꯃꯌꯥꯝꯁꯤꯕꯣ?" ꯑꯁꯨꯝꯅ ꯃꯨꯟꯅ ꯌꯦꯡꯗꯨꯅ ꯂꯩꯔꯤꯉꯩ ꯅꯥꯀꯟꯗꯒꯤ ꯈꯨꯠ ꯑꯃꯈꯛꯅ ꯄꯥꯏꯔꯛꯄ ꯑꯗꯨꯗ ꯈꯪꯄ꯭ꯔꯦꯛ ꯈꯪꯅ ꯆꯣꯡꯈꯠꯈꯤ꯫ "ꯍꯦ, ꯀꯅꯥꯅꯣꯅꯦ?" ꯑꯁꯨꯝꯅ ꯑꯣꯟꯊꯣꯛꯇꯨꯅ ꯌꯦꯡꯉꯛꯄꯗꯗꯤ ꯀꯅꯥꯁꯨ ꯂꯩꯔꯝꯗ꯭ꯔꯦ꯫ ꯊꯦꯝꯕꯨꯡ ꯀꯤꯕꯅ ꯂꯣꯏꯔꯦ꯫ ꯃꯁꯤꯗꯒꯤ ꯀꯤꯃꯟꯗꯨꯅ ꯅꯤꯛꯄ ꯍꯧꯔꯛꯏ꯫ "ꯑꯁ, ꯑꯩ ꯁꯤꯗ ꯀꯨꯏꯅ ꯂꯩꯕ ꯌꯥꯗꯦꯗ, ꯌꯨꯝꯗ ꯆꯪꯍꯧꯕꯅ ꯐꯔꯅꯤ꯫" ꯑꯁꯨꯝꯅ ꯍꯥꯏꯔꯒ ꯃꯈꯣꯡꯗꯨ ꯒꯝ ꯒꯝ ꯏꯃꯨꯡꯂꯣꯝꯗ ꯊꯥꯡꯉꯛꯄꯒ ꯃꯈꯣꯜ ꯑꯃ ꯏꯃꯨꯡꯂꯣꯝꯗ ꯇꯥꯔꯛꯏ꯫ ꯇꯥꯔꯤꯕ ꯈꯣꯟꯖꯦꯜ ꯑꯗꯨ ꯃꯌꯥꯝꯅ ꯀꯞꯅ ꯂꯥꯎꯅꯕꯒꯤ ꯈꯣꯟꯖꯦꯜꯅꯤ ꯍꯥꯏꯕ ꯊꯦꯝꯕꯨꯡꯁꯨ ꯈꯪꯂꯦ꯫ ꯃꯁꯤꯗ ꯊꯦꯝꯕꯨꯡꯅ ꯉꯛꯅ ꯄꯥꯈꯠꯇꯨꯅ ꯏꯃꯨꯡꯂꯣꯝꯗ ꯆꯦꯟꯁꯤꯜꯂꯤ꯫ ꯃꯄꯥꯒꯤ ꯑꯁꯤꯕ ꯍꯛꯆꯥꯡꯗꯨ ꯎꯕꯗ ꯃꯄꯤ ꯇꯞꯅ ꯁꯤꯟꯊꯔꯛꯂꯤ꯫ ꯊꯥꯗꯣꯏꯁꯨ ꯃꯌꯥꯝ ꯀꯞꯄ ꯑꯗꯨꯗ ꯌꯥꯎꯔꯝꯃꯤ꯫ ꯊꯦꯝꯕꯨꯡꯁꯨ ꯆꯪꯁꯤꯟꯗꯨꯅ ꯀꯞꯄ ꯌꯥꯎꯔꯛꯏ꯫ ꯑꯁꯤꯕꯗꯨ ꯅꯣꯡꯉꯥꯟꯕ ꯉꯥꯏꯕ ꯌꯥꯕꯅꯤ, ꯑꯗꯨꯕꯨ ꯉꯁꯥꯏ ꯃꯥꯕꯨ ꯁꯪꯍꯧꯕꯤ ꯌꯨꯝꯊꯪꯅꯕꯤ ꯃꯧ ꯃꯣꯇꯤꯅ ꯌꯥꯗꯕ ꯌꯥꯔꯣꯏ, ꯍꯧꯖꯤꯛ ꯍꯦꯛꯇ ꯄꯣꯠꯂꯣꯏꯒꯗꯕꯅꯤ ꯍꯥꯏꯅ ꯃꯔꯩ ꯀꯟꯅ ꯌꯦꯠꯇꯨꯅ ꯂꯩꯔꯤ꯫ "ꯑꯁꯤꯕ ꯑꯁꯤꯕꯨ ꯁꯨꯝ ꯅꯝꯁꯤꯟꯗꯨꯅ ꯊꯝꯕ ꯍꯧꯅꯗꯦꯗ꯫ ꯅꯣꯡꯁꯨ ꯉꯥꯏꯍꯥꯛ ꯂꯩꯔꯗꯤ ꯉꯥꯜꯂꯛꯂꯅꯤ, ꯆꯞ ꯃꯥꯟꯅꯕ ꯄꯣꯠꯅꯤꯗ꯫" ꯑꯇꯣꯞꯄ ꯈꯔꯅ ꯄꯨꯡ ꯍꯥꯏꯐꯦꯠ ꯉꯥꯏꯔꯁꯨ ꯉꯥꯏꯁꯤ, ꯅꯣꯡ ꯉꯥꯜꯂꯒ ꯇꯧꯕꯅ ꯐꯅꯤ ꯍꯥꯏꯗꯨꯅ ꯀꯟꯅ ꯇꯧꯔꯤ꯫ ꯑꯃꯒ ꯑꯃꯒ ꯋꯥ ꯇꯥꯟꯅꯔꯛꯄꯗꯒꯤ ꯃꯃꯩꯊꯪꯗ ꯃꯣꯇꯤꯅ ꯍꯥꯏꯕ ꯑꯗꯨꯗ ꯑꯔꯣꯏꯕ ꯑꯣꯏꯅ ꯌꯥꯅꯈ꯭ꯔꯦ꯫ ꯑꯁꯤꯕꯗꯨ ꯄꯨꯡ ꯒꯣꯇꯥꯟ ꯇꯧꯗꯨꯅ ꯇꯨꯔꯦꯜꯂꯣꯝꯗ ꯄꯨꯊꯔꯛꯇꯨꯅ ꯄꯣꯠꯂꯣꯏꯅꯕ ꯁꯦꯝ ꯁꯥꯔꯛꯏ꯫ ꯏꯄꯨ ꯊꯝꯕꯧ ꯂꯩꯀꯥꯏ ꯑꯁꯤꯒꯤ ꯑꯃꯥꯏꯕ ꯑꯐꯥꯎꯕ ꯑꯃ ꯑꯣꯏꯔꯝꯂꯤꯕꯅꯤ꯫ ꯃꯥꯅꯕꯨ ꯍꯥꯏꯈ꯭ꯔꯕꯗꯤ ꯃꯍꯥꯛꯅ ꯁꯤꯒꯅꯤ ꯍꯥꯏꯕ ꯊꯥꯕ ꯃꯇꯝꯗ ꯑꯗꯨꯝ ꯁꯤꯔꯤꯕꯅꯤ꯫ ꯌꯥꯝꯅ ꯍꯩꯊꯣꯏ ꯁꯤꯡꯊꯣꯏꯔꯕ ꯃꯥꯏꯕ ꯑꯃꯅꯤ꯫ ꯍꯟꯗꯛ ꯈꯪꯅꯥ ꯅꯥꯕ ꯍꯧꯔꯛꯄ ꯑꯁꯤꯗ ꯐꯃꯨꯡꯗ ꯑꯗꯨꯝ ꯎꯇꯨꯞ ꯇꯥꯕꯒꯨꯝ ꯂꯩꯔꯛꯈꯤꯕꯅꯤ꯫ ꯑꯁꯤꯕ ꯑꯗꯨ ꯁꯤꯡ ꯁꯦꯝꯗꯨꯅ ꯃꯊꯛꯇ ꯊꯥꯡꯒꯠꯄ ꯍꯧꯔꯦ꯫ ꯑꯁꯤꯕ ꯑꯗꯨꯒꯤ ꯃꯊꯛꯇ ꯈꯜꯂꯤꯕ ꯆꯟꯗꯋꯥ ꯑꯗꯨ ꯅꯨꯡꯁꯤꯠꯅ ꯀꯟꯅ ꯁꯤꯠꯄꯗ ꯃꯥꯏꯀꯩ ꯁꯂꯥꯏ ꯈꯪꯗꯅ ꯄꯥꯏꯗꯨꯅ ꯂꯩꯔꯤ꯫ ꯅꯣꯡꯁꯨ ꯃꯃꯤꯠ ꯆꯥꯝꯅ ꯈꯥꯛꯂꯤ꯫ ꯑꯃꯝꯕ ꯑꯍꯤꯡꯒ ꯑꯣꯏꯔꯦ꯫ ꯌꯥꯝꯅ ꯀꯤꯕ ꯑꯃꯗꯤ ꯄꯣꯛꯍꯜꯂꯦ꯫ ꯁꯣꯝꯗ ꯊꯝꯕꯧꯒꯤ ꯌꯨꯝꯗ ꯃꯄꯨ ꯁꯤꯕꯒꯤ ꯊꯣꯛꯈ꯭ꯔꯕ ꯃꯇꯨꯡ ꯊꯥꯗꯣꯏꯒꯤ ꯃꯆꯥꯅꯨꯄꯤ ꯑꯍꯜ ꯊꯣꯏꯆꯥꯗꯨ ꯇꯨꯝꯗꯨꯅ ꯏꯃꯨꯡꯗ ꯂꯩꯍꯧꯏ꯫ ꯇꯨꯝꯕ ꯍꯧꯒꯠꯂꯛꯄꯗ ꯏꯉꯥꯎ ꯉꯥꯎꯅ ꯍꯧꯒꯠꯂꯛꯄꯒꯤ ꯄꯣꯠꯂꯣꯏꯐꯝꯔꯣꯝꯗ ꯂꯥꯛꯎ ꯍꯥꯏꯕ ꯌꯥꯈꯤꯗꯦ꯫ ꯊꯣꯏꯆꯥ ꯑꯁꯨꯝ ꯐꯝꯂꯤꯉꯩ ꯃꯄꯨꯒꯤ ꯀꯥꯗꯒꯤ ꯃꯄꯨꯒꯤ ꯈꯣꯟꯖꯦꯜꯅ ꯀꯧꯕ ꯍꯧꯔꯛꯏ, "ꯄꯨꯄꯨꯒꯤ ꯊꯣꯏ, ꯅꯪꯕꯨ ꯀꯥꯏꯗ ꯂꯩꯕꯒꯦ?" ꯊꯣꯏꯆꯥ ꯃꯃꯤꯠ ꯁꯤꯡꯉꯛꯇꯨꯅ ꯀꯣꯏꯌꯦꯡ ꯌꯦꯡꯉꯤ꯫ ꯃꯄꯨꯒꯤ ꯀꯥꯗꯒꯤ ꯊꯣꯛꯂꯛꯄ ꯃꯈꯣꯜꯅꯤ ꯈꯪꯂꯗꯨꯅ ꯊꯨꯅ ꯆꯦꯟꯁꯤꯟꯗꯨꯅ ꯊꯣꯡꯖꯤꯜꯗꯨꯗ ꯂꯦꯞꯂꯒ, "ꯄꯨꯄꯨ, ꯑꯩꯕꯨ ꯀꯧꯕ꯭ꯔꯣ?" ꯂꯩꯔꯤꯕ ꯃꯄꯨꯒꯤ ꯐꯃꯨꯡ ꯑꯗꯨ ꯀꯥꯡꯈꯜ ꯍꯥꯏꯒꯠꯇꯦ, ꯊꯥꯗꯨꯅ ꯊꯝꯃꯤ꯫ ꯀꯥꯡꯈꯜ ꯃꯅꯨꯡꯗꯒꯤ ꯈꯨꯠ ꯑꯃꯈꯛ ꯊꯥꯡꯒꯠꯂꯛꯂꯒ ꯂꯥꯎ ꯆꯪꯉꯨ ꯍꯥꯏꯕꯒꯤ ꯏꯪꯒꯤꯠ ꯑꯃ ꯇꯧꯔꯛꯏ꯫ ꯊꯣꯏꯆꯥ ꯄꯔꯞ ꯄꯔꯞ ꯆꯪꯁꯤꯟꯗꯨꯅ, "ꯄꯨꯄꯨ, ꯀꯔꯤ ꯄꯨꯔꯛꯑꯣ ꯍꯥꯏꯅꯣ? ꯑꯩ ꯄꯨꯔꯛꯀꯦ꯫" ꯃꯇꯝ ꯑꯗꯨꯗ ꯐꯃꯨꯡ ꯃꯃꯥꯡꯗ ꯂꯦꯞꯄꯒ ꯂꯩꯔꯤꯉꯩ ꯀꯥꯡꯈꯗꯒꯤ ꯈꯨꯠ ꯑꯃꯅ ꯊꯣꯏꯆꯥꯒꯤ ꯃꯈꯣꯡꯗ ꯇꯥꯞ ꯂꯥꯎꯅ ꯄꯥꯏꯔꯛꯏ꯫ ꯊꯣꯏꯆꯥ ꯈꯪꯄ꯭ꯔꯦꯛ ꯈꯪꯗꯨꯅ "ꯏꯃꯥ" ꯍꯥꯏꯅ ꯃꯈꯣꯜ ꯊꯣꯛꯅ ꯂꯥꯎꯔꯛꯏ꯫ ꯃꯁꯤꯗꯒꯤ ꯀꯥꯡꯈꯗ ꯀꯅꯥ ꯂꯩꯕꯖꯥꯠꯅꯣ ꯍꯥꯏꯗꯨꯅ ꯇꯞꯅ ꯇꯞꯅ ꯀꯥꯡꯈꯗꯨꯗ ꯄꯥꯛꯊꯔꯛꯇꯨꯅ ꯌꯦꯡꯉꯨꯕꯗꯗꯤ ꯍꯧꯗꯣꯡ ꯃꯨꯁꯤꯟ ꯃꯨꯕ ꯑꯃꯈꯛ ꯃꯃꯤꯠ ꯏꯔꯪ ꯂꯪꯅ "ꯃꯤꯌꯥꯎ ꯃꯤꯌꯥꯎ" ꯍꯥꯏꯅ ꯈꯣꯡꯂꯝꯂꯒ ꯀꯥꯗꯨꯗꯒꯤ ꯊꯣꯛꯈ꯭ꯔꯦ꯫ ꯃꯁꯤꯗ ꯊꯣꯏꯆꯥꯅ, "ꯑꯁ, ꯑꯁꯤꯗꯤ ꯍꯧꯗꯣꯡꯅꯤꯅꯦ꯫ ꯍꯧꯖꯤꯛ ꯑꯩꯒꯤ ꯈꯣꯡꯗ ꯄꯥꯏꯔꯛꯄꯗꯨꯅ ꯀꯅꯥ ꯑꯣꯏꯔꯖꯥꯠꯅꯣ? ꯄꯨꯄꯨ, ꯄꯨꯄꯨ!" ꯃꯄꯨ ꯂꯩꯔꯤꯕꯅꯤꯅ ꯀꯤꯕꯗꯤ ꯍꯟꯈ꯭ꯔꯦ꯫ ꯑꯗꯨꯒ ꯀꯥꯡꯈꯜ ꯑꯗꯨ ꯁꯠ ꯂꯥꯎꯅ ꯍꯥꯏꯗꯣꯛꯂꯨꯕꯗꯗꯤ ꯀꯅꯥꯁꯨ ꯐꯃꯨꯡ ꯑꯗꯨꯗ ꯇꯨꯝꯂꯝꯗ꯭ꯔꯦ꯫ ꯊꯣꯏꯆꯥ ꯃꯈꯣꯜ ꯊꯣꯛꯅ ꯀꯧꯕ ꯍꯧꯔꯛꯏ, "ꯃꯃꯥ! ꯃꯃꯥ! ꯄꯨꯄꯨ ꯂꯩꯔꯝꯗ꯭ꯔꯦ! ꯄꯨꯄꯨꯁꯦ ꯀꯗꯥꯏꯗ ꯆꯠꯈ꯭ꯔꯕꯅꯣ ꯈꯪꯗꯤꯌꯦ! ꯃꯃꯥ! ꯅꯣꯏꯕꯨ ꯇꯥꯕ꯭ꯔꯣ? ꯄꯨꯄꯨꯒꯤ ꯀꯥꯗ ꯑꯃꯨꯛꯇ ꯂꯥꯛꯑꯣ!" ꯀꯣꯏꯀꯧ ꯀꯧꯖꯔꯕꯁꯨ ꯀꯅꯥꯁꯨ ꯆꯪꯂꯛꯇ꯭ꯔꯦ꯫ ꯊꯣꯏꯆꯥ ꯉꯥꯏꯍꯥꯛꯀꯤ ꯃꯇꯨꯡ ꯒ꯭ꯌꯥꯟ ꯇꯥꯔꯛꯂꯦ꯫ "ꯉꯁꯤꯁꯤ ꯑꯩꯈꯣꯏ ꯄꯨꯄꯨꯒꯤ ꯁꯤꯕ ꯅꯨꯃꯤꯠꯅꯤꯀꯣ꯫ ꯍꯧꯖꯤꯛꯇ ꯄꯣꯠꯂꯣꯏꯐꯝꯗ ꯄꯨꯈꯤꯕꯅꯤꯅꯦ꯫" ꯊꯣꯏꯆꯥ ꯀꯤꯃꯟꯗꯨꯅ ꯃꯁꯥ ꯑꯗꯨ ꯅꯤꯛꯄ ꯍꯧꯔꯛꯂꯦ꯫ ꯍꯧꯖꯤꯛ ꯉꯥꯏꯍꯥꯛꯀꯤ ꯃꯃꯥꯡꯗ ꯃꯥꯅ ꯎꯈꯤꯕ ꯃꯌꯥꯝ ꯑꯗꯨ ꯁꯨꯝ ꯈꯜꯂꯨ ꯈꯜꯂꯨꯔꯒ ꯑꯁꯨꯝ ꯑꯁꯨꯝ ꯀꯤꯔꯛꯈꯤ꯫ ꯎꯄꯥꯏ ꯂꯩꯇꯦ, ꯆꯦꯟꯊꯣꯛꯄꯁꯨ ꯉꯝꯗ ꯃꯄꯨꯒꯤ ꯐꯃꯨꯡꯒꯤ ꯅꯥꯀꯜꯗ ꯂꯩꯔꯤꯕ ꯂꯥꯏꯅꯤꯡꯊꯧꯗ ꯆꯦꯟꯁꯤꯟꯗꯨꯅ ꯂꯣꯠꯈ꯭ꯔꯦ꯫ ꯁꯣꯝꯗ ꯄꯣꯠꯂꯣꯏꯕꯒꯤ ꯃꯩ ꯆꯨꯕ ꯍꯧꯔꯛꯂꯦ꯫ ꯃꯌꯥꯝ ꯑꯗꯨ ꯀꯞꯅ ꯀꯞꯅ ꯁꯤꯡꯗꯨ ꯆꯥꯛꯂꯛꯄ ꯉꯥꯏꯔꯤ꯫ ꯃꯤꯅꯤꯠ 14, 15ꯔꯣꯝ ꯁꯤꯡꯗꯨ ꯆꯥꯛꯂꯛꯄꯒ ꯀꯨ ꯃꯅꯨꯡꯗ ꯌꯥꯎꯔꯤꯕ ꯊꯝꯕꯧꯒꯤ ꯃꯁꯥ ꯑꯗꯨ ꯂꯦꯡꯉꯛꯇꯨꯅ ꯐꯨꯛ ꯍꯧꯒꯠꯇꯨꯅ ꯂꯩꯈ꯭ꯔꯦ꯫ ꯊꯝꯕꯧꯅ "ꯀꯔꯤ ꯃꯇꯧꯅꯣ ꯁꯤꯗꯤ?" ꯍꯥꯏꯅ ꯑꯀꯣꯏꯕꯗꯨ ꯀꯣꯏꯌꯦꯡ ꯌꯦꯡꯉꯤ꯫ ꯃꯥꯕꯨ ꯁꯤꯕꯒꯤ ꯄꯣꯠꯂꯣꯏꯗꯨꯅ ꯂꯩꯔꯝꯂꯤꯕ ꯃꯇꯧ ꯑꯗꯨ ꯎꯕꯗ ꯄ꯭ꯔꯞ ꯄ꯭ꯔꯞ ꯊꯨꯅ ꯁꯤꯡ ꯃꯔꯛꯇꯨꯗꯒꯤ ꯆꯣꯡꯊꯈꯤꯅꯕ ꯂꯦꯡꯕ ꯍꯧꯔꯛꯄꯗ ꯅꯥꯀꯟꯗ ꯂꯩꯔꯤꯕ ꯃꯤ ꯃꯩ ꯊꯥꯕꯗ ꯁꯤꯖꯤꯟꯅꯕ ꯃꯤꯊꯤꯡꯆꯩ ꯑꯗꯨ ꯄꯥꯏꯔꯒ ꯁꯥꯒꯩꯒꯤ ꯃꯤꯁꯤꯡꯗꯨꯅ ꯃꯩ ꯃꯔꯛ ꯑꯗꯨꯗ ꯊꯤꯟꯖꯤꯟꯕ ꯍꯧꯔꯛꯏ꯫ "ꯍꯥꯏ, ꯍꯥꯏ, ꯂꯣꯏꯔꯦ, ꯂꯣꯏꯔꯦ꯫ ꯏꯁ, ꯑꯁꯤꯕꯁꯤꯗꯤ ꯁꯤꯡ ꯐꯖꯅ ꯅꯟꯗ꯭ꯔ ꯃꯥꯜꯂꯦꯅꯦ꯫ ꯍꯥꯏ, ꯅꯣꯏꯁꯦ ꯑꯃꯨꯛꯇ ꯂꯥꯎꯅꯦꯍꯦ!" ꯃꯌꯥꯝꯗꯨ ꯃꯔꯥꯡ ꯃꯔꯥꯡ ꯇꯧꯕꯗ ꯑꯃꯨꯛꯇꯣꯏꯕ ꯂꯣꯏꯔꯦ꯫ ꯁꯣꯝꯗ ꯊꯝꯕꯧꯗꯤ ꯃꯁꯥ ꯄꯨꯝꯕꯗꯨ ꯃꯩꯅ ꯆꯥꯛꯂꯛꯄ ꯑꯗꯨꯗ ꯑꯣꯟꯅ ꯊꯣꯏꯅ ꯈꯥꯡꯂꯤ꯫ ꯃꯍꯥꯛꯅ ꯂꯦꯡ ꯑꯣꯠ ꯇꯧꯔꯤꯕ ꯑꯗꯨ ꯎꯔꯤꯕ ꯃꯌꯥꯝꯗꯨꯅꯗꯤ ꯊꯧꯋꯥ ꯁꯥꯕꯤꯔꯝꯗꯦ꯫ ꯑꯁꯨꯝꯅ ꯍꯟꯅ ꯍꯟꯅ ꯃꯤꯊꯤꯟꯆꯩ ꯑꯗꯨꯅ ꯊꯤꯟꯕꯤꯔꯕ ꯃꯇꯨꯡ ꯊꯝꯕꯧꯒꯤ ꯍꯛꯆꯥꯡ ꯑꯗꯨ ꯎꯠ ꯑꯣꯏꯅ ꯇꯨꯝꯕ ꯍꯧꯔꯛꯂꯦ꯫ ꯑꯍꯜ ꯑꯃꯅ, "ꯅꯨꯄꯤꯁꯤꯡ, ꯌꯨꯝ ꯌꯨꯝꯗ ꯀꯥꯕꯤꯔꯣ꯫ ꯏꯕꯨꯡꯉꯣ ꯇꯣꯝꯕ, ꯅꯣꯏ ꯈꯔꯅ ꯊꯧꯔꯝꯁꯦ ꯑꯃꯨꯛ ꯂꯣꯏꯁꯤꯜꯍꯧꯔꯣꯀꯣ꯫" ꯇꯣꯝꯕꯈꯣꯏꯒꯤ ꯀꯥꯡꯕꯨꯗꯨ ꯇꯧꯔꯛꯂꯤꯕ ꯃꯑꯣꯡ ꯑꯗꯨꯗ ꯃꯁꯥꯁꯤꯡꯗꯨ ꯈꯔ ꯈꯔꯗꯤ ꯀꯤꯖꯕ ꯐꯥꯎꯔꯕꯅꯤ꯫ ꯄꯥꯈꯪ ꯃꯆꯥꯁꯤꯡ ꯑꯗꯨꯒꯤ ꯃꯇꯧ ꯑꯗꯨ ꯎꯔꯒ ꯆꯤꯡꯅꯗꯅꯕ ꯃꯑꯣꯡꯗ ꯊꯦꯝꯖꯤꯟꯕꯤꯔꯛꯏ꯫ "ꯍꯦꯔꯥ, ꯀꯔꯤꯁꯨ ꯇꯧꯔꯣꯏꯗ꯫ ꯑꯩꯈꯣꯏꯅ ꯉꯁꯤ ꯃꯩ ꯊꯥꯔꯤꯉꯩꯗ ꯐꯖꯅ ꯌꯦꯡꯍꯧꯗꯕꯒꯤꯅꯤ꯫ ꯅꯣꯏꯕꯨ ꯑꯁꯤꯅ ꯑꯍꯥꯟꯕ ꯄꯣꯠꯂꯣꯏꯕ ꯆꯠꯄ꯭ꯔꯅꯦ? ꯃꯤ ꯈ꯭ꯋꯥꯏꯒꯤꯁꯨ ꯑꯁꯤꯕ ꯍꯧꯒꯠꯂꯛꯏ, ꯍꯧꯒꯠꯂꯛꯏ ꯍꯥꯏꯕ ꯅꯣꯏꯁꯨ ꯇꯥꯔꯝꯅꯤꯗ꯫" ꯇꯣꯝꯕ ꯃꯁꯥꯗꯨ ꯐꯥꯊꯗꯨꯅ ꯃꯌꯥꯝꯒꯤ ꯃꯍꯨꯠ ꯁꯤꯟꯗꯨꯅ ꯍꯥꯏꯔꯛꯏ, "ꯇꯥꯕꯨꯗꯤ ꯇꯥꯔꯦ ꯃꯥꯃ, ꯑꯗꯨꯗ ꯑꯩꯈꯣꯏꯁꯨ ꯁꯨꯝ ꯀꯤꯕꯩ ꯋꯥꯅꯤ, ꯀꯥ ꯍꯦꯟꯕꯒꯤ ꯑꯃ ꯑꯃꯒꯤ ꯋꯥ ꯅꯠꯇꯦꯗ꯫" ꯃꯁꯤꯗ ꯑꯍꯜ ꯑꯗꯨꯅ, "ꯍꯣꯏ, ꯍꯣꯏ, ꯐꯔꯦ꯫ ꯑꯗꯨꯗꯤ ꯃꯥꯃ ꯀꯥꯈ꯭ꯔꯒꯦꯀꯣ꯫ ꯅꯣꯏꯒꯤ ꯄꯣꯠꯆꯩꯁꯤꯡꯗꯨ ꯅꯥꯀꯟꯗ ꯊꯝꯂꯝꯂꯕꯅꯤꯀꯣ꯫ ꯀꯨꯏꯔꯔꯣꯏꯗ, ꯅꯣꯡꯁꯨ ꯃꯉꯥꯟꯖꯔꯛꯂꯒꯅꯤ꯫" ꯑꯁꯨꯝꯅ ꯃꯥꯃ ꯑꯗꯨ ꯃꯌꯨꯝꯂꯣꯝꯗ ꯀꯥꯈ꯭ꯔꯦ꯫ ꯑꯁꯨꯝꯅ ꯄꯣꯠꯂꯣꯏꯕꯗꯨ ꯂꯣꯏꯔꯒ ꯄꯥꯈꯪ ꯃꯆꯥꯁꯤꯡꯗꯨ ꯋꯥꯏ ꯇꯩꯔꯒ ꯍꯪꯒꯥꯝ ꯃꯔꯨ ꯆꯥꯏꯁꯤꯟꯗꯨꯅ ꯊꯝꯂꯝꯂꯦ꯫ ꯉꯥꯏꯍꯥꯛꯀꯤ ꯃꯇꯨꯡ ꯃꯣꯡꯐꯝ ꯃꯅꯨꯡꯗꯒꯤ ꯈꯨꯠ ꯑꯃꯈꯛ ꯐꯠ ꯂꯥꯎꯅ ꯐꯥꯎꯒꯠꯂꯛꯏ꯫ ꯑꯗꯨꯕꯨ ꯄꯣꯠꯂꯣꯏꯕ ꯂꯣꯏꯔꯒ ꯃꯤ ꯄꯨꯝꯅꯃꯛ ꯆꯠꯅꯈꯤꯕꯅ ꯇꯧꯔꯤꯕ ꯊꯧꯗꯣꯛ ꯑꯗꯨ ꯀꯅꯥꯅꯁꯨ ꯎꯍꯧꯈꯤꯗꯦ꯫ ꯃꯁꯤꯗꯒꯤ ꯆꯍꯤ 2ꯒꯤ ꯃꯇꯨꯡ ꯍꯩꯕꯗ ꯃꯄꯥ ꯂꯩꯇ꯭ꯔꯕ ꯃꯥꯏꯕ ꯊꯝꯕꯧ ꯍꯣꯏꯒꯤ ꯈꯨꯜ ꯑꯗꯨꯗ ꯅꯨꯡꯗꯥꯡ ꯅꯨꯡꯗꯥꯡ ꯃꯊꯤ ꯐꯣꯡꯂꯦ, ꯊꯋꯥꯏ ꯑꯃꯅ ꯃꯄꯥꯟ ꯊꯣꯛꯂꯦ ꯍꯥꯏꯕꯁꯦ ꯅꯤꯟꯐꯨ ꯅꯤꯟꯐꯨ ꯉꯥꯡꯅꯔꯛꯂꯦ꯫ ꯏꯝꯐꯥꯜꯗꯒꯤ ꯂꯝ ꯍꯣꯡꯂꯒ ꯂꯥꯛꯄ ꯌꯨꯝ ꯑꯃꯒꯤ ꯌꯨꯝꯕꯨꯔꯦꯝꯕ ꯍꯔꯤ ꯃꯥꯒꯤ ꯅꯨꯄꯤꯗ ꯇꯞꯅ ꯋꯥ ꯑꯃ ꯍꯥꯏꯔꯛꯏ꯫ "ꯌꯨꯝꯗꯤ ꯁꯥꯕ ꯍꯧꯗ꯭ꯔꯤ, ꯁꯨꯞꯅꯒꯤ ꯌꯨꯝꯐꯝꯁꯤ ꯈꯛꯇꯅꯤ ꯂꯩꯔꯤꯕꯁꯦ꯫ ꯅꯪꯁꯨ ꯈꯪꯂꯤꯅꯤꯅꯦ꯫" ꯍꯔꯤꯒꯤ ꯅꯨꯄꯤ ꯕꯦꯝꯕꯦꯝꯅ, "ꯈꯪꯉꯦ, ꯈꯪꯉꯦ ꯃꯣꯏ ꯕꯥ꯫ ꯑꯗꯣ ꯌꯥꯔꯗꯤ ꯁꯤꯗ ꯂꯩꯕꯁꯦ ꯅꯨꯡꯉꯥꯏꯇꯦ꯫ ꯌꯨꯝꯗꯣ ꯄꯔꯞ ꯄꯔꯞ ꯊꯨꯅ ꯁꯥꯔꯒ ꯍꯣꯡꯖꯤꯟꯅꯕ ꯇꯧꯁꯦ꯫" "ꯍꯣꯏꯅꯦ, ꯍꯣꯏꯅꯦ, ꯑꯩꯅ ꯈꯜꯂꯤꯁꯤꯁꯨ ꯑꯗꯨꯅꯤꯅꯦ꯫ ꯑꯩꯅ ꯍꯦꯟꯅ ꯃꯐꯝꯁꯤꯗ ꯂꯩꯅꯤꯡꯗ꯭ꯔꯕꯅꯤꯗ꯫" ꯕꯦꯝꯕꯦꯝ ꯇꯞꯅ ꯑꯃꯨꯛ ꯃꯈꯥ ꯇꯥꯔꯛꯏ, "ꯅꯍꯥꯟ ꯑꯩꯈꯣꯏ ꯑꯅꯤ ꯑꯥꯗ ꯆꯠꯂꯨꯕꯗꯣ, ꯈꯨꯜ ꯑꯗꯨ ꯀꯔꯤ ꯀꯔꯤꯅꯣ ꯌꯥꯝ ꯍꯥꯏꯅꯍꯧꯋꯦ꯫ ꯆꯨꯝꯕꯨ ꯆꯨꯝꯕ꯭ꯔꯥ ꯈꯪꯗꯦꯅꯦ꯫" ꯍꯔꯤ ꯇꯞꯅ ꯅꯤꯡꯁꯤꯡꯅꯕ ꯂꯥꯛꯅꯩ꯫ "ꯍꯥꯏ, ꯀꯔꯤ ꯋꯥꯅꯣꯅꯦ? ꯑꯩꯕꯨ ꯚꯥꯞ ꯑꯃꯨꯛꯀ ꯇꯥꯍꯜꯂꯨꯅꯦ꯫" ꯕꯦꯝꯕꯦꯝꯅ, "ꯑꯣ, ꯑꯩꯈꯣꯏꯅ ꯂꯩꯒꯗꯧꯔꯤꯕ ꯈꯨꯜꯗꯣ ꯊꯋꯥꯏ ꯊꯣꯛꯏ, ꯑꯐꯠꯇꯕ ꯊꯋꯥꯏ ꯑꯃꯅ ꯇꯝꯅꯔꯒ ꯂꯩꯔꯦꯌꯦ꯫ ꯂꯩꯀꯥꯏ ꯃꯤ ꯋꯥ ꯋꯥ ꯂꯥꯎꯍꯧꯕꯅꯤ꯫ ꯃꯧ ꯑꯃꯅꯁꯨ ꯑꯩꯉꯣꯟꯗ ꯌꯥꯝꯅ ꯐꯖꯅ ꯋꯥꯔꯤ ꯁꯥꯔꯛꯏ ꯄꯣꯠꯅꯤꯗ꯫" ꯃꯁꯤꯗ ꯍꯔꯤꯅ, "ꯀꯅꯥꯏ ꯃꯧꯅꯣꯅꯦ? ꯅꯪꯅ ꯀꯝꯗꯧꯅ ꯈꯪꯅꯔꯨꯔꯤꯕ?" "ꯈꯪꯗꯦꯗ, ꯑꯩꯗꯤ ꯀꯧꯔꯨꯕꯁꯨ ꯂꯩꯇꯦ꯫ ꯂꯝꯕꯤꯗ ꯊꯦꯡꯅꯕꯅꯦ꯫ ꯅꯨꯄꯤꯗꯨꯅ ꯅꯣꯏ ꯏꯝꯐꯥꯜꯒꯤ ꯌꯨꯝ ꯍꯣꯡꯂꯛꯀꯅꯤ ꯍꯥꯏꯕꯗꯨꯔꯥ ꯀꯥꯏꯅ ꯍꯪꯉꯛꯄꯗꯨꯗ ꯑꯩꯁꯨ ꯏꯆꯝ ꯆꯝꯅ ꯍꯥꯏꯔꯨꯕꯅꯤ꯫ ꯑꯗꯒꯤ ꯃꯔꯤ ꯃꯔꯤ ꯑꯗꯨꯝ ꯆꯠꯊꯈꯤꯕꯅꯤꯗ꯫" ꯍꯔꯤ ꯁꯣꯔ ꯁꯥꯡꯅ ꯍꯣꯟꯗꯣꯛꯂꯗꯨꯅ, "ꯀꯩꯁꯨ ꯇꯧꯔꯣꯏꯁꯦ꯫ ꯑꯗꯨꯒꯤꯕꯨ ꯄꯪꯍꯥꯏ ꯍꯥꯏꯔꯤꯔꯁꯨ ꯈꯪꯕ ꯅꯠꯇꯦ꯫ ꯑꯩꯈꯣꯏꯅꯒ ꯑꯆꯧꯕ ꯂꯝ ꯑꯃꯒ ꯂꯩꯕꯗꯨꯗ ꯀꯜꯂꯛꯄ ꯑꯣꯏꯔꯝꯒꯅꯤꯗ꯫" ꯑꯁꯨꯝꯅ ꯃꯇꯩ ꯃꯅꯥꯎ ꯑꯅꯤꯗꯨ ꯋꯥ ꯀꯌꯥ ꯀꯨꯞꯅ ꯁꯥꯟꯅꯔꯤ꯫ ꯀꯔꯤ ꯅꯨꯃꯤꯠꯇꯒꯤ ꯌꯨꯝꯐꯝ ꯊꯣꯟꯕ, ꯀꯔꯤ ꯅꯨꯃꯤꯠꯇꯒꯤ ꯌꯨꯝ ꯁꯥꯕꯒꯤ ꯊꯧꯔꯝꯁꯤ ꯄꯥꯡꯊꯣꯛꯀꯗꯒꯦ ꯍꯥꯏꯅ ꯀꯦꯂꯦꯟꯗꯔ ꯐꯥꯛꯇꯨꯅ ꯀꯩ ꯀꯩꯅꯣ ꯃꯌꯥꯝ ꯑꯃ ꯇꯥꯟꯅꯩ꯫ ꯁꯣꯝꯗ ꯊꯦꯝꯕꯨꯡ ꯍꯣꯏꯒꯤ ꯏꯃꯨꯡꯗ ꯃꯄꯨ ꯍꯦꯛ ꯁꯤꯈꯤꯕ ꯅꯨꯃꯤꯠꯇꯒꯤ ꯃꯣꯏꯒꯤ ꯃꯆꯥꯅꯨꯄꯤ ꯊꯣꯏꯆꯥ ꯀꯔꯤꯅꯣ ꯑꯃ ꯏꯇꯧ ꯇꯧꯗꯨꯅ ꯂꯩꯔꯛꯄ ꯀꯨꯏꯔꯦ꯫ ꯍꯥꯟꯅꯒ ꯏꯃꯥꯟ ꯃꯥꯟꯅꯗꯕ, ꯃꯌꯥꯝꯗꯒꯤ ꯇꯣꯉꯥꯟ ꯇꯥꯕ ꯐꯤꯕꯝ ꯈꯔ ꯎꯕ ꯍꯧꯔꯛꯂꯝꯃꯤ꯫ ꯊꯥꯗꯣꯏ ꯃꯆꯥꯅꯨꯄꯤꯒꯤ ꯃꯇꯧ ꯌꯦꯡꯂꯒ ꯑꯣꯟꯊꯣꯛꯅ ꯅꯨꯡꯉꯥꯏꯇꯅ ꯁꯣꯟꯖꯩ꯫ "ꯏꯃꯥꯗꯤ ꯃꯥꯡꯂꯦꯗꯅ ꯏꯆꯥ ꯁꯅꯥ, ꯏꯃꯥꯒꯤꯗꯤ ꯅꯪꯅ ꯄꯨꯝꯅꯃꯛꯅꯤꯅꯦ꯫ ꯏꯃꯥꯕꯨ ꯅꯪꯒꯤ ꯅꯇꯧꯁꯦ ꯁꯨꯝ ꯌꯦꯡꯂꯒ ꯂꯩꯌꯨ ꯍꯥꯏꯕ꯭ꯔꯣ?" ꯊꯦꯝꯕꯨꯡ ꯊꯥꯗꯣꯏꯕꯨ ꯊꯦꯝꯖꯤꯟꯕꯤ꯫ "ꯑꯁ, ꯑꯗꯨꯃꯥꯏꯅ ꯑꯉꯥꯡ ꯃꯃꯥꯡꯗ ꯀꯞꯀꯅꯨꯁꯦ, ꯃꯤꯅ ꯇꯥꯔꯒ ꯀꯩ ꯀꯩꯅꯣ ꯈꯟꯈ꯭ꯔꯅꯤ꯫" ꯑꯗꯨꯕꯨ ꯊꯥꯗꯣꯏꯗꯤ ꯄꯦꯟꯗꯕꯗꯒꯤ ꯃꯈꯣꯜ ꯊꯣꯛꯅ ꯑꯁꯨꯝ ꯀꯞꯂꯛꯏ꯫ ꯊꯥꯗꯣꯏꯅ, "ꯀꯔꯤꯗꯅꯣ ꯑꯩꯅ ꯅꯨꯡꯉꯥꯏꯗꯣꯏꯁꯦ? ꯃꯅꯥꯎ ꯑꯃꯒ ꯄꯤꯁꯛ ꯄꯤꯛꯅ ꯂꯩꯔꯤ꯫ ꯑꯁꯤꯃꯗꯤ ꯑꯉꯥꯡ ꯑꯣꯏꯕꯒꯤ ꯈꯪꯗ꯭ꯔꯤ꯫ ꯒ꯭ꯌꯥꯟ ꯇꯥꯔꯕ ꯏꯆꯥ ꯊꯣꯏꯆꯥꯁꯦ ꯃꯥꯒꯤ ꯃꯑꯣꯡꯁꯤꯅ ꯃꯃꯥ ꯑꯩꯅ ꯅꯨꯡꯉꯥꯏꯒꯅꯤ ꯈꯟꯕ꯭ꯔꯣ?" "ꯍꯣꯏꯅꯦ, ꯍꯣꯏꯅꯦ, ꯑꯩꯁꯨ ꯂꯣꯏꯅ ꯚꯥꯞ ꯇꯥꯏꯅꯦ ꯃꯃꯥ꯫ ꯑꯗꯨ ꯑꯣꯏꯔꯁꯨ ꯑꯩꯈꯣꯏꯅ ꯐꯍꯟꯅꯤꯡꯉꯦꯗꯅ ꯅꯪ ꯑꯗꯨꯝꯅ ꯇꯧꯒꯅꯨ ꯍꯥꯏꯔꯒ ꯍꯦꯛꯇ ꯇꯣꯛꯂꯣꯗꯤ ꯌꯥꯔꯣꯏꯅꯦ꯫ ꯇꯥꯟꯖꯥ ꯑꯗꯨꯗ ꯅꯥꯀꯟꯒꯤ ꯌꯨꯝꯊꯪꯅꯕꯤ ꯃꯧ ꯃꯣꯇꯤ ꯄꯔꯞ ꯄꯔꯞ ꯂꯥꯛꯂꯒ ꯊꯦꯝꯕꯨꯡꯗ ꯁꯥꯎꯅ ꯍꯥꯏꯔꯛꯏ, "ꯍꯥꯏ ꯏꯕꯨꯡꯉꯣ ꯊꯦꯝꯕꯨꯡ, ꯅꯍꯥꯟꯈꯩ ꯑꯩꯗꯤ ꯈꯪꯗꯦ, ꯅꯣꯏꯒꯤꯁꯤꯗꯤ ꯑꯣꯟꯊꯣꯛꯅ ꯐꯖꯗꯕ ꯍꯥꯏꯕꯗꯨ ꯑꯣꯏꯔꯦꯗ꯫" ꯊꯦꯝꯕꯨꯡ ꯃꯇꯩꯃꯅ ꯁꯥꯎꯔꯤꯗꯨ ꯀꯔꯤꯒꯤꯅꯣ ꯍꯥꯏꯕ ꯃꯍꯥꯛ ꯈꯪꯗꯦ꯫ ꯃꯁꯥꯗꯨ ꯏꯉꯛ ꯉꯛꯅ, "ꯏꯇꯩꯃ, ꯀꯅꯥ ꯀꯩꯗꯧꯕ ꯌꯥꯎꯔꯒꯦ?" ꯃꯣꯇꯤ ꯑꯁꯥꯎꯕ ꯄꯨꯝꯕ ꯄꯨꯊꯣꯛꯂꯗꯨꯅ, "ꯋꯥꯁꯦ ꯌꯥꯝꯅ ꯀꯥꯏꯅꯔꯛꯀꯅꯤ ꯁꯤ ꯃꯇꯥꯡꯁꯤ ꯌꯧꯔꯒꯗꯤ꯫" ꯊꯥꯗꯣꯏ ꯇꯨꯃꯤꯟ ꯂꯩꯔꯝꯕꯗꯒꯤ ꯃꯥꯁꯨ ꯌꯥꯎꯁꯤꯜꯂꯛꯏ꯫ "ꯏꯆꯦ, ꯃꯔꯤꯛ ꯆꯨꯝꯅ ꯑꯗꯨꯝ ꯍꯥꯏꯕꯤꯌꯣ, ꯀꯅꯥꯅ ꯀꯔꯤ ꯑꯃꯨꯛ ꯍꯥꯏꯕꯤꯔꯛꯂꯒꯦ?" ꯃꯣꯇꯤ ꯃꯈꯨꯠꯋꯣ ꯃꯁꯥꯋꯣ ꯇꯧꯔꯒ ꯃꯈꯥ ꯇꯥꯔꯛꯏ, "ꯑꯩꯈꯣꯏꯗꯤ ꯂꯩꯔꯤꯕ ꯍꯤꯡꯒꯣꯜꯁꯤꯒꯤ ꯃꯇꯥꯡꯗ ꯀꯔꯤꯁꯨ ꯊꯣꯏꯅ ꯈꯜꯂꯨꯗꯕꯅꯤ꯫ ꯑꯗꯨꯕꯨ ꯅꯣꯏꯗꯤ ꯏꯝꯐꯥꯜꯒꯤ ꯃꯤꯗꯒ ꯌꯣꯟꯊꯣꯛꯂꯝꯃꯤꯅꯦ꯫ ꯅꯠꯇꯦ, ꯑꯩꯈꯣꯏꯒ ꯅꯣꯏꯒ ꯄꯇꯥꯁꯦ ꯅꯥꯈꯩ ꯁꯦꯡꯅꯁꯨ ꯌꯦꯟꯊꯣꯛꯅꯗ꯭ꯔꯤ꯫ ꯑꯗꯨꯒ ꯅꯣꯏꯒꯤ ꯁꯔꯨꯛ ꯍꯥꯏꯅ ꯈꯥꯏꯗꯣꯛꯂꯒ ꯅꯣꯏꯅ ꯆꯨꯞꯀ ꯌꯨꯡꯂꯤꯕ ꯅꯣꯏꯒꯤꯅꯤ ꯍꯥꯏꯕ ꯃꯄꯥꯁꯤ ꯌꯥꯝꯅ ꯆꯪꯁꯤꯟꯃꯟꯗ꯭ꯔꯣ ꯍꯥꯏꯕꯅꯤꯅꯦ꯫" ꯊꯦꯝꯕꯨꯡ ꯒ꯭ꯌꯥꯟ ꯇꯥꯔꯦ꯫ "ꯏꯇꯩꯃ, ꯑꯗꯨꯒꯤ ꯑꯣꯏꯔꯗꯤ ꯁꯥꯎꯕꯤꯈꯤꯅꯨ꯫ ꯇꯞꯅ ꯏꯪꯅ ꯇꯧꯕ ꯌꯥꯕ ꯉꯥꯛꯇꯅꯤ꯫ ꯍꯣꯏ, ꯍꯥꯊꯨ ꯍꯥꯊꯨ ꯇꯧꯈꯤꯕꯒ ꯅꯅꯥꯎꯁꯤꯡꯕꯨ ꯉꯥꯛꯄꯤꯌꯨ꯫ ꯑꯩꯈꯣꯏꯁꯨ ꯑꯩꯈꯣꯏꯒꯤ ꯊꯣꯏꯆꯥꯁꯦ ꯌꯦꯡꯕ ꯉꯝꯗ꯭ꯔꯗꯨꯅ ꯂꯥꯌꯦꯡꯅꯕ ꯀꯔꯤꯅ ꯐꯒꯗꯒꯦꯅ ꯈꯟꯗꯨꯅ ꯊꯣꯛꯈꯤꯕ ꯉꯥꯛꯇꯅꯤ꯫" ꯃꯣꯇꯤ ꯏꯃꯨꯡꯂꯣꯝꯗ ꯀꯣꯏꯌꯦꯡ ꯌꯦꯡꯉꯝꯃꯤ, ꯑꯗꯨꯒ ꯅꯥꯀꯟꯗ ꯆꯣꯏꯇ꯭ꯔꯪ ꯄꯥꯇ꯭ꯔꯪ ꯃꯌꯥꯝ ꯑꯃ ꯉꯥꯡꯂꯤꯕ ꯊꯣꯏꯆꯥꯗ ꯃꯨꯟꯅ ꯈꯥꯅ ꯌꯦꯡꯂꯝꯂꯒ ꯃꯌꯨꯝꯗ ꯄ꯭ꯔꯞ ꯄ꯭ꯔꯞ ꯆꯠꯈ꯭ꯔꯦ꯫ ꯃꯣꯇꯤꯒꯤ ꯃꯤꯠꯌꯦꯡ ꯅꯥꯌꯦꯡ ꯑꯁꯤ ꯊꯥꯗꯣꯏꯅ ꯌꯥꯝꯅ ꯆꯤꯡꯅꯈꯤ꯫ ꯃꯈꯣꯏꯒꯤ ꯑꯍꯜ ꯊꯝꯕꯧ ꯍꯦꯛ ꯂꯩꯈꯤꯗꯕ ꯅꯨꯃꯤꯠꯇꯒꯤ ꯃꯈꯣꯏꯒꯤ ꯊꯣꯏꯆꯥꯗꯤ ꯃꯤꯔꯣꯜ ꯇꯥꯗ꯭ꯔꯦ ꯍꯥꯏꯔꯤꯕ ꯑꯁꯤ ꯑꯔꯨꯕ ꯋꯥ ꯅꯠꯇ꯭ꯔꯦ꯫ ꯌꯨꯝꯒꯤ ꯑꯍꯜ ꯑꯃ ꯂꯩꯇ꯭ꯔꯒ ꯑꯉꯥꯡ ꯑꯃꯒꯤ ꯀꯣꯛꯇ ꯑꯁꯨꯛ ꯆꯥꯎꯕ ꯑꯋꯥꯕ ꯑꯃꯅ ꯅꯟꯁꯤꯟꯗꯨꯅ ꯂꯩꯕꯁꯦ ꯆꯨꯝꯒꯗ꯭ꯔꯥ? ꯃꯤꯒꯤꯁꯨ ꯃꯤ ꯃꯌꯥꯝ ꯑꯃ ꯁꯤꯅꯔꯤ, ꯅꯨꯡꯁꯤ ꯅꯨꯡꯁꯤꯈ꯭ꯔꯕ ꯀꯥꯏꯅꯕ ꯀꯌꯥ ꯑꯃ ꯌꯥꯎꯔꯤ, ꯃꯈꯣꯏ ꯂꯣꯏꯅꯃꯛꯇꯨꯁꯨ ꯑꯁꯨꯝꯅ ꯇꯧꯔꯝꯒꯗ꯭ꯔꯥ? ꯊꯥꯗꯣꯏ ꯃꯆꯥꯅꯨꯄꯤꯒꯤ ꯃꯇꯧꯗꯨ ꯌꯦꯡꯂꯒ ꯀꯞꯂꯒ ꯂꯩꯍꯧꯏ꯫ ꯅꯨꯃꯤꯠꯇꯨꯒꯤ ꯅꯨꯃꯤꯗꯥꯡꯅꯤ꯫ ꯃꯣꯇꯤ ꯃꯈꯨꯠꯇ ꯃꯩꯅꯝ ꯑꯃ ꯄꯥꯏꯔꯒ ꯊꯣꯡꯒꯥꯜꯗ ꯊꯣꯔꯛꯂꯤ꯫ ꯄꯨꯡꯗꯤ ꯈꯔ ꯊꯦꯡꯂꯦ꯫ ꯃꯇꯝ ꯑꯁꯤꯅꯤ ꯃꯣꯇꯤꯒꯤ ꯆꯞ ꯆꯥꯕ ꯃꯇꯝ꯫ ꯃꯍꯥꯛꯁꯤ ꯃꯥꯏꯕꯤ ꯑꯣꯏ, ꯂꯥꯏ ꯇꯤꯟꯒꯤ ꯃꯔꯝꯗ ꯈꯔ ꯈꯪꯉꯤ ꯍꯥꯏꯕꯁꯤ ꯂꯩꯀꯥꯏꯅ ꯑꯗꯨꯃꯛ ꯈꯪꯉꯤ꯫ ꯊꯝꯕꯧꯅ ꯍꯤꯡꯂꯤꯉꯩꯗ ꯃꯥꯒꯤ ꯃꯤꯡꯆꯠ ꯍꯦꯟꯒꯠꯄ ꯉꯝꯗꯦ꯫ ꯊꯝꯕꯧ ꯍꯦꯛ ꯂꯩꯈꯤꯗꯕꯗꯒꯤ ꯃꯥꯒꯤ ꯃꯤꯡꯆꯠ ꯄꯨꯝꯕ ꯖꯔ ꯖꯔ ꯍꯦꯟꯒꯠꯂꯛꯈꯤ꯫ ꯃꯣꯇꯤꯅ ꯌꯥꯡꯀꯣꯛ ꯑꯃꯗ ꯂꯥꯏꯒꯤ ꯄꯣꯠ ꯆꯩ ꯈꯔ ꯍꯥꯞꯂꯒ ꯃꯃꯥꯡꯂꯣꯝꯗ ꯊꯣꯔꯛꯄ ꯑꯗꯨ ꯊꯥꯗꯣꯏꯅ ꯃꯥꯒꯤ ꯀꯥꯒꯤ ꯊꯣꯡꯅꯥꯎꯗꯒꯤ ꯎꯔꯦ꯫ ꯃꯇꯝ ꯑꯁꯤꯗꯗꯤ ꯃꯣꯇꯤꯅ ꯀꯔꯤꯁꯨ ꯑꯍꯦꯟꯕ ꯊꯕꯛ ꯇꯧꯔꯛꯇ꯭ꯔꯤ꯫ ꯑꯗꯨꯕꯨ ꯊꯥꯗꯣꯏ ꯂꯣꯟꯅ ꯌꯦꯡꯂꯤ꯫ ꯃꯣꯇꯤꯅ ꯃꯈꯨꯠꯇ ꯄꯥꯏꯔꯝꯕ ꯌꯥꯡꯀꯣꯛꯇꯒꯤ ꯄꯣꯠ ꯆꯩꯁꯤꯡ ꯑꯗꯨ ꯈꯣꯡꯕꯥꯟꯗ ꯂꯥꯛꯇꯅ ꯍꯨꯟꯗꯣꯛꯂꯝꯂꯒ ꯁꯨꯃꯥꯡ ꯃꯇꯣꯟꯗ ꯆꯞ ꯌꯨꯡꯅ ꯂꯦꯞꯇꯨꯅ ꯂꯩ꯫ ꯃꯣꯇꯤ ꯃꯁꯥꯗ ꯍꯥꯎ ꯐꯅꯦꯛ ꯑꯃ ꯁꯦꯠꯂꯤ꯫ ꯃꯀꯣꯛꯇ ꯍꯥꯎꯐꯤ ꯃꯆꯥ ꯑꯃ ꯀꯣꯛꯌꯦꯠ ꯌꯦꯠꯂꯤ꯫ ꯁꯨꯃꯥꯡꯗꯨꯒꯤ ꯃꯥꯏꯀꯩ ꯄꯨꯝꯕ ꯃꯅꯝ ꯅꯨꯡꯁꯤꯔꯕ ꯙꯨꯞ ꯀꯌꯥꯅ ꯀꯣꯏꯁꯤꯜꯂꯤ꯫ ꯑꯃꯝꯕ ꯑꯍꯤꯡꯒ ꯑꯣꯏꯔꯦ꯫ ꯙꯨꯞꯁꯤꯡꯗꯨꯒꯤ ꯃꯩꯈꯨ ꯃꯌꯥꯝꯗꯨꯅ ꯃꯐꯝ ꯑꯗꯨ ꯍꯦꯛ ꯌꯦꯡꯕꯗ ꯍꯪꯒꯣꯏꯕ ꯄꯣꯛꯂꯦ꯫ ꯃꯣꯇꯤ ꯃꯥꯒꯤ ꯊꯧꯔꯥꯡ ꯄꯨꯝꯕ ꯂꯣꯏꯔꯒ ꯂꯥꯗ ꯈꯌꯣꯝ ꯑꯃ ꯂꯥꯛꯂꯒ ꯊꯥꯗꯣꯏ ꯍꯣꯏꯒꯤ ꯌꯦꯅꯈꯥꯗ ꯇꯞꯅ ꯂꯥꯛꯇꯨꯅ ꯂꯪꯁꯤꯜꯂꯛꯏ꯫ ꯊꯥꯗꯣꯏ ꯃꯄꯨꯛꯅꯤꯡꯗ ꯀꯤꯅ ꯁꯣꯜꯂꯤ꯫ "ꯀꯔꯤ ꯃꯇꯧꯅꯣꯅꯦ ꯍꯧꯖꯤꯛꯀꯤꯗꯨꯗꯤ? ꯑꯩꯈꯣꯏ ꯌꯦꯅꯈꯥꯗ ꯃꯥꯅ ꯊꯝꯂꯤꯕ ꯄꯣꯠꯁꯤꯅ ꯀꯔꯤ ꯑꯣꯏꯔꯖꯥꯠꯅꯣ? ꯑꯩꯕꯨ ꯗꯗꯥꯁꯤ ꯍꯧꯗꯣꯛꯁꯤꯔꯅꯦ? ꯉꯥꯏꯈꯣ, ꯉꯥꯏꯍꯥꯛꯀ ꯀꯔꯤ ꯀꯔꯤ ꯇꯧꯒꯦꯗꯨ ꯌꯦꯡꯈꯤꯒꯦ꯫" ꯃꯣꯇꯤ ꯍꯨꯔꯥꯟꯕ ꯊꯕꯛ ꯑꯃ ꯇꯧꯔꯨꯕꯒꯨꯝ ꯃꯃꯤꯠꯇꯨ ꯀꯣꯏꯌꯦꯡ ꯌꯦꯡꯂꯨꯔꯒ ꯄꯔꯞ ꯄꯔꯞ ꯑꯃꯨꯛ ꯊꯣꯔꯛꯂꯒ ꯄꯣꯠ ꯆꯩ ꯈꯔ ꯄꯥꯛꯊꯗꯨꯅ ꯌꯦꯡꯕꯒꯨꯝ ꯃꯈꯣꯏꯒꯤ ꯁꯨꯃꯥꯡꯗ ꯑꯃꯨꯛ ꯀꯨꯝꯊꯈ꯭ꯔꯦ꯫ ꯌꯥꯝꯅ ꯊꯨꯅ ꯃꯈꯨꯠꯇꯨ ꯅꯨꯡꯖ꯭ꯔꯦꯡ ꯈꯔ ꯄꯥꯏꯔꯒ ꯃꯈꯣꯏꯒꯤ ꯂꯩꯔꯤꯕ ꯏꯪꯈꯣꯜ ꯃꯅꯨꯡ ꯑꯗꯨꯗ ꯆꯩꯈꯥꯏꯔꯛꯏ꯫ ꯃꯆꯤꯟꯗꯁꯨ ꯇꯞꯅ ꯁꯣꯜꯂꯤ, "ꯉꯁꯤ ꯑꯩꯅ ꯆꯥꯏꯔꯤꯕ ꯅꯨꯡꯖ꯭ꯔꯦꯡꯁꯤꯅ ꯏꯪꯈꯣꯜ ꯅꯪꯕꯨ ꯉꯥꯛꯄ ꯑꯣꯏꯔꯁꯅꯨ꯫ ꯅꯃꯨ ꯇꯥꯏꯕꯪ ꯀꯅꯥ ꯑꯃꯠꯇꯅ ꯃꯐꯝ ꯑꯁꯤꯗ ꯂꯩꯕ ꯉꯝꯗꯅꯕ ꯅꯣꯏꯅ ꯁꯦꯟꯅꯧ꯫" ꯑꯁꯨꯝꯅ ꯍꯥꯏꯔꯒ ꯂꯪꯁꯤꯟꯈꯤ꯫ ꯑꯁꯨꯝꯅ ꯃꯥꯒꯤ ꯇꯧꯒꯗꯕ ꯃꯊꯧ ꯑꯗꯨ ꯂꯣꯏꯔꯒ ꯏꯃꯨꯡꯗ ꯆꯪꯗꯨꯅ ꯍꯤꯞꯈ꯭ꯔꯦ꯫ ꯃꯁꯤꯗ ꯃꯣꯇꯤꯅ, "ꯈꯪꯉꯣꯏꯗ꯭ꯔꯗꯣ? ꯂꯥꯛꯎ, ꯂꯥꯛꯎ, ꯅꯈ꯭ꯋꯥꯡ ꯑꯗꯣ ꯂꯩꯊꯠꯇꯨꯅ ꯍꯥꯠꯄ ꯇꯥꯔꯦꯗꯅ꯫ ꯑꯩꯒꯤ ꯏꯪꯈꯣꯜ ꯑꯁꯤꯗ ꯃꯤꯇꯣꯞ ꯑꯃꯠꯇꯅ ꯂꯩꯕ ꯌꯥꯔꯣꯏ꯫" ꯃꯄꯨꯛꯅꯤꯡꯗ ꯑꯐꯕ ꯑꯃꯠꯇ ꯈꯟꯕ ꯉꯝꯗ꯭ꯔꯕ ꯃꯣꯇꯤ ꯂꯥꯛꯀꯗꯧꯔꯤꯕ ꯃꯣꯏꯒꯤ ꯏꯪꯈꯣꯜꯗ ꯂꯩꯒꯗꯧꯔꯤꯕ ꯏꯃꯨꯡ ꯑꯗꯨ ꯌꯦꯛꯄ ꯍꯧꯈ꯭ꯔꯦ꯫ ꯅꯨꯃꯤꯠꯇꯨꯗꯗꯤ ꯊꯥꯗꯣꯏꯅ ꯃꯥꯒꯤ ꯅꯨꯄꯥꯗ ꯄꯥꯎ ꯑꯃꯠꯇ ꯇꯝꯗ꯭ꯔꯦ꯫ ꯅꯣꯡꯉꯥꯟꯕ ꯉꯥꯏꯗꯨꯅ ꯉꯔꯥꯡ ꯍꯨꯟꯖꯤꯜꯂꯝꯕ ꯄꯣꯠ ꯑꯗꯨ ꯀꯔꯤꯅꯣ ꯍꯥꯏꯅ ꯄꯥꯈꯠꯇꯨꯅ ꯌꯦꯡꯉꯤ꯫ ꯊꯥꯗꯣꯏ ꯃꯃꯤꯠ ꯈꯪꯂꯥꯎ ꯂꯥꯎꯊꯣꯛꯏ꯫ "ꯏꯁ, ꯂꯣꯏꯔꯦꯗꯅ ꯁꯤꯗꯤ! ꯃꯤꯑꯣꯏꯕꯒꯤ ꯁꯝ, ꯑꯗꯨꯒ ꯁꯔꯨ ꯃꯆꯦꯠ꯫ ꯑꯦ, ꯁꯔꯨꯁꯤꯅ ꯀꯗꯥꯏꯗꯒꯤ? ꯀꯩꯅꯣ ꯏꯆꯦ ꯅꯪꯅ ꯇꯧꯔꯝꯂꯤꯕꯁꯤꯗꯤ? ꯑꯗꯨꯒ ꯏ ꯅꯥꯏ ꯇꯩꯔꯕ ꯎꯆꯦꯛ ꯑꯃꯁꯨ, ꯉꯥꯃꯨ ꯑꯁꯤꯕ ꯑꯃꯁꯨ ꯌꯥꯎꯔꯤꯕ?" ꯊꯥꯗꯣꯏ ꯃꯥꯅ ꯇꯧꯔꯤꯕ ꯑꯗꯨ ꯃꯤꯅ ꯎꯈꯤꯅꯤ ꯈꯟꯅ ꯀꯥꯆꯤꯟ ꯑꯃꯗ ꯄ꯭ꯔꯞ ꯄ꯭ꯔꯞ ꯆꯪꯁꯤꯟꯗꯨꯅ ꯌꯦꯡꯉꯤ꯫ ꯃꯣꯇꯤꯗꯤ ꯀꯅꯥꯁꯨ ꯎꯔꯝꯂꯣꯏ, ꯃꯥꯅ ꯇꯧꯔꯤꯕ ꯑꯗꯨ ꯑꯍꯤꯡꯅꯤ, ꯎꯔꯣꯏ ꯈꯟꯗꯨꯅ ꯏꯔꯥꯏ ꯂꯥꯏꯅ ꯇꯧꯔꯝꯕꯅꯤ, ꯑꯗꯨꯕꯨ ꯊꯥꯗꯣꯏꯅ ꯈꯪꯍꯧꯈ꯭ꯔꯦ꯫ ꯊꯥꯗꯣꯏ ꯀꯥꯗ ꯄ꯭ꯔꯞ ꯄ꯭ꯔꯞ ꯆꯪꯉꯛꯇꯨꯅ ꯃꯄꯨꯔꯣꯏꯕꯗ ꯄꯣꯠ ꯆꯩ ꯑꯗꯨ ꯎꯠꯀꯦ ꯍꯥꯏꯅ ꯇꯧꯕꯒ ꯊꯦꯝꯕꯨꯡꯗꯤ ꯊꯕꯛ ꯑꯃ ꯆꯠꯀꯗꯕꯒꯤ ꯃꯐꯤ ꯂꯣꯏꯁꯤꯜꯂꯝꯕꯗꯨ ꯎꯕꯗ ꯑꯗꯨꯒꯨꯝꯕ ꯐꯠꯇꯕꯗꯨ ꯎꯍꯟꯅꯤꯡꯗ꯭ꯔꯗꯨꯅ ꯇꯨꯡꯗ ꯑꯁꯨꯝ ꯂꯣꯠꯁꯤꯜꯂꯦ꯫ ꯊꯦꯝꯕꯨꯡ ꯃꯥꯒꯤ ꯅꯨꯄꯤꯒꯤ ꯃꯇꯧꯗ, "ꯑꯥꯏ, ꯀꯔꯤ ꯇꯧꯔꯦ? ꯀꯔꯤ ꯍꯥꯏꯅꯤꯡꯒꯦ ꯅꯪꯕꯣ?" ꯊꯥꯗꯣꯏ ꯌꯥꯝꯅ ꯇꯞꯅ ꯏꯐ ꯐꯖꯅ ꯈꯨꯝꯃꯛꯏ, "ꯀꯗꯥꯏꯗ ꯆꯠꯄꯤꯗꯣꯏꯅꯣ? ꯑꯩꯗꯤ ꯆꯥꯛꯀ ꯑꯝꯇ ꯊꯣꯡꯗ꯭ꯔꯤꯌꯦ꯫" "ꯃꯥꯏꯕ ꯑꯍꯩꯕ ꯑꯃ ꯊꯣꯛꯂꯦꯌꯦ, ꯑꯗꯨ ꯑꯝꯇ ꯇꯥꯟꯅꯔꯨꯒꯦ ꯇꯧꯅꯤ꯫" "ꯑꯩꯈꯣꯏ ꯊꯣꯏꯆꯥꯒꯤꯔꯥ ꯍꯥꯏꯁꯤꯕꯣ?" "ꯑꯥꯏ, ꯅꯠꯇ꯭ꯔꯗꯤ ꯏꯆꯥꯒꯤ ꯅꯠꯇ꯭ꯔꯗꯤ ꯀꯅꯥꯒꯤ ꯑꯣꯏꯅꯤ? ꯐꯔꯦ, ꯑꯩ ꯊꯦꯡꯂꯦ꯫ ꯍꯜꯂꯛꯄꯗ ꯆꯥꯛ ꯂꯣꯏꯔꯝꯃꯨꯀꯣ꯫" ꯊꯥꯗꯣꯏ ꯋꯥꯗꯨ ꯍꯥꯏꯈꯤꯗ꯭ꯔꯦ꯫ ꯍꯥꯊꯨ ꯍꯥꯊꯨ ꯇꯧꯖꯕ ꯊꯦꯝꯕꯨꯡꯒꯤ ꯃꯇꯧ ꯑꯗꯨꯗ ꯍꯥꯏꯕ ꯉꯝꯈꯤꯗꯕꯅꯤ꯫ ꯅꯨꯃꯤꯠ ꯈꯔꯅꯤꯒꯤ ꯃꯇꯨꯡ ꯍꯔꯤ ꯑꯐꯕ ꯅꯨꯃꯤꯠ ꯑꯃ ꯈꯜꯂꯒ ꯃꯈꯣꯏꯅ ꯂꯩꯒꯗꯕ ꯈꯨꯜ ꯑꯗꯨꯗ ꯍꯥꯏꯊꯔꯛꯂꯦ꯫ ꯃꯤ ꯈꯔ ꯅꯦꯛꯇꯨꯅ ꯂꯩꯕꯥꯛ ꯊꯥꯕ ꯍꯧꯍꯜꯂꯤ, ꯌꯨꯝꯐꯝ ꯊꯣꯜꯍꯜꯂꯤ꯫ ꯇꯧꯔꯤꯕ ꯑꯗꯨ ꯃꯣꯇꯤ ꯊꯣꯡꯅꯥꯎꯗꯒꯤ ꯇꯝꯊꯤꯅ ꯌꯦꯡꯂꯒ ꯂꯩꯔꯤ꯫ ꯃꯣꯇꯤꯒꯤ ꯃꯄꯨꯔꯣꯏꯕ ꯑꯌꯥꯝꯕ ꯃꯇꯝꯗ ꯌꯨꯝꯗ ꯂꯩꯒꯟꯗꯦ꯫ ꯃꯆꯥꯅꯨꯄꯥ ꯑꯃꯈꯛ ꯂꯩ, ꯑꯗꯨꯁꯨ ꯃꯤꯔꯝꯗ ꯂꯥꯏꯔꯤꯛ ꯇꯝꯍꯟꯗꯨꯅ ꯊꯝꯈꯤ꯫ ꯌꯨꯝꯗ ꯑꯌꯥꯝꯕ ꯃꯇꯝꯗ ꯂꯩꯕ ꯍꯥꯏꯕꯁꯤ ꯃꯥ ꯈꯛꯇꯅꯤ꯫ ꯍꯔꯤ ꯃꯊꯥ ꯁꯥꯕ ꯊꯧꯗꯣꯛ ꯑꯃ ꯂꯩꯔꯦ꯫ "ꯑꯁ, ꯁꯤꯃꯗꯤ ꯆꯤꯊꯔꯝꯂꯦꯗꯅ ꯑꯩꯗꯤ꯫" ꯅꯥꯀꯟꯗꯒꯤ ꯅꯨꯄꯥ ꯑꯃꯈꯛꯅ, "ꯇꯥꯃꯣ, ꯀꯔꯤ ꯑꯋꯥꯠꯄ ꯂꯩꯔꯒꯦ?" "ꯑꯁ, ꯂꯩꯕꯥꯛ ꯊꯥꯒꯗꯕ ꯇꯥꯇꯥ ꯇ꯭ꯔꯛꯁꯨ ꯃꯁꯤꯡꯗꯤ ꯂꯣꯏꯔꯦ, ꯑꯗꯣ ꯂꯩꯕꯥꯛꯇꯤ ꯈꯔ ꯋꯥꯠꯂꯦꯅꯦ꯫ ꯀꯣꯟꯅꯗ꯭ꯔꯦ, ꯀꯝꯗꯧꯅꯤ ꯁꯤꯗꯤ?" ꯅꯨꯄꯥ ꯑꯗꯨ ꯂꯩꯀꯥꯏꯗꯨꯃꯛꯇꯒꯤꯅꯤ꯫ ꯃꯥꯗꯤ ꯊꯣꯏꯅ ꯍꯦꯟꯅ ꯈꯟꯗꯅ ꯈꯨꯝꯂꯛꯏ, "ꯑꯗꯨꯒꯤꯗꯤ ꯆꯤꯡꯅꯕꯤꯔꯨꯅꯨꯗ, ꯑꯩꯈꯣꯏ ꯈꯨꯜꯒꯤ ꯇꯨꯔꯦꯟꯁꯦ ꯃꯤ ꯑꯗꯨꯝ ꯂꯩꯕꯥꯛ ꯀꯣꯠꯄꯅꯤ꯫ ꯌꯥꯝꯕꯁꯨ ꯅꯠꯇꯕꯅꯤꯅ ꯑꯗꯨꯝ ꯀꯣꯠꯄ ꯌꯥꯅꯤꯗ꯫" ꯑꯁꯤ ꯍꯥꯏꯔꯒ ꯃꯤꯑꯣꯏ ꯈꯔ ꯇꯨꯔꯦꯜꯗꯒꯤ ꯌꯨꯝꯐꯝ ꯊꯣꯟꯕꯗ ꯁꯤꯖꯤꯟꯅꯅꯕ ꯂꯩꯕꯥꯛ ꯈꯔ ꯂꯧꯔꯤ꯫ ꯃꯔꯛ ꯑꯗꯨꯗ ꯆꯩ ꯑꯃ ꯌꯥꯎꯈꯤꯕꯗꯨ ꯀꯅꯥꯅꯁꯨ ꯍꯟꯅ ꯇꯨꯅ ꯌꯦꯡꯍꯧꯗ꯭ꯔꯦ꯫ ꯌꯨꯝꯐꯝ ꯃꯔꯛꯇꯨꯗ ꯑꯗꯨꯝ ꯌꯥꯎꯁꯤꯟꯈ꯭ꯔꯦ꯫ ꯑꯁꯨꯝꯅ ꯃꯇꯝ ꯈꯔꯒꯤ ꯃꯇꯨꯡ ꯍꯔꯤꯍꯣꯏꯒꯤ ꯌꯨꯝꯁꯨ ꯁꯥꯕ ꯂꯣꯏꯗꯨꯅ ꯌꯨꯝ ꯍꯣꯡꯖꯤꯟꯕ ꯅꯨꯃꯤꯠꯅꯤ꯫ ꯌꯨꯝ ꯁꯪꯒꯥꯕꯒꯤ ꯃꯌꯥꯝ ꯏꯔꯥꯡ ꯂꯥꯡꯅꯩ꯫ ꯂꯣꯏꯅꯅ ꯌꯨꯝꯕꯨ ꯑꯣꯏꯔꯝꯕ ꯍꯤꯡꯒꯣꯜ ꯑꯗꯨꯒꯤ ꯃꯄꯨ ꯊꯦꯝꯕꯨꯡ ꯍꯣꯏꯅꯆꯤꯡꯕ ꯃꯤ ꯀꯌꯥ ꯌꯥꯎꯗꯨꯅ ꯊꯧꯔꯝ ꯑꯗꯨꯕꯨ ꯄꯥꯡꯊꯣꯛꯂꯤ꯫ ꯆꯥꯛ ꯆꯥꯅꯕꯒꯤꯗꯃꯛ ꯃꯌꯥꯝ ꯂꯥꯡꯅꯔꯤꯉꯩ ꯇꯟꯖꯥ ꯑꯗꯨꯗ ꯊꯣꯏꯆꯥꯗꯨ ꯃꯥꯡꯈ꯭ꯔꯦ ꯍꯥꯏꯅ ꯃꯌꯥꯝ ꯌꯥ ꯌꯥ ꯂꯥꯛꯅꯔꯛꯂꯦ꯫ ꯊꯥꯗꯣꯏ ꯄꯥꯈꯠꯅ ꯊꯦꯝꯕꯨꯡꯗ ꯄꯥꯎ ꯑꯗꯨ ꯇꯝꯂꯤ꯫ "ꯍꯧꯖꯤꯛꯇꯅꯦ ꯆꯥꯛ ꯆꯥꯔꯨꯁꯤ, ꯏꯗꯣꯝꯆꯥ ꯍꯣꯏꯗ ꯆꯠꯁꯤ ꯍꯥꯏꯔꯝꯕꯅꯦ, ꯑꯗꯨꯒ ꯍꯧꯖꯤꯛ ꯑꯃꯨꯛ ꯂꯩꯔꯝꯗ꯭ꯔꯦ꯫" ꯄꯥꯎ ꯑꯁꯤ ꯇꯥꯕꯗ ꯊꯦꯝꯕꯨꯡ ꯐꯨꯛ ꯍꯧꯒꯠꯇꯨꯅ ꯌꯨꯝꯂꯣꯝꯗ ꯆꯦꯟꯁꯤꯟꯈ꯭ꯔꯦ꯫ ꯃꯁꯤꯗꯒꯤ ꯊꯦꯝꯕꯨꯡꯅ, "ꯊꯣꯏꯆꯥ! ꯊꯣꯏꯆꯥ! ꯅꯪꯕꯨ ꯀꯗꯥꯏꯗ ꯂꯩꯒꯦ? ꯂꯥꯛꯑꯣ, ꯄꯄꯥ ꯂꯥꯛꯑꯦ!" ꯑꯁꯨꯝꯅ ꯍꯟꯅ ꯍꯟꯅ ꯀꯧꯖꯈꯤ, ꯑꯗꯨꯕꯨ ꯊꯣꯏꯆꯥꯗꯤ ꯈꯨꯝꯂꯛꯇ꯭ꯔꯦ꯫ ꯑꯗꯨꯕꯨ ꯐꯪꯗꯕ ꯌꯥꯗꯦ ꯃꯇꯥꯒꯨꯝ ꯍꯟꯖꯤꯟ ꯍꯟꯖꯤꯟ ꯊꯤꯔꯤ꯫ ꯊꯥꯗꯣꯏ ꯃꯄꯤ ꯇꯥꯅ ꯃꯆꯥꯕꯨ ꯀꯧꯕꯗꯨ ꯎꯔꯒ ꯃꯣꯇꯤ ꯁꯣꯝꯗꯅ ꯍꯔꯥꯎꯕꯅ ꯂꯣꯏꯈ꯭ꯔꯦ꯫ ꯃꯣꯇꯤꯅ ꯇꯨꯃꯤꯟꯅ ꯁꯣꯜꯂꯤ, "ꯀꯝꯗꯧꯏ ꯈꯪꯕ꯭ꯔꯥ? ꯑꯩꯅ ꯍꯥꯏꯈ꯭ꯔꯗꯤ ꯌꯥꯗ꯭ꯔꯕꯅꯤ꯫" ꯑꯁꯤ ꯍꯥꯏꯔꯒ ꯀꯩꯁꯨ ꯈꯪꯗꯕꯤ ꯑꯃꯒꯨꯝ ꯇꯨꯃꯤꯟꯅ ꯂꯩꯈ꯭ꯔꯦ꯫ ꯃꯌꯥꯝ ꯃꯔꯛꯇꯨꯗ ꯌꯥꯎꯁꯤꯟꯗꯨꯅ ꯊꯕꯛ ꯏꯪꯈꯥꯡ ꯅꯣꯝꯁꯤꯟꯅꯈꯤ꯫ ꯁꯣꯝꯗ ꯁꯪꯒꯥꯕꯗꯨꯁꯨ ꯁꯣꯏꯕ ꯌꯥꯕ ꯅꯠꯇꯦ, ꯑꯗꯨꯒ ꯊꯣꯏꯆꯥꯁꯨ ꯁꯣꯏꯕ ꯌꯥꯗꯦ꯫ ꯄꯥꯈꯪ ꯑꯅꯤ ꯑꯍꯨꯝ ꯆꯪꯗꯨꯅ ꯆꯥꯛ ꯆꯥꯔꯝꯕꯗꯒꯤ ꯊꯣꯔꯛꯂꯒ ꯊꯣꯏꯆꯥꯕꯨ ꯊꯤꯔꯤꯕ ꯑꯗꯨꯗ ꯃꯇꯦꯡ ꯄꯥꯡꯕ ꯑꯣꯏꯅ ꯌꯥꯎꯁꯤꯜꯂꯤ꯫ "ꯏꯇꯩꯃ ꯊꯥꯗꯣꯏ, ꯀꯥꯏ ꯀꯥꯏꯗ ꯆꯠꯅꯤ ꯍꯥꯏꯔꯝꯒꯦ?" ꯅꯨꯄꯥ ꯑꯃꯅ, "ꯑꯩ, ꯑꯗꯨ ꯈꯪꯂꯗꯤ ꯃꯌꯥꯝꯅ ꯊꯤꯁꯤ ꯊꯤꯈꯤꯗ꯭ꯔꯣ?" ꯅꯨꯄꯥ ꯑꯗꯨꯅ ꯑꯃꯨꯛ, "ꯑꯁ, ꯑꯩꯁꯨ ꯁꯣꯏꯕꯅꯤꯍꯦ꯫" ꯊꯥꯗꯣꯏ ꯇꯞꯅ ꯋꯥꯗꯨ ꯈꯨꯝꯃꯛꯏ, "ꯏꯕꯨꯡꯉꯣ ꯕꯣꯏꯆꯥ, ꯅꯣꯏꯅ ꯈꯔ ꯐꯪꯅꯕ ꯊꯤꯕꯤꯌꯣ꯫ ꯇꯦꯟꯖꯤꯡ, ꯅꯪꯒ ꯅꯠꯇ꯭ꯔꯣ ꯉꯁꯥꯏꯗ ꯋꯥꯔꯤ ꯁꯥꯟꯅꯍꯧꯕꯗꯨꯕꯣ?" ꯇꯦꯟꯖꯤꯡ ꯃꯉꯛꯇꯨ ꯅꯣꯝꯃꯒ ꯋꯥ ꯍꯥꯏꯔꯛꯏ, "ꯍꯣꯏ ꯏꯇꯩꯃ, ꯈꯖꯤꯛꯇꯅꯤ ꯀꯥꯟꯅꯔꯤꯕ ꯃꯇꯝꯁꯦ꯫ ꯕꯣꯏꯆꯥ, ꯂꯥꯎꯍꯦ, ꯃꯅꯤꯡ ꯂꯧꯕꯨꯛꯇꯒ ꯂꯩꯕ ꯖꯥꯠꯂ ꯌꯦꯡꯉꯨꯁꯤ꯫" ꯑꯁꯨꯝꯅ ꯃꯈꯣꯏ ꯊꯥꯗꯣꯏ ꯍꯣꯏꯅ ꯊꯤꯔꯤꯕ ꯖꯒꯥ ꯑꯗꯨꯗꯒꯤ ꯈꯔ ꯂꯥꯞꯊꯣꯛꯂꯦ꯫ ꯃꯁꯤꯗ ꯕꯣꯏꯆꯥꯅ ꯐꯠ ꯍꯪꯉꯛꯏ, "ꯑꯗꯨ ꯑꯉꯥꯡꯗꯨꯕꯨ ꯉꯥꯎꯖꯥꯠꯂꯣ? ꯃꯑꯣꯡ ꯑꯃ ꯏꯇꯧ ꯇꯧꯏꯅꯦ꯫" ꯇꯦꯟꯖꯤꯡ ꯃꯤꯔꯛ ꯅꯥꯂꯛ ꯌꯦꯡꯂꯗꯨꯅ ꯍꯥꯏꯔꯛꯏ, "ꯑꯁ, ꯈꯪꯗꯦ ꯑꯗꯨꯃꯗꯤ꯫ ꯍꯥꯟꯅꯗꯤ ꯑꯁꯨꯃꯥꯏꯅ ꯇꯧꯔꯝꯕ ꯑꯉꯥꯡ ꯅꯠꯇꯦ꯫ ꯑꯩꯉꯣꯟꯗꯒꯁꯨ ꯇꯨꯏꯁꯟ ꯂꯥꯛꯑꯝꯃꯤꯅꯦ꯫ ꯂꯥꯏꯔꯤꯛꯀ ꯌꯥꯝ ꯍꯩꯕꯅꯦ꯫ ꯍꯟꯗꯛ ꯃꯣꯏꯒꯤ ꯃꯄꯨ ꯊꯝꯕꯧꯗꯨ ꯂꯩꯈꯤꯗꯕꯗꯒꯤ ꯑꯉꯥꯡꯁꯦ ꯃꯀꯣꯛꯁꯦ ꯀꯩꯅꯣꯝ ꯇꯧꯔꯕꯅꯤ꯫" ꯑꯁꯨꯝꯅ ꯋꯥꯔꯤ ꯁꯥꯟꯅꯔꯤꯉꯩ ꯕꯣꯏꯆꯥꯅ ꯌꯥꯝꯅ ꯊꯨꯅ ꯈꯪꯂꯥꯎ ꯂꯥꯎꯔꯛꯏ, "ꯚꯥꯏ, ꯀꯩꯅꯣꯁꯤꯗꯤ, ꯀꯩꯅꯣꯝ ꯂꯩꯔꯦ ꯇꯨ!" ꯑꯁꯨꯝꯅ ꯂꯥꯎꯔꯝꯃꯒ ꯋꯥ ꯑꯗꯨ ꯃꯈꯥ ꯇꯥꯕ ꯉꯝꯗꯅ ꯆꯞ ꯂꯦꯞꯈ꯭ꯔꯦ꯫ ꯇꯦꯟꯖꯤꯡꯁꯨ ꯌꯦꯡꯉꯛꯄ ꯑꯗꯨꯗꯗꯤ ꯎꯔꯦ, ꯑꯉꯥꯡ ꯑꯃ ꯄꯨꯈ꯭ꯔꯤꯗ ꯇꯥꯎꯔꯒ ꯂꯩꯔꯤꯕꯗꯨ꯫ ꯑꯅꯤꯗꯨ ꯊꯨꯅ ꯆꯦꯟꯁꯤꯟꯗꯨꯅ ꯌꯦꯡꯂꯨꯕꯗꯗꯤ ꯊꯣꯏꯆꯥꯗꯨ ꯄꯨꯈ꯭ꯔꯤꯗ ꯇꯥꯎꯔꯒ ꯂꯩꯔꯝꯕ ꯑꯗꯨꯗ ꯄꯨꯡꯉꯛ ꯉꯛꯅ ꯑꯀꯤꯕ ꯑꯃ ꯌꯥꯎꯅ ꯂꯥꯎꯔꯛꯏ, "ꯍꯣ ꯏꯇꯩꯃ, ꯏꯇꯩꯃ, ꯊꯣꯏꯆꯥ ꯁꯤꯗ ꯂꯩꯔꯦ!" ꯂꯥꯎꯔꯛꯂꯤꯕ ꯈꯣꯟꯖꯦꯜ ꯑꯗꯨ ꯇꯥꯕꯗ ꯊꯥꯗꯣꯏ ꯐꯤꯡꯅ ꯆꯦꯟꯁꯤꯜꯂꯛꯏ꯫ ꯑꯗꯨꯕꯨ ꯃꯆꯥꯅꯨꯄꯤꯒꯤ ꯑꯁꯤꯕ ꯍꯛꯆꯥꯡ ꯑꯗꯨ ꯎꯕꯗ ꯀꯞꯇꯨꯅ ꯃꯈꯥꯗ ꯐꯝꯊꯈ꯭ꯔꯦ꯫ "ꯏꯃꯥꯒꯤ ꯏꯕꯦꯝꯃ, ꯀꯔꯤꯅꯣ ꯇꯧꯔꯝꯃꯤꯁꯤꯗꯤ? ꯏꯃꯥꯗꯤ ꯂꯣꯏꯔꯦꯗꯅ!" ꯃꯌꯥꯝꯗꯨ ꯃꯍꯩ ꯃꯍꯩ ꯆꯪꯁꯤꯟꯅꯔꯛꯈꯤ꯫ ꯇꯧꯔꯝꯂꯤꯕ ꯐꯤꯕꯝ ꯑꯗꯨ ꯌꯦꯡꯕꯗ ꯃꯌꯥꯝ ꯑꯗꯨ ꯌꯥꯝꯅ ꯅꯨꯡꯉꯥꯏꯔꯝꯗꯦ꯫ ꯃꯌꯥꯝ ꯑꯗꯨ ꯁꯪꯒꯥꯕꯒ ꯆꯪꯗ꯭ꯔꯦ꯫ ꯑꯉꯥꯡ ꯑꯗꯨꯒꯤ ꯃꯤꯁꯤꯗ ꯃꯌꯥꯝꯗꯨ ꯌꯥꯝꯅ ꯅꯨꯡꯉꯥꯏꯅꯔꯝꯗꯦ꯫ ꯊꯣꯏꯆꯥꯒꯤ ꯃꯊꯧ ꯃꯉꯝ ꯄꯥꯡꯊꯣꯛꯅꯕ ꯁꯤꯜꯂꯤꯉꯩ ꯕꯦꯝꯕꯦꯝ ꯍꯔꯤꯗ ꯌꯥꯝꯅ ꯄꯥꯈꯠꯅ ꯄꯥꯎ ꯇꯝꯂꯤ, "ꯗꯗꯥ, ꯑꯩꯗꯤ ꯌꯥꯝꯅ ꯀꯤꯖꯔꯦ, ꯀꯃꯥꯏꯅ ꯇꯧꯅꯤ? ꯑꯉꯥꯡꯗꯣ ꯉꯁꯥꯏꯇꯅꯦꯃꯤ ꯁꯤꯗꯩꯁꯤꯗ ꯂꯥꯛꯂꯝꯃꯒ ꯌꯥ ꯌꯥ ꯂꯥꯡꯖꯔꯝꯃꯤꯕꯅꯤ꯫ ꯑꯗꯨꯒ ꯄꯨꯈ꯭ꯔꯤꯗ ꯇꯥꯔꯦ ꯍꯥꯏꯁꯤꯕꯨ, ꯁꯤꯕꯨ ꯀꯔꯤ ꯄꯥꯎꯅꯣꯕ?" ꯍꯔꯤꯁꯨ ꯆꯞ ꯃꯥꯟꯅꯩ, ꯕꯦꯝꯕꯦꯝꯅ ꯈꯜꯂꯤꯕ ꯑꯗꯨꯝꯅ ꯈꯜꯂꯤꯕꯅꯤ꯫ "ꯑꯁ, ꯑꯁ꯭ꯋꯥꯏꯁꯦ ꯇꯁꯦꯡꯅ ꯂꯥꯏꯐꯨꯡꯒ ꯑꯣꯏꯔꯖꯥꯠꯂꯣ? ꯑꯁ, ꯑꯩ ꯚꯥꯞ ꯇꯥꯗ꯭ꯔꯦꯀꯣ꯫ ꯃꯌꯥꯝꯅ ꯉꯥꯡꯅꯕꯗꯣ ꯁꯣꯏꯗꯅ ꯆꯨꯝꯒꯗꯕ ꯃꯥꯜꯂꯤ꯫" ꯃꯁꯤꯗ ꯕꯦꯝꯕꯦꯝꯅ ꯍꯥꯏꯔꯛꯏ, "ꯑꯃꯨꯛꯇ ꯇꯞꯊꯕꯤꯈꯣꯁꯦ, ꯄꯣꯠꯂꯣꯏꯕꯁꯨ ꯂꯣꯏꯒꯦ ꯍꯥꯏꯔꯅꯤ꯫ ꯀꯩ ꯀꯩꯅꯣ ꯋꯥ ꯍꯪꯅꯕ ꯆꯪꯉꯨꯗ꯭ꯔꯗꯤ ꯐꯖꯕ ꯅꯠꯇꯦꯅꯦ꯫" ꯁꯣꯝꯗ ꯊꯣꯏꯆꯥꯒꯤ ꯄꯣꯠꯂꯣꯏꯕ ꯂꯣꯏꯔꯒ ꯀꯥꯈꯠꯅꯔꯛꯄꯗ ꯊꯥꯗꯣꯏꯗꯤ ꯑꯗꯨꯃꯛ ꯋꯥꯟꯊꯈ꯭ꯔꯦ꯫ ꯃꯌꯥꯝ ꯆꯪꯁꯤꯟꯗꯨꯅ ꯒ꯭ꯌꯥꯟ ꯇꯥꯅꯕ ꯂꯥꯛꯅꯩ꯫ ꯊꯦꯝꯕꯨꯡꯗꯤ ꯋꯥ ꯃꯆꯦꯠ ꯑꯃ ꯐꯥꯎꯕ ꯉꯥꯡꯗꯅ ꯃꯪꯗꯨꯅ ꯂꯩꯈ꯭ꯔꯦ꯫ ꯃꯣꯇꯤ ꯏꯃꯨꯡꯒꯤ ꯃꯤꯑꯣꯏ ꯑꯃ ꯑꯣꯏꯔꯒ ꯇꯨꯃꯤꯟꯅ ꯂꯩꯕ ꯆꯨꯝꯗꯦ ꯍꯥꯏꯗꯨꯅ ꯃꯥꯅ ꯑꯣꯏꯅ ꯏꯃꯨꯡꯗꯨꯒꯤ ꯀꯣꯏꯆꯦꯟ ꯆꯦꯟꯗꯨꯅ ꯍꯣꯠꯅꯩ꯫ ꯃꯊꯃꯣꯏꯗꯗꯤ ꯀꯞꯅꯤꯡꯕ ꯐꯥꯎꯕ ꯅꯠꯇꯦ, ꯑꯗꯨꯕꯨ ꯃꯌꯥꯝ ꯃꯥꯡꯗ ꯇꯧꯁꯤꯟꯅꯈꯤ꯫ ꯃꯌꯥꯝꯗꯨꯁꯨ ꯅꯨꯡꯉꯥꯏꯇ ꯅꯨꯡꯉꯥꯏꯇ ꯁꯣꯜꯂꯝꯂꯒ ꯍꯟꯅꯈꯤ꯫ ꯍꯔꯤ ꯕꯦꯝꯕꯦꯝ ꯑꯅꯤꯁꯨ ꯆꯪꯉꯛꯇꯨꯅ ꯑꯋꯥꯕ ꯑꯗꯨꯗ ꯁꯔꯨꯛ ꯌꯥꯔꯔꯤ꯫ ꯍꯔꯤꯅ ꯌꯨꯝꯊꯪꯅꯕ ꯃꯣꯇꯤꯗ ꯊꯣꯛꯂꯤꯕ ꯊꯧꯗꯣꯛ ꯑꯁꯤ ꯑꯩꯈꯣꯏꯁꯨ ꯌꯥꯝꯅ ꯅꯨꯡꯉꯥꯏꯇꯦ ꯍꯥꯏꯅ ꯍꯥꯏꯔꯝꯃꯤ꯫ ꯃꯁꯤꯗ ꯃꯣꯇꯤꯅ ꯀꯞꯁꯤꯟꯅꯗꯨꯅ ꯍꯥꯏꯔꯛꯏ, "ꯑꯩꯈꯣꯏ ꯀꯩ ꯍꯥꯏꯒꯗꯕꯅꯣ ꯈꯪꯗ꯭ꯔꯦ꯫ ꯃꯥꯒꯤ ꯃꯔꯥꯏꯕꯛꯇ ꯇꯝꯂꯝꯂꯕꯅꯅꯤ꯫ ꯑꯗꯨꯕꯨ ꯄꯦꯟꯗꯤ ꯄꯦꯟꯈꯤꯗ꯭ꯔꯦꯗ ꯏꯆꯥꯗꯣ꯫" ꯕꯦꯝꯕꯦꯝꯁꯨ ꯀꯞꯅ ꯀꯞꯅ ꯍꯥꯏꯔꯛꯏ, "ꯉꯁꯥꯏ ꯋꯥꯏꯗꯅꯦ ꯑꯩꯈꯣꯏꯔꯣꯝꯗ ꯂꯥꯛꯂꯝꯂꯒ ꯄꯨꯡꯂꯥꯡ ꯂꯥꯡꯂꯝꯕꯅꯤ ꯏꯆꯥꯗꯣ꯫ ꯑꯣꯟꯊꯣꯛꯅ ꯊꯥꯖꯈꯤꯗ꯭ꯔꯦ꯫" ꯑꯁꯨꯝꯅ ꯉꯥꯏꯍꯥꯛ ꯋꯥꯔꯤ ꯋꯥꯇꯥꯏ ꯇꯧꯔꯕ ꯃꯇꯨꯡ ꯍꯔꯤꯒ ꯕꯦꯝꯕꯦꯝꯒꯁꯨ ꯃꯣꯏꯒꯤ ꯌꯨꯝꯂꯣꯝꯗ ꯍꯟꯈ꯭ꯔꯦ꯫ ꯁꯣꯔꯥꯠ ꯂꯣꯏꯗ꯭ꯔꯤ ꯐꯥꯎꯕꯗꯤ ꯌꯨꯝꯗꯨ ꯑꯗꯨꯝ ꯆꯪꯊꯣꯛ ꯆꯪꯁꯤꯟ ꯇꯧꯏ꯫ ꯆꯥꯛ ꯏꯁꯤꯡ ꯄꯨꯝꯅꯃꯛ ꯃꯣꯇꯤꯅ ꯂꯣꯏꯅ ꯍꯣꯠꯅꯩ꯫ ꯃꯣꯇꯤꯒꯤ ꯃꯄꯨꯔꯣꯏꯕ ꯈꯝꯕ ꯌꯨ ꯌꯥꯝꯅ ꯊꯛꯏ꯫ ꯍꯟꯗꯛ ꯃꯤ ꯁꯤꯕꯒꯤ ꯇꯥꯟꯖꯥ ꯂꯧꯗꯨꯅ ꯌꯨ ꯀꯥ ꯍꯦꯟꯅ ꯊꯛꯇꯨꯅ ꯂꯩ꯫ "ꯋꯥꯈꯜ ꯅꯨꯡꯉꯥꯏꯇ꯭ꯔꯦ, ꯏꯆꯥ ꯊꯣꯏꯆꯥ ꯎꯅꯤꯡꯏ", ꯑꯗꯨ ꯑꯗꯥ ꯀꯌꯥ ꯑꯃ ꯍꯥꯏꯗꯨꯅ ꯃꯥꯒꯤ ꯊꯣꯛꯄ ꯑꯃ ꯌꯨ ꯑꯗꯨꯝ ꯉꯥꯎꯗꯨꯅ ꯂꯩ꯫ ꯃꯣꯇꯤ ꯄ꯭ꯔꯞ ꯄ꯭ꯔꯞ ꯆꯪꯉꯛꯑꯒ ꯍꯥꯏꯔꯛꯏ, "ꯈꯤꯇꯁꯨ ꯂꯦꯝꯅ ꯂꯩꯕꯤꯔꯣ꯫ ꯁꯣꯝꯗ ꯏꯃꯨꯡꯁꯤꯗ ꯊꯣꯛꯂꯤꯕ ꯊꯧꯗꯣꯛꯁꯤꯒ ꯑꯣꯟꯊꯣꯛꯅ ꯆꯥꯟꯅꯈꯤꯗ꯭ꯔꯦ ꯍꯥꯏ ꯋꯥꯅꯤ꯫" ꯈꯝꯕꯅ ꯍꯥꯏꯔꯤ ꯍꯥꯏꯔꯤ ꯇꯧꯗꯨꯅ ꯍꯧꯒꯠꯂꯛꯑꯒ ꯍꯥꯏꯔꯛꯏ, "ꯑꯩ ꯄꯩꯁꯥ ꯈꯛꯇ ꯄꯤꯔꯝꯃꯨ꯫" ꯃꯁꯤꯗ ꯃꯣꯇꯤꯅ, "ꯑꯩꯗꯤ ꯀꯗꯥꯏꯗꯒꯤ ꯁꯦꯟꯅꯣ? ꯂꯩꯇꯦ, ꯂꯩꯇꯦ꯫ ꯍꯌꯦꯡꯇ ꯉꯥꯏꯔꯦ ꯁꯣꯔꯥꯠ꯫ ꯄꯣꯠ ꯑꯃꯠꯇ ꯄꯥꯡꯗꯅ ꯂꯩ ꯌꯥꯕ꯭ꯔꯣ ꯑꯩꯈꯣꯏꯕꯣ?" ꯑꯅꯤꯗꯨ ꯃꯍꯩ ꯃꯍꯩ ꯈꯠꯅꯔꯛꯂꯤ꯫ ꯑꯁꯨꯝꯅ ꯃꯇꯝ ꯑꯗꯨ ꯍꯧꯈ꯭ꯔꯦ꯫ ꯅꯨꯃꯤꯗꯥꯡꯒꯤ ꯃꯇꯝꯅꯤ꯫ ꯕꯣꯏꯆꯥ ꯍꯣꯏ, ꯇꯦꯟꯖꯤꯡ ꯍꯣꯏ ꯃꯃꯥꯟꯅꯕ ꯈꯔ ꯊꯣꯏꯆꯥ ꯍꯣꯏꯗ ꯑꯍꯤꯡ ꯂꯦꯛꯄ ꯂꯥꯛꯂꯤ꯫ ꯃꯁꯤꯗꯒꯤ ꯑꯍꯤꯡꯒꯤ ꯃꯇꯝ ꯑꯣꯏꯔꯛꯂꯦ꯫ ꯃꯇꯝ ꯑꯁꯤꯗ ꯁꯥꯏꯖꯤꯟ ꯁꯌꯥꯗꯒꯤ ꯃꯈꯣꯜ ꯈꯔ ꯇꯥꯕ ꯍꯧꯔꯛꯏ꯫ ꯑꯉꯥꯡ ꯑꯃꯅ ꯌꯥꯝꯅ ꯄꯦꯟꯗꯅ ꯀꯞꯄꯒꯤ ꯈꯣꯟꯖꯦꯜ ꯑꯃ ꯇꯥꯔꯛꯏ꯫ ꯃꯈꯣꯜꯗꯨ ꯇꯥꯔꯛꯄꯗ ꯊꯦꯝꯕꯨꯡ ꯑꯍꯤꯡ ꯇꯨꯝꯕ ꯌꯥꯈꯤꯗ꯭ꯔꯦ꯫ ꯃꯄꯥꯟꯗ ꯇꯨꯝꯂꯤꯕ ꯃꯤꯑꯣꯏꯁꯤꯡ ꯑꯗꯨꯗꯤ ꯀꯔꯤꯁꯨ ꯇꯥꯗꯕꯒꯨꯝ ꯀꯅꯥꯁꯨ ꯆꯦꯛ ꯃꯣꯛ ꯂꯥꯎꯅꯗꯦ꯫ ꯊꯦꯝꯕꯨꯡ ꯃꯃꯤꯠ ꯁꯤꯡꯗꯨꯅ ꯐꯃꯨꯡꯗꯨꯗ ꯂꯣꯡꯅ ꯍꯤꯞꯇꯨꯅ ꯂꯩ꯫ ꯃꯇꯝ ꯑꯁꯤꯗ, "ꯄꯄꯥ, ꯄꯄꯥ, ꯑꯩ ꯌꯥꯝ ꯋꯥꯔꯦ꯫ ꯑꯩꯕꯨ ꯃꯣꯏꯅ ꯆꯤꯡꯗꯨꯅ ꯄꯨꯕꯅꯦ꯫ ꯑꯩꯕꯨ ꯐꯥꯕ ꯂꯥꯛꯑꯣ꯫" ꯊꯦꯝꯕꯨꯡ ꯅꯥꯀꯣꯡ ꯃꯌꯥꯗ ꯇꯥꯔꯤꯕ ꯃꯈꯣꯜ ꯑꯗꯨ ꯃꯆꯥꯅꯨꯄꯤꯒꯤꯅꯤ ꯍꯥꯏꯕ ꯈꯪꯂꯦ꯫ ꯍꯧꯒꯠꯀꯦ ꯍꯦꯛ ꯇꯧꯕꯒ ꯃꯈꯣꯜꯗꯨ ꯇꯨꯃꯤꯟꯅ ꯑꯃꯨꯛ ꯂꯩꯈ꯭ꯔꯦ꯫ ꯃꯁꯤꯗ ꯊꯦꯝꯕꯨꯡꯅ ꯈꯜꯂꯤ, "ꯑꯩꯅ ꯇꯥꯔꯤꯕ ꯑꯁꯤꯕꯨ ꯀꯔꯤꯅꯣꯅꯦ? ꯑꯩꯈꯣꯏ ꯊꯣꯏꯆꯥꯒꯤ ꯃꯈꯣꯜ ꯅꯠꯇ꯭ꯔꯅꯦ ꯍꯧꯖꯤꯛꯀꯤꯗꯨꯕꯣ?" ꯑꯁꯨꯝꯅ ꯈꯜꯂꯤꯉꯩ ꯀꯗꯥꯏꯗꯒꯤꯅꯣ ꯃꯈꯣꯜ ꯑꯃ ꯒ꯭ꯔꯣꯡ ꯒ꯭ꯔꯣꯡ ꯂꯥꯎꯅ ꯂꯦꯡꯕꯒꯤ ꯃꯈꯣꯜ ꯑꯃ ꯇꯥꯔꯛꯄꯗꯨꯗ ꯊꯦꯝꯕꯨꯡ ꯐꯨꯛ ꯍꯧꯒꯠꯇꯨꯅ ꯂꯦꯞꯄꯒ ꯌꯦꯡꯉꯤ꯫ ꯑꯍꯤꯡ ꯑꯣꯏꯕꯅ ꯃꯩꯁꯨ ꯃꯝꯃꯤ꯫ ꯃꯁꯤꯗ ꯊꯦꯝꯕꯨꯡꯅ ꯀꯅꯥꯅꯣ ꯀꯔꯤꯅꯣ ꯌꯦꯡꯂꯒꯦ ꯈꯟꯅ ꯃꯩ ꯑꯗꯨ ꯊꯥꯟꯒꯦ ꯍꯥꯏꯅ ꯆꯪꯁꯤꯟꯕꯗ ꯈꯨꯠ ꯑꯃꯒ ꯍꯦꯛ ꯊꯦꯡꯖꯤꯟꯅꯔꯨꯔꯦ꯫ ꯊꯦꯝꯕꯨꯡ ꯈꯪꯄ꯭ꯔꯦꯛ ꯈꯪꯅ ꯈꯪꯍꯟ ꯍꯟꯗꯣꯛꯏ꯫ "ꯏꯁ, ꯀꯩ ꯃꯇꯧꯅꯣꯅꯦ? ꯀꯅꯥꯁꯨ ꯂꯩꯇꯕ ꯃꯐꯝꯁꯤꯗ ꯑꯩꯅ ꯊꯦꯡꯖꯤꯜꯂꯨꯔꯤꯕꯁꯤꯅ ꯀꯔꯤꯅꯣꯅꯦ?" ꯃꯁꯤꯗꯒꯤ ꯑꯃꯨꯛ ꯆꯪꯁꯤꯟꯗꯨꯅ ꯃꯩꯒꯤ ꯕꯣꯛꯁ ꯑꯗꯨ ꯂꯥꯝꯂꯒ ꯊꯥꯟꯕ ꯑꯗꯨꯗ ꯀꯅꯥꯁꯨ ꯃꯐꯝ ꯑꯗꯨꯗ ꯂꯩꯔꯝꯗ꯭ꯔꯦ꯫ ꯉꯥꯏꯍꯥꯛꯀꯤ ꯃꯇꯨꯡ ꯁꯨꯃꯥꯡꯂꯣꯝꯗ ꯀꯅꯥꯅꯣ ꯑꯃ ꯆꯦꯟꯈꯤꯕꯒꯤ ꯁꯥꯎꯍꯨꯝ ꯑꯃ ꯇꯥꯔꯛꯄ ꯑꯗꯨꯗ ꯊꯦꯝꯕꯨꯡ ꯃꯈꯣꯡꯗꯨ ꯒꯝ ꯒꯝ ꯊꯥꯡꯕ ꯍꯧꯔꯛꯏ꯫ ꯇꯟꯖꯥ ꯑꯗꯨꯗ ꯃꯩꯗꯨ ꯄꯨꯠ ꯄꯨꯠ ꯈꯞꯂꯝꯂꯒ ꯄꯨꯂꯞꯀꯤ ꯑꯣꯏꯅ ꯃꯨꯠꯈ꯭ꯔꯦ꯫ ꯃꯐꯝꯗꯨ ꯄꯨꯝꯃꯝ ꯃꯝꯂꯝꯃꯤ꯫ ꯃꯁꯤꯗ ꯊꯦꯝꯕꯨꯡꯅ ꯈꯜꯂꯤ, "ꯀꯔꯤꯅꯣ ꯉꯁꯤ ꯑꯩꯅ ꯎꯔꯤꯕ ꯇꯧꯔꯤꯕ ꯃꯌꯥꯝꯁꯤꯕꯣ? ꯃꯁꯤꯕꯨ ꯑꯐꯕꯒꯤ ꯈꯨꯗꯝꯂꯅꯦ?" ꯑꯁꯨꯝꯅ ꯈꯜꯂꯤꯉꯩ ꯇꯟꯖꯥ ꯑꯗꯨꯗ ꯊꯣꯏꯆꯥꯒꯤ ꯀꯥ ꯑꯗꯣꯝꯗ ꯃꯈꯣꯜ ꯑꯃ ꯌꯥꯝꯅ ꯇꯞꯅ ꯇꯥꯔꯛꯄ ꯑꯗꯨꯗ ꯊꯦꯝꯕꯨꯡ ꯃꯤꯍꯨꯜ ꯆꯣꯡꯅ ꯆꯣꯡꯅ ꯀꯥ ꯑꯗꯨꯗ ꯆꯪꯁꯤꯜꯂꯛꯏ꯫ ꯃꯁꯤꯗꯒꯤ ꯀꯥ ꯑꯗꯨ ꯌꯧꯔꯛꯄꯗ ꯃꯈꯣꯜꯗꯨꯁꯨ ꯇꯨꯃꯤꯟꯅ ꯂꯩꯈ꯭ꯔꯦ꯫ ꯃꯊꯛꯇꯒꯤ ꯄꯣꯠ ꯑꯃ ꯇꯥꯔꯛꯄꯒꯨꯝ ꯃꯈꯣꯜ ꯑꯍꯧꯕ ꯑꯃ ꯇꯥꯔꯛꯈꯤ꯫ ꯃꯈꯣꯜ ꯑꯗꯨ ꯇꯥꯕꯗ ꯊꯦꯝꯕꯨꯡ ꯈꯪꯄ꯭ꯔꯦꯛ ꯈꯪꯏ꯫ ꯊꯣꯡꯅꯥꯎꯗꯒꯤ ꯂꯤꯁꯤꯜꯂꯛꯂꯤꯕ ꯊꯥꯕꯜꯒꯤ ꯃꯉꯥꯜ ꯑꯗꯨꯅ ꯇꯥꯔꯛꯂꯤꯕ ꯄꯣꯠ ꯑꯗꯨ ꯃꯌꯦꯛ ꯁꯦꯡꯐꯥꯠꯇ꯭ꯔꯕꯁꯨ ꯈꯔ ꯃꯈꯩꯗꯤ ꯎꯔꯝꯃꯤ꯫ ꯃꯁꯤꯗ ꯊꯦꯝꯕꯨꯡꯅ ꯈꯪꯏ, ꯊꯣꯏꯆꯥꯒꯤ ꯁꯤꯕꯒꯤ ꯐꯣꯇꯣ ꯑꯃ ꯐ꯭ꯔꯦꯝ ꯆꯟꯗꯨꯅ ꯂꯩ ꯄꯔꯦꯡ ꯁꯤꯔꯒ ꯊꯝꯂꯤꯕ ꯐꯣꯇꯣ ꯑꯗꯨ ꯑꯣꯏꯔꯝꯂꯦ꯫ ꯊꯦꯝꯕꯨꯡ ꯄꯔꯞ ꯄꯔꯞ ꯆꯪꯁꯤꯟꯗꯨꯅ ꯐꯣꯇꯣ ꯑꯗꯨ ꯀꯣꯟꯈꯠꯇꯨꯅ ꯀꯞꯈꯤ꯫ "ꯄꯄꯥꯒꯤ ꯊꯣꯏꯆꯥ, ꯀꯔꯤꯅꯣ ꯅꯪꯅ ꯇꯧꯔꯤꯕꯁꯤꯕꯣ? ꯅꯪ ꯄꯄꯥꯗ ꯀꯔꯤ ꯍꯥꯏꯅꯤꯡꯒꯦ? ꯂꯥꯛꯑꯣ, ꯊꯣꯛꯂꯛꯑꯣ, ꯄꯄꯥꯒ ꯋꯥꯔꯤ ꯁꯥꯟꯅꯁꯦ꯫" ꯑꯁꯨꯝꯅ ꯊꯦꯝꯕꯨꯡꯅ ꯀꯞꯇꯨꯅ ꯂꯩꯔꯤꯉꯩ, ꯃꯃꯤꯠꯇꯨ ꯇꯞꯅ ꯊꯣꯡꯅꯥꯎꯔꯣꯝꯗ ꯌꯦꯡꯂꯨꯕꯗ, ꯀꯅꯥꯅꯣ ꯑꯃ ꯊꯣꯡꯅꯥꯎꯗ ꯐꯠ ꯂꯥꯎꯅ ꯌꯦꯡꯂꯝꯂꯒ ꯄꯥꯛꯊꯈꯤꯕꯒꯨꯝ ꯇꯧꯔꯛꯄꯗꯨꯗ ꯊꯦꯝꯕꯨꯡ ꯃꯁꯥꯗꯨ ꯆꯤꯡꯅꯅ ꯆꯪꯁꯤꯜꯂꯛꯏ꯫ ꯊꯣꯡꯅꯥꯎ ꯑꯗꯨ ꯍꯥꯡꯂꯒꯦ ꯍꯥꯏꯅ ꯄꯣꯅꯥ ꯑꯗꯨ ꯆꯤꯡꯊꯣꯛꯄꯒ ꯏꯃꯨꯡꯂꯣꯝꯗ ꯗꯪ ꯗꯪ ꯆꯦꯟꯕꯒꯤ ꯃꯈꯣꯜ ꯑꯃ ꯇꯥꯔꯛꯏ꯫ ꯊꯦꯝꯕꯨꯡ ꯃꯃꯥꯏ ꯑꯗꯨ ꯁꯠ ꯑꯣꯟꯁꯤꯜꯂꯛꯇꯨꯅ ꯊꯣꯛꯂꯛꯏ꯫ ꯇꯥꯟꯖꯥ ꯑꯗꯨꯗ ꯊꯣꯏꯆꯥꯒꯤ ꯃꯅꯥꯎꯅꯨꯄꯥ ꯊꯥꯅꯤꯜꯗꯨ ꯃꯥꯒꯤ ꯀꯥꯗꯒꯤ ꯃꯈꯣꯜ ꯊꯣꯛꯅ ꯂꯥꯎꯔꯒ ꯀꯞꯄꯛꯏ꯫ "ꯃꯃꯥ, ꯑꯩ ꯀꯤꯖꯩꯌꯦ, ꯑꯩ ꯂꯧꯕ ꯂꯥꯛꯑꯣ, ꯄꯄꯥ, ꯀꯥꯏ ꯂꯩꯒꯦ?" ꯀꯣꯏꯂꯥꯎ ꯂꯥꯎꯅꯔꯛꯄ ꯑꯗꯨꯗ ꯊꯦꯝꯕꯨꯡꯗꯨ ꯀꯤꯅ ꯀꯤꯅ ꯂꯩꯔꯝꯕꯒ ꯀꯩꯅꯣꯝꯃ ꯊꯣꯛꯂꯝꯂꯅꯤ ꯈꯟꯗꯨꯅ ꯊꯥꯅꯤꯜꯒꯤ ꯀꯥ ꯇꯝꯅ ꯆꯦꯟꯁꯤꯜꯂꯛꯏ꯫ ꯃꯄꯥꯟꯗ ꯇꯨꯝꯂꯤꯕ ꯃꯌꯥꯝꯗꯨꯁꯨ ꯀꯞꯄꯒꯤ ꯃꯈꯣꯜ ꯑꯗꯨ ꯇꯥꯕꯗ ꯂꯣꯏꯅ ꯍꯧꯒꯠꯅꯔꯛꯏ꯫ ꯊꯥꯅꯤꯜꯒꯤ ꯀꯥ ꯍꯦꯛ ꯌꯧꯔꯛꯄꯗ ꯊꯦꯝꯕꯨꯡ ꯄꯥꯈꯠꯅ ꯃꯆꯥ ꯑꯗꯨꯕꯨ ꯀꯣꯟꯁꯤꯜꯂꯒ ꯍꯪꯉꯤ, "ꯀꯩꯗꯧꯔꯦ, ꯏꯆꯥ ꯊꯣꯏꯕ? ꯀꯩꯗꯧꯔꯦ? ꯁꯦꯡꯅ ꯍꯥꯏꯌꯣ, ꯅꯪ ꯀꯩꯗꯧꯔꯒꯦ?" ꯊꯥꯅꯤꯜ ꯀꯞꯅ ꯀꯞꯅ, "ꯄꯄꯥ, ꯑꯩ ꯌꯥꯝ ꯀꯤꯖꯩꯌꯦ꯫ ꯍꯧꯖꯤꯛ ꯑꯩꯒꯤ ꯏꯅꯥꯛꯇ ꯀꯅꯥꯅꯣ ꯑꯃ ꯂꯦꯞꯄꯒ ꯂꯩꯔꯝꯃꯦ꯫ ꯑꯩꯅ ꯇꯨꯝꯕ ꯍꯧꯒꯠꯂꯛꯄꯗꯒꯤꯗꯤ ꯀꯟꯅ ꯆꯦꯟꯈ꯭ꯔꯦ꯫" ꯑꯩ ꯌꯥꯝꯅ ꯀꯤꯖꯩꯌꯦ ꯄꯄꯥ, ꯑꯩ ꯁꯤꯗ ꯇꯨꯝꯕ ꯉꯝꯃꯔꯣꯏꯌꯦ꯫" ꯃꯁꯤꯗꯒꯤ ꯊꯦꯝꯕꯨꯡꯅ, "ꯀꯩꯁꯨ ꯇꯧꯔꯣꯏꯗ, ꯄꯄꯥ ꯂꯩꯁꯤꯗꯤ꯫" ꯑꯁꯨꯝꯅ ꯃꯆꯥꯅꯨꯄꯥ ꯑꯗꯨꯕꯨ ꯊꯦꯝꯖꯤꯟꯕꯤꯈꯤ꯫ ꯑꯁꯨꯝꯅ ꯅꯨꯃꯤꯗꯥꯡ ꯑꯍꯤꯡꯗꯨꯃ ꯏꯃꯨꯡ ꯑꯗꯨ ꯄꯨꯡꯂꯥꯡ ꯂꯥꯡꯉꯤ꯫ ꯊꯦꯝꯕꯨꯡ ꯃꯆꯥꯕꯨ ꯀꯤꯈ꯭ꯔꯅꯤ ꯈꯟꯅ ꯃꯈꯣꯏꯒꯤ ꯀꯥꯗ ꯄꯨꯁꯤꯜꯂꯒ ꯍꯤꯞꯍꯜꯂꯤ꯫ ꯃꯁꯤꯗ ꯃꯄꯥꯟꯗ ꯂꯩꯔꯤꯕꯁꯤꯡ ꯑꯗꯨꯅ ꯀꯔꯤ ꯇꯧꯔꯕꯅꯣ ꯍꯥꯏꯅ ꯍꯪꯉꯛꯏ꯫ ꯑꯗꯨꯕꯨ ꯃꯄꯥꯟꯗ ꯂꯩꯔꯤꯕ ꯅꯨꯄꯥ ꯃꯆꯥꯁꯤꯡ ꯑꯗꯨ ꯀꯤꯈꯤꯅꯤ ꯈꯟꯗꯨꯅ ꯋꯥꯗꯨ ꯍꯥꯏꯗꯣꯛꯇ꯭ꯔꯦ꯫ "ꯀꯩꯁꯨ ꯅꯠꯇꯦꯗ, ꯃꯃꯪꯗ ꯐꯠꯇꯕ ꯑꯀꯤꯕ ꯎꯕꯗꯒꯤ ꯑꯉꯥꯡꯁꯦ ꯀꯞꯄ ꯑꯣꯏꯔ ꯃꯥꯜꯂꯦ꯫" ꯃꯁꯤꯗ ꯅꯨꯄꯥ ꯑꯃꯅ, "ꯑꯗꯨꯗꯤ ꯏꯕꯥꯏ, ꯑꯩꯈꯣꯏ ꯄꯨꯟꯅ ꯅꯣꯡꯉꯥꯟꯕ ꯉꯥꯏꯃꯤꯟꯅꯔꯁꯤꯔꯣ?" ꯃꯁꯤꯗ ꯊꯦꯝꯕꯨꯡꯅ, "ꯌꯥꯅꯤꯗ, ꯌꯥꯅꯤꯗ꯫ ꯅꯈꯣꯏꯁꯨ ꯑꯗꯨꯝ ꯄꯣꯊꯥꯖꯔꯣ꯫ ꯑꯩꯈꯣꯏꯁꯨ ꯄꯣꯊꯥꯔꯒꯦ꯫" ꯑꯁꯨꯝꯅ ꯍꯥꯏꯔꯝꯃꯒ ꯊꯦꯝꯕꯨꯡ ꯃꯆꯥ ꯑꯗꯨ ꯄꯝꯂꯒ ꯐꯃꯨꯡꯗ ꯆꯪꯈ꯭ꯔꯦ꯫ ꯕꯣꯏꯆꯥ ꯍꯣꯏ, ꯇꯦꯟꯖꯤꯡ ꯍꯣꯏꯗꯨ ꯃꯨꯟꯅ ꯑꯃꯨꯛꯇꯪ ꯌꯦꯡꯅꯔꯒ ꯃꯣꯏꯒꯤ ꯇꯨꯝꯐꯝ ꯊꯥꯔꯤꯕ ꯑꯗꯣꯝꯗ ꯂꯣꯏꯅ ꯍꯤꯞꯅꯈ꯭ꯔꯦ꯫ ꯍꯥꯏꯅ ꯍꯥꯏꯅ ꯑꯍꯤꯡꯗꯨꯃ ꯍꯧꯖꯤꯟꯈ꯭ꯔꯦ꯫ ꯁꯣꯔꯥꯠ ꯅꯨꯃꯤꯠꯅꯤ꯫ ꯄꯨꯡ ꯖꯥꯜꯒꯤ ꯃꯈꯣꯜꯅ ꯄꯨꯡꯂꯥꯡ ꯂꯥꯡꯂꯤ꯫ ꯃꯣꯇꯤꯗꯨ ꯃꯈꯣꯏꯒꯤ ꯀꯥꯗ ꯇꯨꯃꯤꯟꯅ ꯇꯨꯐꯛ ꯇꯥꯁꯤꯟꯗꯨꯅ ꯂꯩꯔꯒ ꯃꯄꯥꯟꯗ ꯇꯧꯔꯤꯕꯁꯤꯡ ꯑꯗꯨ ꯂꯣꯟꯅ ꯇꯥꯔꯝꯃꯤ꯫ ꯑꯗꯨꯒ ꯃꯆꯤꯟꯗ ꯑꯁꯨꯝꯅ ꯁꯣꯜꯂꯤ, "ꯊꯣꯏꯆꯥ, ꯅꯪꯒꯤ ꯃꯇꯝ ꯂꯣꯏꯔꯗꯨꯅ ꯃꯇꯝ ꯂꯣꯏꯔꯦꯅ ꯆꯠꯂꯦꯀꯣ꯫ ꯅꯪ ꯃꯃꯥꯆꯧꯕꯤꯕꯨꯗꯤ ꯋꯥꯔꯧꯒꯅꯨꯀꯣ꯫ ꯃꯇꯥꯡꯅ ꯃꯇꯝꯅ ꯄꯣꯔꯛꯄꯅꯤ ꯁꯤꯗꯤ꯫" ꯑꯁꯨꯝꯅ ꯃꯨꯔꯨꯝ ꯃꯨꯔꯨꯝ ꯁꯣꯜꯂꯤꯉꯩ, "ꯍꯥꯏ, ꯅꯪꯕꯨ ꯃꯄꯥꯟꯗ ꯃꯤ ꯇꯤꯜꯂꯤꯁꯤ ꯉꯥꯏꯍꯥꯛꯇ ꯊꯣꯛꯄ ꯌꯥꯗ꯭ꯔꯣ?" ꯑꯁꯨꯝꯅ ꯃꯣꯇꯤꯒꯤ ꯃꯄꯨꯔꯣꯏꯕ ꯈꯝꯕꯅ ꯍꯥꯏꯔꯛꯈꯤ꯫ ꯃꯣꯇꯤ ꯇꯞꯅ ꯃꯀꯣꯛ ꯆꯤꯛꯁꯤꯟꯅꯔꯗꯨꯅ ꯍꯥꯏꯔꯛꯏ, "ꯏꯁ, ꯀꯣꯛꯁꯤꯁꯨ ꯂꯨꯝꯕꯅ ꯌꯥꯗ꯭ꯔꯦ꯫ ꯑꯗꯨꯒꯤꯅꯦ ꯉꯁꯥꯏꯗꯒꯤ ꯇꯨꯃꯤꯟꯅ ꯆꯪꯉꯛꯑꯒ ꯄꯣꯊꯥꯔꯒ ꯂꯩꯔꯤꯁꯦ꯫" "ꯍꯩꯃꯥ, ꯀꯌꯥꯝ ꯉꯝꯗ꯭ꯔꯤꯕꯅꯣꯅꯦ? ꯉꯥꯏꯍꯥꯛ ꯇꯨꯃꯤꯟꯅ ꯂꯩꯔꯒ ꯐꯔꯛꯄ꯭ꯔꯥ ꯌꯦꯡꯉꯣ꯫ ꯐꯠꯇ ꯐꯠꯇ꯭ꯔꯒ ꯀꯩ ꯀꯩꯅꯣ ꯑꯃꯨꯛ ꯇꯧꯅꯅꯕ꯫" ꯃꯁꯤꯗ ꯃꯣꯇꯤꯅ, "ꯃꯣꯏ ꯕꯕꯥ ꯑꯣꯏꯅ ꯑꯁꯣꯝꯗ ꯂꯥꯡꯉꯤ ꯃꯌꯥꯝꯁꯦ ꯈꯔ ꯌꯥꯎꯕꯤꯔꯨꯔꯣ꯫" ꯑꯁꯨꯝꯅ ꯈꯝꯕꯗꯨ ꯋꯥ ꯈꯔ ꯍꯥꯏꯔꯝꯂꯒ ꯇꯨꯃꯤꯟꯅ ꯊꯣꯛꯈ꯭ꯔꯦ꯫ ꯃꯣꯇꯤꯗꯤ ꯇꯨꯃꯤꯟꯅ ꯂꯩꯍꯧꯔꯦ꯫ ꯃꯁꯤꯒꯤ ꯃꯇꯨꯡ ꯕꯦꯝꯕꯦꯝ ꯁꯣꯔꯥꯠ ꯂꯣꯏꯁꯤꯜꯂꯛꯄꯒꯤ ꯌꯨꯝꯗ ꯍꯜꯂꯛꯄꯅꯤ꯫ ꯃꯣꯇꯤ ꯍꯣꯏꯒꯤ ꯁꯨꯃꯥꯡ ꯐꯥꯎꯗꯨꯅ ꯂꯥꯛꯄꯗ ꯏꯃꯨꯡ ꯂꯣꯝꯗꯒꯤ ꯃꯣꯇꯤꯗꯨ ꯊꯣꯡꯅꯥꯎ ꯃꯌꯥꯗ ꯂꯦꯞꯂꯒ ꯃꯃꯤꯠ ꯈꯥꯅ ꯌꯦꯡꯉꯒ ꯂꯩꯍꯧꯕ ꯑꯗꯨꯗ ꯕꯦꯝꯕꯦꯝ ꯃꯁꯥꯗꯨ ꯏꯍꯩ ꯍꯩꯅꯖꯗꯦ꯫ ꯃꯍꯥꯛꯅ ꯆꯠꯅ ꯆꯠꯅ ꯑꯁꯨꯝꯅ ꯈꯜꯂꯤ, ꯀꯔꯤ ꯃꯤꯠꯌꯦꯡ ꯅꯥꯌꯦꯡꯅꯣꯅꯦ, ꯑꯣꯟꯊꯣꯛꯅ ꯍꯩꯅꯈꯤꯗ꯭ꯔꯕ ꯁꯛꯐꯝ ꯍꯥꯏꯕꯗꯨ ꯑꯣꯏꯔꯦꯗ꯫ ꯑꯁꯨꯝꯅ ꯋꯥꯈꯜ ꯈꯟꯗꯨꯅ ꯆꯠꯂꯤꯉꯩ ꯇꯨꯡꯂꯣꯝꯗꯒꯤ ꯌꯥꯝꯅ ꯊꯨꯅ ꯃꯁꯥꯗ ꯇꯥꯞ ꯄꯥꯏꯔꯛꯂꯒ, "ꯌꯨꯝ ꯍꯜꯂꯕ꯭ꯔꯣ?" ꯕꯦꯝꯕꯦꯝ ꯈꯪꯄ꯭ꯔꯦꯛ ꯈꯪꯅ, "ꯍꯣꯏ, ꯍꯜꯂꯤꯕꯅꯦ꯫" ꯑꯣꯟꯊꯣꯔꯛꯄꯗ ꯃꯣꯇꯤꯗꯨ ꯀꯩꯁꯨ ꯇꯧꯗꯕꯤ ꯑꯃꯒꯨꯝ ꯂꯦꯞꯂꯒ ꯂꯩꯔꯝꯕ ꯑꯗꯨ ꯎꯕꯗ ꯕꯦꯝꯕꯦꯝ ꯃꯤꯍꯨꯜ ꯆꯣꯡꯕ ꯈꯔ ꯃꯈꯩꯗꯤ ꯍꯟꯊꯗꯨꯅ ꯍꯥꯏꯔꯛꯏ, "ꯑꯧ ꯏꯆꯦ, ꯍꯜꯂꯦ꯫ ꯁꯣꯔꯥꯠ ꯃꯐꯝꯗ ꯏꯆꯦꯗꯤ ꯎꯗꯦꯅ?" ꯃꯁꯤꯗ ꯃꯣꯇꯤꯅ, "ꯑꯩꯗꯤ ꯍꯛꯆꯥꯡꯁꯦ ꯉꯝꯃꯟꯗꯕꯗꯒꯤ ꯁꯨꯝ ꯍꯤꯞꯄꯒ ꯂꯩꯔꯕꯅꯤ꯫" "ꯑꯣ, ꯀꯌꯥꯝ ꯀꯟꯅ ꯉꯝꯗꯕꯅꯣ ꯏꯆꯦ?" "ꯐꯔꯦꯗ ꯍꯧꯖꯤꯛꯇꯤ, ꯑꯗꯨꯒꯤ ꯃꯄꯥꯟ ꯊꯣꯔꯛꯂꯤꯁꯤꯅꯤ꯫" ꯕꯦꯝꯕꯦꯝ ꯄꯟꯊꯕ ꯄꯥꯝꯗ꯭ꯔꯦ, ꯊꯨꯅ ꯌꯨꯝꯗ ꯌꯧꯍꯧꯅꯅꯕ ꯍꯣꯠꯅꯔꯛꯏ꯫ "ꯑꯗꯨꯗꯤ ꯏꯆꯦ, ꯑꯩ ꯑꯃꯨꯛ꯫" "ꯐꯔꯦ ꯐꯔꯦ, ꯌꯧꯖꯈ꯭ꯔꯣ꯫ ꯑꯗꯣ ꯅꯣꯏꯒꯤ ꯑꯉꯥꯡꯁꯤꯡꯗꯨꯗꯤ?" ꯃꯁꯤꯗ ꯕꯦꯝꯕꯦꯝꯅ ꯇꯞꯅ, "ꯃꯄꯥꯒ ꯂꯩꯔꯝꯒꯗꯕ ꯃꯥꯜꯂꯦ꯫" ꯑꯁꯤ ꯍꯥꯏꯔꯒ ꯃꯣꯇꯤ ꯍꯣꯏꯒꯤ ꯃꯅꯤꯡ ꯑꯗꯨ ꯐꯥꯎꯗꯨꯅ ꯃꯌꯨꯝ ꯌꯧꯅꯕ ꯄ꯭ꯔꯞ ꯄ꯭ꯔꯞ ꯆꯠꯂꯤ꯫ ꯕꯦꯝꯕꯦꯝ ꯍꯣꯏꯒꯤ ꯌꯨꯝ ꯑꯍꯥꯟꯕꯁꯤ ꯃꯣꯇꯤ ꯍꯣꯏꯒꯤ ꯅꯥꯀꯟꯗ ꯊꯣꯡꯒꯥꯜ ꯍꯥꯞꯄꯅꯤ꯫ ꯌꯨꯝꯒ ꯑꯗꯨꯝ ꯁꯝꯅꯗꯨꯅ ꯂꯩꯕ ꯊꯣꯡꯒꯥꯜ ꯑꯣꯏꯕꯅ ꯌꯥꯝꯅ ꯀꯥ ꯍꯦꯟꯅ ꯅꯛꯁꯤꯟꯅꯅ ꯂꯩꯔꯦ꯫ ꯃꯣꯇꯤ ꯆꯠꯈ꯭ꯔꯤꯕ ꯕꯦꯝꯕꯦꯝꯗꯨ ꯌꯦꯡꯂꯒ ꯃꯄꯨꯛꯅꯤꯡꯗ ꯀꯂꯛ ꯄꯦꯟꯅ ꯅꯣꯛꯇꯨꯅ ꯂꯩꯍꯧꯏ꯫ ꯑꯗꯨꯒ ꯃꯆꯤꯟꯗ ꯃꯨꯔꯨꯝ ꯃꯨꯔꯨꯝ ꯑꯁꯨꯝꯅ ꯁꯣꯜꯂꯤ, "ꯈꯪꯕ꯭ꯔꯥ, ꯃꯤꯠꯌꯦꯡ ꯅꯥꯌꯦꯡꯁꯦ ꯀꯤꯖꯕ ꯑꯃ ꯐꯥꯎꯕ꯭ꯔꯥ ꯅꯪꯗꯤ? ꯌꯦꯡꯈꯣ, ꯌꯦꯡꯈꯣ, ꯀꯨꯝꯍꯩ ꯑꯁꯨꯝ ꯑꯁꯨꯝ ꯅꯨꯡꯉꯥꯏꯔꯛꯈꯤꯅꯤ꯫" ꯕꯦꯝꯕꯦꯝꯁꯨ ꯃꯌꯨꯝ ꯌꯧꯔꯛꯄꯗ ꯃꯆꯥ ꯑꯗꯨ ꯍꯥꯟꯅ ꯊꯤꯕ ꯍꯧꯔꯛꯏ꯫ ꯎꯆꯤꯟ ꯅꯥꯆꯤꯟ ꯃꯆꯥ ꯑꯗꯨꯗꯤ ꯁꯨꯃꯥꯡꯗ ꯁꯥꯏꯀꯜ ꯊꯧꯗꯨꯅ ꯁꯥꯟꯅꯔꯝꯃꯤ꯫ ꯃꯗꯨ ꯎꯕꯗ ꯕꯦꯝꯕꯦꯝ ꯊꯨꯅ ꯆꯦꯟꯁꯤꯜꯂꯒ ꯃꯆꯥ ꯑꯗꯨꯕꯨ ꯀꯣꯟꯁꯤꯜꯂꯤ꯫ "ꯑꯕꯨꯡꯉꯣ, ꯅꯪ ꯆꯠꯊꯣꯛꯄ ꯌꯥꯗꯦꯀꯣ꯫ ꯀꯅꯥ ꯀꯅꯥ ꯅꯪꯒ ꯄꯨꯜꯂꯤ ꯉꯁꯤ?" ꯕꯦꯝꯕꯦꯝꯒꯤ ꯃꯆꯥꯅꯨꯄꯥ ꯂꯦꯝꯕ ꯑꯗꯨꯝ ꯏꯆꯝ ꯆꯝꯅ ꯈꯨꯝꯂꯛꯏ, "ꯃꯥꯕꯣꯛ ꯃꯣꯇꯤꯒ ꯄꯨꯜꯂꯦ꯫" ꯕꯦꯝꯕꯦꯝ ꯁ꯭ꯋꯥꯏ ꯂꯥꯎꯏ, "ꯀꯔꯤꯒꯤ ꯅꯪꯗꯤ ꯃꯥꯒ ꯄꯨꯜꯂꯤꯕ?" ꯋꯥꯗꯨ ꯍꯥꯏꯈꯩ ꯍꯥꯏꯗꯣꯛꯂꯨꯔꯒ ꯀꯅꯥ ꯀꯅꯥ ꯂꯩꯕ ꯖꯥꯠꯅꯣ, ꯀꯅꯥ ꯀꯅꯥ ꯇꯥꯍꯧꯔꯕ ꯖꯥꯠꯅꯣ ꯍꯥꯏꯗꯨꯅ ꯀꯣꯏꯌꯦꯡ ꯌꯦꯡꯉꯤ꯫ ꯀꯅꯥꯁꯨ ꯂꯩꯇ꯭ꯔꯕ ꯑꯗꯨꯗ ꯃꯆꯥꯗ ꯑꯣꯟꯁꯤꯟꯗꯨꯅ ꯇꯞꯅ ꯑꯃꯨꯛ ꯍꯥꯏꯔꯛꯏ, "ꯌꯦꯡꯉꯣꯏ, ꯃꯃꯥ ꯂꯩꯇ꯭ꯔꯤꯉꯩꯗ ꯏꯆꯥ ꯌꯨꯝꯗꯒꯤ ꯆꯠꯊꯣꯛꯄ ꯌꯥꯗꯦ꯫ ꯁ꯭ꯋꯥꯏꯒꯤ ꯃꯤꯁꯤꯡꯅ ꯂꯥꯛꯎ, ꯊꯣꯛꯂꯛꯎ ꯍꯥꯏꯕꯗ ꯅꯪ ꯊꯣꯛꯄ ꯌꯥꯗꯦꯀꯣ꯫" ꯂꯦꯝꯕ ꯃꯃꯥꯒꯤ ꯋꯥ ꯑꯗꯨꯗ ꯏꯉꯛ ꯉꯛꯅ ꯌꯦꯡꯂꯗꯨꯅ, "ꯀꯩꯒꯤꯅꯣ ꯃꯃꯥ?" "ꯑꯗꯨꯕꯨꯔꯣ, ꯁ꯭ꯋꯥꯏꯁꯦ ꯑꯉꯥꯡ ꯐꯥꯕ ꯃꯤ ꯌꯥꯝ ꯂꯩꯕꯅꯦ, ꯑꯗꯨꯏꯅꯤ꯫ ꯂꯦꯝꯕ ꯀꯤꯅ ꯀꯤꯅ ꯃꯃꯥꯗ ꯄꯔꯞ ꯄꯔꯞ ꯀꯣꯟꯁꯤꯜꯂꯤ꯫ ꯃꯁꯤꯗ ꯕꯦꯝꯕꯦꯝꯅ, "ꯀꯩꯁꯨ ꯇꯧꯔꯣꯏꯌꯦ, ꯃꯃꯥ ꯂꯩꯔꯤꯉꯩ ꯀꯅꯥꯃꯠꯇꯅ ꯏꯆꯥꯕꯨ ꯐꯥꯕ ꯉꯝꯂꯣꯏ꯫ ꯂꯥꯛꯑꯣ, ꯏꯃꯨꯡꯗ ꯆꯪꯉꯁꯦ꯫" ꯃꯃꯥ ꯃꯆꯥ ꯑꯅꯤꯗꯨ ꯏꯃꯨꯡꯗ ꯆꯪꯉꯛꯇꯨꯅ ꯇꯨꯃꯤꯟ ꯇꯨꯃꯤꯟꯅ ꯃꯥꯒꯤ ꯃꯥꯒꯤ ꯃꯊꯧ ꯇꯧꯅꯗꯨꯅ ꯂꯩꯔꯤ꯫ ꯑꯁꯨꯝꯅ ꯅꯣꯡꯃ ꯅꯤꯅꯤꯒꯤ ꯃꯇꯨꯡꯅꯤ꯫ ꯍꯔꯤ ꯃꯥꯒꯤ ꯑꯣꯐꯤꯁ ꯀꯥꯕꯁꯨ ꯍꯧꯔꯦ꯫ "ꯆꯥꯛꯁꯦ ꯁꯥꯔꯤꯉꯩꯁꯤꯗ ꯆꯥꯊꯣꯛꯄꯅ ꯆꯨꯝꯂꯣꯏꯗ꯭ꯔꯣ?" ꯍꯔꯤ ꯃꯐꯤꯗꯨ ꯂꯣꯏꯁꯤꯟ ꯂꯣꯏꯁꯤꯟꯅ, "ꯍꯣꯏ, ꯂꯥꯛꯂꯒꯦ꯫ ꯐꯖꯅ ꯏꯪꯍꯜꯂꯝꯃꯣ꯫" ꯕꯦꯝꯕꯦꯝ ꯀꯣꯏꯆꯦꯟ ꯆꯦꯟꯖꯗꯨꯅ ꯃꯄꯨꯔꯣꯏꯕ ꯑꯣꯐꯤꯁ ꯀꯥꯕ ꯅꯪꯅꯅꯕ ꯀꯟꯅ ꯍꯣꯠꯅꯔꯤ꯫ ꯍꯔꯤ ꯆꯪꯉꯛꯇꯨꯅ ꯆꯥꯛꯇꯨ ꯆꯥꯕ ꯍꯧꯔꯛꯏ꯫ ꯕꯦꯝꯕꯦꯝ, "ꯑꯩ ꯀꯩꯅꯣꯝ ꯈꯛꯇ ꯍꯥꯏꯖꯒꯦ꯫" ꯍꯔꯤ ꯆꯥꯛꯇꯨ ꯑꯁꯨꯝ ꯆꯥꯔꯤ꯫ ꯍꯥꯏꯅꯤꯡꯂꯤꯕꯗꯨ ꯑꯗꯨꯝ ꯍꯥꯏꯌꯨ ꯍꯥꯏꯕꯒꯤ ꯃꯀꯣꯛ ꯑꯗꯨ ꯅꯣꯝꯂꯒ, "ꯀꯩ ꯋꯥꯅꯣ? ꯍꯦꯛꯇ ꯍꯥꯏꯌꯨꯗꯅ꯫" ꯕꯦꯝꯕꯦꯝ ꯇꯞꯅ, "ꯑꯩꯈꯣꯏ ꯂꯦꯝꯕꯁꯦ ꯕꯣꯔꯗꯤꯡꯗ ꯊꯝꯈ꯭ꯔꯁꯤꯗꯅ꯫" ꯍꯔꯤ ꯃꯃꯤꯠꯇꯨ ꯃꯨꯟꯅ ꯌꯦꯡꯉꯛꯏ꯫ "ꯀꯩꯗꯧꯕ ꯌꯥꯎꯔꯦ? ꯁꯤꯗ ꯊꯝꯕꯁꯤ ꯅꯪ ꯄꯥꯝꯗ꯭ꯔꯕ꯭ꯔꯣ?" ꯕꯦꯝꯕꯦꯝ, "ꯄꯥꯝꯃꯤ, ꯁꯤꯗ ꯂꯩꯔꯕꯁꯨ ꯀꯩꯁꯨ ꯀꯥꯏꯗꯦ꯫ ꯑꯗ ꯑꯥꯗ ꯃꯃꯥꯟꯅꯕ ꯃꯌꯥꯝꯒ ꯂꯩꯃꯤꯟꯅꯕꯗꯨꯅ ꯍꯦꯟꯅ ꯂꯥꯏꯔꯤꯛꯇ ꯀꯩꯗ ꯍꯣꯠꯅꯕꯗ ꯐꯒꯗ꯭ꯔꯥꯅ ꯈꯜꯂꯤꯕ꯫" ꯃꯁꯤꯗ ꯍꯔꯤꯅ ꯍꯥꯏꯔꯛꯏ, "ꯆꯨꯝꯕꯨꯗꯤ ꯆꯨꯝꯕ, ꯑꯩꯈꯣꯏꯒꯤꯗꯤ ꯃꯥ ꯈꯛꯇꯅꯤ꯫ ꯃꯥ ꯂꯩꯇꯕꯁꯦ ꯑꯩꯗꯤ ꯏꯍꯥꯡ ꯍꯥꯡꯉꯤꯅꯦ꯫" ꯕꯦꯝꯕꯦꯝ ꯃꯔꯩ ꯃꯔꯥ ꯇꯧꯔꯛꯏ꯫ ꯋꯥꯗꯨ ꯇꯥꯕꯤꯌꯨ ꯍꯥꯏꯕꯒꯤ ꯃꯑꯣꯡꯗꯅꯤ꯫ "ꯑꯁ, ꯑꯗꯨ ꯑꯣꯏꯔꯁꯨ ꯂꯩꯖꯈꯤꯕꯅ ꯐꯩ꯫ ꯁꯤꯗ ꯑꯩꯈꯣꯏꯗꯤ ꯍꯣꯡꯉꯛꯄꯁꯨ ꯀꯨꯏꯗ꯭ꯔꯤ, ꯀꯅꯥꯅ ꯀꯔꯤꯅꯣ ꯑꯃꯠꯇꯁꯨ ꯈꯪꯕ ꯅꯠꯇ꯭ꯔꯤ꯫ ꯇꯥꯃꯣ ꯍꯥꯏꯔ ꯑꯣꯐꯤꯁ ꯆꯠꯊꯣꯛꯂꯦ꯫ ꯑꯩ ꯈꯛꯇꯅꯦ, ꯏꯆꯥ ꯁꯦꯟꯅꯕꯁꯦ ꯉꯝꯃꯣꯏꯀꯣ꯫ ꯑꯩꯗꯤ ꯁꯣꯏꯗ꯭ꯔꯤꯉꯩꯗꯅꯦ ꯈꯟꯊꯍꯧꯕꯅ ꯐꯅꯤ ꯈꯜꯂꯤ꯫" ꯍꯔꯤ ꯉꯁꯤ ꯕꯦꯝꯕꯦꯝꯒꯤ ꯃꯑꯣꯡꯗꯨ ꯉꯛꯄ ꯐꯥꯎꯔꯛꯏ꯫ "ꯍꯥꯏ, ꯀꯔꯤꯅꯣꯅꯦ ꯉꯁꯤ ꯅꯪꯅ ꯉꯥꯡꯉꯤ ꯃꯌꯥꯝꯁꯤꯕꯣ? ꯀꯇꯦ, ꯀꯅꯥꯅ ꯀꯔꯤ ꯑꯃꯨꯛ ꯍꯥꯏꯔꯛꯂꯒꯦꯕ?" "ꯑꯣ, ꯀꯅꯥꯁꯨ ꯀꯩꯁꯨ ꯍꯥꯏꯔꯛꯇꯦ꯫ ꯍꯌꯦꯡꯅꯦ ꯏꯍꯦ ꯍꯥꯏꯕꯗꯣ ꯅꯨꯡꯉꯥꯏꯖꯗꯦ ꯍꯥꯏꯔꯗꯤꯅꯦ ꯊꯝꯈꯤꯕꯅ ꯐꯅꯤ꯫ ꯃꯣꯇꯤꯒꯤ ꯃꯤꯠꯌꯦꯡ ꯅꯥꯌꯦꯡꯗꯨ ꯍꯩꯅꯗꯕꯒꯤꯅꯤ ꯑꯗꯨ ꯑꯗꯥ ꯍꯥꯏꯅ ꯄꯥꯎꯊꯣꯛꯇꯨꯅ ꯉꯥꯡꯕꯁꯨ ꯃꯍꯥꯛ ꯄꯥꯝꯂꯝꯗꯦ꯫ ꯑꯗꯨꯒ ꯃꯆꯥꯕꯨꯁꯨ ꯁꯣꯏꯍꯟꯅꯤꯡꯗꯕꯒꯤꯅꯤ꯫" ꯍꯔꯤ ꯆꯥꯛꯇꯨ ꯇꯣꯛꯂꯒ ꯃꯈꯨꯠꯇꯨ ꯁꯦꯡꯅ ꯍꯥꯝꯗꯣꯛꯏ꯫ "ꯋꯥꯗꯣ ꯍꯣꯔꯦꯟ ꯐꯖꯅ ꯈꯟꯅꯔꯕ ꯍꯥꯏꯗꯨꯅꯤ꯫ ꯌꯨꯝꯁꯤ ꯏꯍꯥꯡ ꯍꯥꯡꯒꯅꯤ, ꯑꯗꯨꯅ ꯑꯩ ꯑꯣꯐꯤꯁꯇꯒꯤ ꯃꯤ ꯑꯃ ꯄꯣꯔꯛꯂꯒ ꯁꯤꯗ ꯊꯝꯃꯒꯦ꯫ ꯑꯩꯒ ꯑꯗꯨꯝ ꯊꯕꯛ ꯀꯥꯃꯤꯟꯅꯔꯁꯨ ꯌꯥꯕ ꯀꯣ?" ꯕꯦꯝꯕꯦꯝ ꯃꯗꯨꯃꯗꯤ ꯌꯦꯠꯅꯅꯤꯡꯗ꯭ꯔꯦ꯫ ꯏꯁꯦꯡ ꯁꯦꯡꯅ ꯃꯥꯅ ꯍꯥꯏꯅꯤꯡꯂꯤꯕꯁꯨ ꯋꯥ ꯑꯗꯨꯃꯛꯅꯤ꯫ ꯃꯁꯤꯗ ꯕꯦꯝꯕꯦꯝꯅ, "ꯑꯗꯨꯒꯤꯗꯤ ꯃꯣꯏ ꯇꯥꯃꯣꯅ ꯁꯤꯅ ꯐꯩ ꯍꯥꯏꯕꯗꯣ ꯑꯗꯨꯝ ꯇꯧꯕꯤꯌꯨ꯫ ꯑꯩ ꯀꯔꯤꯁꯨ ꯌꯦꯠꯄ ꯂꯩꯖꯗꯤꯌꯦ꯫" "ꯐꯔꯦ ꯐꯔꯦ, ꯑꯗꯨꯗꯤ ꯉꯁꯤ ꯍꯌꯦꯡꯁꯤꯗ ꯂꯩꯅꯕ ꯑꯩ ꯁꯤꯜꯂꯒꯦ꯫" ꯑꯁꯨꯝꯅ ꯍꯥꯏꯔꯒ ꯍꯔꯤ ꯒꯥꯔꯤ ꯊꯧꯈ꯭ꯔꯦ꯫ ꯃꯣꯇꯤꯗꯤ ꯁꯣꯝꯗ ꯏꯃꯨꯡ ꯑꯗꯨꯕꯨ ꯂꯨꯝ ꯂꯨꯝꯗꯨꯅ ꯌꯦꯡꯖꯕꯅ ꯃꯥꯒꯤ ꯃꯊꯧ ꯑꯣꯏꯔꯦ꯫ ꯑꯗꯨꯒ ꯑꯁꯨꯝꯅ ꯈꯜꯂꯤ, "ꯅꯨꯡꯉꯥꯏ ꯌꯥꯏꯐꯅ ꯄꯥꯟꯕ ꯌꯨꯝꯕꯥꯜ꯫ ꯑꯣ, ꯅꯨꯡꯉꯥꯏꯇꯦꯗ, ꯈꯔ ꯂꯩꯔꯗꯤ ꯀꯥꯡꯈꯣꯡ ꯆꯥꯏꯔꯛꯂꯅꯤ꯫" ꯃꯣꯇꯤ ꯇꯨꯃꯤꯟꯅ ꯂꯨꯝꯗꯨꯅ ꯌꯦꯡꯂꯝꯂꯒ ꯃꯥꯒꯤ ꯃꯊꯧ ꯇꯧꯗꯨꯅ ꯂꯩꯁꯤꯟꯈ꯭ꯔꯦ꯫ ꯃꯊꯪꯒꯤ ꯅꯨꯃꯤꯠꯇ ꯍꯔꯤꯒ ꯑꯣꯐꯤꯁ ꯄꯨꯟꯕ ꯂꯝ ꯈꯔ ꯂꯥꯞꯄ ꯁ꯭ꯇꯥꯐ ꯄꯥꯃꯦꯜ ꯀꯧꯕ ꯅꯨꯄꯥ ꯃꯆꯥ ꯑꯃ ꯌꯨꯝꯗꯨꯗ ꯄꯨꯔꯛꯇꯨꯅ ꯊꯝꯂꯔꯦ꯫ ꯅꯨꯃꯤꯠ ꯑꯗꯨꯒꯤ ꯅꯨꯃꯤꯗꯥꯡꯗ ꯃꯈꯣꯏ ꯍꯔꯥꯎ ꯍꯔꯥꯎꯅ ꯏꯟꯖꯥꯡ ꯑꯍꯥꯎꯕ ꯑꯃ ꯆꯥꯃꯤꯟꯅꯗꯨꯅ ꯇꯨꯝꯕ ꯆꯪꯅꯔꯛꯏ꯫ ꯊꯦꯝꯕꯨꯡꯅ ꯄꯥꯃꯦꯜꯗ ꯃꯥꯅ ꯂꯩꯒꯗꯕ ꯀꯥ ꯑꯗꯨ ꯇꯥꯛꯂꯝꯂꯒ ꯆꯠꯈ꯭ꯔꯦ꯫ "ꯁꯥꯔ, ꯑꯗꯨꯗꯤ ꯒꯨꯗ ꯅꯥꯏꯠ꯫" ꯃꯁꯤꯗ ꯍꯔꯤꯅ ꯅꯣꯛꯐꯦꯠ ꯇꯧꯅ, "ꯍꯣꯏ, ꯍꯣꯏ, ꯒꯨꯗ ꯅꯥꯏꯠ, ꯐꯖ ꯐꯖꯅ ꯇꯨꯝꯃꯨꯀꯣ꯫" ꯑꯁꯤ ꯍꯥꯏꯔꯝꯂꯒ ꯍꯔꯤ ꯆꯠꯈ꯭ꯔꯦ꯫ ꯄꯥꯃꯦꯜ ꯐꯃꯨꯡꯗ ꯀꯥꯈꯠꯇꯨꯅ ꯑꯣꯐꯤꯁꯀꯤ ꯆꯦ ꯆꯥꯡ ꯈꯔ ꯌꯦꯡꯂꯝꯂꯒ ꯊꯦꯡꯉꯦ ꯍꯥꯏꯗꯨꯅ ꯇꯨꯝꯊꯅꯕ ꯇꯧꯔꯛꯏ꯫ ꯃꯇꯝ ꯑꯁꯤ ꯑꯍꯤꯡꯒꯤ ꯄꯨꯡ 1 ꯇꯥꯔꯛꯀꯗꯧꯔꯦ꯫ ꯃꯇꯝ ꯑꯁꯤꯗ ꯄꯥꯃꯦꯜꯅ ꯇꯨꯝꯂꯤꯕ ꯐꯃꯨꯡ ꯑꯗꯨꯒꯤ ꯀꯥꯡꯈ ꯃꯈꯥꯗ ꯀꯅꯥꯒꯨꯝꯕ ꯑꯃꯅ ꯒꯣꯔꯣ ꯒꯣꯔꯣ ꯈꯣꯠꯄꯒꯨꯝ ꯇꯧꯔꯛꯄ ꯑꯗꯨ ꯇꯥꯔꯒ ꯄꯥꯃꯦꯜ ꯃꯃꯤꯠ ꯃꯅꯥ ꯆꯞ ꯌꯨꯡꯗꯨꯅ ꯇꯨꯃꯤꯟꯅ ꯂꯩ꯫ ꯃꯁꯤꯗ ꯒꯣꯔꯣ ꯒꯣꯔꯣ ꯈꯣꯠꯄ ꯑꯗꯨ ꯑꯁꯨꯝ ꯑꯁꯨꯝ ꯍꯦꯟꯖꯤꯜꯂꯛꯂꯦ꯫ ꯄꯤꯛꯅ ꯇꯧꯔꯝꯕ ꯑꯗꯨꯗꯒꯤ ꯃꯈꯣꯜ ꯑꯗꯨ ꯑꯁꯨꯝ ꯑꯁꯨꯝ ꯀꯟꯈꯠꯂꯛꯏ꯫ ꯄꯥꯃꯦꯜꯗꯤ ꯀꯤꯕꯗꯒꯤ ꯇꯨꯝꯊꯕ ꯌꯥꯗꯅ ꯂꯩꯔꯤ꯫ ꯅꯥꯀꯟꯗ ꯂꯩꯔꯤꯕ ꯊꯣꯡꯅꯥꯎꯗꯨꯁꯨ ꯂꯣꯟꯁꯤꯜꯂꯝꯗ꯭ꯔ ꯃꯥꯜꯂꯦ꯫ ꯃꯈꯣꯜ ꯊꯣꯛꯅ ꯅꯨꯡꯁꯤꯠꯅ ꯍꯥꯏꯔꯛꯄꯗ ꯃꯈꯣꯜ ꯊꯣꯔꯛꯏ꯫ ꯃꯁꯤꯗ ꯄꯥꯃꯦꯜꯅ, "ꯑꯁ, ꯑꯩꯗꯤ ꯊꯣꯡꯅꯥꯎꯁꯤꯗꯤ ꯂꯣꯟꯁꯤꯜꯂꯝꯗ꯭ꯔꯕ ꯃꯥꯜꯂꯦꯗꯅ꯫ ꯑꯣꯟꯊꯣꯛꯄꯒꯤ ꯗꯥꯎ ꯍꯥꯏꯕꯗꯨꯅꯤꯍꯦ꯫" ꯃꯁꯤ ꯍꯥꯏꯔꯒ ꯐꯃꯨꯡꯗꯒꯤ ꯀꯨꯝꯊꯒꯦ ꯇꯧꯕꯒ ꯃꯥꯅ ꯍꯤꯞꯂꯤꯕ ꯐꯃꯨꯡ ꯑꯗꯨ ꯃꯈꯣꯜ ꯊꯣꯛꯅ ꯅꯣꯝꯂꯛꯄꯒꯨꯝ ꯇꯧꯔꯛꯏ꯫ ꯍꯟꯗꯛꯀꯤꯁꯤꯗꯤ ꯁꯞꯇ꯭ꯔ ꯑꯃꯒ ꯌꯥꯎꯅ ꯀꯟꯅ ꯍꯦꯛꯇ ꯅꯣꯝꯂꯛꯄ ꯑꯗꯨꯗ ꯄꯥꯃꯦꯜ ꯂꯥꯎꯕꯁꯨ ꯉꯝꯗ ꯐꯩꯖꯨꯞ ꯃꯅꯨꯡꯗ ꯆꯪꯁꯤꯟꯗꯨꯅ ꯃꯃꯥꯏ ꯈꯨꯝꯖꯤꯜꯂꯤ꯫ ꯃꯍꯥꯛꯅ ꯑꯁꯨꯝꯅ ꯐꯩꯖꯨꯞ ꯆꯤꯡꯈꯠꯂꯒ ꯂꯣꯠꯄꯣꯏ ꯂꯨꯝꯕꯣꯏ ꯇꯧꯔꯤꯉꯩ ꯃꯈꯣꯜꯗꯨ ꯂꯦꯞꯈ꯭ꯔꯦ꯫ ꯊꯣꯡ ꯊꯣꯡꯅꯥꯎ ꯇꯨꯃꯤꯟ ꯇꯨꯃꯤꯟ ꯂꯩꯈ꯭ꯔꯦ꯫ ꯐꯃꯨꯡ ꯑꯗꯨꯁꯨ ꯍꯥꯟꯅꯒꯤ ꯃꯇꯧꯒꯨꯝ ꯀꯩꯁꯨ ꯇꯧꯈꯤꯗ꯭ꯔꯦ꯫ ꯑꯗꯨꯕꯨ ꯈꯣꯡꯌꯥꯔꯣꯝꯗꯒꯤ ꯐꯩꯖꯨꯞꯇꯨ ꯃꯤ ꯑꯃꯒꯤ ꯃꯈꯨꯠꯅ ꯇꯞꯅ ꯇꯞꯅ ꯆꯤꯡꯊꯕꯒꯨꯝ ꯇꯧꯔꯛꯏ꯫ ꯃꯁꯤꯗ ꯄꯥꯃꯦꯜꯅ ꯀꯤꯅ ꯀꯤꯅ "ꯀꯅꯥꯅꯣꯅꯦ?" ꯍꯥꯏꯗꯨꯅ ꯇꯞꯅ ꯌꯦꯡꯂꯨꯕꯗ, ꯇꯧꯔꯤꯕ ꯑꯗꯨ ꯎꯔꯒ ꯄꯥꯃꯦꯜ "ꯏꯃꯥ!" ꯍꯥꯏꯔꯒ ꯈꯪꯂꯥꯎ ꯂꯥꯎꯔꯛꯏ꯫ ꯄꯥꯃꯦꯜꯅ ꯀꯟꯅ ꯂꯥꯎꯔꯛꯄ ꯑꯗꯨꯗ ꯍꯔꯤ, ꯕꯦꯝꯕꯦꯝ ꯑꯅꯤꯗꯨ ꯄꯥꯈꯠꯅ ꯆꯦꯟꯁꯤꯜꯂꯛꯏ, ꯑꯗꯨꯒ ꯃꯩ ꯑꯗꯨ ꯊꯨꯅ ꯊꯥꯜꯂꯒ ꯀꯥ ꯑꯗꯨ ꯉꯥꯜꯍꯜꯂꯤ꯫ "ꯏꯕꯨꯡꯉꯣ, ꯀꯩꯗꯧꯔꯦ? ꯁꯦ, ꯃꯤꯠꯇꯨ ꯑꯝꯇ ꯁꯤꯡꯉꯨꯁꯦ꯫" ꯄꯥꯃꯦꯜ ꯃꯃꯥꯏ ꯃꯃꯤꯠꯇꯨ ꯀꯤꯕꯒꯤ ꯍꯨꯃꯥꯡ ꯑꯅꯞꯄꯤ ꯀꯥꯡꯂꯗꯨꯅ ꯍꯥꯏꯔꯛꯏ, "ꯁꯥꯔ, ꯀꯩꯅꯣꯝꯃ ꯂꯩꯔꯦ꯫" ꯍꯔꯤꯗꯨ ꯏꯉꯛ ꯉꯛꯅ ꯄꯥꯃꯦꯜꯅ ꯀꯥꯡꯈꯗ ꯃꯈꯨꯠ ꯊꯤꯜꯂꯤꯕ ꯑꯗꯨꯗ ꯑꯣꯟꯁꯤꯜꯂꯒ ꯌꯦꯡꯉꯤ꯫ ꯃꯈꯣꯡꯗꯨ ꯇꯞꯅ ꯇꯞꯅ ꯊꯥꯡꯂꯒ ꯈꯣꯡꯌꯥꯔꯣꯝꯗ ꯑꯁꯨꯝ ꯂꯥꯛꯏ꯫ "ꯑꯦ, ꯀꯩꯁꯨ ꯂꯩꯇꯦꯅꯦ꯫ ꯄꯥꯃꯦꯜ, ꯅꯪꯕꯨ ꯃꯪꯍꯥꯗ ꯀꯔꯤ ꯎꯔꯕꯒꯦ?" ꯄꯥꯃꯦꯜ ꯃꯃꯥꯏꯗꯨ ꯑꯃꯨꯛꯇꯪ ꯁꯠ ꯂꯥꯎꯅ ꯅꯥꯟꯊꯔꯒ ꯍꯨꯃꯥꯡꯗꯨ ꯇꯩꯊꯣꯛꯆꯩ꯫ ꯃꯔꯩ ꯏꯇꯠ ꯇꯠꯅ, "ꯁꯥꯔ, ꯑꯩ ꯃꯁꯦꯟ ꯃꯅꯥꯎ ꯑꯣꯏꯅ ꯎꯔꯨꯔ ꯃꯥꯜꯂꯦ, ꯁꯥꯔ꯫" ꯏꯆꯝ ꯆꯝꯅ ꯒ꯭ꯌꯥꯟ ꯇꯥꯅ ꯍꯥꯏꯗꯣꯔꯛꯄ ꯋꯥꯗꯨꯗ ꯃꯇꯩ ꯃꯅꯥꯎ ꯑꯅꯤꯗꯨꯁꯨ ꯊꯣꯏꯅ ꯍꯦꯟꯅ ꯆꯤꯡꯅꯅꯤꯡꯉꯥꯏꯗꯤ ꯂꯩꯇ꯭ꯔꯦ꯫ ꯃꯁꯤꯗꯒꯤ ꯕꯦꯝꯕꯦꯝꯅ ꯐꯩꯖꯨꯞꯇꯨ ꯍꯥꯏꯐꯦꯠ ꯁꯦꯝꯖꯤꯟꯕꯤꯔꯝꯂꯒ ꯇꯞꯅ ꯍꯥꯏꯔꯛꯏ, "ꯑꯍꯥꯟꯕ ꯂꯥꯛꯄꯒꯤ ꯐꯃꯨꯡ ꯑꯣꯟꯅꯕꯁꯤꯗ ꯃꯪꯍꯥꯗ ꯀꯩ ꯀꯩꯅꯣ ꯎꯔꯤ ꯑꯣꯏꯔꯝꯒꯅꯤ, ꯄꯥꯈꯠꯀꯅꯨꯀꯣ꯫" ꯃꯇꯝ ꯑꯁꯤꯗ ꯍꯔꯤꯅ ꯕꯦꯝꯕꯦꯝꯗ ꯑꯣꯟꯁꯤꯜꯂꯒ, "ꯑꯗꯨꯗꯤ ꯑꯃꯨꯛ ꯆꯠꯅꯅꯕ ꯇꯧꯔꯁꯤꯔ ꯃꯃꯥ? ꯃꯥꯁꯨ ꯇꯨꯝꯖꯍꯧꯔꯁꯅꯨ꯫" ꯃꯁꯤꯗꯒꯤ ꯕꯦꯝꯕꯦꯝꯅ ꯍꯣꯏ ꯍꯥꯏꯗꯨꯅ ꯑꯅꯤꯗꯨ ꯀꯥ ꯑꯗꯨꯗꯒꯤ ꯃꯩꯗꯨ ꯃꯨꯠꯊꯠꯂꯝꯂꯒ ꯊꯣꯛꯈ꯭ꯔꯦ꯫ ꯄꯥꯃꯦꯜ ꯃꯈꯣꯏ ꯑꯅꯤꯅ ꯆꯠꯈꯤꯕꯗꯨ ꯃꯨꯟꯅ ꯌꯦꯡꯗꯨꯅ ꯂꯩꯍꯧꯏ꯫ ꯃꯈꯣꯏ ꯑꯅꯤꯒꯤ ꯃꯇꯨꯡꯗ ꯑꯃꯨꯕ ꯑꯃ ꯏꯟꯅꯗꯨꯅ ꯆꯠꯈꯤꯕ ꯑꯗꯨ ꯎꯕꯗ ꯄꯥꯃꯦꯜ ꯃꯃꯤꯠ ꯂꯥꯎꯊꯣꯛꯂꯒ ꯇꯨꯝꯗꯨꯅ ꯂꯩꯍꯧꯔꯦ꯫ ꯊꯣꯛꯈ꯭ꯔꯤꯕ ꯊꯧꯗꯣꯛꯇꯨꯅ ꯇꯨꯝꯕꯁꯨ ꯌꯥꯗ ꯌꯥꯝꯅ ꯋꯥꯅ ꯑꯍꯤꯡꯗꯨꯃ ꯂꯦꯜꯂꯦ꯫ ꯅꯣꯡꯉꯥꯜꯂꯝꯗꯥꯏꯅꯤ꯫ ꯃꯣꯇꯤ ꯃꯥꯒꯤ ꯂꯥꯏ ꯁꯥꯟꯅꯕ ꯍꯧꯔꯛꯄ ꯃꯇꯝꯅꯤ꯫ ꯀꯨꯏꯗ꯭ꯔꯤ ꯃꯥꯅ ꯂꯥꯏꯒ ꯁꯝꯗꯥꯏꯅꯔꯛꯄ꯫ ꯏꯆꯝ ꯆꯝꯅ ꯃꯥꯏꯕꯤ ꯑꯃ ꯑꯣꯏꯔꯝꯕꯗꯒꯤ ꯄꯣꯠꯁꯦꯝ ꯖꯥꯗꯨꯅꯆꯤꯡꯕ ꯃꯤꯒꯤ ꯀꯌꯥ ꯇꯧꯈꯤ꯫ ꯑꯗꯨꯒ ꯂꯥꯏ ꯀꯧꯗꯨꯅ ꯑꯍꯤꯡ ꯑꯊꯦꯡꯕꯗ ꯂꯥꯏ ꯁꯥꯟꯅꯕ ꯍꯧꯔꯛꯈꯤꯕꯅꯤ꯫ ꯃꯣꯇꯤ ꯌꯦꯅꯈꯥꯗꯨꯗ ꯐꯝꯃꯤ꯫ ꯅꯥꯀꯟꯗ ꯍꯧꯔꯤꯕ ꯂꯦꯡꯗꯧ ꯄꯥꯝꯕꯤꯁꯤꯡ ꯑꯗꯨ ꯅꯨꯡꯁꯤꯠꯅ ꯁꯤꯠꯂꯛꯄꯗꯨꯗ ꯂꯦꯡ ꯂꯦꯡ ꯆꯠꯂꯗꯨꯅ ꯂꯩꯔꯤ꯫ ꯃꯁꯤꯗꯒꯤ ꯃꯣꯇꯤꯅ, ꯌꯥꯡꯀꯣꯛꯇ ꯑꯣꯟꯁꯤꯜꯂꯒ ꯈꯨꯕꯥꯛ ꯇꯞꯅ ꯈꯨꯔꯒ, "ꯂꯥꯛꯑꯣ, ꯂꯥꯛꯑꯣ, ꯁꯤꯗ ꯂꯥꯛꯑꯣ, ꯅꯪꯅ ꯁꯥꯟꯅꯅꯤꯡꯕ ꯃꯑꯣꯡꯗ ꯁꯥꯟꯅꯔꯨ ꯂꯥꯛꯑꯣ"꯫ ꯑꯁꯨꯝꯅ ꯂꯥꯏꯁꯣꯟ ꯑꯃ ꯁꯣꯟꯕꯒ ꯂꯣꯏꯅꯅ ꯀꯧꯔꯛꯏ꯫ ꯃꯇꯝ ꯑꯗꯨꯗ ꯃꯈꯣꯜ ꯑꯃꯈꯛꯀ ꯂꯣꯏꯅꯅ ꯉꯔꯪ ꯉꯔꯪ ꯉꯪꯕꯗꯧꯅ ꯇꯧꯔꯒ ꯊꯋꯥꯏ ꯑꯃꯈꯛ ꯂꯥꯛꯇꯨꯅ ꯌꯥꯡꯀꯣꯛ ꯃꯊꯛꯇ ꯑꯀꯤꯕ ꯐꯤꯕꯝ ꯑꯃꯒ ꯂꯣꯏꯅꯅ ꯃꯑꯣꯡ ꯀꯥꯏꯅ ꯈꯣꯡꯒ꯭ꯔꯥꯏ ꯆꯜꯂꯒ ꯂꯩꯈ꯭ꯔꯦ꯫ ꯃꯣꯇꯤ ꯃꯗꯨ ꯎꯕꯗ ꯅꯣꯛꯏ, ꯑꯗꯨꯒ ꯍꯥꯏꯔꯛꯏ, "ꯀꯔꯤ ꯄꯥꯝꯃꯤ ꯍꯥꯏꯌꯨꯗꯅ?" ꯊꯋꯥꯏꯗꯨ ꯃꯃꯥꯏ ꯅꯣꯝꯈꯠꯂꯛꯇ꯭ꯔꯤ꯫ ꯃꯥꯒꯤ ꯊꯣꯛꯄ ꯃꯁꯝ ꯑꯗꯨ ꯃꯃꯥꯡꯗ ꯊꯥꯗꯗꯨꯅ ꯆꯨꯝꯗ꯭ꯔꯤꯡ ꯑꯗꯨꯝ ꯐꯝꯃꯤ, ꯑꯗꯨꯒ ꯑꯁꯨꯝꯅ ꯁꯣꯜꯂꯤ, "ꯏ ꯊꯛꯀꯦ, ꯏ ꯊꯛꯀꯦ!" ꯃꯣꯇꯤꯅ ꯅꯥꯀꯟꯗ ꯂꯩꯔꯤꯕ ꯊꯥꯡꯗꯨꯅ ꯃꯥ ꯃꯁꯥꯒꯤ ꯃꯈꯨꯠꯇ ꯈꯤꯇꯪ ꯂꯦꯟꯊꯠꯂꯒ ꯏ ꯃꯔꯤꯛ ꯈꯔ ꯇꯥꯍꯜꯂꯤ꯫ ꯊꯋꯥꯏꯗꯨ ꯍꯔꯥꯎꯅ ꯏꯗꯨ ꯊꯛꯂꯤ꯫ ꯃꯁꯤꯒꯤ ꯃꯇꯨꯡ ꯃꯣꯇꯤꯅ ꯍꯥꯏꯔꯛꯏ, "ꯑꯩ ꯅꯉꯣꯟꯗ ꯁꯤꯟꯊꯥ ꯈꯔ ꯄꯥꯡꯅꯅꯕ ꯍꯥꯏꯒꯦ, ꯅꯪ ꯃꯗꯨ ꯌꯥꯕ ꯉꯝꯒꯗ꯭ꯔꯥ?" ꯃꯁꯤꯗ ꯊꯋꯥꯏ ꯑꯗꯨꯅ ꯍꯥꯏꯔꯛꯏ, "ꯍꯥꯏꯌꯨ, ꯅꯪꯅ ꯇꯧꯍꯟꯅꯤꯡꯂꯤꯕ ꯊꯕꯛ ꯈꯨꯗꯤꯡꯃꯛ ꯑꯩꯅ ꯂꯣꯏꯅ ꯇꯧꯒꯦ꯫" ꯃꯣꯇꯤ ꯊꯃꯣꯏ ꯄꯦꯟꯅ ꯅꯣꯛꯆꯩ꯫ "ꯑꯗꯨꯅꯤꯗꯅ ꯑꯩꯅ ꯍꯥꯏꯍꯟꯅꯤꯡꯕꯁꯨ ꯃꯗꯨꯃꯛꯅꯤ꯫" ꯊꯋꯥꯏꯗꯨꯅ, "ꯍꯥꯏꯔꯣ, ꯀꯩꯗꯧ ꯍꯥꯏꯕꯅꯣ ꯑꯩ?" ꯃꯣꯇꯤ ꯌꯥꯝꯅ ꯇꯞꯅ ꯑꯀꯣꯏꯕꯗꯨ ꯌꯦꯡꯉꯤ꯫ ꯀꯅꯥꯁꯨ ꯂꯩꯇ꯭ꯔꯦ, ꯀꯅꯥꯁꯨ ꯃꯥꯅ ꯇꯧꯔꯤꯕ ꯊꯕꯛꯇꯨ ꯎꯗ꯭ꯔꯦ꯫ ꯃꯁꯤꯗꯒꯤ ꯇꯞꯅ ꯍꯥꯏꯔꯛꯏ, "ꯊꯪꯅꯕꯒꯤ ꯁꯤꯈꯤꯕ ꯑꯉꯥꯡ ꯅꯨꯄꯤ ꯃꯆꯥ ꯑꯗꯨ ꯃꯍꯥꯛꯀꯤ ꯊꯋꯥꯏꯗꯨ ꯍꯜꯂꯛꯀꯗꯧꯕ ꯃꯥꯜꯂꯤ꯫ ꯅꯪꯅ ꯈꯔ ꯁꯦꯟꯅꯧ꯫ ꯃꯥꯕꯨ ꯃꯤꯔꯝꯂꯦꯟ ꯑꯁꯤꯗ ꯇꯤꯜꯂꯛꯄ ꯌꯥꯗꯅꯕ ꯅꯪꯅ ꯁꯦꯟꯅꯒꯗꯕꯅꯤ꯫ ꯃꯁꯤꯒꯤ ꯊꯕꯛ ꯄꯨꯝꯅꯃꯛ ꯅꯪꯉꯣꯟꯗ ꯂꯣꯏꯅ ꯁꯤꯟꯅꯔꯕꯅꯤ꯫" ꯊꯋꯥꯏꯗꯨ ꯅꯣꯛꯏ꯫ "ꯑꯦ, ꯑꯗꯨꯒꯤ ꯋꯥ ꯑꯣꯏꯔꯦ꯫ ꯀꯩꯁꯨ ꯂꯩꯇꯕ ꯋꯥꯅꯤꯗ꯫ ꯍꯣꯏ, ꯍꯣꯏ, ꯑꯩꯅ ꯂꯣꯏꯅ ꯁꯤꯜꯂꯒꯦ꯫ ꯑꯗꯣ ꯃꯇꯧ ꯀꯔꯝꯅꯗꯤ ꯅꯪꯅ ꯈꯪꯉꯤꯕ?" ꯈꯥꯡ ꯄꯥꯝꯕꯤ ꯑꯃꯈꯛ ꯍꯧꯔꯤꯕ ꯑꯗꯨꯒꯤ ꯅꯥꯀꯟꯗ ꯃꯣꯇꯤꯅ ꯃꯈꯨꯠ ꯊꯤꯜꯂꯤ꯫ "ꯇꯨ, ꯑꯁꯤꯗ ꯃꯥꯒꯤ ꯅꯤꯡꯉꯝꯍꯧꯗ꯭ꯔꯕ ꯊꯋꯥꯏꯅ ꯀꯞꯇꯨꯅ ꯂꯩꯕꯒꯤ ꯃꯃꯤ ꯑꯩꯉꯣꯟꯗ ꯐꯥꯎꯔꯤ꯫ ꯁꯣꯏꯗꯅ ꯃꯥ ꯍꯜꯂꯛꯀꯅꯤ꯫ ꯑꯩꯒꯤ ꯊꯥꯖꯕꯅꯤ ꯃꯁꯤ꯫" ꯃꯁꯤꯗ ꯊꯋꯥꯏ ꯑꯗꯨꯅ, "ꯐꯩ, ꯐꯩ, ꯑꯗꯨꯗꯤ ꯑꯁ꯭ꯋꯥꯏ ꯃꯅꯥꯛꯁꯤꯗ ꯑꯩꯁꯨ ꯂꯩꯔꯒꯦ꯫ ꯑꯇꯩ ꯀꯔꯤ ꯂꯩꯔꯤ? ꯍꯥꯏꯔꯤꯉꯩꯗ ꯑꯄꯥꯝꯕꯗꯨ ꯂꯣꯏꯅ ꯍꯥꯏꯍꯧꯔꯣ꯫" ꯃꯣꯇꯤ ꯋꯥꯈꯜ ꯈꯜꯂꯤ, ꯀꯔꯤ ꯑꯍꯦꯟꯕ ꯇꯧꯒꯗꯕ ꯃꯊꯧ ꯂꯩꯔꯤ ꯍꯥꯏꯅ꯫ ꯀꯣꯟꯅꯊꯪꯗ ꯋꯥꯈꯜ ꯑꯃ ꯂꯥꯛꯂꯦ꯫ ꯌꯨꯝ ꯑꯅꯧꯕꯁꯦ ꯑꯁꯤ ꯑꯩꯒꯤ ꯊꯕꯛ ꯊꯧꯔꯝꯗ ꯌꯥꯝꯅ ꯌꯦꯠꯀꯗꯧꯔꯤ꯫ ꯃꯁꯤꯗ ꯊꯋꯥꯏ ꯑꯗꯨꯅ ꯍꯥꯏꯔꯛꯏ, "ꯑꯦ, ꯅꯪꯒꯤ ꯊꯕꯛ ꯊꯧꯔꯝꯗ ꯌꯦꯠꯂꯤ ꯍꯥꯏꯕ? ꯑꯗꯨꯗꯤ ꯀꯔꯝꯅ?" ꯃꯣꯇꯤꯅ ꯑꯃꯨꯛ, "ꯃꯈꯣꯏꯅ ꯑꯩꯒ ꯌꯨꯝ ꯊꯪꯅꯗꯨꯅ ꯂꯩꯁꯜꯂꯦ꯫ ꯑꯩꯅ ꯀꯔꯤ ꯇꯧꯔꯤ, ꯀꯔꯤ ꯆꯥꯔꯤ, ꯃꯣꯏꯗꯤ ꯂꯣꯏꯅ ꯎꯔꯝꯕ ꯌꯥꯏ꯫ ꯑꯗꯨꯅ ꯑꯩꯅ ꯄꯥꯡꯊꯣꯛꯀꯦ ꯈꯜꯂꯤꯕ ꯊꯕꯛꯁꯤꯡꯁꯤꯗ ꯌꯥꯝꯅ ꯌꯦꯠꯄ ꯍꯥꯏꯗꯨ ꯑꯣꯏꯒꯗꯧꯔꯤ꯫" ꯋꯥꯐꯝ ꯑꯁꯤ ꯇꯥꯕꯗ ꯊꯋꯥꯏ ꯑꯗꯨ ꯁꯥꯎꯒꯠꯂꯛꯏ꯫ ꯃꯥꯒꯤ ꯃꯄꯨꯗ ꯑꯗꯨꯝꯅ ꯑꯌꯦꯠ ꯑꯄꯟ ꯑꯣꯏꯔꯛꯀꯗꯕ ꯑꯣꯏꯔꯗꯤ ꯃꯥ ꯁꯦꯡꯅ ꯁꯥꯎꯅꯤꯡꯕ ꯄꯣꯛꯏ꯫ ꯃꯁꯤꯗꯒꯤ ꯊꯋꯥꯏ ꯑꯗꯨꯅ ꯍꯥꯏꯔꯛꯏ, "ꯏꯃꯨꯡꯁꯤꯗ ꯑꯩ ꯆꯪꯕ ꯌꯥꯗꯦ, ꯃꯔꯝꯗꯤ ꯏꯃꯨꯡꯁꯤꯗꯁꯨ ꯀꯔꯤꯒꯨꯝꯕ ꯈꯔ ꯂꯩꯔꯦ ꯍꯥꯏꯕꯁꯤ ꯑꯩ ꯈꯪꯏ꯫" ꯊꯋꯥꯏꯗꯨꯅ ꯋꯥꯔꯧꯅ ꯈꯨꯝꯗꯣꯔꯛꯄ ꯑꯗꯨꯗ ꯃꯣꯇꯤ ꯁꯥꯎꯅ ꯑꯃꯗꯤ ꯉꯛꯅ, "ꯀꯩꯗꯧꯔꯕ? ꯀꯅꯥꯒꯤ ꯄꯣꯠꯁꯛꯅꯣ ꯂꯩꯔꯤꯁꯦ?" ꯊꯋꯥꯏ ꯑꯗꯨꯅ ꯑꯃꯨꯛ, "ꯀꯅꯥꯒꯨꯝꯕ ꯀꯅꯥꯒꯨꯝꯕꯤ ꯈꯔꯒꯤ ꯊꯋꯥꯏꯅ ꯏꯃꯨꯡꯁꯤꯗ ꯂꯩꯔꯦ, ꯑꯗꯨꯅ ꯑꯩꯅ ꯃꯈꯣꯏꯗ ꯆꯪꯕꯒꯤ ꯑꯌꯥꯕꯗꯨ ꯊꯋꯥꯏꯁꯤꯡ ꯑꯗꯨꯅ ꯄꯤꯗ꯭ꯔꯦ꯫" ꯃꯣꯇꯤ ꯈꯨꯇꯨꯝꯁꯤꯡꯅ, "ꯑꯗꯨꯗꯤ ꯑꯩꯅ ꯁꯤꯜꯂꯤꯕ ꯃꯌꯥꯝꯁꯤꯗꯤ ꯂꯣꯏꯅ ꯀꯥꯏꯕꯒꯤ ꯐꯤꯕꯝꯅꯤꯅꯦ꯫" ꯊꯋꯥꯏꯗꯨꯅ ꯊꯨꯅ ꯈꯨꯝꯃꯛꯏ, "ꯑꯗꯨꯃꯛꯅ ꯃꯈꯣꯏꯒꯤ ꯏꯃꯨꯡ ꯉꯥꯛ ꯁꯦꯟꯗꯨꯅ ꯂꯩꯒꯗꯕ ꯅꯠꯇꯦ꯫ ꯃꯈꯣꯏꯒꯤ ꯏꯃꯨꯡ ꯅꯣꯡꯃ ꯅꯣꯡꯃꯒꯤ ꯑꯋꯥꯕ ꯇꯥꯔꯛꯂꯒꯅꯤ, ꯂꯩꯇ ꯂꯥꯏꯔꯕ ꯑꯣꯏꯔꯛꯀꯅꯤ, ꯌꯥꯝꯅ ꯐꯤꯕꯝ ꯆꯥꯗ꯭ꯔꯕ ꯏꯃꯨꯡ ꯑꯃ ꯑꯣꯏꯔꯛꯀꯅꯤ꯫" ꯃꯣꯇꯤ ꯃꯗꯨ ꯇꯥꯕꯗ ꯈꯪꯍꯧꯗꯅ ꯅꯣꯛꯂꯛꯏ꯫ "ꯄꯦꯜꯂꯦ, ꯄꯦꯜꯂꯦ, ꯑꯁꯨꯛ ꯌꯥꯝꯅ ꯅꯨꯡꯉꯥꯏꯕ ꯄꯥꯎ ꯀꯗꯥꯏꯗꯒꯤ ꯇꯥꯔꯨꯅꯤ? ꯐꯔꯦ, ꯅꯪꯒꯤꯁꯨ ꯃꯇꯝ ꯂꯣꯏꯔꯦ꯫ ꯍꯌꯦꯡ ꯑꯃꯨꯛ ꯄꯨꯡꯐꯝ ꯑꯁꯤꯃꯛꯇꯗ ꯊꯦꯡꯅꯁꯤ꯫ ꯅꯪꯁꯨ ꯅꯍꯟꯐꯝꯗ ꯍꯜꯂꯣ꯫" ꯑꯁꯨꯝꯅ ꯊꯋꯥꯏꯗꯨ ꯃꯣꯇꯤꯒ ꯀꯥꯏꯗꯔꯦ꯫ ꯃꯣꯇꯤ ꯊꯋꯥꯏ ꯅꯨꯡꯉꯥꯏꯅ ꯃꯃꯥꯏ ꯑꯣꯟꯁꯤꯜꯂꯛꯄꯗ ꯃꯤ ꯑꯃ ꯂꯦꯞꯄꯒ ꯂꯩꯔꯝꯕꯗꯨ ꯎꯕꯗ ꯁ꯭ꯋꯥꯏ ꯂꯥꯎꯏ꯫ "ꯍꯦ, ꯀꯅꯥꯅꯣ? ꯑꯗ ꯂꯦꯞꯄꯤꯗꯣ ꯀꯅꯥꯅꯣ?" ꯑꯃꯝꯕ ꯃꯔꯛꯇꯨꯗꯒꯤ ꯈꯝꯕꯅ, "ꯀꯩꯅꯣ ꯅꯨꯄꯤ, ꯅꯪꯅ ꯇꯧꯔꯤꯁꯦ?" ꯃꯄꯨꯔꯣꯏꯕ ꯑꯣꯏꯔꯝꯕꯗꯨꯗ ꯁꯣꯔ ꯆꯠꯅꯤꯡ ꯇꯥꯅ ꯍꯣꯟꯗꯣꯛꯂꯗꯨꯅ ꯃꯣꯇꯤ ꯒꯝ ꯒꯝ ꯏꯃꯨꯡꯗ ꯆꯪꯈꯤꯒꯦ ꯇꯧꯕꯒ ꯈꯝꯕꯅ, "ꯑꯃꯨꯛꯇ ꯉꯥꯏꯈꯣ ꯅꯪ, ꯀꯔꯤꯅꯣꯕ ꯅꯪꯅ ꯇꯧꯔꯤꯕ ꯃꯌꯥꯝꯁꯦ?" "ꯑꯩ ꯀꯩꯗꯧꯔꯒꯦ?" "ꯑꯦꯁ, ꯑꯩ ꯀꯩꯗꯧꯔꯒꯦ ꯀꯥꯏꯅ? ꯑꯁꯨꯛ ꯐꯠꯇꯕ ꯂꯤꯆꯠ ꯑꯃ ꯅꯪꯅ ꯆꯠꯂꯝꯒꯅꯤ ꯍꯥꯏꯕꯁꯦ ꯑꯩꯗꯤ ꯃꯪꯗ ꯐꯥꯎ ꯃꯪꯂꯨꯗꯦ꯫" ꯃꯣꯇꯤꯅ ꯁꯥꯎꯅ ꯈꯨꯝꯃꯛꯏ, "ꯑꯩꯅ ꯇꯧꯔꯤꯁꯦ ꯄꯨꯝꯅꯃꯛꯀꯤ ꯐꯅꯕꯅꯦ꯫ ꯃꯣꯏ ꯕꯕꯥꯅ ꯀꯔꯤ ꯈꯪꯗꯅ ꯉꯥꯡꯒ ꯁꯥꯔꯤꯅꯣ?" ꯈꯝꯕ ꯁꯥꯎꯅ, ꯀꯔꯤ? ꯑꯩꯈꯣꯏꯒꯤ ꯀꯔꯤ ꯀꯥꯟꯅꯕ? ꯍꯥ? ꯍꯣ, ꯂꯩ, ꯂꯩ, ꯌꯥꯝꯅ ꯂꯩꯈ꯭ꯔꯖꯥꯠꯅꯤ꯫ ꯀꯣꯟꯅ ꯈꯪꯕꯤꯔꯣ꯫ ꯊꯕꯛ ꯃꯥꯏ ꯄꯥꯛꯇ꯭ꯔꯤꯉꯩ ꯑꯩ ꯍꯥꯏꯗꯣꯛꯆꯈꯤꯔꯣꯏ꯫ ꯍꯌꯦꯡ ꯃꯍꯩ ꯌꯥꯜꯂꯕ, ꯃꯍꯩ ꯆꯥꯔꯕ ꯃꯇꯝꯗꯗ ꯁꯣꯏꯗꯅ ꯍꯥꯏꯗꯣꯛꯆꯒꯦ꯫" ꯑꯁꯤ ꯍꯥꯏꯔꯒ ꯊꯨꯅ ꯐꯃꯨꯡ ꯀꯥꯈ꯭ꯔꯦ꯫ ꯈꯝꯕ ꯃꯅꯤꯡꯂꯣꯝꯗ ꯌꯦꯡꯗꯨꯅ ꯂꯦꯞꯄꯤ, ꯑꯗꯨꯒ ꯑꯁꯨꯝꯅ ꯃꯆꯤꯟꯗ ꯁꯣꯜꯂꯤ, "ꯀꯅꯥ ꯀꯅꯥ ꯂꯩꯔꯤꯕꯖꯥꯠꯅꯣꯅꯦ? ꯑꯐꯕ ꯊꯕꯛꯇꯤ ꯅꯠꯇꯦꯅꯦ ꯃꯥꯅ ꯇꯧꯔꯤꯕꯁꯤꯗꯤ꯫ ꯀꯝꯗꯧꯅꯤ ꯁꯤꯗꯤ?" ꯃꯅꯤꯡ ꯃꯌꯥ ꯈꯔ ꯌꯦꯡꯂꯝꯂꯒ ꯈꯝꯕꯁꯨ ꯇꯨꯃꯤꯟꯅ ꯏꯃꯨꯡꯗ ꯆꯪꯂꯛꯂꯦ꯫ ꯑꯁꯨꯝꯅ ꯃꯇꯝꯗꯨ ꯍꯧꯈ꯭ꯔꯦ꯫ ꯄꯥꯃꯦꯜꯗꯨ ꯌꯥꯍꯧ ꯈꯔ ꯊꯦꯡꯅ ꯍꯧꯒꯠꯂꯛꯏ꯫ ꯅꯨꯃꯤꯠ ꯊꯣꯛꯂꯒ ꯂꯩꯔꯝꯕꯗꯨ ꯎꯕꯗ, "ꯑꯦ, ꯏꯇꯩꯃ, ꯊꯦꯡꯉꯗꯤ ꯑꯩꯗꯤ ꯍꯧꯗꯣꯛꯄꯤꯔꯛꯎ ꯌꯥꯗ꯭ꯔꯣ?" ꯕꯦꯝꯕꯦꯝ ꯃꯥꯡꯒꯣꯟꯗ ꯏꯟꯁꯥꯡ ꯃꯜꯂꯤ꯫ ꯄꯥꯃꯦꯜꯅ ꯍꯥꯏꯔꯛꯄ ꯑꯗꯨꯗ ꯕꯦꯝꯕꯦꯝꯅ ꯑꯃꯨꯛ, "ꯅꯪ ꯉꯔꯥꯡ ꯇꯧꯈꯤꯕ ꯃꯇꯧꯗꯨꯗ ꯉꯥꯏꯍꯥꯛ ꯇꯨꯝꯖꯔꯁꯅꯨ ꯈꯟꯗꯅ ꯍꯧꯗꯣꯛꯇ꯭ꯔꯕꯅꯦ꯫" ꯑꯁꯨꯝꯅ ꯍꯥꯏꯅꯗꯨꯅ ꯄꯥꯃꯦꯜ ꯏꯃꯨꯡꯗ ꯆꯪꯂꯛꯂꯦ꯫ ꯃꯁꯤꯒꯤ ꯃꯇꯨꯡ ꯄꯥꯃꯦꯜ ꯑꯣꯐꯤꯁ ꯆꯠꯅꯅꯕ ꯁꯦꯝ ꯁꯥꯕ ꯂꯣꯏꯁꯤꯟꯈ꯭ꯔꯦ꯫ ꯍꯔꯤꯁꯨ ꯀꯟꯅ ꯂꯣꯏꯁꯤꯜꯂꯤ꯫ ꯑꯁꯨꯝꯅ ꯃꯈꯣꯏ ꯆꯠꯈ꯭ꯔꯕ ꯃꯇꯨꯡ ꯕꯦꯝꯕꯦꯝ ꯈꯛꯇ ꯌꯨꯝ ꯑꯗꯨꯗ ꯃꯊꯟꯇ ꯂꯩꯍꯧꯔꯦ꯫ ꯅꯨꯡꯊꯤꯜ ꯃꯌꯥꯏ ꯆꯕꯨꯛꯇꯨꯗ ꯅꯨꯡꯁꯥ ꯁꯥꯕꯒꯤ ꯕꯦꯝꯕꯦꯝꯗꯨ ꯇꯨꯝꯗꯨꯅ ꯂꯩꯕꯅꯤ꯫ ꯃꯍꯥꯛꯀꯤ ꯃꯪꯂꯥꯟꯗ ꯑꯉꯥꯡ ꯅꯨꯄꯤ ꯃꯆꯥ ꯑꯃ ꯂꯥꯛꯇꯨꯅ ꯀꯞꯄꯗꯨ ꯎꯔꯝꯃꯤ꯫ "ꯅꯦꯅꯦ, ꯁꯦ ꯍꯧꯒꯠꯂꯣ, ꯑꯩ ꯏꯊꯟꯇ ꯂꯩꯕꯁꯦ ꯅꯨꯡꯉꯥꯏꯇꯦ, ꯑꯩꯕꯨ ꯂꯧꯕ ꯂꯥꯛꯑꯣ꯫" ꯕꯦꯝꯕꯦꯝ ꯑꯉꯥꯡ ꯑꯗꯨꯕꯨ ꯎꯔꯗꯨꯅ, "ꯀꯅꯥꯅꯣ ꯑꯩꯕꯨ ꯀꯟꯅ ꯀꯟꯅ ꯀꯧꯔꯤꯕ? ꯅꯪꯕꯨ ꯀꯅꯥꯅꯣ? ꯅꯊꯟꯇ ꯂꯥꯛꯄ꯭ꯔꯣ? ꯀꯅꯥ ꯀꯅꯥ ꯂꯥꯛꯄꯅꯣ? ꯌꯨꯝꯗꯤ ꯀꯗꯥꯏꯗꯒꯤꯅꯣ?" ꯑꯉꯥꯡꯗꯨ ꯀꯞꯅ ꯀꯞꯅ ꯃꯃꯥꯏꯗꯨ ꯂꯩꯁꯤꯜꯂꯛꯇꯨꯅ, "ꯅꯦꯅꯦ, ꯑꯩ ꯊꯣꯏꯆꯥꯅꯤ꯫" ꯑꯁꯤ ꯍꯥꯏꯔꯒ ꯏꯍꯤꯡ ꯅꯥꯍꯤꯡ ꯁꯥꯔꯕ ꯃꯃꯥꯏꯗꯨ ꯇꯞꯅ ꯇꯞꯅ ꯑꯣꯟꯁꯤꯜꯂꯛꯄꯗ ꯕꯦꯝꯕꯦꯝꯗꯨ ꯈꯪꯄ꯭ꯔꯦꯛ ꯈꯪꯅ ꯇꯨꯡ ꯑꯣꯜꯂꯒ ꯆꯦꯟꯈꯤꯒꯦ ꯇꯧꯕꯒ ꯂꯩꯃꯥꯏꯗ ꯂꯣꯡꯅ ꯍꯥꯏꯊꯈꯤ꯫ ꯕꯦꯝꯕꯦꯝ ꯄꯥꯈꯠꯅ ꯂꯥꯎꯔꯛꯏ, "ꯊꯣꯏꯆꯥ, ꯅꯪ ꯅꯦꯅꯦꯗ ꯑꯗꯨꯃꯥꯏꯅ ꯇꯧꯒꯅꯨ꯫ ꯀꯩꯅꯣ ꯅꯪꯅ ꯇꯧꯔꯤꯕꯁꯤꯕꯣ? ꯁꯦ, ꯅꯪ ꯑꯗꯨꯃꯥꯏꯅ ꯇꯧꯒꯅꯨ꯫" ꯊꯣꯏꯆꯥ ꯃꯁꯥ ꯃꯊꯟꯇ ꯊꯥꯡ ꯑꯃꯅ ꯄꯥꯏꯔꯒ ꯃꯕꯨꯛꯇ ꯍꯟꯖꯤꯟ ꯍꯟꯖꯤꯟ ꯊꯤꯟꯖꯤꯟꯖꯗꯨꯅ ꯂꯥꯎꯗꯨꯅ ꯂꯩꯔꯤ꯫ "ꯅꯨꯡꯉꯥꯏꯕ꯭ꯔꯥ? ꯁꯤ ꯅꯨꯡꯉꯥꯏꯕ꯭ꯔꯥ? ꯑꯩꯅ ꯁꯨꯃꯥꯏꯅ ꯇꯧꯕꯁꯦ ꯅꯣꯏ ꯅꯨꯡꯉꯥꯏꯔꯝꯒꯅꯤꯅꯦ?" ꯑꯁꯤ ꯍꯥꯏꯔꯒ ꯑꯣꯟꯊꯣꯛꯄ ꯐꯤꯕꯝ ꯑꯃꯗ ꯂꯩꯈ꯭ꯔꯦ꯫ ꯕꯦꯝꯕꯦꯝ ꯀꯤꯕꯅ ꯃꯁꯥ ꯄꯨꯝꯕ ꯊꯛ ꯊꯛ ꯅꯤꯛꯈ꯭ꯔꯦ꯫ ꯆꯦꯟꯕꯁꯨ ꯉꯝꯗ ꯃꯅꯤꯡ ꯍꯟꯗꯨꯅ ꯌꯦꯡ ꯌꯦꯡꯂꯒ ꯆꯠꯂꯤꯉꯩ ꯊꯣꯏꯆꯥꯅ ꯃꯈꯣꯡꯗꯨ ꯐꯥꯔꯛꯏ꯫ ꯑꯗꯨꯒ ꯁꯣꯔꯣ ꯁꯣꯔꯣ ꯆꯤꯡꯂꯒ ꯃꯣꯡꯐꯝ ꯃꯊꯛꯇꯨꯗ ꯂꯪꯁꯤꯜꯂꯤ꯫ ꯕꯦꯝꯕꯦꯝ ꯀꯞꯅ ꯀꯞꯅ ꯃꯈꯨꯠ ꯂꯣꯟꯅꯗꯨꯅ, "ꯅꯦꯅꯦꯕꯨ ꯅꯉꯣꯟꯗ ꯀꯔꯤ ꯂꯥꯟꯈ꯭ꯔꯒꯦ? ꯅꯦꯅꯦꯗ ꯁꯦꯡꯅ ꯍꯥꯏꯌꯣ, ꯑꯩꯕꯨ ꯅꯉꯣꯟꯗ ꯀꯔꯤ ꯑꯔꯥꯟꯕ ꯇꯧꯈ꯭ꯔꯕꯒꯦꯕ?" ꯊꯣꯏꯆꯥ ꯃꯀꯣꯛꯇꯨ ꯀ꯭ꯔꯦꯛ ꯀ꯭ꯔꯦꯛ ꯊꯦꯛꯅ, "ꯅꯪꯒꯤ ꯅꯔꯥꯜ ꯍꯥꯏꯕ? ꯅꯪꯒꯤ ꯅꯔꯥꯜ ꯂꯩꯇꯦ꯫ ꯑꯗꯨꯒꯤ ꯃꯍꯨꯠ ꯑꯩꯅ ꯍꯥꯏꯒꯗꯧꯔꯤꯕ ꯋꯥꯁꯤ ꯃꯨꯟꯅ ꯇꯥꯎ꯫" "ꯍꯥ? ꯀꯩ ꯋꯥꯅꯣ? ꯍꯥꯏꯔꯛꯑꯣ, ꯅꯦꯅꯦ ꯇꯥꯔꯤꯌꯦ꯫" ꯕꯦꯝꯕꯦꯝꯗꯨ ꯀꯤꯃꯟꯈꯤꯕꯅ ꯊꯣꯏꯆꯥꯅ ꯇꯧ ꯍꯥꯏꯔꯤꯕꯗꯨ ꯇꯧꯔꯤ꯫ ꯊꯣꯏꯆꯥ ꯃꯄꯤ ꯇꯥꯅ ꯀꯞꯇꯨꯅ, "ꯑꯩ ꯑꯁꯦ ꯁꯤꯅꯤꯡꯗꯨꯅ ꯁꯤꯈꯤꯕ ꯅꯠꯇꯦ꯫ ꯅꯣꯏ ꯃꯌꯥꯝꯅ ꯑꯩꯕꯨ ꯍꯤꯡꯕ ꯉꯝꯗꯅꯕ ꯇꯧꯈꯤꯕꯅꯤ꯫" ꯕꯦꯝꯕꯦꯝ ꯉꯛꯅ, "ꯑꯩꯈꯣꯏ ꯃꯌꯥꯝꯅ? ꯍꯥꯏꯌꯣ, ꯀꯅꯥꯅꯣ ꯅꯪꯕꯨ ꯍꯥꯠꯂꯤꯕ?" ꯊꯣꯏꯆꯥ ꯅꯤꯡꯉꯝꯗꯅ ꯌꯦꯡꯗꯨꯅ, "ꯅꯦꯅꯦ, ꯑꯩꯁꯦ꯫" ꯋꯥ ꯑꯗꯨ ꯃꯈꯥ ꯇꯥꯗ꯭ꯔꯤꯉꯩ ꯃꯪꯗꯨ ꯃꯪꯐꯥꯎꯅꯔꯛꯈꯤ꯫ ꯕꯦꯝꯕꯦꯝ ꯍꯨꯃꯥꯡ ꯑꯅꯞꯄꯤ ꯀꯥꯡꯅ, "ꯀꯔꯤꯅꯣꯅꯦ, ꯁꯤꯈ꯭ꯔꯕ ꯃꯤ ꯑꯃ ꯑꯩꯒꯤ ꯃꯪꯗ ꯎꯔꯕ? ꯑꯗꯨꯁꯨ ꯄꯦꯟꯗꯕ ꯋꯥꯀꯠꯄꯒꯤ ꯃꯃꯤ ꯑꯃ ꯇꯥꯔꯤꯕ? ꯁꯣꯏꯔꯣꯏ, ꯑꯩꯅ ꯈꯟꯕꯗꯨꯃꯛ ꯆꯨꯝꯂꯅꯤ꯫ ꯑꯉꯥꯡ ꯑꯁꯤ ꯃꯁꯥ ꯃꯊꯟꯇ ꯁꯤꯖꯕ ꯑꯣꯏꯔꯔꯣꯏ꯫ ꯀꯅꯥꯒꯨꯝꯕ ꯈꯔꯅ ꯃꯥꯕꯨ ꯍꯥꯠꯇꯣꯛꯈꯤꯕꯅꯤ꯫ ꯑꯩꯒꯤ ꯋꯥꯈꯜꯁꯤꯅ ꯑꯁꯦꯡꯕ ꯑꯣꯏꯔꯝꯂꯕꯗꯤ ꯃꯥꯅ ꯀꯔꯤꯒꯤ ꯑꯉꯥꯡꯁꯤꯕꯨ ꯍꯥꯠꯂꯤꯕ? ꯑꯉꯥꯡꯁꯤꯅ ꯃꯉꯣꯟꯗ ꯀꯔꯤ ꯂꯥꯟꯈꯤꯕꯒꯤꯅꯣ?" ꯅꯨꯃꯤꯠꯇꯨꯗꯒꯤ ꯍꯧꯅ ꯕꯦꯝꯕꯦꯝꯒꯤ ꯋꯥꯈꯜꯗ ꯆꯤꯡꯅꯕꯅ ꯄꯤꯛ ꯊꯟꯈ꯭ꯔꯦ꯫ ꯑꯁꯨꯝꯅ ꯈꯟꯗꯨꯅ ꯃꯇꯝꯗꯨ ꯍꯧꯈ꯭ꯔꯦ꯫ ꯅꯣꯡꯃꯒꯤ ꯅꯨꯃꯤꯗꯥꯡ ꯑꯃꯅꯤ꯫ ꯄꯥꯃꯦꯜꯒꯤ ꯀꯥ ꯑꯗꯨ ꯃꯥꯅ ꯊꯕꯛ ꯍꯜꯂꯛꯄ ꯈꯨꯗꯤꯡꯒꯤ ꯀꯅꯥꯅꯣ ꯑꯃ ꯍꯦꯛꯇ ꯂꯩꯔꯝꯕꯒꯨꯝ ꯇꯧꯕꯁꯤ ꯎꯕ ꯀꯨꯏꯔꯛꯂꯦ꯫ ꯉꯁꯤꯁꯨ ꯃꯤ ꯑꯃ ꯍꯤꯞꯄꯣꯏ ꯀꯩꯕꯣꯏ ꯃꯥꯒꯤ ꯐꯃꯨꯡꯗ ꯂꯩꯔꯤꯕꯗꯨ ꯑꯗꯨ ꯎꯕꯗ ꯀꯥ ꯃꯅꯨꯡꯗ ꯆꯪꯁꯤꯟꯕ ꯉꯝꯗꯅ ꯃꯄꯥꯟꯗ ꯂꯦꯞꯇꯨꯅ ꯂꯩꯔꯤꯉꯩ ꯅꯥꯀꯟꯗꯒꯤ ꯍꯔꯤꯅ, "ꯑꯩ ꯄꯥꯃꯦꯜ, ꯀꯩꯗꯧꯔꯒꯦ? ꯅꯪꯒꯤ ꯀꯥꯗ ꯆꯪꯗꯅ ꯁꯤꯗ ꯁꯨꯝ ꯂꯦꯞꯄꯒ ꯂꯩꯔꯤꯁꯤꯕꯣ?" ꯄꯥꯃꯦꯜ ꯉꯛꯅ ꯌꯦꯡꯉꯨ ꯍꯥꯏꯕꯒꯨꯝ ꯃꯥꯒꯤ ꯀꯥꯔꯣꯝꯗ ꯃꯈꯨꯠ ꯊꯤꯜꯂꯒ, "ꯁꯥꯔ, ꯑꯁꯤ ꯑꯝꯇ ꯌꯦꯡꯕꯤꯌꯨ꯫ ꯀꯅꯥꯅꯣ ꯑꯃ꯫" ꯑꯁꯨꯝꯅ ꯍꯥꯏꯔꯒ ꯂꯩꯁꯤꯜꯂꯛꯄꯗ ꯀꯅꯥꯁꯨ ꯂꯩꯔꯝꯗ꯭ꯔꯦ꯫ ꯍꯔꯤ ꯏꯉꯛ ꯉꯛꯅ ꯌꯦꯡꯂꯨꯕꯅꯤ, ꯑꯗꯨꯕꯨ ꯀꯅꯥꯁꯨ ꯂꯩꯔꯝꯗꯕ ꯑꯗꯨꯗ ꯊꯧꯋꯥ ꯁꯥꯗꯅ ꯍꯥꯏꯔꯛꯏ, "ꯏꯕꯨꯡꯉꯣ, ꯅꯨꯡꯗꯥꯡꯁꯨ ꯅꯠꯇꯅ, ꯑꯁ, ꯅꯪꯁꯤꯗꯤ, ꯆꯪꯉꯣ, ꯆꯪꯉꯣ꯫" ꯄꯥꯃꯦꯜ ꯈꯤꯇꯪꯗꯤ ꯈꯧꯇꯛ ꯆꯥꯏ, ꯑꯗꯨꯕꯨ ꯀꯥ ꯑꯗꯨꯗ ꯆꯪꯉꯛꯇꯨꯅ ꯐꯤꯔꯣꯜ ꯐꯨꯔꯤꯠꯇꯨ ꯍꯣꯡꯗꯣꯛꯏ꯫ ꯐꯤ ꯍꯣꯡꯅ ꯍꯣꯡꯅ, ꯀꯅꯥꯅꯣ ꯑꯃ ꯐꯃꯨꯡꯗ ꯇꯨꯝꯗꯨꯅ ꯂꯩꯔꯤꯕꯣꯏ ꯍꯦꯛꯇ ꯅꯤꯡꯏ꯫ ꯃꯉꯛꯇꯨ ꯑꯃꯨꯛ ꯑꯃꯨꯛ ꯐꯠ ꯐꯠ ꯑꯣꯟꯊꯣꯛꯂꯛꯂꯒ ꯌꯦꯡꯏ꯫ ꯑꯗꯨꯒ ꯃꯆꯤꯟꯗ ꯁꯣꯜꯂꯤ, "ꯑꯩꯒꯤ ꯋꯥꯈꯜꯁꯤꯅꯅꯦ, ꯅꯣꯡꯃꯗꯤ ꯑꯩꯁꯦ ꯍꯥꯠꯇꯅ ꯁꯣꯏ ꯁꯤꯗꯣꯏ ꯄꯣꯠꯅꯤꯗ꯫" ꯑꯁꯤ ꯍꯥꯏꯔꯒ ꯐꯖꯅ ꯃꯁꯥ ꯁꯦꯡꯗꯣꯛꯂꯦ꯫ ꯃꯁꯤꯒꯤ ꯃꯇꯨꯡ ꯑꯍꯤꯡꯒꯤ ꯃꯇꯝꯅꯤ꯫ ꯄꯥꯃꯦꯜ ꯇꯨꯝꯂꯝꯕꯗꯒꯤ ꯌꯥꯑꯣꯜꯂꯛꯄꯗ ꯐꯃꯥꯡꯗ ꯂꯦꯞꯇꯨꯅ ꯂꯩꯔꯤꯕꯗꯨ ꯎꯕꯗ ꯃꯃꯤꯠ ꯁꯤꯡꯂꯗꯨꯅ ꯇꯤꯡꯉꯛ ꯇꯤꯡꯉꯛ ꯌꯦꯡꯗꯨꯅ ꯂꯩꯔꯤ꯫ ꯋꯥ ꯂꯥꯡꯗꯤ ꯑꯃꯠꯇ ꯉꯥꯡꯗꯦ, ꯃꯥꯒꯤ ꯊꯣꯛꯄ ꯑꯃ ꯇꯨꯃꯤꯟꯅ ꯌꯦꯡꯗꯨꯅ ꯂꯩ꯫ ꯂꯦꯞꯂꯤꯕ ꯑꯃꯨꯕꯗꯨ ꯇꯞꯅ ꯀꯨꯝꯊꯔꯛꯏ, ꯑꯗꯨꯒ ꯀꯥꯡꯈꯗ ꯆꯪꯈꯤꯗꯨꯅ ꯀꯥꯡꯊꯣꯜ ꯑꯗꯨ ꯃꯈꯣꯜ ꯊꯣꯛꯅ ꯀꯟꯅ ꯀꯟꯅ ꯍꯦꯛꯇ ꯅꯣꯝꯂꯛꯈꯤ꯫ "ꯀꯔꯤ ꯃꯇꯧꯅꯣ? ꯑꯩ ꯂꯣꯏꯔꯦꯗꯅ! ꯍꯦ ꯏꯁꯣꯔ, ꯅꯆꯥꯕꯨ ꯀꯟꯕꯤꯌꯨꯀꯣ!" ꯑꯁꯨꯝꯅ ꯀꯟꯅ ꯀꯟꯅ ꯅꯣꯝꯂꯛꯂꯒ ꯑꯃꯨꯛ ꯇꯨꯃꯤꯟꯅ ꯂꯩꯈ꯭ꯔꯦ꯫ ꯉꯥꯏꯍꯥꯛꯇꯤ ꯃꯐꯝꯗꯨ ꯄꯨꯡꯆꯤꯛ ꯆꯤꯛꯏ, ꯑꯗꯨꯕꯨ ꯈꯪꯍꯧꯗꯅ ꯖꯤꯡꯒ ꯃꯊꯛꯇ ꯌꯥꯝꯅ ꯍꯧꯕ ꯃꯈꯣꯜ ꯑꯃꯗ ꯅꯨꯡꯒꯨꯝꯕ ꯑꯃꯅ ꯀꯟꯅ ꯊꯥꯔꯛꯄꯒꯤ ꯃꯈꯣꯜꯗꯨꯗ ꯀꯤꯗꯨꯅ ꯂꯩꯔꯝꯕꯒ ꯈꯪꯄ꯭ꯔꯦꯛ ꯈꯪꯉꯤ꯫ ꯄꯥꯃꯦꯜ ꯁꯣꯔ ꯆꯥꯎꯅ ꯆꯥꯎꯅ ꯍꯣꯜꯂꯤ꯫ ꯍꯔꯤꯍꯣꯏꯕꯨ ꯀꯧꯕꯁꯨ ꯉꯝꯗ ꯇꯨꯃꯤꯟꯅ ꯑꯍꯤꯡꯗꯨꯃ ꯂꯦꯜꯂꯦ꯫ ꯅꯣꯡꯉꯥꯜꯂꯕꯁꯨ ꯉꯔꯥꯡ ꯊꯣꯛꯈꯤꯕ ꯃꯌꯥꯝꯗꯨ ꯇꯝꯊꯣꯛꯄ ꯇꯜꯂꯦ꯫ ꯁꯦꯡꯅ ꯀꯤꯕꯒꯤ ꯅꯠꯇꯦ, ꯊꯥꯖꯔꯣꯏꯗꯕꯗꯨ ꯈꯟꯕꯒꯤꯅꯤ꯫ ꯑꯍꯤꯡꯗ ꯀꯥꯡꯊꯣꯟ ꯅꯤꯛꯂꯛꯏ, ꯐꯩꯖꯨꯞ ꯆꯤꯡꯉꯛꯏ ꯍꯥꯏꯕ ꯋꯥꯁꯦ ꯐꯥꯒꯤ ꯇꯥꯕ ꯋꯥꯅꯤ꯫ ꯑꯁꯨꯝꯅ ꯈꯜꯂꯒ ꯃꯥ ꯃꯊꯟꯇ ꯈꯪꯖꯤꯟꯖꯔꯦ꯫ ꯑꯗꯨꯕꯨ ꯃꯊꯃꯣꯏꯗꯗꯤ ꯌꯨꯝꯁꯤꯗ ꯀꯔꯤꯒꯨꯝꯕ ꯄꯣꯠ ꯑꯃ ꯂꯩꯔꯦ ꯍꯥꯏꯕꯁꯤ ꯈꯟꯈꯤ꯫ ꯍꯧꯖꯤꯛꯇꯤ ꯃꯤꯀꯨꯞ ꯅꯥꯍꯨꯝꯁꯤꯡꯅ ꯂꯩꯔꯒꯦ ꯍꯥꯏꯅ ꯈꯟꯈ꯭ꯔꯦ꯫ ꯁꯣꯝꯗ ꯃꯣꯇꯤꯒꯤ ꯂꯥꯏꯒꯤ ꯊꯧꯔꯝꯁꯤ ꯑꯁꯨꯝ ꯑꯁꯨꯝ ꯀꯟꯁꯤꯜꯂꯛꯈꯤ꯫ ꯕꯦꯝꯕꯦꯝ ꯍꯣꯏꯒꯤ ꯃꯆꯥꯅꯨꯄꯥꯒ ꯊꯥꯗꯣꯏ ꯍꯣꯏꯒꯤ ꯃꯆꯥꯅꯨꯄꯥꯒ ꯄꯤꯛꯂꯕꯁꯨ ꯄꯤꯛꯅ ꯕꯣꯔꯗꯤꯡꯗ ꯊꯝꯖꯤꯟꯈ꯭ꯔꯦ꯫ ꯃꯃꯥ ꯑꯣꯏꯕꯁꯤꯡꯗꯨ ꯈꯖꯤꯛꯇꯪꯗꯤ ꯃꯤꯄꯥꯏꯖꯕ ꯐꯈ꯭ꯔꯦ꯫ ꯊꯦꯝꯕꯨꯡꯅ ꯅꯨꯡꯗꯥꯡ ꯑꯃ ꯃꯃꯥꯟꯅꯕ ꯑꯃꯒꯤ ꯃꯆꯥꯒꯤ ꯕꯥꯔꯗꯦ ꯑꯃ ꯌꯥꯎꯔꯨꯔꯒ ꯍꯜꯂꯛꯄꯅꯤ꯫ ꯃꯇꯝ ꯑꯁꯤꯗ ꯃꯈꯣꯏꯒꯤ ꯇꯨꯔꯦꯜ ꯃꯄꯥꯟꯗ ꯀꯅꯥꯅꯣ ꯑꯃ ꯂꯦꯞꯇꯨꯅ ꯂꯩꯕꯗꯨ ꯂꯥꯞꯇꯛꯅ ꯃꯍꯥꯛꯅ ꯎꯏ꯫ ꯑꯗꯨꯒ ꯃꯍꯥꯛꯅ ꯑꯁꯨꯝꯅ ꯈꯜꯂꯤ, "ꯀꯔꯤꯒ ꯇꯧꯕ ꯌꯥꯎꯔꯖꯥꯠꯅꯣꯅꯦ ꯑꯩꯈꯣꯏ ꯂꯩꯀꯥꯏꯁꯤꯕꯣ?" ꯑꯁꯨꯝꯅ ꯅꯛꯁꯤꯜꯂꯨꯕꯗꯗꯤ ꯀꯅꯥꯁꯨ ꯂꯩꯔꯝꯗ꯭ꯔꯦ꯫ ꯉꯁꯥꯏꯗꯤ ꯃꯤꯑꯣꯏꯕꯒꯤ ꯁꯕꯥꯟ ꯑꯃꯒꯨꯝ ꯆꯨꯝꯗ꯭ꯔꯤꯡ ꯆꯨꯝꯅ ꯂꯦꯞꯂꯒ ꯂꯩꯕ ꯃꯥꯟꯈꯤꯕꯅꯤ꯫ ꯃꯁꯤꯗꯒꯤ ꯑꯁꯨꯝꯅ ꯈꯜꯂꯤ, "ꯍꯧꯖꯤꯛꯇꯅꯤꯗ ꯁꯤꯗ ꯂꯩꯈꯤꯕꯗꯣ, ꯃꯤꯠꯁꯤꯕꯨ ꯌꯨꯒ ꯉꯥꯎꯕꯒꯤ ꯃꯁꯦꯟ ꯃꯔꯥꯡ ꯑꯣꯟꯅ ꯇꯩꯅꯅ ꯎꯔꯕ ꯖꯥꯠꯂꯅꯦ?" ꯑꯁꯤ ꯈꯟꯗꯨꯅ ꯀꯣꯏꯌꯦꯡ ꯀꯣꯏꯌꯦꯡ ꯌꯦꯡꯉꯛꯄꯗ ꯃꯣꯡꯐꯝ ꯂꯩꯔꯤꯕ ꯑꯗꯣꯝꯗ ꯀꯅꯥꯅꯣ ꯑꯃ ꯁꯠ ꯄꯥꯛꯊꯈꯤꯕꯒꯨꯝ ꯇꯧꯈꯤꯕꯗꯨ ꯍꯥꯏꯐꯦꯠ ꯃꯃꯤ ꯁꯥꯃꯤ ꯎꯍꯧꯔꯦ꯫ ꯊꯦꯝꯕꯨꯡ ꯒꯥꯔꯤꯗꯒꯤ ꯀꯨꯝꯕ ꯅꯠꯇ꯭ꯔꯤ, ꯒꯥꯔꯤ ꯃꯊꯛꯇꯨꯗ ꯐꯝꯂꯒ ꯌꯦꯡꯂꯤꯕꯅꯤ꯫ ꯃꯤ ꯃꯥꯟꯕ ꯑꯃ ꯂꯩꯈꯤꯕ ꯑꯗꯨꯗ ꯀꯧꯈꯤ, "ꯑꯩ, ꯀꯅꯥꯅꯣ ꯑꯗ ꯂꯩꯔꯤꯕꯗꯨꯕꯣ? ꯊꯦꯡꯉꯦ ꯃꯝꯃꯦ, ꯅꯌꯨꯝꯗ ꯆꯪꯕ ꯀꯩꯗꯧꯒꯦ? ꯑꯉꯥꯡꯂ ꯑꯍꯜꯂ ꯒ꯭ꯌꯥꯟꯒ ꯇꯥꯗꯦꯅꯦ꯫" ꯑꯗꯨꯕꯨ ꯃꯣꯡꯐꯝ ꯑꯗꯨꯗ ꯑꯗꯨꯝ ꯂꯦꯞꯄꯒ ꯂꯩꯕ ꯑꯗꯨꯗ ꯊꯦꯝꯕꯨꯡꯗꯤ ꯌꯨꯒ ꯈꯔ ꯉꯥꯎꯕꯅꯦ, ꯁꯥꯎꯅꯤꯡꯕ ꯑꯃ ꯐꯥꯎꯔꯛꯏ꯫ ꯀꯅꯥꯒꯨꯝꯕ ꯑꯃꯅ ꯃꯥꯕꯨ ꯌꯨ ꯉꯥꯎꯏ ꯍꯥꯏꯕꯒꯨꯝ ꯂꯛꯅꯔꯤꯕꯣꯏ ꯈꯟꯈ꯭ꯔꯦ꯫ "ꯑꯥꯏ, ꯈꯨꯝꯗꯕꯤꯗ ꯁꯨꯝ ꯁꯥꯟꯅꯔꯒ ꯂꯩꯅꯦ꯫ ꯍꯥꯏ, ꯅꯪꯕꯨ ꯅꯀꯣꯛ ꯆꯥꯛꯄ꯭ꯔꯣ?" ꯑꯁꯤ ꯍꯥꯏꯔꯒ ꯒꯥꯔꯤꯒꯤ ꯂꯥꯏꯠꯇꯨ ꯃꯣꯡꯐꯝꯂꯣꯝꯗ ꯀꯥꯞꯁꯤꯟꯗꯨꯅ ꯌꯦꯡꯂꯨꯕꯗ ꯀꯅꯥꯅꯣ ꯑꯃꯒꯤ ꯃꯈꯨꯠ ꯑꯃ ꯁꯠ ꯂꯥꯎꯅ ꯊꯤꯡꯒꯠꯂꯝꯂꯒ ꯃꯥꯕꯨ ꯂꯥꯎ ꯍꯥꯏꯕꯒꯨꯝ ꯃꯈꯨꯠ ꯈꯠꯇꯨꯅ ꯀꯧꯔꯛꯏ꯫ ꯃꯗꯨ ꯎꯕꯗ ꯊꯦꯝꯕꯨꯡ ꯃꯃꯤꯠ ꯁꯤꯡꯉꯤ꯫ ꯎꯈ꯭ꯔꯤꯕ ꯄꯣꯠꯇꯨ ꯀꯔꯤꯅꯣ ꯍꯥꯏꯕꯒꯨꯝ ꯃꯃꯤꯠꯇꯨ ꯃꯨꯟꯅ ꯌꯦꯡꯉꯤ꯫ ꯑꯃꯨꯛꯁꯨ ꯃꯨꯁꯤꯟ ꯃꯨꯟꯅ ꯀꯥꯊꯦꯛꯂꯕ ꯀꯣꯛ ꯑꯃꯈꯛ ꯁꯠ ꯂꯥꯎꯅ ꯂꯦꯞꯈꯠꯂꯛꯂꯒ ꯃꯌꯥꯗꯒꯤ ꯏ ꯇꯥꯔꯛꯏ꯫ ꯊꯦꯝꯕꯨꯡ ꯈꯪꯅ "ꯏꯃꯥ" ꯍꯥꯏꯅ ꯂꯥꯎꯔꯒ ꯒꯥꯔꯤꯗꯨ ꯄꯥꯏꯗꯨꯅ ꯊꯧꯔꯛꯏ꯫ ꯑꯗꯨꯒ ꯃꯆꯤꯟꯗ ꯑꯁꯨꯝꯅ ꯁꯣꯜꯂꯤ, "ꯑꯩ ꯁꯤꯕ ꯌꯥꯗꯦ꯫ ꯍꯦ ꯏꯁꯣꯔ, ꯑꯩꯕꯨ ꯀꯟꯕꯤꯌꯨꯀꯣ꯫" ꯊꯦꯝꯕꯨꯡꯒꯤ ꯃꯌꯨꯝꯗꯨ ꯍꯦꯛ ꯌꯧꯕꯒ ꯒꯦꯠꯇꯨ ꯍꯥꯡꯈꯤ ꯍꯥꯏꯗꯨꯅ ꯒꯥꯔꯤꯗꯒꯤ ꯍꯦꯛ ꯀꯨꯝꯊꯕꯒ ꯃꯥꯒꯤ ꯒꯥꯔꯤꯒꯤ ꯍꯦꯛ ꯃꯅꯤꯡꯗ ꯀꯅꯥꯅꯣ ꯑꯃ ꯂꯦꯞꯇꯨꯅ ꯂꯩꯔꯝꯕꯗꯨ ꯎꯕꯗ ꯊꯦꯝꯕꯨꯡ ꯑꯗꯨꯋꯥꯏꯗ ꯑꯗꯨꯝ ꯒ꯭ꯌꯥꯟ ꯃꯥꯡꯗꯨꯅ ꯂꯩꯃꯥꯏꯗ ꯍꯥꯏꯊꯈ꯭ꯔꯦ꯫ ꯊꯦꯝꯕꯨꯡ ꯃꯥꯅ ꯃꯃꯤꯠ ꯄꯥꯡꯂꯛꯄꯗꯗꯤ ꯏꯁꯣꯡ ꯁꯣꯡꯂꯕ ꯅꯥꯄꯤ ꯃꯔꯛ ꯑꯃꯗ ꯍꯤꯞꯇꯨꯅ ꯂꯩꯔꯝꯂꯦ꯫ ꯃꯃꯤꯠ ꯍꯦꯛ ꯁꯤꯡꯕꯒ ꯊꯨꯅ ꯐꯨꯛ ꯍꯧꯒꯠꯂꯛꯇꯨꯅ, "ꯑꯩꯅ ꯂꯩꯔꯤꯁꯤ ꯀꯗꯥꯏꯗꯅꯣ?" ꯑꯁꯨꯝꯅ ꯃꯍꯥꯛ ꯏꯉꯥꯎ ꯉꯥꯎꯔꯤ꯫ ꯃꯇꯝ ꯑꯗꯨꯗ ꯑꯉꯥꯡ ꯑꯃ ꯁꯨꯠ ꯁꯨꯠ ꯀꯞꯄꯒꯤ ꯃꯈꯣꯜ ꯑꯃ ꯈꯤꯇꯪ ꯂꯥꯞꯅ ꯇꯥꯔꯛꯄ ꯑꯗꯨꯗ ꯊꯦꯝꯕꯨꯡ ꯀꯅꯥꯅꯣ, ꯀꯩꯗꯧꯔꯕꯖꯥꯠꯅꯣ ꯍꯥꯏꯅ ꯈꯪꯅꯤꯡꯈꯤ꯫ ꯀꯞꯄꯤꯕ ꯈꯣꯟꯖꯦꯜ ꯑꯗꯨꯗꯤ ꯑꯁꯨꯝ ꯑꯁꯨꯝ ꯀꯞꯇꯨꯅ ꯂꯩꯔꯤ꯫ ꯈꯣꯟꯖꯦꯜꯗꯨꯒꯤ ꯃꯥꯏꯀꯩ ꯇꯝꯅ ꯃꯈꯣꯡꯗꯨ ꯁꯤꯠ ꯁꯤꯠꯇꯨꯅ ꯑꯁꯨꯝ ꯆꯪꯁꯤꯜꯂꯨꯕꯗ ꯑꯉꯥꯡ ꯑꯃꯈꯛ ꯃꯀꯣꯛꯇꯨ ꯃꯈꯨꯗ ꯎꯞꯁꯤꯜꯂꯒ ꯅꯤꯡꯉꯝꯗꯕ ꯈꯣꯟꯖꯦꯜꯗ ꯇꯦꯡꯊꯥꯗꯨꯅ ꯂꯩꯔꯝꯕꯗꯨ ꯎꯕꯗ, "ꯏꯕꯦꯝꯃ, ꯅꯪꯕꯨ ꯀꯅꯥꯅꯣ? ꯁꯦ, ꯀꯞꯀꯅꯣ꯫ ꯅꯪꯕꯨ ꯀꯅꯥꯅꯣ? ꯀꯅꯥꯒ ꯂꯥꯛꯀꯦ?" ꯑꯉꯥꯡꯗꯨ ꯀꯞꯅ ꯀꯞꯅ, "ꯄꯄꯥ, ꯑꯩꯅꯦ!" ꯃꯆꯥꯒꯤ ꯃꯈꯣꯜ ꯇꯥꯕꯗ ꯊꯦꯝꯕꯨꯡꯗꯨ ꯊꯨꯅ ꯆꯦꯟꯁꯤꯜꯂꯤ꯫ ꯑꯗꯨꯕꯨ ꯊꯣꯏꯆꯥ ꯃꯁꯥ ꯃꯊꯟꯇ ꯃꯥꯡꯈ꯭ꯔꯦ꯫ ꯅꯥꯀꯟ ꯑꯃꯗ ꯊꯣꯛꯂꯛꯇꯨꯅ ꯂꯦꯞꯄꯒ ꯑꯃꯨꯛ ꯂꯩꯔꯝꯃꯤ꯫ ꯑꯗꯨꯒ ꯍꯥꯏꯔꯛꯏ, "ꯄꯄꯥ, ꯍꯧꯖꯤꯛꯇꯤ ꯅꯪꯅ ꯑꯩꯕꯨ ꯁꯣꯛꯄ ꯌꯥꯔꯔꯣꯏꯌꯦ꯫" ꯊꯦꯝꯕꯨꯡ ꯉꯛꯅ, "ꯀꯔꯤꯒꯤ? ꯃꯄꯥ ꯑꯩꯅ ꯁꯣꯛꯄꯕꯨ ꯀꯅꯥꯅ ꯌꯥꯔꯣꯏꯗꯧꯔꯤꯕꯅꯣ? ꯂꯥꯛꯑꯣ, ꯄꯄꯥꯒꯤ ꯊꯣꯏ, ꯄꯄꯥ ꯀꯣꯟꯒꯦ ꯂꯥꯛꯑꯣ꯫" ꯑꯗꯨꯝꯅ ꯍꯥꯏꯅꯔꯤꯉꯩ ꯌꯥꯝꯅ ꯇꯝꯊꯤꯔꯕ ꯈꯣꯟꯖꯦꯜ ꯑꯃꯈꯛ ꯂꯥꯞꯇꯛꯅ ꯇꯥꯔꯛꯈꯤ꯫ ꯊꯣꯏꯆꯥ ꯃꯄꯥꯕꯨ ꯀꯟꯗꯕ ꯌꯥꯗꯦ ꯃꯇꯥꯒꯨꯝ, "ꯄꯄꯥ, ꯂꯥꯛꯑꯣ, ꯅꯪ ꯌꯨꯝꯗ ꯆꯠꯈꯤꯅꯕ ꯇꯧꯔꯣ, ꯂꯥꯛꯑꯣ ꯄꯄꯥ꯫" ꯊꯦꯝꯕꯨꯡ ꯉꯝꯃꯣꯏ ꯍꯥꯏꯕꯒꯨꯝ ꯃꯉꯛꯇꯨ ꯍꯥꯏꯔꯒ, "ꯑꯩ ꯉꯝꯃꯣꯏ, ꯄꯄꯥ ꯉꯝꯃꯣꯏꯌꯦ, ꯏꯆꯥꯒ ꯀꯥꯏꯅꯕ ꯄꯄꯥ ꯉꯝꯃꯣꯏ, ꯂꯥꯛꯑꯣ, ꯅꯪꯁꯨ ꯄꯄꯥꯒ ꯆꯠꯈ꯭ꯔꯁꯦ꯫" ꯊꯣꯏꯆꯥ ꯍꯦꯟꯅ ꯍꯦꯟꯅ ꯄꯦꯟꯗꯅ ꯀꯞꯂꯛꯏ꯫ "ꯑꯩꯗꯤ ꯅꯣꯏꯒꯨꯝꯕ ꯑꯍꯤꯡꯕ ꯖꯤꯕ ꯅꯠꯇꯤꯌꯦ, ꯑꯩꯗꯤ ꯊꯋꯥꯏꯅꯦ ꯄꯄꯥ꯫" ꯊꯦꯝꯕꯨꯡ ꯍꯧꯖꯤꯛꯇꯗ ꯒ꯭ꯌꯥꯟ ꯇꯥꯔꯦ, ꯃꯃꯥꯡꯗ ꯀꯞꯇꯨꯅ ꯂꯦꯞꯂꯤꯕꯁꯤ ꯃꯆꯥꯒꯤ ꯊꯋꯥꯏꯅꯤ ꯍꯥꯏꯕ꯫ ꯊꯦꯝꯕꯨꯡ ꯀꯞꯇꯨꯅ ꯃꯌꯨꯝꯂꯣꯝꯗ ꯆꯦꯟꯅꯅꯕ ꯍꯣꯠꯅꯔꯤꯉꯩ ꯇꯥꯟꯖꯥ ꯑꯗꯨꯗ ꯌꯥꯡꯀꯣꯛ ꯃꯊꯛꯇ ꯃꯩ ꯑꯃ ꯊꯥꯜꯂꯒ ꯃꯅꯤꯡꯂꯣꯝꯗ ꯊꯣꯔꯛꯂꯤꯕ ꯅꯨꯄꯤ ꯑꯗꯨ ꯎꯔꯦ꯫ ꯌꯥꯝꯅ ꯊꯨꯅ ꯎꯈ꯭ꯔꯅꯤ ꯃꯇꯥꯒꯨꯝ ꯅꯥꯔꯛ ꯑꯃꯗ ꯆꯦꯟꯁꯤꯟꯗꯨꯅ ꯄꯥꯛꯊꯔꯒ ꯂꯣꯠꯇꯨꯅ ꯂꯥꯛꯂꯤꯕ ꯅꯨꯄꯤ ꯑꯗꯨꯅ ꯇꯧꯒꯗꯧꯔꯤꯕ ꯑꯗꯨ ꯌꯦꯡꯗꯨꯅ ꯂꯩꯔꯤ꯫ ꯃꯣꯇꯤ ꯊꯥꯎꯃꯩꯗꯨ ꯃꯈꯥꯗ ꯊꯝꯂꯒ ꯏ ꯈꯔ ꯃꯩ ꯑꯗꯨꯗ ꯀꯠꯂꯤ꯫ "ꯂꯥꯛꯑꯣ, ꯂꯥꯛꯑꯣ, ꯅꯣꯏꯒꯤ ꯆꯥꯛꯊꯥꯛ ꯄꯤꯔꯒꯦ꯫" ꯃꯇꯝ ꯑꯗꯨꯗ ꯉꯁꯥꯏ ꯃꯈꯩ ꯑꯔꯥꯝ ꯈꯧꯔꯥꯡꯗꯨꯅ ꯂꯩꯔꯝꯕ ꯊꯋꯥꯏ ꯑꯃꯈꯛ ꯌꯥꯝꯅ ꯊꯨꯅ ꯃꯣꯇꯤꯒꯤ ꯃꯅꯥꯛꯇ ꯄꯥꯏꯁꯤꯜꯂꯛꯏ꯫ "ꯊꯛꯂꯣ, ꯊꯛꯂꯣ, ꯄꯦꯟꯅ ꯊꯛꯂꯣ, ꯅꯪꯒꯤ ꯑꯩꯅ ꯀꯠꯂꯤꯕ ꯏꯁꯦ꯫" ꯑꯁꯤ ꯍꯥꯏꯔꯒ ꯄꯦꯟꯅ ꯅꯣꯛꯆꯩ꯫ ꯊꯋꯥꯏ ꯑꯗꯨꯅ ꯃꯩ ꯑꯗꯨ ꯃꯨꯊꯠꯈꯤ꯫ ꯃꯁꯤꯗꯒꯤ ꯃꯐꯝ ꯑꯗꯨ ꯏꯃꯝ ꯃꯝꯂꯦ꯫ ꯃꯁꯤꯗꯒꯤ ꯊꯋꯥꯏ ꯑꯗꯨꯗ ꯃꯣꯇꯤꯅ ꯍꯪꯉꯛꯏ, "ꯀꯔꯤ ꯑꯅꯧꯕ ꯄꯥꯎ ꯂꯩ? ꯅꯪꯒꯤ ꯅꯊꯧꯅ ꯀꯗꯥꯏ ꯐꯥꯎꯕ ꯈꯨꯃꯥꯡ ꯆꯥꯎꯁꯤꯜꯂꯕ?" ꯊꯋꯥꯏ ꯑꯗꯨꯅ ꯑꯃꯨꯛ ꯈꯨꯝꯃꯛꯏ, "ꯉꯁꯤꯒꯗꯤ ꯃꯥꯏ ꯄꯥꯛꯄ ꯉꯝꯗ꯭ꯔꯦ꯫ ꯃꯥꯕꯨ ꯑꯩꯅ ꯐꯥꯔꯅꯕ ꯐꯅ ꯀꯟꯅ ꯍꯣꯠꯅꯗꯨꯅ ꯃꯅꯤꯡꯁꯤ ꯐꯥꯎ ꯆꯤꯡꯗꯨꯅ ꯄꯨꯔꯛꯈꯤꯕꯅꯤ꯫ ꯑꯗꯨꯕꯨ ꯑꯩꯅ ꯈꯖꯤꯛꯇꯪ ꯂꯩꯊꯣꯛꯂꯤꯉꯩ ꯆꯩꯔꯛ ꯑꯁꯤꯗ ꯃꯌꯨꯝꯗ ꯌꯧꯅꯕ ꯆꯦꯟꯈ꯭ꯔꯦ꯫" ꯃꯣꯇꯤ ꯁꯥꯎꯅ, "ꯀꯔꯤ ꯆꯦꯟꯈ꯭ꯔꯦ ꯍꯥꯏꯕ? ꯐꯩ, ꯉꯁꯤ ꯅꯠꯇ꯭ꯔꯕꯁꯨ ꯍꯌꯦꯡꯃꯛ ꯃꯥꯕꯨ ꯍꯥꯠꯂꯨ꯫ ꯃꯥꯕꯨ ꯍꯥꯠꯂꯕ ꯃꯇꯨꯡ ꯃꯊꯪ ꯃꯊꯪ ꯍꯥꯠꯂꯒ ꯑꯩꯒꯤ ꯅꯤꯡꯕ ꯊꯨꯡꯂꯒꯅꯤ꯫" ꯊꯋꯥꯏꯗꯨ ꯅꯨꯡꯉꯥꯏꯇ ꯅꯨꯡꯉꯥꯏꯇ ꯍꯥꯏꯖꯔꯛꯏ, "ꯑꯩꯒꯤ ꯊꯕꯛ ꯊꯧꯔꯝꯁꯤꯗ ꯀꯅꯥꯅꯣ ꯑꯃ ꯊꯣꯔꯛꯇꯨꯅ ꯌꯦꯠꯂꯦ ꯍꯥꯏꯕꯁꯤ ꯑꯩ ꯃꯌꯦꯛ ꯁꯦꯡꯅ ꯈꯪꯂꯦ꯫" ꯃꯣꯇꯤ ꯉꯛꯅ, "ꯀꯔꯤ ꯍꯥꯏꯕ? ꯑꯩꯈꯣꯏꯒꯤ ꯊꯕꯛꯁꯤ ꯌꯦꯠꯂꯦ?" ꯊꯋꯥꯏꯅ, "ꯑꯁꯦꯡꯕꯅꯤ꯫ ꯃꯍꯥꯛ ꯊꯋꯥꯏꯅꯤ, ꯑꯗꯨꯕꯨ ꯑꯩꯅ ꯃꯁꯛ ꯈꯪꯗ꯭ꯔꯤ꯫ ꯃꯥꯕꯨ ꯑꯩꯅ ꯈꯪꯉꯛꯄ ꯃꯤꯀꯨꯞꯇ ꯂꯦꯝꯅ ꯈꯛ ꯊꯥꯔꯣꯏ꯫" ꯃꯣꯇꯤ ꯁꯥꯎꯅ ꯐꯨꯛ ꯍꯧꯒꯠꯂꯤ꯫ ꯇꯧꯐꯝ ꯈꯪꯗꯅ ꯑꯀꯣꯏꯕ ꯑꯗꯨꯗ ꯀꯣꯏꯆꯠ ꯆꯠꯂꯤ꯫ ꯊꯋꯥꯏ ꯑꯗꯨꯅ ꯃꯣꯇꯤꯕꯨ ꯇꯞꯊꯅꯕ ꯀꯟꯅ ꯊꯦꯝꯂꯤ꯫ ꯍꯧꯖꯤꯛꯇꯤ ꯇꯧꯔꯤꯕ ꯑꯗꯨ ꯊꯦꯝꯕꯨꯡꯅ ꯂꯣꯏꯅ ꯎꯔꯦ꯫ ꯉꯥꯡꯅꯔꯤꯕ ꯋꯥ, ꯁꯥꯟꯅꯔꯤꯕ ꯋꯥꯔꯤꯗꯨꯅ ꯈꯪꯂꯦ, ꯃꯥꯕꯨ ꯍꯥꯠꯅꯅꯕ ꯊꯋꯥꯏ ꯑꯁꯤꯗ ꯌꯥꯊꯪ ꯄꯤꯕꯅꯤ ꯍꯥꯏꯕꯁꯦ꯫ ꯃꯁꯥꯗꯨ ꯁꯥꯎꯅꯤꯡꯕꯅ ꯄꯤꯛ ꯊꯜꯂꯦ꯫ ꯈꯨꯗꯛ ꯑꯗꯨꯗ ꯆꯣꯡꯁꯤꯟꯗꯨꯅ ꯈꯠꯅꯔꯁꯤꯔꯥ ꯍꯥꯏꯕ ꯐꯥꯎ ꯈꯜꯂꯤ꯫ ꯑꯗꯨꯕꯨ ꯃꯥ ꯇꯞꯊꯩ, ꯃꯔꯝꯗꯤ ꯃꯁꯤꯗꯤ ꯂꯥꯏ ꯇꯤꯟꯒꯤ ꯍꯥꯏꯕ ꯄꯣꯠ ꯑꯃꯁꯨ ꯇꯣꯉꯥꯟꯅ ꯂꯩꯔꯤ꯫ ꯃꯥꯗꯤ ꯀꯩꯁꯨ ꯍꯩꯕ ꯃꯤꯑꯣꯏ ꯅꯠꯇꯦ꯫ ꯃꯤꯗꯤ ꯂꯩꯋꯥ ꯇꯤꯟꯋꯥꯅ ꯌꯣꯝꯗꯨꯅ ꯂꯩꯔꯕꯅꯤ꯫ ꯈꯖꯤꯛꯇꯪꯗ ꯃꯥꯏꯊꯤꯒꯗꯕ ꯄꯣꯠꯅꯤ ꯈꯟꯗꯨꯅ ꯃꯥ ꯇꯧꯅꯤꯡꯗꯦ꯫ ꯅꯨꯃꯤꯠꯇꯨꯃ ꯇꯞꯊꯔꯒ ꯍꯌꯦꯡ ꯅꯣꯡ ꯉꯥꯟꯕꯒ ꯃꯥꯏꯕ ꯃꯥꯏꯕꯤ ꯑꯍꯩꯕ ꯑꯃ ꯇꯥꯟꯅꯔꯒ ꯃꯣꯇꯤꯕꯨ ꯑꯃꯨꯛꯇꯪ ꯋꯥꯔꯛꯍꯟꯒꯦ ꯍꯥꯏꯕꯁꯤ ꯈꯜꯂꯤ꯫ ꯊꯋꯥꯏꯗꯨ ꯃꯅꯝ ꯁꯨꯠ ꯁꯨꯠ ꯅꯝꯗꯨꯅ ꯃꯁꯥꯗ ꯀꯔꯤꯅꯣ ꯑꯃ ꯐꯥꯎꯔꯛꯄꯒꯨꯝ ꯇꯧꯔꯛꯄ ꯑꯗꯨꯗ ꯊꯨꯅ ꯋꯥ ꯍꯪꯉꯛꯏ, "ꯂꯩꯔꯦ, ꯂꯩꯔꯦ, ꯁ꯭ꯋꯥꯏꯗ ꯌꯥꯝ ꯅꯛꯅ ꯂꯩꯔꯦ꯫" ꯃꯣꯇꯤ ꯉꯛꯅ ꯊꯋꯥꯏ ꯑꯗꯨꯅ ꯍꯥꯏꯔꯤꯕ ꯑꯗꯨꯗ ꯑꯣꯟꯁꯤꯜꯂꯛꯏ꯫ "ꯀꯔꯤꯅꯣ? ꯀꯅꯥꯅꯣ ꯂꯩꯔꯤꯕꯣ?" ꯊꯋꯥꯏ ꯑꯗꯨꯅ, "ꯃꯤ, ꯃꯤꯅꯦ, ꯃꯤ ꯑꯃ ꯂꯩꯔꯦ ꯁ꯭ꯋꯥꯏꯁꯤꯗ꯫" ꯇꯧꯅꯔꯤꯕ ꯃꯑꯣꯡꯗꯨ ꯊꯣꯏꯆꯥꯒꯤ ꯊꯋꯥꯏꯅꯁꯨ ꯂꯨꯝꯗꯨꯅ ꯌꯦꯡꯂꯝꯂꯤꯕꯅꯤ꯫ ꯃꯄꯥꯗꯨ ꯁꯣꯏꯗꯅ ꯍꯥꯠꯇꯣꯛꯈ꯭ꯔꯅꯤ ꯍꯥꯏꯕ ꯃꯍꯥꯛ ꯇꯁꯦꯡꯅ ꯈꯪꯂꯦ꯫ ꯃꯁꯤꯗꯒꯤ ꯊꯣꯏꯆꯥꯒꯤ ꯊꯋꯥꯏꯅ ꯈꯜꯂꯤ, "ꯄꯄꯥ, ꯅꯪꯁꯨ ꯑꯩꯒꯤ ꯏꯅꯥꯛꯇ ꯂꯥꯛꯂꯕ꯭ꯔꯥ? ꯅꯪꯒꯤ ꯃꯇꯝꯗꯤ ꯋꯥꯠꯂꯤ꯫ ꯏꯁꯣꯔꯅ ꯅꯪꯒꯤ ꯃꯇꯝ ꯄꯤꯗ꯭ꯔꯤ꯫ ꯅꯪ ꯂꯥꯛꯈꯤꯅꯣ, ꯑꯩꯒꯤ ꯂꯃꯟ ꯅꯪꯅ ꯈꯨꯝꯂꯝꯈꯨꯑꯣ꯫" ꯊꯣꯏꯆꯥꯅ ꯄꯦꯟꯗꯅ ꯍꯥꯏꯖꯔꯕꯁꯨ ꯀꯅꯥꯅꯁꯨ ꯃꯄꯥꯕꯨ ꯀꯟꯕ ꯃꯇꯤꯛ ꯅꯠꯇꯦ꯫ ꯃꯣꯇꯤꯗꯨ ꯇꯨꯃꯤꯟꯅ ꯂꯩꯔꯝꯕꯗꯩ ꯌꯥꯡꯀꯣꯛꯇꯨꯃ ꯄꯥꯏꯔꯒ ꯏꯃꯨꯡꯗ ꯆꯦꯟꯁꯤꯟꯈ꯭ꯔꯦ꯫ ꯊꯋꯥꯏꯗꯨꯅ ꯇꯞꯅ ꯇꯞꯅ ꯂꯥꯛꯄꯗ ꯊꯦꯝꯕꯨꯡꯒꯤ ꯃꯥꯡꯗ ꯆꯞ ꯂꯥꯎꯅ ꯂꯦꯞꯇꯨꯅ ꯂꯩꯈ꯭ꯔꯦ꯫ ꯊꯣꯏꯆꯥꯒꯤ ꯊꯋꯥꯏ ꯑꯗꯨꯅ ꯏꯐꯣꯡ ꯐꯣꯡꯅ ꯎꯔꯦ ꯃꯄꯥꯒꯤ ꯃꯅꯥꯛꯇ ꯊꯋꯥꯏ ꯑꯗꯨꯅ ꯂꯥꯛꯈꯤꯕꯗꯨ꯫ ꯇꯥꯟꯖꯥ ꯑꯗꯨꯗ ꯌꯥꯡꯅ ꯄꯥꯏꯁꯤꯜꯂꯛꯇꯨꯅ ꯊꯋꯥꯏ ꯑꯗꯨꯒꯤ ꯃꯃꯥꯡꯗ ꯆꯪꯁꯤꯟꯈ꯭ꯔꯦ꯫ ꯆꯞ ꯌꯨꯡꯗꯨꯅ ꯂꯦꯞꯄꯒ ꯁꯣꯔꯗꯨ ꯆꯥꯎꯅ ꯆꯥꯎꯅ ꯍꯣꯜꯂꯤ꯫ "ꯑꯩꯒꯤ ꯕꯕꯥꯕꯨ ꯍꯥꯠꯄ ꯌꯥꯔꯣꯏ꯫" ꯊꯋꯥꯏ ꯑꯗꯨꯅ ꯅꯣꯛꯇꯨꯅ, "ꯍꯩ, ꯅꯪꯒꯤ ꯅꯊꯧ ꯀꯔꯤ ꯂꯩ? ꯅꯪ ꯃꯐꯝ ꯑꯁꯤꯗꯒꯤ ꯆꯠꯈ꯭ꯔꯣ꯫ ꯑꯩꯒꯤ ꯂꯝꯕꯤꯗ ꯑꯌꯦꯠꯄ ꯄꯤꯔꯛꯀꯅꯨ꯫" ꯊꯣꯏꯆꯥꯅ ꯌꯥꯝꯅ ꯁꯥꯎꯅ ꯂꯥꯎꯔꯛꯏ, "ꯀꯔꯤꯒꯨꯝꯕ ꯅꯪꯅ ꯑꯩꯒꯤ ꯕꯕꯥꯕꯨ ꯍꯦꯛ ꯁꯣꯛꯂꯕ, ꯅꯪꯕꯨꯁꯨ ꯑꯩꯅ ꯂꯦꯝꯅ ꯊꯥꯔꯣꯏ, ꯑꯗꯨꯒ ꯃꯕꯣꯛ ꯃꯣꯇꯤꯕꯨꯁꯨ ꯍꯤꯡꯅ ꯊꯝꯂꯣꯏ꯫" ꯁꯥꯎꯅ ꯍꯥꯏꯔꯛꯄ ꯑꯗꯨꯗ ꯊꯋꯥꯏ ꯑꯗꯨ ꯍꯥꯏꯐꯦꯠꯇꯤ ꯈꯃꯨꯛ ꯆꯥꯏ꯫ ꯑꯗꯨꯝꯅ ꯇꯧꯅꯔꯤꯉꯩ ꯇꯥꯟꯖꯥ ꯑꯗꯨꯗ ꯊꯦꯝꯕꯨꯡꯗꯨ ꯍꯧꯒꯠꯇꯨꯅ ꯃꯌꯨꯝ ꯇꯝꯅ ꯆꯦꯟꯈ꯭ꯔꯦ꯫ ꯃꯌꯨꯝ ꯍꯦꯛ ꯌꯧꯕꯒ ꯊꯥꯗꯣꯏꯗ ꯋꯥꯔꯤ ꯄꯨꯝꯕ ꯂꯤꯔꯤ꯫ "ꯉꯁꯤꯒꯤ ꯊꯧꯗꯣꯛꯁꯦ ꯑꯉꯛꯄꯅꯤꯀꯣ꯫ ꯑꯩ ꯁꯤꯅꯤꯡ ꯆꯤꯠꯇ ꯍꯤꯡꯍꯧꯕꯅꯤ꯫" ꯊꯥꯗꯣꯏ ꯏꯉꯛ ꯉꯛꯅ, "ꯇꯥꯃꯣ, ꯀꯩꯗꯧꯔꯒꯦ? ꯁꯤ ꯑꯃꯨꯛꯇ ꯍꯥꯏꯕꯤꯔꯛꯑꯣ꯫" ꯊꯦꯝꯕꯨꯡ ꯈꯜꯂꯨ ꯈꯜꯂꯨꯔꯒ ꯀꯞꯅꯤꯡꯕ ꯄꯣꯛꯂꯛꯏ꯫ ꯃꯆꯥꯅꯨꯄꯤꯒꯤ ꯊꯋꯥꯏꯅ ꯃꯥꯕꯨ ꯁꯤꯔꯨꯕꯗꯒꯤ ꯀꯟꯕꯤꯔꯛꯂꯦ ꯈꯟꯕꯗ ꯃꯄꯨꯛꯅꯤꯡ ꯅꯨꯡꯁꯤꯔꯗꯨꯅ ꯀꯞꯄ ꯍꯧꯔꯛꯏ꯫ "ꯃꯄꯥ ꯑꯩꯕꯨ ꯍꯧꯖꯤꯛ ꯐꯥꯎꯕ ꯅꯨꯡꯁꯤꯔꯗꯨꯅ, ꯄꯄꯥ, ꯑꯩꯒꯤ ꯂꯃꯟ ꯈꯨꯝꯃꯛꯑꯣ, ꯑꯩꯒꯤ ꯈꯣꯡꯒꯨꯜ ꯂꯤꯔꯛꯑꯣ ꯍꯥꯏꯅ ꯀꯞꯇꯨꯅ ꯍꯥꯏꯍꯧꯏ꯫" ꯊꯥꯗꯣꯏ ꯉꯛꯅ ꯃꯄꯨꯔꯣꯏꯕꯗ ꯍꯥꯏꯖꯔꯛꯏ, "ꯀꯩ ꯋꯥꯅꯣ? ꯁꯦ, ꯇꯥꯃꯣ, ꯃꯌꯦꯛ ꯁꯦꯡꯅ ꯑꯃꯨꯛꯇ ꯍꯥꯏꯕꯤꯔꯛꯑꯣ꯫" ꯊꯦꯝꯕꯨꯡ ꯅꯤꯡꯉꯝꯗꯅ ꯀꯞꯅ ꯀꯞꯅ ꯋꯥꯔꯤ ꯄꯨꯝꯕ ꯂꯤꯈꯤ꯫ ꯑꯗꯨꯕꯨ ꯊꯥꯖꯗꯕ ꯊꯧꯗꯣꯛꯅꯤ, ꯀꯅꯥꯅꯁꯨ ꯊꯥꯖꯕꯤꯔꯣꯏ ꯍꯥꯏꯕ ꯈꯪꯏ꯫ ꯑꯗꯨꯕꯨ ꯃꯥꯒꯤ ꯃꯃꯥꯡꯃꯛꯇꯗ ꯊꯣꯛꯂꯤꯕ ꯊꯧꯗꯣꯛ ꯄꯨꯝꯅꯃꯛ ꯑꯃꯠꯇ ꯆꯤꯠꯊꯗꯅ ꯇꯝꯃꯤ꯫ ꯊꯥꯗꯣꯏ ꯃꯆꯥꯒꯤ ꯋꯥ ꯄꯜꯂꯛꯄ ꯑꯗꯨꯗ ꯀꯞꯇꯨꯅ ꯑꯍꯤꯡꯗꯨꯃ ꯂꯦꯜꯂꯦ꯫ ꯑꯁꯣꯝꯗꯅ ꯃꯤꯅ ꯂꯥꯛꯆꯈ꯭ꯔꯦ ꯄꯥꯎ ꯇꯥꯕꯗ ꯃꯣꯇꯤꯗꯨ ꯑꯍꯤꯡ ꯇꯨꯝꯕ ꯌꯥꯗ꯭ꯔꯦ꯫ "ꯍꯧꯖꯤꯛꯃꯛ ꯄꯣꯠꯁꯦꯝ ꯇꯧꯗꯨꯅ ꯏꯃꯨꯡꯁꯦ ꯇꯨꯝꯅꯕ ꯃꯥꯡꯍꯟꯅꯤꯀꯣ ꯉꯁꯤ꯫" ꯍꯧꯒꯠꯀꯦ ꯇꯧꯕꯒ ꯈꯝꯕꯅ ꯅꯥꯀꯟꯗꯒꯤ, "ꯑꯩ, ꯀꯗꯥꯏꯗꯅꯣ ꯊꯦꯡꯉꯀꯥꯟꯁꯤꯗ? ꯇꯨꯝꯗꯧꯗꯣ ꯑꯁꯨꯝ ꯇꯨꯝꯕꯤꯌꯨ, ꯀꯩ ꯀꯥꯟꯗꯕꯗ?" ꯑꯁꯤ ꯍꯥꯏꯔꯝꯃꯒ ꯐꯨꯛ ꯍꯧꯒꯠꯇꯨꯅ ꯊꯥꯗꯣꯏ ꯍꯨꯏꯒꯤ ꯌꯨꯝ ꯃꯅꯤꯡꯂꯣꯝꯗ ꯇꯞꯅ ꯇꯞꯅ ꯂꯥꯛꯏ꯫ ꯃꯥꯒꯤ ꯍꯩꯖꯕ ꯂꯩꯋꯥ ꯄꯨꯊꯣꯛꯇꯨꯅ ꯏꯃꯨꯡ ꯑꯗꯨ ꯑꯋꯥꯕ ꯄꯤꯔꯁꯤꯔꯥ ꯈꯜꯂꯤ, ꯑꯗꯨꯕꯨ ꯃꯁꯥꯗꯨ ꯐꯥꯊꯖꯩ꯫ ꯃꯌꯨꯝꯗ ꯊꯨꯅ ꯆꯠꯇꯨꯅ ꯂꯩꯕꯥꯛ ꯇꯧꯕ ꯌꯥꯕ ꯄꯣꯠ ꯑꯃ ꯂꯧꯔꯨꯔꯒ ꯃꯅꯤꯡꯒꯤ ꯌꯦꯅꯈꯥ ꯑꯗꯨꯗ ꯇꯧꯕ ꯍꯧꯔꯛꯏ꯫ ꯃꯃꯥꯡꯗ ꯍꯨꯟꯖꯤꯟꯈꯤꯕ ꯈꯌꯣꯝꯗꯨꯃꯗꯤ ꯈꯪꯈꯤꯕꯅ ꯁꯤꯗ ꯑꯃꯠꯇ ꯄꯥꯟꯈꯤꯗ꯭ꯔꯦ꯫ ꯑꯗꯨꯕꯨ ꯍꯟꯗꯛꯀꯤꯁꯤꯗꯤ ꯁꯣꯏꯕ ꯌꯥꯗꯦ ꯈꯟꯗꯨꯅ ꯇꯞꯅ ꯇꯞꯅ ꯃꯤꯔꯛ ꯅꯥꯂꯛ ꯌꯦꯡꯗꯨꯅ ꯇꯧꯕ ꯍꯧꯔꯤ꯫ ꯖꯒꯠ ꯁꯪꯁꯥꯔ ꯑꯁꯤꯒꯤ ꯃꯤꯑꯣꯏ ꯑꯃꯠꯇ ꯑꯩꯅ ꯇꯧꯔꯤꯕ ꯊꯕꯛꯁꯦ ꯈꯪꯍꯧ ꯎꯍꯧꯗꯕ ꯑꯣꯏꯔꯁꯅꯨ꯫ ꯑꯁꯤ ꯍꯥꯏꯅ ꯃꯊꯃꯣꯏꯗ ꯈꯟꯗꯨꯅ ꯂꯩꯕꯥꯛꯇꯨ ꯇꯧꯔꯤꯉꯩ ꯊꯦꯝꯕꯨꯡꯗꯨ ꯃꯄꯥꯟ ꯊꯣꯔꯛꯏ꯫ ꯀꯅꯥꯒꯨꯝꯕ ꯃꯤꯑꯣꯏꯕꯒꯤ ꯁꯕꯥꯟ ꯃꯥꯟꯕ ꯑꯃ ꯀꯔꯤꯅꯣꯃ ꯄꯥꯛꯊꯗꯨꯅ ꯇꯧꯔꯤꯕꯗꯨ ꯎꯕꯗ ꯃꯁꯥꯗꯨ ꯆꯤꯡꯅꯅ ꯄ꯭ꯔꯞ ꯄ꯭ꯔꯞ ꯆꯪꯁꯤꯜꯂꯛꯏ꯫ ꯈꯣꯡꯀꯥꯞꯇꯨ ꯑꯁꯨꯝ ꯑꯁꯨꯝ ꯅꯛꯁꯤꯜꯂꯛꯄꯗ ꯃꯣꯇꯤꯅ ꯂꯩꯔꯤꯕ ꯃꯐꯝ ꯑꯗꯨ ꯌꯧꯔꯛꯀꯗꯧꯔꯦ꯫ ꯌꯧꯒꯗꯕ ꯈꯖꯤꯛꯇ ꯉꯥꯏꯔꯕ ꯃꯇꯝꯗ ꯇꯨꯡꯗꯒꯤ, "ꯇꯥꯃꯣ, ꯀꯗꯥꯏꯗꯅꯣ ꯆꯠꯂꯤꯁꯤꯕꯣ?" ꯊꯦꯝꯕꯨꯡꯅ ꯆꯞ ꯂꯦꯞꯄꯒ, "ꯀꯅꯥꯅꯣꯝꯃ ꯁꯤꯗ ꯂꯩꯔꯤꯅꯦ꯫" ꯊꯥꯗꯣꯏꯅ ꯊꯨꯅ, "ꯀꯅꯥꯅꯣ? ꯊꯦꯡꯉꯀꯥꯟꯁꯤꯗ꯫ ꯂꯩꯔꯝꯃꯣꯏ, ꯂꯩꯔꯝꯃꯣꯏ, ꯑꯃꯨꯛꯇ ꯂꯥꯛꯄꯤꯌꯨ꯫" ꯊꯦꯝꯕꯨꯡ ꯏꯃꯨꯡ ꯂꯣꯝꯗ ꯆꯪꯉꯛꯏ꯫ ꯑꯗꯨꯕꯨ ꯃꯃꯥꯏ ꯑꯗꯨꯗꯤ ꯌꯦꯅꯈꯥꯒꯤ ꯑꯁꯣꯡꯕ ꯃꯔꯛꯇ ꯂꯩꯔꯤꯕ ꯑꯗꯨꯗ ꯑꯁꯨꯝ ꯑꯁꯨꯝ ꯌꯦꯡꯂꯤ꯫ "ꯑꯩꯕꯨ ꯃꯥꯟꯈ꯭ꯔꯦꯗ, ꯃꯤ ꯑꯃ ꯂꯩꯕ ꯃꯥꯜꯂꯤꯗ꯫" ꯊꯥꯗꯣꯏꯅ, "ꯀꯅꯥꯝꯇ ꯂꯩꯔꯝꯃꯣꯏ ꯃꯤ, ꯀꯣꯛ ꯆꯪꯕꯤꯔꯛꯑꯣ, ꯀꯩꯗꯧꯔꯒꯦ? ꯑꯍꯤꯡꯒ ꯑꯣꯏꯔꯦ ꯊꯦꯡꯉꯀꯥꯟꯁꯤꯗ꯫" ꯊꯥꯗꯣꯏ ꯑꯃꯗꯤ ꯊꯦꯝꯕꯨꯡ ꯃꯈꯣꯏ ꯑꯅꯤꯃꯛ ꯏꯃꯨꯡ ꯆꯪꯈ꯭ꯔꯦ꯫ ꯃꯣꯇꯤ ꯁꯣꯔ ꯁꯥꯡꯅ ꯍꯣꯟꯗꯣꯛꯏ꯫ "ꯏꯁ, ꯑꯣꯟꯊꯣꯛꯄ ꯐꯤꯕꯝ ꯑꯃꯗꯤ ꯍꯦꯛ ꯊꯦꯡꯅꯔꯨꯏꯗ꯫ ꯄꯟꯊꯕ ꯌꯥꯕ ꯅꯠꯇꯦ꯫ ꯉꯁꯤꯒꯤꯗꯤ ꯇꯧꯔꯔꯣꯏꯒꯦ꯫ ꯍꯌꯦꯡꯁꯤ ꯊꯥꯁꯤ ꯅꯨꯃꯤꯠꯅꯤ꯫ ꯍꯌꯦꯡꯁꯤꯃꯛ ꯏꯃꯨꯡ ꯑꯁꯤ ꯀꯥꯡꯈꯣꯡ ꯆꯥꯏꯍꯟꯗꯕ ꯌꯥꯗꯦ꯫" ꯑꯁꯤ ꯍꯥꯏꯔꯒ ꯁꯤꯡꯅꯕ ꯑꯃ ꯌꯥꯎꯅ ꯌꯨꯝꯂꯣꯝꯗ ꯇꯨꯃꯤꯟꯅ ꯍꯟꯈ꯭ꯔꯦ꯫ ꯊꯦꯝꯕꯨꯡꯗꯤ ꯆꯤꯡꯅꯅ ꯑꯍꯤꯡꯗꯨꯃ ꯇꯨꯝꯕ ꯌꯥꯗꯅ ꯂꯩꯔꯤ꯫ "ꯑꯩꯕꯨ ꯍꯧꯒꯠꯇꯨꯅ ꯌꯦꯡꯂꯨꯁꯤꯔꯅꯦ? ꯃꯇꯝꯁꯦ ꯐꯠꯇ꯭ꯔꯦ, ꯑꯗꯨꯅ ꯌꯦꯡꯂꯔꯣꯏ꯫" ꯃꯁꯤꯒꯤ ꯃꯇꯨꯡ ꯅꯣꯡꯉꯥꯜꯂꯦ꯫ ꯄꯥꯃꯦꯜ ꯑꯌꯨꯛ ꯉꯟꯅ ꯍꯧꯒꯠꯇꯨꯅ ꯋꯥꯀꯤꯡ ꯆꯦꯟꯊꯣꯔꯛꯄꯅꯤ꯫ ꯅꯨꯃꯤꯠ ꯊꯣꯛꯇ꯭ꯔꯤ, ꯑꯗꯨꯅ ꯑꯗꯨꯝ ꯃꯝꯂꯤ꯫ ꯄꯥꯃꯦꯜꯅ ꯊꯣꯔꯛꯄ ꯑꯗꯨꯗ ꯃꯣꯇꯤꯗꯨ ꯃꯥꯡꯒꯣꯜꯗ ꯂꯥꯏꯒꯤ ꯄꯣꯠ ꯆꯩ ꯃꯌꯥꯝ ꯑꯃ ꯍꯩꯗꯣꯛꯂꯒ ꯂꯩꯔꯝꯕꯗꯨ ꯎꯕꯗ ꯉꯛꯇꯨꯅ ꯍꯥꯏꯐꯦꯠ ꯇꯨꯃꯤꯟꯅ ꯂꯩꯁꯤꯟꯗꯨꯅ ꯌꯦꯡꯉꯤ꯫ ꯐꯤꯅ ꯁꯥꯕ ꯂꯥꯏ ꯐꯗꯤꯕꯤ ꯑꯃꯈꯛ ꯃꯈꯨꯠꯅ ꯄꯥꯏꯔꯒ ꯋꯥꯡꯅ ꯊꯥꯡꯒꯠꯇꯨꯅ ꯃꯨꯟꯅ ꯌꯦꯡꯂꯤ꯫ "ꯑꯣꯟꯊꯣꯛꯅ ꯐꯖꯈ꯭ꯔꯦꯗ ꯏꯇꯥ ꯅꯪꯁꯦ꯫ ꯑꯗꯨꯕꯨ ꯍꯌꯦꯡꯗꯤ ꯅꯪꯒꯤ ꯀꯔꯃ ꯅꯨꯃꯤꯠꯅꯤꯀꯣ, ꯑꯗꯨꯁꯨ ꯁꯤꯕꯒꯤ ꯀꯔꯃ꯫" ꯄꯥꯃꯦꯜ ꯀꯤꯅ ꯑꯗꯨꯃꯛ ꯌꯦꯡꯂꯤ꯫ ꯂꯥꯏꯗꯤ ꯑꯃꯃꯨꯛ ꯊꯥꯡꯒꯠꯂꯛꯑꯒ ꯑꯃꯨꯛꯁꯨ ꯁꯣꯜꯂꯤ꯫ "ꯅꯪ ꯑꯃꯗꯤ ꯆꯍꯤ ꯐꯥꯔꯛꯂꯅꯤ ꯁꯤꯈꯤꯕ꯫ ꯅꯪꯉꯣꯟꯗꯒꯤꯅꯤ ꯃꯊꯪ ꯃꯊꯪ ꯍꯧꯗꯣꯔꯛꯈꯤꯕꯁꯦ꯫ ꯊꯣꯏꯆꯥ, ꯃꯕꯣꯛꯀꯤ ꯏꯕꯦꯝꯃ꯫" ꯄꯥꯃꯦꯜ ꯉꯛꯅ ꯃꯣꯇꯤꯒꯤ ꯋꯥꯗꯨ ꯇꯥꯔꯒ, "ꯊꯣꯏꯆꯥ ꯍꯥꯏꯕ? ꯊꯣꯏꯆꯥ ꯍꯥꯏꯕꯁꯤꯅ ꯀꯅꯥꯅꯣꯅꯦ?" ꯃꯣꯇꯤ ꯃꯃꯥꯏꯗꯨ ꯊꯨꯅ ꯑꯣꯟꯊꯣꯔꯛꯏ꯫ ꯀꯅꯥꯒꯨꯝꯕ ꯑꯃ ꯂꯩꯕꯒꯤ ꯁꯅꯤꯟ ꯐꯪꯕ ꯑꯗꯨꯗ ꯐꯨꯛ ꯍꯧꯒꯠꯂꯛꯏ꯫ ꯄꯥꯃꯦꯜꯗꯨ ꯀꯤꯗꯨꯅ ꯄ꯭ꯔꯞ ꯄ꯭ꯔꯞ ꯆꯪꯂꯛꯑꯒ ꯌꯨꯝꯂꯣꯝꯗ ꯂꯣꯠꯂꯤ꯫ ꯃꯁꯤꯗꯒꯤ ꯃꯣꯇꯤꯅ ꯊꯣꯛꯂꯛꯄꯗꯗꯤ ꯀꯅꯥꯁꯨ ꯂꯩꯔꯝꯗ꯭ꯔꯦ꯫ ꯃꯍꯥꯛꯅ ꯈꯜꯂꯤ, "ꯑꯩꯅ ꯁꯤꯜꯂꯤꯕ ꯊꯕꯛꯁꯤꯗ ꯀꯅꯥꯒꯨꯝꯕꯅ ꯍꯦꯛ ꯌꯦꯠꯂꯕ ꯅꯈꯣꯏꯁꯨ ꯍꯤꯡꯗ꯭ꯔꯦ ꯈꯪꯉꯨ꯫" ꯑꯁꯤ ꯍꯥꯏꯔꯒ ꯒꯝ ꯒꯝ ꯆꯪꯈ꯭ꯔꯒ ꯃꯤ ꯑꯃꯠꯇ ꯍꯧꯒꯠꯅꯗ꯭ꯔꯤꯉꯩ ꯃꯇꯝ ꯑꯗꯨꯗ ꯃꯥꯒꯤ ꯇꯧꯒꯗꯕ ꯂꯥꯏꯒꯤ ꯄꯣꯠꯂꯝ ꯆꯩꯔꯝ ꯄꯨꯝꯅꯃꯛ ꯇꯧꯊꯣꯛꯅꯕ ꯍꯣꯠꯅꯔꯛꯏ꯫ ꯁꯤꯅ ꯂꯥꯏꯙꯤ, ꯁꯤꯅ ꯁꯔꯨ, ꯑꯗꯨꯒ ꯁꯤꯅ ꯎꯆꯦꯛꯀꯤ ꯃꯇꯨ, ꯑꯗꯨꯒ ꯁꯤꯅ ꯂꯤꯟꯒꯤ ꯃꯀꯨ꯫ ꯑꯦ, ꯁꯤꯅ ꯀꯔꯤ? ꯊꯥꯡꯒꯠꯇꯨꯅ ꯃꯃꯤꯠ ꯅꯥꯝꯃ ꯎꯏꯁꯤꯟꯗꯨꯅ ꯌꯦꯡꯉꯤ꯫ ꯅꯣꯛꯃꯤ ꯅꯣꯛꯃꯤ ꯇꯧꯅ, "ꯑꯣ, ꯁꯤꯅ ꯊꯣꯏꯆꯥꯒꯤ ꯁꯤꯕ ꯅꯨꯃꯤꯠꯇ ꯂꯧꯍꯧꯕ ꯃꯥꯒꯤ ꯃꯣꯡꯐꯝꯒꯤ ꯎꯠ"꯫ ꯑꯁꯤ ꯍꯥꯏꯔꯒ ꯄꯦꯟꯅ ꯅꯣꯛꯏ꯫ "ꯕꯦꯝꯃ ꯊꯣꯏꯆꯥ, ꯅꯪ ꯃꯥꯕꯣꯛꯄꯨ ꯋꯥꯔꯧꯒꯅꯨꯀꯣ꯫ ꯏꯆꯥꯅ ꯑꯌꯦꯠ ꯑꯀꯥꯏ ꯑꯣꯏꯔꯛꯀꯗꯧꯔꯦ ꯈꯟꯕꯗꯒꯤ ꯃꯥꯕꯣꯛꯅ ꯅꯪꯕꯨ ꯂꯣꯏꯁꯤꯟꯈꯤꯕꯅꯤ"꯫ ꯅꯨꯃꯤꯠꯇꯨꯒꯤ ꯊꯧꯗꯣꯛꯇꯨ ꯃꯤꯠꯃꯥꯡꯗ ꯂꯣꯏꯅ ꯆꯣꯡꯊꯣꯔꯛꯇꯨꯅ ꯈꯤꯜꯂꯒ ꯂꯩꯈ꯭ꯔꯦ꯫ ꯑꯗꯨꯕꯨ ꯃꯣꯇꯤꯗꯤ ꯊꯣꯏꯅ ꯍꯦꯟꯅ ꯅꯨꯡꯉꯥꯏꯇꯕ ꯄꯣꯛꯇꯦ, ꯃꯔꯝꯗꯤ ꯑꯆꯧꯕ ꯁꯤꯕ ꯅꯥꯕꯒꯤ ꯋꯥꯔꯤ ꯑꯃ ꯃꯃꯥꯡꯗ ꯇꯥꯗꯨꯅ ꯂꯩꯈꯤꯕꯗꯒꯤ ꯊꯣꯏꯆꯥꯕꯨ ꯍꯥꯠꯈꯤꯕꯅꯤ꯫ ꯃꯣꯇꯤ ꯑꯃꯨꯛꯁꯨ ꯄꯦꯟꯗꯅ ꯀꯞꯄꯤ꯫ "ꯏꯀꯨꯕꯣꯛ, ꯅꯪꯅ ꯈꯖꯤꯛꯇꯪ ꯑꯣꯏꯔꯕꯁꯨ ꯄꯨꯛꯆꯦꯜ ꯆꯥꯎꯔꯝꯂꯕꯗꯤ ꯉꯁꯤ ꯊꯣꯛꯂꯤꯕ ꯃꯌꯥꯝ ꯑꯁꯦ ꯑꯃꯠꯇ ꯊꯣꯛꯂꯝꯃꯣꯏꯀꯣ꯫ ꯑꯗꯨꯕꯨ ꯍꯧꯈ꯭ꯔꯗꯤ ꯍꯧꯈ꯭ꯔꯦ꯫ ꯑꯩꯁꯨ ꯑꯩꯒꯤ ꯁꯤꯟꯐꯝꯁꯤꯅ ꯃꯥꯏ ꯄꯥꯛꯅ ꯑꯣꯟꯁꯤꯜꯂꯒꯦ"꯫ ꯑꯁꯨꯝꯅ ꯅꯨꯃꯤꯠꯇꯨꯗꯒꯤ ꯍꯧꯅ ꯃꯣꯇꯤꯒꯤ ꯍꯩꯖꯕ ꯂꯩꯋꯥꯅ ꯊꯥꯗꯣꯏ ꯍꯣꯏꯒꯤ ꯃꯅꯤꯡ ꯃꯌꯥ ꯁꯦꯟꯅꯕ ꯍꯧꯔꯛꯈꯤ꯫ ꯇꯟꯖꯥ ꯆꯥꯗꯕꯅꯤꯅ ꯄꯥꯛ ꯍꯦꯛꯇ ꯇꯔꯥꯏ ꯇꯔꯥꯏ ꯊꯕꯛ ꯑꯗꯨ ꯄꯥꯡꯊꯣꯛꯄ ꯉꯝꯗꯦ꯫ ꯑꯗꯨꯕꯨ ꯉꯝꯅꯕꯗꯤ ꯍꯣꯠꯅꯩ, ꯃꯥꯁꯨ ꯃꯥꯒꯤ ꯃꯥꯏ ꯄꯥꯛꯅꯅꯕ꯫ ꯃꯕꯨꯛ ꯐꯔꯤꯕ꯭ꯔꯥ ꯐꯠꯇ꯭ꯔꯤꯕ꯭ꯔꯥ, ꯃꯣꯇꯤꯒꯤ ꯊꯃꯣꯏ ꯑꯗꯨ ꯌꯦꯡꯕ ꯇꯥꯕꯅꯤ꯫ ꯃꯥꯒꯤ ꯀꯔꯤ ꯋꯥꯈꯜꯅ ꯉꯁꯤ ꯃꯅꯥꯎ ꯅꯨꯄꯥꯒꯤ ꯃꯆꯥꯅꯨꯄꯤ ꯊꯣꯏꯆꯥꯕꯨ ꯍꯥꯠꯈ꯭ꯔꯤꯕꯅꯣ? ꯅꯣꯡꯃ ꯅꯤꯅꯤꯒꯤ ꯃꯇꯨꯡꯅꯤ, ꯄꯥꯃꯦꯜ ꯀꯔꯤꯒꯨꯝꯕ ꯋꯥ ꯈꯔ ꯕꯦꯝꯕꯦꯝꯗ ꯍꯥꯏꯅꯤꯡꯕꯒꯨꯝ ꯇꯧꯔꯤ꯫ ꯑꯗꯨꯕꯨ ꯋꯥꯗꯨ ꯃꯍꯥꯛꯀꯨꯝ ꯕꯦꯝꯕꯦꯝ ꯍꯣꯏꯁꯨ ꯈꯪꯉꯝꯗ꯭ꯔꯒꯗꯤ ꯈꯟꯅ ꯍꯧꯗꯣꯛꯄꯁꯨ ꯉꯝꯈꯤꯗꯦ꯫ "ꯑꯩꯅ ꯍꯥꯏꯔꯨꯔꯒ ꯃꯈꯣꯏꯅ ꯂꯥꯟꯅꯒ ꯈꯟꯈꯤꯗ꯭ꯔꯅꯦ? ꯑꯗꯨꯒ ꯊꯣꯏꯆꯥ ꯍꯥꯏꯔꯤꯕ ꯃꯁꯛꯁꯤꯅ ꯀꯅꯥ?" ꯕꯦꯝꯕꯦꯝ ꯇꯨꯃꯤꯟꯅ ꯊꯣꯛꯂꯛꯂꯒ ꯄꯥꯃꯦꯜꯒꯤ ꯃꯅꯥꯛꯇ ꯂꯦꯞꯇꯨꯅ, "ꯏꯕꯨꯡꯉꯣ, ꯀꯔꯤ ꯇꯧꯔꯦ? ꯉꯁꯤ ꯉꯔꯥꯡꯁꯦ ꯅꯁꯥꯗꯨ ꯏꯇꯥꯎ ꯇꯥꯎꯅ ꯍꯥꯏꯐꯝ ꯇꯧꯐꯝ ꯈꯪꯗ꯭ꯔꯗꯤ ꯅꯁꯥꯗꯨ ꯀꯩꯗꯧꯔꯒꯦ?" ꯄꯥꯃꯦꯜ ꯈꯤꯇꯪ ꯐꯤꯡꯅ, "ꯏꯇꯩꯃ, ꯋꯥꯐꯝ ꯑꯃꯈꯛꯇ꯫" "ꯍꯥꯏꯌꯣ, ꯀꯔꯤ ꯋꯥꯅꯣ?" ꯄꯥꯃꯦꯜ ꯇꯞꯅ, "ꯁꯦꯡꯅꯗꯤ ꯍꯥꯏꯕꯤꯌꯨꯀꯣ, ꯋꯥꯁꯦ ꯇꯔꯥꯏ ꯇꯔꯥꯏ ꯈꯟꯅꯕꯗꯤ ꯆꯨꯝꯗꯦ꯫ ꯁꯤꯕ ꯆꯪꯕ ꯑꯅꯤꯒꯤ ꯂꯪꯗꯥꯏꯗꯅꯤ ꯂꯩꯒꯗꯧꯔꯤꯕꯁꯦ꯫" ꯕꯦꯝꯕꯦꯝꯁꯨ ꯈꯤꯇꯪꯗꯤ ꯉꯛꯄ ꯐꯥꯎꯏ꯫ "ꯍꯥꯏꯌꯣ, ꯅꯪꯅ ꯍꯥꯏꯅꯤꯡꯕ ꯄꯨꯝꯕꯗꯣ ꯂꯣꯏꯅ ꯍꯥꯏꯌꯣ꯫" ꯄꯥꯃꯦꯜ ꯊꯨꯅ, "ꯊꯣꯏꯆꯥ ꯍꯥꯏꯔꯤꯕ ꯃꯤꯁꯤ ꯀꯅꯥꯅꯣ ꯏꯇꯩꯃ?" ꯕꯦꯝꯕꯦꯝꯅ ꯌꯥꯝꯅ ꯊꯨꯅ ꯈꯨꯝꯃꯛꯏ, "ꯑꯩꯈꯣꯏꯒꯤ ꯊꯪꯅꯕꯁꯤꯗ ꯂꯩꯔꯤꯕ ꯌꯨꯝꯁꯤꯒꯤ ꯅꯥꯀꯟꯗ ꯂꯩꯔꯤꯕ ꯅꯣꯏ ꯀꯀꯥ ꯊꯦꯝꯕꯨꯡ ꯍꯣꯏꯒꯤ ꯃꯆꯥꯅꯨꯄꯤꯅꯦ꯫ ꯑꯩꯈꯣꯏꯅ ꯁꯤꯗ ꯍꯣꯡꯂꯛꯄ ꯀꯨꯏꯗ꯭ꯔꯤꯉꯩꯗ ꯄꯨꯈ꯭ꯔꯤꯗ ꯇꯥꯗꯨꯅ ꯂꯩꯈꯤꯗꯕꯅꯤ꯫ ꯄꯥꯃꯦꯜ ꯍꯥꯏꯔꯛꯂꯤꯕ ꯋꯥ ꯑꯗꯨꯗ ꯉꯛꯇꯨꯅ, "ꯀꯩ ꯍꯥꯏꯕ? ꯄꯨꯈ꯭ꯔꯤꯗ ꯇꯥꯔꯒ ꯁꯤꯈ꯭ꯔꯦ ꯍꯥꯏꯕ?" "ꯍꯣꯏ, ꯃꯥꯅꯤ꯫ ꯑꯩꯈꯣꯏꯒꯤ ꯌꯨꯝ ꯁꯪꯒꯥꯕ ꯅꯨꯃꯤꯠꯇꯅꯤ꯫ ꯆꯥꯛ ꯆꯥꯅꯕ ꯍꯧꯔꯛꯄ ꯃꯇꯝꯅꯤ꯫ ꯏꯁꯤꯡꯗꯨꯗ ꯇꯥꯗꯨꯅ ꯁꯤꯔꯝꯕꯅꯤ ꯃꯥꯁꯦ꯫" ꯄꯥꯃꯦꯜ ꯌꯥꯝꯅ ꯊꯨꯅ ꯈꯪꯅꯤꯡꯅ ꯍꯪꯂꯛꯏ, "ꯏꯇꯩꯃ, ꯑꯗꯨꯗꯤ ꯃꯤꯍꯥꯠꯄꯗꯨ ꯈꯪꯕ꯭ꯔꯥ?" "ꯃꯤꯍꯥꯠꯄ ꯍꯥꯏꯕ ꯑꯃ ꯂꯩꯇꯦ, ꯃꯊꯟꯇ ꯁꯤꯗꯨꯅ ꯂꯩꯔꯝꯕꯅꯤꯅꯦ꯫" ꯄꯥꯃꯦꯜ ꯃꯔꯩ ꯌꯦꯠꯂꯛꯏ꯫ ꯋꯥꯗꯨ ꯃꯥꯅ ꯆꯨꯝꯂꯅꯤ ꯍꯥꯏꯕꯒꯤ ꯃꯑꯣꯡꯗꯅꯤ꯫ ꯆꯨꯝꯁꯨ ꯆꯨꯝꯗꯣꯔꯤ꯫ ꯃꯥꯗꯤ ꯃꯃꯤꯠꯃꯛꯅ ꯃꯅꯥꯃꯛꯅ ꯇꯥꯍꯧꯔꯕ ꯋꯥꯅꯤ꯫ "ꯏꯇꯩꯃ, ꯍꯥꯠꯂꯤꯕ ꯃꯤꯁꯛꯇꯨ ꯑꯩ ꯈꯪꯉꯤ꯫ ꯑꯩꯅ ꯍꯦꯛ ꯍꯥꯏꯗꯣꯛꯄꯗ ꯅꯈꯣꯏ ꯀꯔꯤ ꯇꯧꯕ ꯉꯝꯒꯅꯤ? ꯃꯥꯕꯨ ꯂꯦꯝꯅ ꯊꯥꯕꯤꯕꯗꯤ ꯌꯥꯔꯣꯏ꯫" ꯄꯦꯝꯕꯦꯝꯅ ꯉꯛꯅ ꯌꯦꯡꯂꯤꯉꯩ ꯅꯥꯀꯟꯗꯒꯤ ꯁꯨꯃꯥꯡꯗꯒꯤ ꯃꯣꯇꯤꯅ, "ꯍꯩꯃꯥ, ꯏꯕꯦꯝꯃ, ꯅꯪꯕꯨ ꯀꯩꯗꯧꯔꯤꯅꯣ? ꯀꯗꯥꯏꯗꯒꯤ ꯄꯥꯈꯪ ꯃꯆꯥꯅꯣ ꯑꯁꯤꯅ?" ꯄꯥꯃꯦꯜ ꯈꯪꯑꯣꯟ ꯑꯣꯟꯊꯣꯔꯛꯄꯗ ꯃꯣꯇꯤ ꯂꯦꯞꯄꯒ ꯂꯩꯔꯝꯕꯗꯨ ꯎꯕꯗ ꯃꯁꯥꯗꯨ ꯏꯊꯛ ꯊꯛꯀꯠꯈ꯭ꯔꯦ꯫ ꯌꯦꯡꯂꯝꯂꯤꯕ ꯃꯤꯠꯌꯦꯡ, ꯃꯥꯒꯤ ꯇꯧꯔꯝꯂꯤꯕ ꯐꯤꯕꯝ ꯑꯗꯨ ꯑꯁꯨꯛꯀꯤ ꯃꯇꯤꯛ ꯍꯩꯅꯈꯤꯗ꯭ꯔꯦ꯫ ꯃꯃꯤꯠꯇꯨ ꯄꯥꯃꯦꯜꯗ ꯆꯥꯒꯗꯕꯒꯨꯝ ꯌꯦꯡꯗꯨꯅ ꯂꯩꯔꯝꯃꯤ꯫ ꯄꯦꯝꯕꯦꯝꯅ ꯊꯨꯅ, "ꯍꯩꯃꯥ, ꯏꯆꯦ, ꯑꯩꯈꯣꯏꯗ ꯂꯥꯛꯂꯤꯔꯣ? ꯀꯥꯈꯠꯂꯛꯑꯣ, ꯁꯤꯗ ꯐꯝꯁꯦ꯫" ꯃꯣꯇꯤ ꯄꯥꯃꯦꯜꯗ ꯃꯨꯟꯅ ꯌꯦꯡꯂꯝꯂꯕ ꯃꯇꯨꯡ ꯍꯥꯏꯐꯦꯠ ꯅꯣꯛꯁꯤꯟꯅꯔꯒ ꯃꯥꯡꯒꯣꯟꯗ ꯀꯥꯔꯛꯇꯨꯅ ꯐꯤꯗꯥ ꯑꯗꯨꯗ ꯐꯝꯊꯔꯛꯏ꯫ "ꯏꯕꯨꯡꯉꯣꯁꯤꯅ ꯀꯅꯥꯅꯣ ꯏꯕꯦꯝꯃ?" ꯕꯦꯝꯕꯦꯝ ꯏꯆꯝ ꯆꯝꯅ ꯑꯗꯨꯃꯛ ꯈꯨꯝꯃꯤ, "ꯑꯩꯈꯣꯏ ꯇꯥꯃꯣꯒꯤ ꯑꯣꯐꯤꯁꯇ ꯊꯕꯛ ꯇꯧꯕ ꯁ꯭ꯇꯥꯐꯅꯦ꯫ ꯂꯝ ꯂꯥꯞꯄꯒꯤ ꯑꯩꯈꯣꯏꯗ ꯂꯩꯔꯨꯁꯤ ꯍꯥꯏꯗꯅ ꯇꯥꯃꯣꯅ ꯄꯨꯔꯛꯄꯅꯦ꯫" ꯃꯣꯇꯤ ꯃꯃꯤꯠ ꯍꯥꯏꯐꯦꯠ ꯄꯩꯅ ꯌꯦꯡꯂꯒ, "ꯑꯣ, ꯌꯥꯝ ꯐꯩꯅ ꯑꯗꯨꯗꯤ꯫" ꯄꯥꯃꯦꯜ ꯃꯤꯠꯌꯦꯡꯗꯨ ꯍꯩꯅꯗ꯭ꯔꯗꯨꯅ ꯏꯃꯨꯡꯗ ꯊꯨꯅ ꯆꯪꯈ꯭ꯔꯦ꯫ ꯄꯥꯃꯦꯜ ꯍꯦꯛ ꯆꯪꯈꯤꯕꯒ ꯕꯦꯝꯕꯦꯝꯗ ꯑꯣꯟꯁꯤꯟꯗꯨꯅ, "ꯃꯤꯠꯌꯦꯡꯁꯦ ꯀꯩꯅꯣꯝ ꯏꯇꯧ ꯇꯧꯏꯅꯦ ꯏꯕꯦꯝꯃ, ꯅꯣꯏꯒꯤ ꯑꯉꯥꯡꯁꯦ꯫" ꯕꯦꯝꯕꯦꯝꯅ, "ꯀꯩꯗꯧꯔꯕꯅꯣ ꯏꯆꯦꯃ?" "ꯍꯣ, ꯄꯥꯈꯪ ꯃꯆꯥꯁꯤꯕꯣ ꯍꯥꯏꯕ, ꯃꯤꯠꯌꯦꯡ ꯅꯥꯌꯦꯡ ꯑꯁꯦ ꯀꯩꯅꯣꯝ ꯏꯇꯧ ꯇꯧꯋꯦꯕ꯫ ꯀꯔꯤꯅꯣ ꯃꯥꯅ ꯉꯥꯡꯉꯝꯃꯤ ꯃꯌꯥꯝꯁꯤꯕꯣ? ꯊꯣꯏꯆꯥ ꯀꯅꯥꯅ ꯍꯥꯠꯂꯦ ꯍꯥꯏꯅꯣ? ꯁꯤꯈ꯭ꯔꯕ ꯑꯉꯥꯡꯗꯨꯕꯨ ꯄꯥꯎꯊꯣꯛ ꯄꯥꯎꯊꯣꯛꯇꯅꯒ ꯉꯥꯡꯂꯗꯅ ꯃꯥꯅ ꯀꯔꯤ ꯈꯪꯗꯅ ꯍꯥꯏꯖ ꯁꯥꯔꯤꯅꯣ?" ꯕꯦꯝꯕꯦꯝ ꯇꯞꯅ, "ꯑꯗꯨꯅꯤ ꯏꯆꯦ, ꯑꯩꯅ ꯈꯜꯂꯝꯃꯤꯁꯤꯁꯨ, ꯑꯉꯥꯡ ꯑꯗꯨꯒꯤ ꯀꯔꯝꯃꯁꯨ ꯈꯔ ꯂꯩꯔꯗꯤ ꯆꯍꯤ ꯐꯥꯖꯤꯜꯂꯛꯂꯅꯤ꯫ ꯃꯊꯟꯇ ꯁꯤꯖꯕ ꯅꯠꯇꯦ, ꯃꯤꯅ ꯍꯥꯠꯄꯅꯤ ꯀꯥꯏꯅ ꯃꯥꯅꯗꯤ ꯀꯟꯅ ꯍꯥꯏꯔꯤ꯫ ꯃꯥꯗꯤ ꯑꯃꯔꯣꯝꯗ ꯂꯩꯀꯥꯏꯁꯤꯒꯤ ꯃꯤ ꯅꯠꯇꯦ, ꯑꯗꯨꯒ ꯊꯣꯏꯆꯥ ꯁꯤꯕ ꯃꯇꯝꯗꯗꯤ ꯃꯍꯥꯛꯁꯨ ꯃꯐꯝ ꯑꯁꯤꯗ ꯂꯥꯛꯇ꯭ꯔꯤ꯫" ꯃꯣꯇꯤꯅ, "ꯑꯗꯨꯅꯦ, ꯑꯗꯨꯅꯦ, ꯑꯁꯤꯕꯨ ꯃꯀꯣꯛꯀ ꯆꯥꯛꯄ ꯖꯥꯠꯂꯣ? ꯐꯔꯦ, ꯐꯔꯦ, ꯑꯩꯁꯨ ꯋꯥꯗꯣ ꯍꯥꯏꯐꯦꯠ ꯇꯥꯕꯗꯒꯤ ꯆꯪꯉꯛꯄꯅꯤ꯫ ꯏꯆꯦ ꯑꯃꯨꯛ ꯆꯠꯂꯒꯦ, ꯀꯣꯟꯅ ꯑꯃꯨꯛ ꯂꯥꯛꯂꯒꯦꯀꯣ꯫" ꯑꯁꯤ ꯍꯥꯏꯔꯝꯃꯒ ꯊꯨꯅ ꯊꯣꯛꯈ꯭ꯔꯦ꯫ ꯒꯦꯠ ꯍꯦꯛ ꯌꯧꯕꯒ ꯃꯃꯥꯏ ꯑꯃꯨꯛꯇꯪ ꯑꯣꯟꯁꯤꯜꯂꯝꯂꯒ "ꯑꯣ, ꯏꯕꯨꯡꯉꯣ ꯅꯪꯅꯤꯗꯅ ꯑꯩꯅ ꯍꯥꯏꯔꯤꯉꯩ ꯇꯥꯈꯤꯕ ꯃꯤꯁꯛꯇꯣ꯫ ꯅꯪ ꯑꯃꯗꯤ ꯍꯤꯡꯅꯤ ꯈꯜꯂꯨꯔꯅꯨ꯫" ꯃꯣꯇꯤ ꯄꯥꯃꯦꯜꯗꯨ ꯈꯨꯇꯨꯝ ꯁꯤꯡꯗꯨꯅ ꯊꯣꯛꯈ꯭ꯔꯦ꯫ ꯄꯥꯃꯦꯜꯒꯤ ꯇꯨꯡꯒꯤ ꯄꯨꯟꯁꯤꯗ ꯀꯔꯤ ꯊꯣꯛꯂꯒꯗꯧꯔꯤꯕ? ꯕꯦꯝꯕꯦꯝꯁꯨ ꯃꯣꯇꯤꯅ ꯑꯗꯨꯝꯅ ꯏꯟꯁꯤꯜꯂꯝꯕ ꯑꯗꯨꯗ ꯄꯥꯃꯦꯜ ꯐꯠꯇꯕ ꯃꯤꯑꯣꯏ ꯑꯣꯏꯔꯖꯥꯠꯂꯥ ꯍꯥꯏꯅ ꯃꯊꯟꯇ ꯐꯠꯇꯕ ꯄꯪꯈꯟꯗ ꯈꯟꯖꯤꯟꯕ ꯍꯧꯔꯛꯂꯦ꯫ "ꯅꯪꯕꯨ ꯑꯩꯅ ꯊꯥꯖꯕ ꯏꯅꯥꯎꯗ ꯏꯅꯥꯎꯒꯨꯝ ꯂꯣꯏꯅꯕꯁꯤ ꯑꯩꯒꯤ ꯑꯃꯥꯡꯕ ꯁꯣꯏꯗꯅ ꯑꯣꯏꯔꯛꯀꯗꯧꯔꯤ꯫ ꯃꯐꯝꯁꯤꯗ ꯂꯩꯍꯟꯗꯕꯅ ꯍꯦꯟꯅ ꯃꯇꯤꯛ ꯆꯥꯏ꯫" ꯅꯥꯀꯜ ꯑꯃꯔꯣꯝꯗ ꯄꯥꯃꯦꯜꯁꯨ ꯃꯊꯟꯇ ꯅꯨꯡꯉꯥꯏꯖꯗ꯭ꯔꯦ꯫ ꯋꯥꯗꯨ ꯍꯥꯏꯕ ꯐꯥꯎꯕ ꯅꯪꯗ꯭ꯔꯤꯉꯩ ꯃꯣꯇꯤ ꯆꯪꯉꯛꯄꯗꯨꯗ ꯋꯥ ꯍꯥꯏꯕ ꯂꯣꯏꯁꯤꯟꯈꯤꯗꯕꯅꯤ꯫ ꯑꯗꯨꯕꯨ ꯍꯥꯏꯔꯝꯕ ꯊꯣꯛꯂꯣ, ꯃꯣꯇꯤꯅ ꯇꯥꯍꯧꯔꯝꯂꯒꯗꯤ ꯃꯥ ꯀꯔꯤ ꯑꯣꯏꯒꯅꯤ? ꯑꯁꯤꯇ ꯈꯟꯗꯨꯅ ꯂꯩꯔꯤ꯫ ꯄꯥꯃꯦꯜ ꯊꯋꯥꯏ ꯋꯥꯅ ꯁꯣꯔ ꯁꯥꯡꯅ ꯑꯃꯨꯛꯇꯪ ꯍꯣꯟꯗꯣꯛꯏ꯫ ꯑꯗꯨꯒ ꯈꯜꯂꯤ, "ꯍꯥꯏꯍꯧꯗꯕꯅꯁꯨ ꯐꯔꯦꯗ, ꯑꯩ ꯇꯨꯃꯤꯟꯅ ꯂꯩꯈ꯭ꯔꯒꯦ꯫ ꯁꯤꯒꯤ ꯋꯥꯁꯤꯗ ꯑꯩꯅ ꯃꯊꯤ ꯐꯣꯡꯉꯔꯣꯏ꯫" ꯄꯥꯃꯦꯜ ꯊꯃꯣꯏꯅꯨꯡꯗ ꯂꯣꯠꯁꯤꯟꯗꯨꯅ ꯊꯝꯈ꯭ꯔꯦ꯫ ꯃꯁꯤꯒꯤ ꯃꯇꯨꯡ ꯃꯥꯁꯨ ꯑꯣꯐꯤꯁ ꯑꯗꯨꯝ ꯀꯥꯏ, ꯑꯗꯨꯝ ꯂꯥꯛꯂꯤ꯫ ꯊꯣꯏꯅ ꯑꯍꯣꯡꯕ ꯀꯔꯤ ꯑꯃꯠꯇ ꯎꯗꯦ꯫ ꯃꯣꯇꯤꯍꯣꯏꯒꯤ ꯃꯌꯨꯝ ꯐꯥꯎꯔꯒ ꯂꯥꯛꯄꯁꯤ ꯈꯤꯇꯪ ꯈꯧꯇꯛ ꯆꯥꯏ꯫ ꯏꯃꯝ ꯃꯝꯃꯤ ꯃꯣꯏꯒꯤ ꯏꯃꯨꯡꯁꯤ꯫ ꯑꯌꯨꯛ ꯅꯨꯡꯊꯤꯜ ꯑꯣꯏꯔꯕꯁꯨ ꯊꯣꯡ ꯊꯣꯡꯅꯥꯎ ꯑꯍꯣꯕ ꯂꯩꯇꯕꯒꯤꯔꯥ ꯏꯃꯝ ꯃꯝꯂꯒ ꯌꯥꯝꯅ ꯍꯩꯅꯗꯕ ꯌꯨꯝꯊꯣꯡ ꯄꯣꯛ ꯑꯣꯏꯅ ꯎꯍꯟꯕꯗꯧꯅ ꯇꯧꯏ꯫ ꯅꯣꯡꯃ ꯄꯥꯃꯦꯜ ꯈꯤꯇꯪ ꯊꯦꯡꯅ ꯍꯜꯂꯛꯏ꯫ ꯍꯔꯤꯁꯨ ꯆꯠꯇ ꯌꯥꯗꯕ ꯊꯕꯛ ꯑꯃꯈꯛ ꯆꯠꯂꯨꯈꯤꯅꯤ ꯍꯥꯏꯕꯗꯒꯤ ꯃꯥꯕꯨ ꯊꯣꯡꯒꯥꯜ ꯐꯥꯎꯕ ꯊꯤꯟꯕꯤꯔꯝꯂꯒ ꯆꯠꯈꯤꯕꯅꯤ꯫ ꯅꯨꯃꯤꯠꯇꯨ ꯃꯝꯂꯦ, ꯄꯨꯡ 7ꯃꯨꯛ ꯇꯥꯔꯦ꯫ ꯄꯥꯃꯦꯜ ꯑꯁꯨꯝ ꯆꯨꯝꯗ꯭ꯔꯤꯡ ꯌꯨꯝ ꯆꯪꯉꯛꯄꯗ ꯃꯩꯉꯥꯜ ꯑꯃꯈꯛ ꯎꯔꯛꯏ꯫ "ꯀꯩꯅꯣꯅꯦ, ꯃꯣꯏ ꯏꯃꯨꯡꯁꯤꯅ ꯏꯃꯝ ꯃꯝꯂꯦ, ꯑꯗꯨꯒ ꯃꯩꯉꯥꯜ ꯑꯃꯈꯛ ꯃꯨꯁꯤ ꯃꯨꯁꯤ ꯊꯥꯜꯂꯤꯁꯤꯅ ꯀꯔꯤꯒꯤꯅꯣꯅꯦ?" ꯀꯥꯟꯅ ꯋꯥ ꯅꯠꯇꯦ, ꯃꯥꯒꯤ ꯃꯊꯧ ꯅꯠꯇꯦ ꯈꯟꯗꯨꯅ ꯆꯠꯂꯒꯦ ꯍꯥꯏꯅ ꯍꯦꯛ ꯇꯧꯕꯒ ꯃꯥꯡꯒꯣꯜꯂꯣꯝꯗꯒꯤ, "ꯈꯪꯕ꯭ꯔꯥ ꯅꯪ? ꯍꯧꯖꯤꯛꯇꯤ ꯈꯪꯂꯤꯅꯤ꯫ ꯁꯤꯌꯣꯝꯅꯨꯡꯗ ꯃꯤꯇꯝꯂꯤꯕ ꯅꯆꯥ ꯑꯗꯨ ꯄꯣꯛꯄ ꯉꯝꯗꯕ ꯑꯣꯏꯔꯣꯍꯦ꯫" ꯅꯥꯀꯟꯗꯒꯤ ꯅꯨꯄꯤ ꯑꯃꯅ ꯍꯥꯏꯔꯛꯏ, "ꯑꯗꯨꯅꯤ, ꯑꯗꯨꯅꯤ, ꯏꯃꯥ ꯃꯥꯏꯕꯤ, ꯈꯤꯇ ꯐꯖꯅ ꯌꯦꯛꯈꯥꯏꯕꯤꯌꯨ꯫ ꯑꯐꯕ ꯅꯨꯄꯤ ꯅꯠꯇꯦ ꯃꯗꯣ꯫" ꯃꯣꯇꯤ ꯅꯣꯛꯂꯗꯨꯅ, "ꯇꯨ ꯇꯨ, ꯌꯦꯡꯉꯨꯍꯦ, ꯑꯩꯅ ꯄꯥꯏꯔꯤꯕ ꯃꯩ ꯏꯠꯂꯕ ꯌꯦꯇꯨꯝ ꯑꯁꯦ, ꯑꯁꯤꯅ ꯂꯥꯏꯙꯤꯁꯤꯒꯤ ꯈꯣꯏꯗꯧꯗ ꯍꯦꯛ ꯐꯥꯎꯅ ꯂꯦꯡꯁꯤꯟꯕ ꯃꯇꯝꯗ ꯑꯁꯣꯝꯗ ꯃꯥꯗꯤꯅꯦ ꯊꯔꯣ ꯊꯔꯣ ꯑꯣꯟꯗꯨꯅ ꯈꯥꯡꯒꯗꯧꯔꯤꯕꯅꯤ꯫" ꯅꯥꯀꯟꯗ ꯐꯝꯂꯤꯕ ꯅꯨꯄꯤ ꯑꯗꯨꯅ ꯍꯔꯥꯎꯕꯅ ꯃꯊꯨꯝ ꯃꯔꯥꯝ ꯍꯧꯈ꯭ꯔꯦ꯫ ꯑꯗꯨꯒ ꯍꯥꯏꯔꯛꯏ, "ꯁꯦꯡꯗꯤ ꯁꯦꯡꯉꯦꯀꯣ ꯏꯃꯥ ꯃꯥꯏꯕꯤ꯫ ꯁꯦ, ꯄꯩꯁꯥ ꯈꯤꯇꯒ ꯍꯦꯟꯖꯤꯟꯖꯔꯛꯀꯦ ꯑꯩ꯫" ꯃꯣꯇꯤ ꯍꯔꯥꯎꯅ ꯗꯈꯤꯅꯥ ꯑꯗꯨ ꯂꯧꯁꯤꯟꯈꯤ꯫ "ꯍꯧꯖꯤꯛ ꯅꯪꯅ ꯄꯥꯝꯂꯤꯕꯁꯦ, ꯅꯪꯒꯤ ꯅꯨꯄꯥ ꯑꯗꯨ ꯑꯇꯣꯝꯕꯤꯒꯤ ꯃꯅꯥꯛꯇ ꯂꯩꯈ꯭ꯔꯦ, ꯅꯪꯒꯤ ꯅꯅꯥꯛꯇ ꯑꯃꯨꯛ ꯍꯜꯂꯛꯄꯗꯨ ꯅꯠꯇ꯭ꯔꯣ?" "ꯃꯥꯅꯤ, ꯃꯥꯅꯤ, ꯑꯗꯨꯃꯛꯅꯤ ꯑꯩꯅ ꯄꯥꯝꯃꯤꯕꯁꯦ꯫ ꯀꯅꯥꯅꯕꯨ ꯅꯨꯡꯉꯥꯏꯗꯣꯏꯅꯣ? ꯏꯋꯥꯁꯨ ꯃꯨꯟꯕꯤꯈꯤꯕ, ꯑꯗꯨꯒ ꯑꯩꯒꯤ ꯁꯔꯨꯛ ꯑꯃꯠꯇꯁꯨ ꯄꯤꯔꯛꯇꯕ꯫ ꯑꯗꯨ ꯑꯣꯏꯗꯤ ꯃꯥꯅ ꯄꯥꯝꯖꯕ ꯅꯨꯄꯥꯗꯨꯒꯤ ꯃꯆꯥ ꯑꯗꯨ ꯃꯕꯨꯛꯇ ꯂꯩꯔꯤꯉꯩ ꯊꯨꯒꯥꯏꯕ ꯇꯥꯕ ꯅꯠꯇ꯭ꯔꯣ?" ꯃꯣꯇꯤꯅ ꯍꯦꯟꯅ ꯅꯨꯄꯤ ꯑꯗꯨꯗ ꯇꯧ ꯑꯃꯨꯛ ꯍꯥꯞꯆꯤꯜꯂꯝꯃꯤ꯫ "ꯃꯥꯅꯤ, ꯃꯥꯅꯤ, ꯑꯩꯅ ꯉꯝꯗꯕ ꯄꯣꯠꯄꯨ ꯀꯔꯤ ꯂꯩꯒꯦ? ꯅꯪꯒꯤꯅꯦ ꯍꯥꯏꯔꯗꯤ ꯑꯩꯅ ꯂꯣꯏꯅ ꯇꯧꯒꯗꯧꯔꯤꯕꯅꯤ꯫" "ꯌꯥꯝ ꯅꯨꯡꯉꯥꯏꯖꯔꯦ, ꯏꯃꯥ ꯃꯥꯏꯕꯤ꯫ ꯑꯗꯨꯗꯤ ꯑꯩ ꯑꯃꯨꯛ꯫" ꯃꯣꯇꯤ ꯇꯞꯅ, "ꯍꯩ, ꯋꯥꯁꯦ ꯃꯅꯥ ꯃꯅꯤꯟ ꯅꯥꯏꯕ ꯌꯥꯗꯦ꯫ ꯇꯞꯅ ꯏꯪꯅ ꯂꯣꯟꯅ ꯊꯨꯞꯅ ꯇꯧꯒꯗꯧꯔꯤꯕꯅꯤꯀꯣ꯫" ꯅꯨꯄꯤ ꯑꯗꯨꯅ, "ꯍꯣꯏ, ꯏꯃꯥ ꯃꯥꯏꯕꯤ, ꯑꯩ ꯀꯅꯥꯗꯁꯨ ꯍꯥꯏꯗꯣꯛꯆꯔꯣꯏꯌꯦ꯫" ꯃꯣꯇꯤꯅ ꯃꯀꯣꯛꯇꯨ ꯅꯣꯝꯂꯒ, "ꯇꯣ, ꯇꯣ, ꯑꯗꯨꯅꯦꯕ꯫ ꯃꯤꯌꯥꯝꯒꯤ ꯁꯦꯕꯥ ꯇꯧꯖꯔꯤꯕ ꯑꯩꯅ ꯃꯤꯒꯤ ꯃꯆꯥ ꯃꯥꯡꯍꯜꯂꯤ, ꯊꯨꯒꯥꯏ ꯀꯥꯏꯅ ꯍꯥꯏꯈ꯭ꯔꯗꯤ ꯅꯃꯥꯗꯤ ꯂꯣꯏꯔꯦꯍꯦ꯫" "ꯑꯩ ꯀꯅꯥꯝꯇꯗ ꯍꯥꯏꯗꯣꯛꯆꯔꯣꯏꯌꯦ, ꯏꯃꯥ ꯃꯥꯏꯕꯤ, ꯁꯩꯇꯅ ꯁꯥꯈꯤ, ꯏꯃꯥ ꯀꯝꯕꯤ ꯉꯧꯆꯥ ꯁꯤꯒꯦꯁꯦ꯫" ꯑꯁꯨꯝꯅ ꯅꯨꯄꯤ ꯑꯗꯨ ꯄꯩꯁꯥ ꯃꯌꯥꯝ ꯑꯃ ꯀꯠꯁꯤꯜꯂꯝꯂꯒ ꯃꯐꯝ ꯑꯗꯨ ꯊꯥꯗꯣꯛꯇꯨꯅ ꯆꯠꯈ꯭ꯔꯦ꯫ ꯉꯁꯥꯏꯗꯒꯤ ꯇꯧꯔꯤꯕ ꯃꯌꯥꯝꯗꯨ ꯄꯥꯃꯦꯜꯗꯤ ꯑꯃꯠꯇ ꯆꯤꯠꯊꯗꯅ ꯌꯦꯡꯂꯤꯕꯅꯤ꯫ ꯅꯨꯄꯤꯗꯨ ꯊꯣꯛꯈ꯭ꯔꯦ ꯈꯪꯕꯒ ꯃꯣꯇꯤ ꯄꯣꯠꯂꯝ ꯆꯩꯔꯝ ꯁꯤꯖꯤꯟꯅꯈꯤꯕ ꯃꯌꯥꯝ ꯑꯗꯨ ꯂꯪꯊꯣꯛꯅꯅꯕꯒꯤꯗꯃꯛ ꯊꯣꯡꯂꯣꯝꯗ ꯊꯣꯔꯛꯏ꯫ ꯄꯥꯃꯦꯜ ꯎꯈ꯭ꯔꯅꯤ ꯈꯟꯅ ꯇꯨꯃꯤꯟꯅ ꯃꯌꯨꯝꯂꯣꯝꯗ ꯆꯠꯈ꯭ꯔꯦ꯫ ꯆꯥꯛ ꯇꯣꯛꯂꯒ ꯅꯨꯃꯤꯗꯥꯡꯗꯨ ꯇꯨꯝꯕ ꯌꯥꯗ꯭ꯔꯦ꯫ "ꯑꯩꯕꯨ ꯌꯨꯝꯗ ꯂꯩꯈ꯭ꯔꯁꯤꯔꯅꯦ? ꯃꯐꯝ ꯑꯁꯤꯗ ꯂꯩꯕꯗꯒꯤ ꯑꯩꯕꯨ ꯈꯨꯗꯣꯡꯊꯤꯕ ꯅꯪꯒꯗꯧꯔꯤꯕ ꯖꯥꯠꯂꯥ?" ꯑꯁꯣꯝꯗ ꯕꯦꯝꯕꯦꯝꯗꯤ ꯅꯍꯥꯟꯒꯤ ꯃꯣꯇꯤꯒꯤ ꯃꯑꯣꯡꯗꯨꯅ ꯄꯥꯃꯦꯜꯗ ꯍꯦꯟꯅ ꯅꯛꯁꯤꯟꯕ ꯗ꯭ꯔꯣ ꯗ꯭ꯔꯣ ꯇꯧꯕꯁꯤ ꯇꯧꯈꯤꯗ꯭ꯔꯦ꯫ ꯂꯥꯞꯇꯤꯟ ꯑꯗꯨꯝ ꯂꯣꯏꯅꯗꯨꯅ ꯂꯩ꯫ ꯍꯔꯤ ꯍꯜꯂꯛꯇꯕꯒꯤ ꯅꯃꯥꯗꯒ ꯍꯦꯟꯅ ꯆꯤꯡꯅꯕ ꯄꯣꯛꯇꯨꯅ ꯕꯦꯝꯕꯦꯝꯗꯨ ꯃꯥꯒꯤ ꯀꯥꯗ ꯍꯤꯞꯂꯤ꯫ "ꯑꯁ, ꯇꯥꯃꯣꯁꯨ ꯍꯜꯂꯛꯇꯦ꯫ ꯍꯜꯂꯛꯀꯅꯤꯗꯤ ꯍꯥꯏ, ꯑꯗꯨꯕꯨ ꯑꯩ ꯃꯥꯕꯨ ꯀꯧ ꯉꯥꯡꯕ ꯌꯥꯗꯦ꯫ ꯅꯨꯄꯥ ꯍꯥꯏꯁꯤꯗꯤ ꯅꯨꯄꯥꯅꯤ꯫ ꯑꯗꯨꯅ ꯏꯁꯥ ꯆꯦꯛꯁꯤꯟꯅ ꯂꯩꯇꯕ ꯌꯥꯗꯦ꯫ ꯃꯤ ꯈꯨꯗꯤꯡꯃꯛ ꯊꯥꯖꯔꯣꯏꯗꯕꯅꯤ꯫" ꯑꯁꯨꯝꯅ ꯕꯦꯝꯕꯦꯝ ꯇꯨꯝꯈ꯭ꯔꯦ꯫ ꯄꯥꯃꯦꯜꯗꯤ ꯇꯨꯝꯕ ꯅꯠꯇ꯭ꯔꯤ꯫ ꯃꯥꯁꯨ ꯕꯦꯝꯕꯦꯝꯒꯤ ꯃꯑꯣꯡꯗꯨ ꯅꯨꯡꯉꯥꯏꯇ꯭ꯔꯤꯕꯅꯤ꯫ ꯑꯉꯥꯡ ꯅꯠꯇ꯭ꯔꯕꯅꯤꯅ ꯃꯤꯅ ꯀꯔꯤ ꯁꯣꯔ ꯍꯣꯜꯂꯤ ꯍꯥꯏꯕ ꯂꯣꯏꯅ ꯚꯥꯞ ꯇꯥꯏ꯫ ꯃꯁꯤꯗ ꯃꯍꯥꯛꯅ ꯈꯜꯂꯤ, "ꯑꯩ ꯆꯠꯈ꯭ꯔꯦ ꯈꯜꯂꯁꯤ, ꯃꯣꯇꯤꯅ ꯁꯥꯟꯅꯔꯤꯕ ꯀꯨꯝꯍꯩ ꯃꯌꯥꯝꯁꯤꯗꯤ ꯑꯃꯠꯇ ꯈꯪꯗꯅ ꯃꯌꯥꯝꯁꯤ ꯂꯩꯍꯧꯔꯒꯅꯤꯀꯣ꯫ ꯑꯗꯨꯅ ꯑꯩ ꯀꯤꯔꯁꯨ ꯀꯤꯅ, ꯋꯥꯔꯁꯨ ꯋꯥꯅ ꯈꯥꯡꯗꯨꯅ ꯂꯩꯕ ꯇꯥꯕꯅꯤ꯫ ꯑꯩ ꯁꯥꯔ ꯍꯣꯏꯕꯨ ꯌꯥꯝꯅ ꯅꯨꯡꯁꯤ꯫" ꯑꯁꯨꯝꯅ ꯈꯟꯗꯨꯅ ꯃꯇꯝ ꯈꯔ ꯍꯧꯈ꯭ꯔꯦ꯫ ꯃꯁꯤꯒꯤ ꯃꯇꯨꯡ ꯅꯨꯃꯤꯠ ꯍꯨꯝꯅꯤꯃꯨꯛꯀꯤ ꯃꯇꯨꯡꯅꯤ꯫ ꯅꯍꯥꯟ ꯂꯥꯛꯈꯤꯕ ꯅꯨꯄꯤ ꯑꯗꯨ ꯉꯁꯤꯁꯨ ꯂꯥꯛꯇꯨꯅ ꯍꯔꯥꯎꯅ ꯄꯥꯎ ꯇꯝꯂꯔꯤ꯫ "ꯑꯣꯟꯊꯣꯛꯅ ꯅꯨꯡꯉꯥꯏꯕ ꯄꯥꯎ ꯍꯥꯏꯕꯗꯨ ꯑꯣꯏꯔꯦ꯫ ꯏꯃꯥꯅ ꯁꯤꯟꯕꯤꯗꯅ ꯍꯧꯖꯤꯛꯇꯤ ꯑꯩꯒꯤ ꯂꯣꯟꯅꯕꯤꯗꯣ ꯑꯉꯥꯡ ꯀꯥꯏꯗꯅ ꯏ ꯍꯩꯊꯗꯨꯅ ꯇꯧꯔꯦ ꯍꯥꯏꯕ ꯄꯥꯎ ꯑꯃ ꯍꯧꯖꯤꯛꯇ ꯇꯥꯔꯤꯅꯦ꯫" ꯃꯣꯇꯤ ꯅꯣꯛꯅ, "ꯑꯩꯅ ꯇꯧꯕꯗꯕꯨ ꯄꯥꯟꯗꯦ ꯍꯥꯏꯕ꯭ꯔꯣ?" ꯅꯨꯄꯤꯗꯨ ꯃꯊꯃꯣꯏ ꯄꯦꯟꯅ ꯅꯣꯛꯆꯔꯛꯏ꯫ "ꯏꯃꯥ ꯃꯥꯏꯕꯤꯇꯅꯤ ꯑꯩꯒꯤꯗꯤ꯫ ꯁꯤꯅ ꯂꯣꯏꯗ꯭ꯔꯤ, ꯑꯃꯨꯛ ꯍꯟꯅ ꯑꯉꯥꯡ ꯑꯣꯏꯕ ꯉꯝꯗꯅꯕ, ꯑꯗꯒꯤ ꯃꯥꯅ ꯂꯥꯏꯋꯥ ꯇꯧꯗꯨꯅ ꯑꯩꯒꯤ ꯅꯨꯄꯥꯕꯨ ꯐꯥꯔꯤꯕꯗꯣ, ꯑꯗꯨꯗꯒꯤ ꯍꯦꯟꯕ ꯂꯥꯏꯋꯥ ꯑꯃꯠꯇ ꯄꯤꯌꯨ, ꯃꯈꯣꯏꯗ ꯊꯥꯒꯦ ꯃꯤ꯫" ꯃꯣꯇꯤ ꯈꯖꯤꯛꯇꯪ ꯁꯨꯛꯇꯨꯅ, "ꯏꯕꯦꯝꯃ, ꯑꯗꯨꯗꯤ ꯄꯩꯁꯥꯗꯤ ꯌꯥꯝ ꯆꯥꯎꯗꯣꯔꯤꯗ꯫" "ꯍꯦ ꯍꯦ, ꯆꯪꯈꯤꯉꯩ ꯆꯪꯁꯅꯨ, ꯑꯩꯒꯤ ꯅꯨꯄꯥ ꯑꯩꯒꯤ ꯑꯣꯏꯍꯧꯔꯒ ꯂꯣꯏꯔꯦ꯫ ꯍꯧꯖꯤꯛꯄꯨ ꯅꯨꯄꯤꯒ ꯂꯣꯟꯗꯅ ꯑꯉꯥꯡ ꯂꯩꯕ ꯌꯥꯕ ꯃꯇꯝ ꯅꯠꯇꯦ ꯃꯤ꯫" ꯃꯣꯇꯤ ꯄꯩꯁꯥꯒꯤ ꯋꯥ ꯑꯃꯁꯨ ꯌꯥꯎꯅꯔꯕꯅꯤꯅ ꯊꯕꯛꯇꯨ ꯄꯥꯡꯊꯣꯛꯄ ꯍꯧꯔꯦ꯫ ꯍꯟꯗꯛꯃꯨꯛꯇꯤ ꯏꯃꯨꯡꯗ ꯄꯨꯁꯜꯂꯤ꯫ ꯉꯟꯁꯨ ꯉꯜꯂꯤꯕꯅꯤꯅ ꯃꯤꯁꯨ ꯎꯍꯟꯅꯤꯡꯗꯦ꯫ ꯂꯣꯟꯅ ꯊꯨꯞꯅ ꯇꯧꯒꯗꯕ ꯑꯁꯦꯡꯕ ꯁꯤꯟꯐꯝ ꯍꯥꯏꯔꯒꯗꯤ ꯃꯁꯤꯅꯤ꯫ ꯏꯃꯨꯡꯗ ꯆꯪꯂꯛꯂꯒ ꯃꯩ ꯑꯆꯧꯕ ꯑꯃ ꯊꯥꯗꯨꯅ ꯊꯝꯃꯤ꯫ ꯃꯣꯇꯤ ꯆꯦ ꯃꯆꯦꯠ ꯑꯃ ꯄꯨꯊꯣꯔꯛꯂꯒ ꯅꯨꯄꯤꯗꯨꯗ ꯄꯤ꯫ "ꯁꯦ ꯁꯦ ꯏꯕꯦꯝꯃ, ꯅꯨꯄꯤꯗꯨꯒꯤ ꯃꯃꯤꯡ ꯃꯊꯥꯗꯣ ꯑꯃꯠꯇ ꯆꯤꯠꯊꯗꯅꯅꯦ ꯆꯦꯁꯤꯗ ꯏꯁꯤꯜꯂꯛꯎ꯫" ꯅꯨꯄꯤꯗꯨ ꯃꯥꯒꯤ ꯂꯣꯏꯅꯕꯤ ꯑꯣꯏꯔꯤꯕ ꯅꯨꯄꯤ ꯑꯗꯨꯒꯤ ꯃꯤꯡ ꯂꯩꯐꯝ ꯃꯔꯤꯛ ꯆꯨꯝꯅ ꯆꯦ ꯑꯗꯨꯗ ꯏꯔꯒ ꯃꯥꯏꯕꯤ ꯑꯗꯨꯗ ꯂꯥꯟꯁꯤꯜꯂꯛꯏ꯫ "ꯁꯦ ꯏꯃꯥ, ꯁꯤꯗ ꯂꯩꯖꯔꯦ꯫" ꯃꯣꯇꯤ ꯆꯦ ꯑꯗꯨꯗ ꯃꯨꯟꯅ ꯌꯦꯡꯉꯤ꯫ "ꯍꯥꯏ, ꯂꯥꯟꯕ ꯈꯣꯠꯄꯒ ꯌꯥꯕ ꯅꯠꯇꯦꯀꯣ꯫ ꯑꯣꯟꯅ ꯇꯩꯅ ꯃꯌꯦꯛꯁꯦ ꯑꯃꯔꯣꯝꯗ ꯍꯦꯛꯇ ꯆꯠꯈꯤꯗꯧꯔꯤꯕꯅꯤ꯫ ꯑꯝꯇ ꯃꯨꯟꯅ ꯌꯦꯡꯉꯨ꯫" "ꯆꯨꯝꯃꯦ ꯏꯃꯥ ꯃꯥꯏꯕꯤ, ꯈꯨꯗꯤꯡꯃꯛ ꯆꯨꯝꯂꯦ꯫" "ꯆꯨꯝꯂꯦ ꯍꯥꯏꯔꯕꯅꯤꯅ ꯑꯩ ꯊꯕꯛ ꯍꯧꯔꯒꯦꯀꯣ꯫" ꯑꯁꯤ ꯍꯥꯏꯔꯒ ꯁꯤꯟꯗꯨꯔ ꯑꯃ ꯄꯨꯊꯣꯔꯛꯂꯒ ꯏꯁꯤꯡꯗ ꯊꯤꯠꯂꯤ, ꯑꯗꯨꯒ ꯆꯦ ꯃꯆꯦꯠꯇꯨ ꯏꯁꯤꯡ ꯑꯗꯨꯗ ꯑꯍꯨꯝꯂꯛ ꯂꯨꯞꯄꯤ꯫ ꯃꯁꯤꯗꯒꯤ ꯃꯁꯝ ꯁꯝꯅꯥ ꯑꯃ ꯑꯅꯤ ꯄꯠꯊꯠꯇꯨꯅ ꯆꯦ ꯑꯗꯨꯕꯨ ꯀꯤꯁꯜꯂꯒ ꯃꯆꯤꯟꯗ ꯀꯩ ꯀꯩꯅꯣ ꯁꯣꯟꯗꯨꯅ ꯃꯩꯅꯨꯡꯗ ꯍꯨꯟꯖꯤꯜꯂꯤ꯫ ꯅꯍꯥꯟꯈꯩꯒ ꯃꯥꯟꯅꯗꯕ ꯃꯑꯣꯡꯗ ꯃꯩ ꯑꯗꯨ ꯒ꯭ꯔꯪ ꯂꯥꯎꯅ ꯍꯧꯔꯛꯏ꯫ ꯑꯉꯛꯄ ꯈꯨꯗꯝꯅꯤ ꯇꯧꯔꯤꯕꯗꯨ, ꯃꯃꯥꯏ ꯆꯨꯝꯂꯦ ꯍꯥꯏꯔꯤꯕꯅꯤ꯫ ꯇꯁꯦꯡꯅ ꯍꯩꯗꯨꯅ ꯇꯧꯔꯤꯕ꯭ꯔꯥ, ꯅꯠꯇ꯭ꯔꯒꯅ ꯑꯃꯝꯕ ꯃꯔꯛꯇ ꯃꯤꯠ ꯎꯏꯁꯤꯜꯂꯒ ꯀꯥꯞꯈꯤꯕ ꯇꯦꯟꯖꯩꯔꯥ? ꯃꯄꯥ ꯑꯣꯟꯊꯣꯛꯅ ꯆꯥꯅꯈ꯭ꯔꯦ꯫ ꯃꯣꯇꯤ ꯍꯔꯥꯎꯖꯅ, "ꯄꯥꯟꯈ꯭ꯔꯦ, ꯄꯥꯟꯈ꯭ꯔꯦ, ꯏꯕꯦꯝꯃ, ꯈꯨꯗꯛꯇ ꯄꯥꯟꯈ꯭ꯔꯦ꯫" ꯁꯣꯝꯗ ꯊꯥꯔꯛꯈꯤꯕ ꯄꯣꯠꯇꯨꯅ ꯃꯥꯂꯤꯌꯥ ꯋꯥꯏ ꯁꯤꯠꯇꯨꯅ ꯂꯩꯔꯝꯕꯅꯤ꯫ ꯀꯔꯤꯒꯨꯝꯕ ꯄꯣꯠ ꯑꯃꯈꯛꯅ ꯃꯀꯣꯛ ꯑꯗꯨ ꯎꯝꯁꯤꯟꯕꯒꯨꯝ ꯏꯔꯨꯝ ꯂꯨꯝꯊꯔꯛꯏ꯫ "ꯇꯥꯃꯣ, ꯇꯥꯃꯣ, ꯑꯃꯨꯛꯀ ꯊꯣꯛꯄꯤꯔꯛꯑꯣ!" ꯃꯥꯂꯤꯌꯥꯒꯤ ꯃꯄꯨꯔꯣꯏꯕ ꯂꯨꯋꯥꯡ ꯊꯣꯛꯂꯛꯇꯨꯅ, "ꯍꯩ, ꯀꯩꯗꯧꯔꯦ? ꯉꯁꯥꯏꯇ ꯅꯁꯥ ꯉꯝꯗꯗꯅ ꯗ꯭ꯔꯤꯞ ꯌꯥꯟꯕ ꯅꯠꯇ꯭ꯔꯣ? ꯀꯔꯤꯒꯤ ꯑꯃꯨꯛ ꯋꯥꯏ ꯁꯤꯠꯂꯤꯕꯅꯣ?" ꯃꯂꯤꯌꯥ ꯃꯀꯣꯛꯇꯨ ꯄꯥꯏꯗꯨꯅ, "ꯑꯁ, ꯑꯩ ꯀꯩꯅꯣꯝꯃ ꯇꯧꯔꯦ꯫ ꯇꯥꯃꯣ, ꯑꯩꯕꯨ ꯑꯝꯇ ꯀꯟꯕꯤꯌꯣ꯫" ꯁꯣꯝꯗ ꯃꯣꯇꯤ ꯅꯣꯛꯂꯤ꯫ "ꯈꯪꯕ꯭ꯔꯥꯗꯣ? ꯐꯔꯦꯅꯦ ꯍꯧꯖꯤꯛꯇꯤ꯫ ꯏꯕꯦꯝꯃ, ꯁꯤꯕꯨ ꯀꯝꯗꯧꯁꯦꯕ?" ꯅꯨꯄꯤꯗꯨꯅ ꯅꯣꯛꯇꯨꯅ, "ꯄꯥꯟꯕꯨ ꯄꯥꯟꯈ꯭ꯔꯗꯤ ꯌꯥꯔꯦ ꯏꯃꯥ꯫ ꯑꯩꯒꯤꯗꯤ ꯀꯣꯟꯅ ꯀꯩ ꯀꯩ ꯇꯧꯕ ꯌꯥꯒꯦꯗꯣ ꯑꯃꯨꯛ ꯀꯣꯟꯅ ꯇꯥꯟꯅꯔꯁꯤ꯫ ꯀꯅꯥ ꯈꯪꯅꯤ, ꯑꯩꯈꯣꯏ ꯅꯨꯄꯥ ꯂꯨꯋꯥꯡꯗꯨ ꯃꯥꯒꯤ ꯅꯨꯄꯤ ꯑꯇꯣꯝꯕꯤꯗꯨ ꯃꯁꯥ ꯉꯝꯗ꯭ꯔꯦ ꯀꯥꯏꯅ ꯐꯠ ꯂꯥꯛꯑꯣ꯫ ꯑꯗꯨꯅ ꯑꯩ ꯌꯨꯝꯗ ꯂꯩꯇꯕ ꯌꯥꯗꯦ꯫" ꯃꯣꯇꯤꯅ, "ꯐꯔꯦ ꯐꯔꯦ, ꯑꯗꯨꯝ ꯄꯥꯎ ꯐꯥꯎꯅꯁꯤꯀꯣ꯫ ꯅꯛꯅꯕꯅꯤꯅ ꯑꯁꯣꯝꯒꯤ ꯃꯂꯤꯌꯥ ꯍꯣꯏꯒꯤꯁꯨ ꯇꯨꯔꯦꯜ ꯋꯥꯡꯃ ꯅꯠꯇ꯭ꯔꯣ?" ꯃꯁꯤꯗ ꯅꯨꯄꯤ ꯑꯗꯨꯅ, "ꯍꯣꯏ, ꯃꯥꯅꯤ ꯏꯃꯥ ꯃꯥꯏꯕꯤ꯫" ꯃꯁꯤꯗꯒꯤ ꯅꯨꯄꯤ ꯑꯗꯨ ꯆꯠꯈ꯭ꯔꯦ꯫ ꯃꯣꯇꯤꯗꯤ ꯐꯠꯇꯕ ꯋꯥꯈꯜꯇ ꯈꯜꯂꯒ ꯂꯩꯕꯅꯤꯅ ꯑꯁꯤꯒꯨꯝꯕ ꯐꯠꯇꯕꯁꯤꯗ ꯇꯧꯔꯒꯦ ꯈꯜꯂꯤꯕꯅꯤ꯫ ꯄꯩꯁꯥꯁꯨ ꯐꯪꯕ, ꯃꯌꯨꯝꯗꯩꯁꯨ ꯍꯦꯟꯗꯣꯛꯇꯅ ꯂꯦꯝꯅ ꯁꯦꯜ ꯇꯥꯟꯕ ꯌꯥꯕ ꯊꯕꯛ ꯑꯗꯨꯅ ꯑꯁꯨꯝ ꯑꯁꯨꯝ ꯍꯩꯅꯔꯛꯂꯦ꯫ ꯅꯨꯃꯤꯠꯇꯨꯃ ꯍꯧꯈ꯭ꯔꯦ꯫ ꯊꯥꯗꯣꯏꯗꯨ ꯌꯥꯝꯅ ꯀꯟꯅ ꯅꯥꯔꯦ ꯍꯥꯏꯗꯨꯅ ꯊꯦꯝꯕꯨꯡꯅ ꯁꯦꯕꯥ ꯇꯧꯔꯒ ꯐꯃꯨꯡꯗ ꯍꯤꯞꯄꯤ꯫ "ꯑꯩ ꯏꯁꯥꯁꯦ ꯌꯥꯝꯅ ꯆꯣꯛꯊꯔꯦ ꯇꯥꯃꯣ꯫" ꯊꯦꯝꯕꯨꯡ ꯅꯨꯡꯉꯥꯏꯇꯅ ꯃꯥꯒꯤ ꯅꯨꯄꯤꯕꯨ ꯅꯥꯟꯕꯤꯗꯨꯅ ꯍꯥꯏꯔꯛꯏ, "ꯁꯦ, ꯀꯩꯁꯨ ꯇꯧꯔꯣꯏꯁꯦ, ꯗꯣꯛꯇꯔ ꯂꯥꯛꯂꯅꯤꯗ꯫" ꯊꯥꯗꯣꯏ ꯌꯥꯝꯅ ꯋꯥꯅ, "ꯍꯥ? ꯀꯅꯥꯅ ꯀꯧꯕ ꯆꯠꯈ꯭ꯔꯤꯕ?" "ꯃꯤꯁꯨ ꯂꯩꯇꯕꯅꯤꯅ ꯑꯩꯅ ꯄꯥꯃꯦꯜꯗꯣ ꯀꯧꯍꯜꯂꯨꯕꯅꯤ꯫" ꯊꯥꯗꯣꯏ ꯇꯞꯅ, "ꯈꯪꯅꯕ ꯑꯉꯥꯡꯁꯨ ꯅꯠꯇꯕꯗꯨꯗ ꯀꯩꯒꯤ ꯍꯥꯏꯔꯨꯏꯅꯣ?" ꯊꯦꯝꯕꯨꯡꯅ ꯑꯃꯨꯛ, "ꯑꯁꯦ, ꯌꯥꯝ ꯍꯪꯒꯅꯨ, ꯅꯪ ꯇꯨꯃꯤꯟꯅ ꯄꯣꯊꯥꯔꯣ꯫ ꯃꯥꯁꯨ ꯍꯔꯤꯍꯣꯏꯗ ꯂꯩꯔꯤꯕꯅꯤꯅ ꯑꯩꯈꯣꯏꯒ ꯑꯃꯠꯇꯅꯤ, ꯑꯗꯨꯅ ꯃꯇꯦꯡ ꯏꯇꯦꯡ ꯄꯥꯡꯅꯕꯅꯤ ꯀꯩꯅꯣ꯫" ꯃꯁꯤꯗ ꯊꯥꯗꯣꯏꯅ, "ꯇꯥꯃꯣ, ꯑꯩ ꯃꯪꯗ ꯀꯩ ꯀꯩꯅꯣ ꯖꯥꯠ ꯖꯥꯠ ꯌꯥꯝ ꯎꯏꯌꯦ꯫" "ꯍꯥ? ꯀꯔꯤ ꯎꯔꯤꯕ? ꯀꯅꯥꯅꯣ ꯃꯪꯗ ꯎꯔꯤꯕꯕꯣ? ꯋꯥꯔꯤꯗꯨ ꯑꯩꯉꯣꯟꯗꯁꯨ ꯂꯤꯌꯨꯗꯅ꯫" ꯊꯥꯗꯣꯏ ꯀꯞꯅ ꯀꯞꯅ, "ꯑꯩꯈꯣꯏꯒꯤ ꯊꯣꯏꯆꯥꯗꯣ ꯃꯪꯗ ꯇꯣꯏꯅ ꯂꯥꯛꯑꯦ, ꯑꯗꯨꯒ ꯄꯪꯀꯞꯇꯁꯨ ꯀꯞꯄꯤ꯫" ꯊꯦꯝꯕꯨꯡꯗꯨ ꯌꯥꯝꯅ ꯅꯨꯡꯉꯥꯏꯇꯅ ꯃꯥꯒꯤ ꯅꯨꯄꯤ ꯊꯥꯗꯣꯏꯕꯨ ꯊꯦꯝꯖꯤꯟꯖꯔꯛꯏ꯫ "ꯃꯪ ꯍꯥꯏꯁꯤꯗꯤ ꯃꯪꯅꯤꯗꯅ, ꯊꯣꯏꯅ ꯍꯦꯟꯅ ꯈꯟꯖꯤꯜꯂꯨꯔꯅꯨ꯫" ꯃꯇꯝ ꯑꯗꯨꯗ ꯄꯥꯃꯦꯜꯗꯨ ꯒꯥꯔꯤ ꯊꯧꯖꯤꯜꯂꯛꯏ꯫ ꯏꯃꯨꯡꯗ ꯆꯪꯉꯛꯇꯨꯅ ꯊꯦꯝꯕꯨꯡꯒꯤ ꯃꯅꯥꯛꯇ ꯐꯝꯊꯔꯛꯏ꯫ "ꯇꯥꯃꯣ, ꯗꯣꯛꯇꯔ ꯂꯥꯛꯑꯅꯤ, ꯉꯥꯏꯍꯥꯛꯇꯪ ꯉꯥꯏꯕꯤꯔꯝꯃꯣ ꯍꯥꯏꯔꯛꯄꯅꯦ꯫" "ꯍꯣꯏ, ꯐꯔꯦ ꯐꯔꯦ, ꯉꯥꯏꯍꯥꯛ ꯉꯥꯏꯕ ꯍꯥꯏꯗꯨꯅꯤ꯫ ꯅꯪꯁꯨ ꯄꯪꯋꯥ ꯋꯥꯕꯤꯔꯦ, ꯄꯣꯊꯥꯖꯔꯨꯔꯣ ꯄꯥꯃꯦꯜ꯫" ꯄꯥꯃꯦꯜ ꯆꯠꯄ ꯄꯥꯝꯗ꯭ꯔꯤ꯫ ꯇꯥꯟꯖꯥ ꯐꯪꯂꯤꯉꯩ ꯃꯤꯔꯛ ꯅꯥꯔꯛ ꯌꯦꯡꯂꯒ ꯊꯣꯏꯆꯥꯒꯤ ꯋꯥ ꯑꯃ ꯍꯧꯗꯣꯛꯀꯦ ꯍꯥꯏꯅ ꯆꯞ ꯌꯨꯡꯅ ꯈꯟꯈ꯭ꯔꯦ꯫ ꯊꯦꯝꯕꯨꯡꯅ ꯍꯥꯏꯔꯛꯏ, "ꯑꯥꯏ, ꯀꯩꯗꯧꯔꯦ ꯄꯥꯃꯦꯜ? ꯁꯨꯝ ꯂꯦꯞꯇꯨꯅ ꯂꯩꯔꯗꯤ?" ꯊꯦꯝꯕꯨꯡꯅ ꯄꯥꯃꯦꯜꯒꯤ ꯃꯑꯣꯡ ꯑꯗꯨꯗ ꯍꯪꯒꯠꯅ ꯌꯦꯡꯂꯛꯄꯅꯤ꯫ ꯄꯥꯃꯦꯜ ꯏꯛ ꯑꯥ ꯇꯧꯗꯨꯅ ꯈꯨꯝꯃꯛꯏ, "ꯏꯌꯥꯝꯕ, ꯑꯩ ꯀꯩꯅꯣꯝ ꯈꯛꯇ ꯍꯥꯏꯖꯒꯦꯕ꯫ ꯋꯥꯁꯦ ꯌꯥꯝ ꯃꯔꯨ ꯑꯣꯏꯕꯅꯤ, ꯑꯗꯨꯅꯅꯤ ꯑꯩꯅ ꯂꯦꯞꯇꯨꯅ ꯂꯩꯖꯔꯤꯕꯁꯦ꯫" ꯊꯦꯝꯕꯨꯡꯁꯨ ꯊꯥꯗꯣꯏꯁꯨ ꯏꯉꯛ ꯉꯛꯅ ꯌꯦꯡꯗꯨꯅ ꯂꯩ꯫ "ꯅꯪꯅ ꯍꯥꯏꯅꯤꯡꯕ ꯋꯥꯗꯨ ꯃꯈꯥ ꯇꯥꯎꯅꯦ, ꯑꯩꯈꯣꯏꯁꯨ ꯇꯥꯔꯤꯅꯦ꯫" ꯄꯥꯃꯦꯜ ꯑꯃꯨꯛꯇꯪ ꯃꯄꯥꯟꯂꯣꯝꯗ ꯌꯦꯡꯊꯣꯛꯏ, ꯑꯗꯨꯒ ꯇꯞꯅ ꯍꯥꯏꯔꯛꯏ, "ꯊꯣꯏꯆꯥꯁꯦ ꯃꯊꯟꯇ ꯁꯤꯖꯕ ꯅꯠꯇꯦ, ꯏꯇꯩꯃ ꯃꯣꯇꯤꯅ ꯃꯥꯕꯨ ꯍꯥꯠꯄꯅꯤ꯫" ꯊꯦꯝꯕꯨꯡ ꯁꯥꯎꯅ ꯐꯨ ꯍꯧꯒꯠꯂꯛꯏ꯫ "ꯀꯔꯤ ꯍꯥꯏꯕ ꯄꯥꯃꯦꯜ? ꯅꯪꯅ ꯄꯤꯔꯛꯂꯤꯕ ꯄꯥꯎꯁꯤ ꯑꯆꯨꯝꯕ꯭ꯔꯥ?" ꯄꯥꯃꯦꯜꯁꯨ ꯏꯊꯛ ꯊꯛꯀꯠꯅ, "ꯃꯥꯅꯦ, ꯑꯁꯦꯡꯕꯅꯤ꯫ ꯃꯥꯅ ꯑꯉꯥꯡꯗꯨꯒꯤ ꯊꯋꯥꯏꯗꯨ ꯁꯥꯟꯅꯔꯒ ꯑꯉꯥꯡꯗꯨꯕꯨ ꯃꯊꯣꯡ ꯃꯔꯝ ꯈꯪꯍꯟꯗꯕꯅꯤ, ꯑꯗꯨꯒ ꯏꯁꯤꯡꯒꯤ ꯂꯥꯏꯅ ꯏꯁꯤꯡꯗ ꯀꯧꯊꯍꯜꯂꯒ ꯍꯥꯠꯈꯤꯕꯅꯤ꯫" ꯊꯥꯗꯣꯏꯅ ꯈꯜꯂꯝꯕ ꯄꯨꯝꯅꯃꯛ ꯃꯌꯦꯛ ꯁꯦꯡꯗꯣꯔꯛꯂꯦ꯫ ꯆꯤꯡꯅꯕꯒꯤ ꯈꯨꯗꯝꯁꯨ ꯑꯁꯨꯝ ꯑꯁꯨꯝ ꯃꯌꯦꯛ ꯂꯥꯔꯛꯂꯦ꯫ ꯊꯦꯝꯕꯨꯡꯅ ꯑꯃꯨꯛꯀ ꯍꯦꯟꯅ ꯋꯥ ꯑꯁꯤꯗ ꯆꯤꯡꯅꯕ ꯄꯣꯛꯂꯤ꯫ ꯃꯥꯗꯤ ꯍꯥꯟꯅ ꯊꯦꯡꯅꯈ꯭ꯔꯕꯅꯤ꯫ ꯊꯥꯗꯣꯏꯗ ꯄꯥꯎ ꯇꯝꯕ ꯃꯇꯝꯗ ꯀꯤꯈ꯭ꯔꯅꯤ ꯈꯟꯗꯨꯅ ꯃꯆꯦꯠ ꯃꯀꯥꯏ ꯑꯣꯏꯅ ꯇꯝꯈꯤꯕꯅꯤ꯫ ꯊꯥꯗꯣꯏ ꯄꯥꯈꯠꯅ ꯍꯥꯏꯖꯔꯛꯏ, "ꯍꯧꯖꯤꯛ ꯑꯩꯈꯣꯏ ꯀꯩꯗꯧꯕ ꯌꯥꯔꯤ? ꯑꯃꯨꯛꯇ ꯍꯥꯏꯕꯤꯌꯨ, ꯃꯈꯣꯏ ꯇꯥꯃꯣ, ꯍꯧꯖꯤꯛ ꯑꯩꯈꯣꯏ ꯀꯩ ꯇꯧꯒꯅꯤ?" ꯄꯥꯃꯦꯜ ꯇꯞꯅ ꯋꯥꯗꯨ ꯃꯇꯦꯡ ꯄꯥꯡꯁꯤꯜꯂꯛꯏ, "ꯊꯕꯛꯁꯤ ꯇꯧꯅꯤ ꯍꯥꯏꯅ ꯇꯧꯔꯗꯤ ꯇꯞꯅ ꯏꯪꯅ ꯈꯪꯅꯕꯅ ꯆꯨꯝꯒꯅꯤ꯫ ꯇꯥꯃꯣ ꯍꯣꯏꯁꯨ ꯏꯇꯩꯃ ꯍꯣꯏꯁꯨ ꯇꯞꯊꯕꯤꯈꯣ꯫ ꯑꯩꯗꯤ ꯏꯃꯤꯠꯁꯤꯅ ꯎꯈ꯭ꯔꯕꯅꯦ ꯃꯥꯒꯤ ꯃꯍꯩ ꯖꯥꯗꯨ ꯄꯣꯠꯁꯦꯝꯅꯆꯤꯡꯕꯗꯣ꯫ ꯑꯗꯨꯅ ꯑꯩꯗꯤ ꯋꯥꯁꯦ ꯌꯥꯝꯅ ꯆꯥꯎꯊꯣꯔꯛꯀꯗ꯭ꯔꯥ ꯍꯥꯏꯅ ꯌꯥꯝꯅ ꯀꯤ꯫" ꯊꯦꯝꯕꯨꯡ ꯁꯣꯔ ꯁꯥꯡꯅ ꯍꯣꯟꯗꯣꯛꯏ꯫ ꯇꯔꯥꯏ ꯇꯔꯥꯏꯕ ꯑꯣꯏꯔꯣꯏ ꯈꯟꯕꯗ ꯃꯁꯥ ꯑꯗꯨ ꯂꯩꯇꯥꯐꯝ ꯈꯪꯗꯦ꯫ "ꯐꯔꯦ ꯐꯔꯦ, ꯅꯪꯅ ꯁꯨꯃꯥꯏꯅ ꯍꯥꯏꯕꯁꯦ ꯌꯥꯝ ꯅꯨꯡꯉꯥꯏꯔꯦ ꯄꯥꯃꯦꯜ꯫ ꯏꯆꯥꯒꯤ ꯊꯋꯥꯏꯅ ꯅꯤꯡꯉꯝꯗꯅ ꯀꯣꯏꯄꯥꯏ ꯄꯥꯏꯔꯤꯕꯁꯦ ꯃꯔꯝ ꯑꯁꯤꯅ ꯑꯣꯏꯕ ꯇꯥꯏ꯫" ꯄꯥꯃꯦꯜ ꯑꯃꯨꯛꯀꯁꯨ ꯃꯣꯇꯤꯅ ꯃꯧ ꯅꯍꯥ ꯑꯃꯗ ꯇꯧꯈꯤꯕ ꯐꯠꯇꯕ ꯊꯕꯛ ꯑꯗꯨꯒꯤ ꯃꯇꯥꯡꯁꯨ ꯌꯥꯎꯅ ꯂꯣꯏꯅ ꯃꯥꯅ ꯁꯤꯠ ꯅꯥꯟꯅ ꯇꯝꯊꯣꯛꯂꯦ꯫ ꯊꯥꯗꯣꯏꯗꯤ ꯃꯗꯨ ꯇꯥꯕꯗ ꯃꯆꯦꯕꯨ ꯍꯦꯟꯅ ꯍꯦꯟꯅ ꯁꯥꯎꯅꯤꯡꯕ ꯍꯥꯏꯗꯨ ꯑꯣꯏꯔꯦ꯫ ꯃꯥꯅ ꯑꯁꯨꯛ ꯌꯥꯝꯅ ꯐꯠꯇ꯭ꯔꯤꯁꯤꯕꯨ ꯀꯩꯒꯤꯅꯣ? ꯄꯨꯟꯅ ꯂꯩꯃꯤꯟꯅꯔꯒ ꯃꯕꯨꯛ ꯁꯦꯡꯗꯕ ꯑꯩꯒꯤ ꯏꯆꯥꯅ ꯃꯉꯣꯟꯗ ꯀꯌꯥꯝ ꯂꯥꯟꯈ꯭ꯔꯒꯦ? ꯃꯥꯒꯤ ꯊꯕꯛ ꯊꯧꯔꯝꯗ ꯏꯆꯥꯅ ꯀꯔꯤ ꯌꯦꯠꯈꯤꯕ ꯂꯩꯈꯤꯕꯒꯤꯅꯣ? ꯏꯆꯥꯕꯨ ꯅꯨꯡꯁꯤ ꯍꯩꯇꯅ ꯃꯥꯅ ꯃꯥꯡꯍꯟꯕꯤꯔꯤꯕꯁꯤꯕꯣ? ꯊꯥꯗꯣꯏꯗꯨ ꯄꯦꯟꯗꯕꯅ ꯃꯆꯥꯕꯨ ꯄꯟ ꯄꯟꯗꯨꯅ ꯀꯞꯄ ꯍꯧꯔꯛꯏ꯫ ꯊꯦꯝꯕꯨꯡꯁꯨ ꯇꯧꯐꯝ ꯈꯪꯗꯗꯨꯅ ꯃꯍꯥꯛꯁꯨ ꯀꯞꯄꯗꯨ ꯌꯥꯎꯁꯜꯂꯦ꯫ ꯄꯥꯃꯦꯜ ꯏꯃꯨꯡꯗꯨꯒꯤ ꯃꯇꯧꯗꯨ ꯎꯕꯗ ꯌꯥꯝꯅ ꯅꯨꯡꯉꯥꯏꯇꯕ ꯍꯥꯏꯕꯗꯨ ꯑꯣꯏꯔꯕꯅꯤ꯫ ꯑꯁꯨꯝꯅ ꯋꯥꯔꯝ ꯄꯨꯝꯅꯃꯛ ꯄꯥꯃꯦꯜꯅ ꯁꯤꯠ ꯅꯥꯟꯅ ꯇꯝꯊꯣꯛꯈ꯭ꯔꯦ ꯍꯥꯏꯕꯁꯤ ꯃꯈꯣꯏꯅ ꯀꯞꯄ ꯂꯥꯎꯅꯕꯒꯤ ꯃꯈꯣꯜ ꯑꯗꯨ ꯇꯥꯕꯗ ꯃꯣꯇꯤꯅ ꯍꯥꯟꯅ ꯈꯪꯈ꯭ꯔꯦ꯫ "ꯑꯣ, ꯏꯕꯨꯡꯉꯣ ꯅꯪꯁꯤ ꯃꯅꯨꯡ ꯑꯣꯟꯊꯣꯛꯅ ꯀꯟꯈ꯭ꯔꯦꯗ꯫" ꯑꯁꯨꯝꯅ ꯃꯣꯇꯤꯅ ꯈꯟꯗꯨꯅ ꯃꯔꯨꯝ ꯃꯌꯥꯗ ꯊꯨꯞꯆꯤꯟꯗꯨꯅ ꯀꯔꯤ ꯀꯔꯤ ꯃꯈꯥ ꯇꯥꯅ ꯉꯥꯡꯅꯔꯤ ꯍꯥꯏꯕꯗꯨ ꯇꯥꯈꯤ꯫ ꯑꯗꯨꯕꯨ ꯀꯔꯤꯁꯨ ꯊꯣꯏꯅ ꯉꯥꯡꯅꯗ꯭ꯔꯦ꯫ ꯄꯥꯃꯦꯜꯗꯨ ꯃꯌꯨꯝꯗ ꯍꯟꯅꯅꯕ ꯊꯣꯛꯂꯛꯄ ꯑꯗꯨ ꯎꯕꯗ ꯃꯣꯇꯤꯗꯨ ꯂꯨꯝꯗꯨꯅ ꯂꯣꯠꯈ꯭ꯔꯦ꯫ ꯄꯥꯃꯦꯜ ꯌꯨꯝ ꯌꯧꯔꯛꯄꯗ ꯃꯥꯒꯤ ꯀꯥꯗ ꯐꯝꯊꯗꯨꯅ ꯃꯁꯥ ꯑꯗꯨ ꯇꯤꯡꯊꯣꯛꯏ꯫ ꯑꯗꯨꯕꯨ ꯄꯥꯎꯗꯨ ꯍꯦꯛ ꯇꯝꯈꯤꯕꯗꯒꯤ ꯃꯁꯥ ꯑꯗꯨ ꯄꯨꯡꯌꯥꯡ ꯍꯦꯛ ꯌꯥꯡꯏ꯫ "ꯑꯩ ꯁꯤꯔꯁꯨ ꯌꯥꯔꯦ꯫ ꯏꯁꯥꯗꯒꯤ ꯑꯗꯨꯛ ꯆꯥꯎꯕ ꯄꯣꯠꯂꯨꯝ ꯑꯃ ꯊꯥꯡꯊꯈꯤꯕꯁꯤꯃꯨꯛ ꯅꯨꯡꯉꯥꯏꯕ ꯑꯅꯤ ꯁꯨꯗ꯭ꯔꯦ꯫" ꯕꯦꯝꯕꯦꯝ ꯆꯪꯉꯛꯇꯨꯅ ꯄꯥꯃꯦꯜꯗ ꯍꯪꯉꯤ, "ꯏꯆꯦ ꯊꯥꯗꯣꯏꯒꯤ ꯃꯁꯥꯗꯤ ꯀꯝꯗꯧꯍꯧꯔꯦ?" ꯄꯥꯃꯦꯜ ꯇꯞꯅ, "ꯀꯩꯁꯨ ꯍꯦꯟꯅ ꯁꯣꯟꯊꯕꯗꯤ ꯑꯣꯏꯍꯧꯗ꯭ꯔꯦ ꯏꯇꯩꯃ꯫ ꯗꯣꯛꯇꯔ ꯂꯥꯛꯑꯅꯤ, ꯑꯗꯨꯒ ꯀꯩꯅꯣ ꯀꯩꯅꯣ ꯌꯦꯡꯅꯤ ꯍꯥꯏꯍꯧꯕꯅꯦ꯫" "ꯑꯣ, ꯑꯗꯨꯕꯨ ꯑꯣꯏꯗꯤ ꯐꯔꯦ꯫ ꯑꯩꯁꯨ ꯍꯣꯔꯦꯟ ꯉꯥꯏꯍꯥꯛ ꯆꯪꯕꯤꯔꯨꯔꯒꯦ꯫" "ꯍꯣꯏ ꯏꯇꯩꯃ, ꯉꯥꯏꯍꯥꯛ ꯆꯪꯕꯤꯔꯨꯔꯣ, ꯑꯗꯨꯒ ꯁꯤꯅꯤ ꯃꯥꯏꯅꯤ ꯍꯥꯏꯕꯗꯨ ꯍꯪꯗꯣꯛꯄꯤꯔꯣ꯫" ꯄꯥꯃꯦꯜꯅ ꯈꯜꯂꯤꯕꯅ ꯑꯁꯤꯅꯤ꯫ ꯕꯦꯝꯕꯦꯝ ꯍꯣꯏꯗꯨ ꯊꯥꯗꯣꯏꯒꯤ ꯑꯅꯥꯕ ꯍꯪꯕ ꯆꯠꯄꯗ ꯄꯥꯃꯦꯜꯅ ꯊꯣꯏꯆꯥꯒꯤ ꯋꯥꯔꯤ ꯂꯤꯔꯝꯃꯤ ꯍꯥꯏꯕꯅꯆꯤꯡꯕꯗꯨ ꯋꯥꯔꯤ ꯁꯥꯟꯅꯔꯁꯅꯨ ꯈꯟꯕꯅꯅꯤ꯫ ꯕꯦꯝꯕꯦꯝꯁꯨ ꯊꯕꯛ ꯏꯪꯈꯥꯡ ꯈꯔ ꯂꯣꯏꯔꯝꯃꯒ ꯊꯥꯗꯣꯏ ꯍꯣꯏꯗ ꯂꯥꯛꯇꯨꯅ ꯐꯝ ꯂꯩ꯫ "ꯏꯆꯦꯒꯤꯁꯤꯕꯨ ꯗꯣꯛꯇꯔꯅ ꯀꯔꯤ ꯍꯥꯏꯔꯤꯒꯦ ꯏꯇꯩ?" ꯌꯨꯝ ꯑꯅꯤ ꯑꯍꯨꯝꯁꯤ ꯂꯩꯃꯤꯟꯅꯔꯕꯅꯤꯅ ꯕꯦꯕꯥꯔꯗ ꯏꯆꯦ ꯏꯇꯩ ꯍꯥꯏꯅ ꯀꯧꯅꯔꯦ꯫ ꯕꯦꯝꯕꯦꯝ ꯍꯣꯏꯒ ꯊꯥꯗꯣꯏ ꯍꯣꯏꯒ ꯁꯥꯒꯩ ꯃꯥꯟꯅꯗ꯭ꯔꯕꯁꯨ ꯑꯗꯨꯝ ꯅꯛꯅꯔꯦ꯫ ꯕꯦꯝꯕꯦꯝꯅ ꯍꯪꯉꯛꯄ ꯑꯗꯨꯗ ꯊꯦꯝꯕꯨꯡꯅ ꯑꯣꯏꯅ ꯈꯨꯝꯃꯛꯏ, "ꯍꯟꯗꯛ ꯑꯉꯥꯡ ꯂꯩꯇꯕꯒ ꯀꯩꯒ ꯋꯥꯈꯜ ꯍꯦꯟꯅ ꯈꯟꯖꯟꯕꯅꯅꯤ꯫ ꯈꯔ ꯈꯔꯁꯨ ꯀꯥꯎꯊꯣꯛꯄ ꯇꯝꯁꯤ ꯍꯥꯏꯅ ꯍꯥꯏꯔꯝꯂꯤꯕꯅꯤ ꯅꯆꯦꯒꯤꯁꯦ꯫" ꯕꯦꯝꯕꯦꯝ ꯅꯨꯡꯉꯥꯏꯇꯅ, "ꯑꯗꯨꯅꯦ, ꯁꯨꯝ ꯅꯤꯡꯁꯤꯡ ꯅꯤꯡꯁꯤꯡ ꯂꯥꯏꯃꯟ ꯑꯣꯏꯅꯕ ꯊꯕꯛꯇꯤ ꯇꯧꯔꯨꯅꯨ ꯏꯆꯦ, ꯑꯩꯈꯣꯏ ꯃꯌꯥꯝꯁꯨ ꯂꯩꯔꯤꯗꯅ꯫" ꯊꯦꯝꯕꯨꯡ ꯇꯞꯅ ꯊꯣꯏꯆꯥꯒꯤ ꯋꯥꯔꯤ ꯂꯤꯔꯛꯏ꯫ ꯋꯥꯔꯤꯗꯨ ꯇꯥꯔꯨꯕꯗ ꯕꯦꯝꯕꯦꯝꯗꯤ ꯉꯛꯄꯅ ꯂꯣꯏꯈ꯭ꯔꯦ꯫ "ꯀꯝꯗꯧꯅꯤ ꯏꯇꯩ ꯁꯤꯗꯤ? ꯀꯔꯤ ꯄꯥꯎꯅꯣ ꯉꯁꯤ ꯇꯥꯔꯤꯕꯁꯤꯕꯣ? ꯑꯩꯅ ꯈꯔꯒ ꯆꯤꯡꯅꯕꯒ꯫" ꯊꯦꯝꯕꯨꯡ ꯇꯞꯅ ꯈꯨꯝꯃꯤ, "ꯑꯗꯨꯅꯤꯅꯦ ꯑꯩꯅ ꯂꯨꯅ ꯈꯜꯂꯤꯕꯁꯤꯁꯨ꯫ ꯃꯥꯏꯕ ꯃꯥꯏꯕꯤ ꯑꯍꯩꯕ ꯑꯃ ꯇꯥꯟꯅꯕꯅ ꯆꯨꯝꯒꯗ꯭ꯔꯥ ꯈꯪꯗꯦ꯫ ꯑꯩꯈꯣꯏꯒ ꯅꯣꯏꯒꯒꯤ ꯑꯉꯥꯡꯁꯤꯡ ꯕꯣꯔꯗꯤꯡꯗ ꯊꯝꯈꯤꯕꯁꯤꯃꯨꯛ ꯅꯨꯡꯉꯥꯏꯕ ꯑꯩꯗꯤ ꯑꯅꯤ ꯁꯨꯗ꯭ꯔꯦꯍꯦ꯫" ꯕꯦꯝꯕꯦꯝꯁꯨ ꯍꯧꯖꯤꯛꯇꯗ ꯋꯥꯏ ꯁꯪꯕꯒꯤ ꯁꯣꯔ ꯍꯣꯟꯗꯣꯛꯏ꯫ "ꯐꯔꯦ, ꯁꯤꯅ ꯈ꯭ꯋꯥꯏ ꯐꯔꯕꯅꯤ꯫ ꯑꯗꯨ ꯏꯇꯩ, ꯈꯪꯅꯕ ꯃꯥꯏꯕ ꯃꯥꯏꯕꯤꯒ ꯂꯩꯕ꯭ꯔꯣ?" "ꯂꯩꯕꯨꯗꯤ ꯂꯩꯅꯤ, ꯑꯗꯨꯕꯨ ꯋꯥꯁꯤꯕꯨ ꯀꯔꯝꯅ ꯍꯧꯗꯣꯛꯀꯗꯧꯔꯤꯕꯅꯣꯅꯦ ꯑꯩꯕꯣ?" ꯕꯦꯝꯕꯦꯝ ꯊꯨꯅ ꯈꯨꯝꯃꯛꯏ꯫ "ꯑꯆꯨꯝꯕꯗꯨ ꯑꯁꯨꯝ ꯍꯥꯏꯕ ꯇꯥꯔꯦꯗꯅ ꯏꯇꯩ꯫ ꯑꯗꯨ ꯅꯠꯇ꯭ꯔꯗꯤ ꯃꯥꯅ ꯃꯈꯥ ꯇꯥꯅ ꯀꯔꯤ ꯇꯧꯔꯛꯀꯅꯤ ꯈꯪꯗ꯭ꯔꯤ꯫ ꯏꯃꯨꯡꯁꯤꯗ ꯃꯥꯅ ꯄꯣꯠ ꯃꯌꯥꯝ ꯑꯃ ꯊꯥꯖꯤꯜꯂꯒ ꯃꯊꯪ ꯃꯊꯪ ꯍꯥꯠꯂꯛꯂꯕꯗꯤ ꯑꯩꯈꯣꯏ ꯁꯣꯏꯗꯅ ꯅꯤꯡꯉꯝꯗꯕ ꯄꯣꯛꯂꯛꯀꯅꯤ꯫" ꯑꯁꯨꯝꯅ ꯃꯈꯣꯏ ꯑꯍꯨꯝꯗꯨ ꯋꯥ ꯑꯗꯨ 7-10 ꯊꯣꯛꯅ ꯃꯨꯟꯅ ꯈꯟꯅꯔꯕ ꯃꯇꯨꯡ ꯃꯥꯏꯕ ꯂꯨꯈꯣꯏꯒ ꯇꯥꯟꯅꯕ ꯍꯧꯈ꯭ꯔꯦ꯫ ꯑꯃꯥꯏꯕ ꯂꯨꯈꯣꯏ ꯊꯦꯝꯕꯨꯡ ꯍꯣꯏꯒꯤ ꯂꯩꯀꯥꯏꯗꯒꯤ ꯈꯔ ꯆꯠꯂꯒ ꯂꯩꯔꯦ꯫ ꯈꯣꯡꯅ ꯆꯠꯄꯗ ꯈꯔ ꯁꯥꯡꯉꯤ, ꯒꯥꯔꯤ ꯃꯆꯥꯗ ꯆꯠꯂꯒꯅ ꯈꯔ ꯑꯃꯨꯛ ꯇꯦꯜꯂꯤ꯫ ꯑꯗꯨꯝ ꯅꯛꯅ ꯂꯥꯞꯅꯕ ꯂꯝ ꯍꯥꯏꯕꯗꯨ ꯑꯣꯏ꯫ ꯊꯦꯝꯕꯨꯡ ꯃꯥꯏꯕ ꯂꯨꯈꯣꯏꯒꯤꯗ ꯂꯥꯛꯏ꯫ ꯃꯁꯤꯗ ꯃꯥꯏꯕ ꯂꯨꯈꯣꯏꯅ, "ꯀꯔꯤ ꯇꯥꯟꯅꯁꯦ ꯍꯥꯏꯕ ꯏꯕꯨꯡꯉꯣ? ꯀꯔꯤ ꯀꯔꯤ ꯊꯣꯛꯄ ꯌꯥꯎꯔꯒꯦ?" ꯊꯦꯝꯕꯨꯡ ꯏꯀꯥꯏ ꯏꯀꯥꯏꯅ ꯋꯥꯗꯣ ꯍꯥꯏꯔꯛꯏ꯫ "ꯁꯨꯝꯗꯧꯕꯅꯤ ꯑꯣꯖꯥ, ꯑꯩꯒꯤ ꯏꯇꯩꯃ ꯃꯣꯇꯤ, ꯑꯣꯖꯥꯅꯁꯨ ꯈꯪꯂꯝꯂꯅꯤ꯫" ꯂꯨꯈꯣꯏ ꯌꯥꯝꯅ ꯍꯥꯏꯅꯤꯡꯗꯅ ꯈꯨꯝꯃꯛꯏ꯫ "ꯈꯪꯉꯤꯅꯦ, ꯈꯪꯉꯤꯅꯦ꯫ ꯃꯥꯕꯨꯗꯤ ꯀꯔꯤꯒꯤ ꯈꯪꯉꯣꯏꯗꯧꯔꯤꯅꯣ?" ꯊꯦꯝꯕꯨꯡ ꯋꯥꯗꯨ ꯂꯤꯕ ꯍꯧꯔꯛꯏ꯫ ꯍꯧꯕꯗꯒꯤ ꯂꯣꯏꯕ ꯐꯥꯎꯕ ꯁꯤꯠ ꯅꯥꯟꯅ ꯂꯤꯔꯕ ꯃꯇꯨꯡ ꯊꯦꯝꯕꯨꯡꯗꯨ ꯀꯞꯄꯛꯏ꯫ "ꯑꯣꯖꯥ, ꯑꯩꯒꯤ ꯏꯆꯥꯅꯨꯄꯤꯁꯨ ꯊꯧꯗꯣꯛꯇꯨꯗꯒꯤ ꯑꯗꯨꯝ ꯂꯩꯈꯤꯗ꯭ꯔꯦ꯫" ꯂꯨꯈꯣꯏ ꯋꯥꯔꯤꯗꯨ ꯇꯥꯕꯗ ꯅꯨꯡꯉꯥꯏꯇꯕꯅ ꯂꯣꯏꯔꯦ꯫ "ꯏꯕꯨꯡꯉꯣ, ꯑꯗꯨꯗꯤ ꯋꯥꯔꯤꯁꯤ ꯂꯨꯔꯤꯅꯦ꯫ ꯅꯪꯒꯤ ꯍꯦꯛ ꯅꯇꯩꯃꯅ ꯀꯔꯤꯒꯤꯅꯣ ꯑꯁꯨꯛ ꯐꯠꯇꯕ ꯊꯕꯛ ꯑꯃ ꯇꯧꯔꯤꯕꯁꯤꯗꯤ? ꯅꯪꯒ ꯃꯈꯣꯏꯒ ꯀꯔꯤ ꯅꯨꯡꯉꯥꯏꯅꯗꯕ ꯊꯧꯗꯣꯛ ꯊꯣꯛꯈꯤꯕꯒ ꯑꯗꯤ ꯀꯩ ꯀꯩ ꯌꯥꯎꯒꯦ?" ꯊꯦꯝꯕꯨꯡ ꯉꯥꯏꯍꯥꯛ ꯃꯨꯟꯅ ꯈꯜꯂꯤ꯫ ꯉꯥꯏꯍꯥꯛꯀꯤ ꯃꯇꯨꯡ ꯃꯀꯣꯛꯇꯨ ꯍꯥꯏꯔꯒ, "ꯑꯩꯒ ꯃꯣꯏꯒꯗꯤ ꯅꯨꯡꯉꯥꯏꯅꯗꯕ ꯀꯩꯁꯨ ꯂꯩꯇꯦ꯫ ꯍꯥꯟꯅꯗꯒꯤ ꯑꯗꯨꯝ ꯍꯔꯥꯎ ꯍꯔꯥꯎꯅ ꯂꯣꯏꯅꯩ ꯇꯤꯟꯅꯩ ꯀꯧꯅꯩ꯫ ꯑꯩꯒꯤ ꯂꯣꯏꯅꯕꯤꯒꯁꯨ ꯀꯔꯤꯁꯨ ꯅꯨꯡꯉꯥꯏꯅꯗꯕ ꯂꯩꯇꯦꯅꯦ ꯑꯣꯖꯥ꯫" ꯂꯨꯈꯣꯏ ꯄꯤꯁꯨꯝ ꯑꯅꯤꯗꯨ ꯁꯨꯛꯆꯤꯜꯂꯗꯨꯅ, "ꯑꯗꯨꯗꯤ ꯃꯅꯨꯡꯗ ꯋꯥꯔꯤꯁꯦ ꯈꯔ ꯂꯩꯔꯦꯅꯦ꯫ ꯀꯔꯤ ꯀꯝꯗꯧꯅ ꯀꯔꯤꯁꯨ ꯇꯧꯅꯗꯕ ꯏꯃꯨꯡ ꯑꯃꯗ ꯍꯦꯛꯇ ꯚꯨꯠ ꯄ꯭ꯔꯦꯠ ꯊꯥꯖꯤꯟꯗꯨꯅ ꯇꯧꯒꯗꯕ ꯅꯠꯇꯦ꯫ ꯃꯥꯒꯤꯁꯨ ꯇꯣꯉꯥꯟꯕ ꯃꯔꯝ ꯑꯃ ꯂꯩꯔꯝꯒꯅꯤ꯫ ꯑꯣꯖꯥ ꯊꯝꯕꯧꯁꯨ ꯂꯩꯈꯤꯗꯕ ꯀꯨꯏꯔꯦ꯫ ꯑꯣꯟꯊꯣꯛꯅ ꯐꯈ꯭ꯔꯕ ꯑꯣꯖꯥꯅꯤ ꯃꯥꯁꯨ꯫" ꯊꯦꯝꯕꯨ ꯇꯞꯅ, "ꯍꯣꯏ, ꯕꯕꯥꯁꯨ ꯂꯩꯈꯤꯗ꯭ꯔꯦ ꯀꯨꯏꯔꯦ꯫ ꯕꯕꯥ ꯍꯦꯛ ꯂꯩꯈꯤꯗꯕ ꯅꯨꯃꯤꯠꯇꯒꯤꯅꯤ ꯏꯇꯩꯃꯅ ꯑꯁꯨꯝꯅ ꯇꯧꯔꯛꯂꯤꯕꯁꯦ꯫" ꯃꯁꯤꯗ ꯃꯥꯏꯕ ꯂꯨꯈꯣꯏꯅ, "ꯑꯦ, ꯑꯗꯨꯗꯤ ꯑꯣꯖꯥꯒ ꯃꯥꯒ ꯅꯨꯡꯉꯥꯏꯅꯗꯕ ꯂꯩꯕ ꯖꯥꯠꯂꯥ?" "ꯑꯁ, ꯈꯪꯗꯦꯗ ꯑꯣꯖꯥ, ꯑꯗꯨꯗꯤ ꯑꯩꯈꯣꯏꯗꯤ ꯏꯆꯝ ꯆꯝꯅ ꯂꯩꯖꯕ ꯃꯤꯅꯤꯗꯣ꯫ ꯕꯕꯥꯍꯣꯏꯅ ꯂꯥꯏꯒꯤ ꯇꯤꯟꯒꯤ ꯇꯧꯖꯔꯁꯨ ꯑꯩꯈꯣꯏꯗꯤ ꯅꯣꯡꯇ ꯌꯥꯎꯈꯤꯗꯦ꯫" ꯃꯁꯤꯗꯒꯤ ꯂꯨꯈꯣꯏ ꯑꯃꯗꯤ ꯊꯦꯝꯕꯨꯡ ꯑꯅꯤ ꯑꯗꯨ ꯀꯔꯤ ꯇꯧꯔꯒ ꯃꯣꯇꯤꯕꯨ ꯃꯥꯏꯊꯤꯕ ꯄꯤꯁꯤꯒꯦ ꯍꯥꯏꯗꯨꯅ ꯈꯟꯅꯈ꯭ꯔꯦ꯫ ꯑꯃꯔꯣꯝꯗ ꯃꯥꯅ ꯁꯥꯒꯩꯒꯤ ꯃꯇꯩꯗ ꯑꯣꯟꯁꯤꯜꯂꯛꯇꯨꯅ ꯐꯠꯇꯕ ꯊꯕꯛ ꯇꯧꯔꯤꯕꯁꯤꯒꯤ ꯃꯔꯤ ꯃꯈꯣꯡ ꯈꯪꯗꯣꯛꯅꯕ ꯍꯣꯠꯅꯔꯛꯏ꯫ ꯊꯦꯝꯕꯨꯡꯗꯨ ꯌꯨꯝꯗ ꯍꯜꯂꯛꯂꯦ꯫ ꯊꯥꯗꯣꯏꯅ, "ꯀꯝꯗꯧꯕꯤꯔꯒꯦ?" "ꯍꯌꯦꯡꯁꯦ ꯂꯥꯛꯂꯒꯦ ꯍꯥꯏꯔꯛꯂꯦ꯫ ꯉꯁꯤ ꯐꯥꯎꯗꯤ ꯆꯦꯛꯁꯤꯟꯅ ꯂꯩꯅꯅꯕ ꯍꯥꯏꯔꯛꯏ꯫" ꯊꯥꯗꯣꯏ ꯃꯁꯥꯗꯨ ꯏꯄꯥ ꯄꯥꯈꯠꯅ, "ꯍꯣꯏ, ꯍꯣꯏ, ꯉꯁꯤꯒꯤꯗꯤ ꯆꯦꯛꯁꯤꯟꯗꯕ ꯌꯥꯗꯦ꯫ ꯕꯦꯝꯕꯦꯝ ꯍꯣꯏꯁꯨ ꯆꯦꯛꯁꯤꯟꯅꯕ ꯍꯥꯏꯁꯤ꯫ ꯕꯦꯝꯕꯦꯝꯅ ꯋꯥꯔꯤ ꯂꯤꯔꯝꯕꯗ ꯏꯆꯦ ꯃꯣꯇꯤꯁꯤ ꯃꯣꯏꯔꯣꯝꯗ ꯍꯦꯛ ꯍꯦꯛ ꯂꯥꯛꯇꯨꯅ ꯍꯦꯛꯇ ꯂꯩꯔꯝꯃꯤ ꯍꯥꯏ꯫ ꯀꯔꯤꯕꯨ ꯇꯧꯔꯤꯕꯅꯣ ꯈꯪꯗꯦ ꯍꯦꯛꯇ ꯍꯥꯏ꯫ ꯃꯥꯁꯨ ꯌꯥꯝꯗꯤ ꯀꯤꯔꯕꯅꯦ꯫" ꯊꯦꯝꯕꯨꯡ, "ꯍꯣꯏ, ꯍꯣꯏ, ꯅꯪꯅ ꯈꯔ ꯐꯖꯅ ꯍꯥꯏꯔꯣ꯫ ꯅꯪꯁꯨ ꯅꯥꯔꯤꯅꯤ ꯍꯥꯏꯗꯅ ꯍꯤꯞꯇꯨꯅ ꯂꯩꯕ ꯐꯥꯎꯕ ꯍꯦꯛ ꯁꯪꯖꯗ꯭ꯔꯦ꯫ ꯋꯥꯁꯤꯗ ꯂꯩꯈꯥꯏ ꯇꯥꯅ ꯂꯣꯏꯁꯤꯟꯈ꯭ꯔꯗꯤ ꯐꯔꯅꯤ꯫" ꯊꯥꯗꯣꯏꯁꯨ ꯃꯁꯥꯗꯨ ꯅꯥꯔꯤ ꯍꯥꯏꯕ ꯐꯥꯎꯕ ꯀꯥꯎꯊꯣꯛꯂꯦ꯫ ꯃꯣꯇꯤꯒꯤ ꯃꯑꯣꯡꯁꯤꯗ ꯑꯅꯥꯕ ꯁꯪꯗ꯭ꯔꯦ꯫ ꯃꯥꯏꯕ ꯂꯨꯈꯣꯏ ꯎꯅꯗꯨꯅ ꯃꯥꯕꯨ ꯃꯥꯏꯊꯤꯕ ꯀꯌꯥ ꯄꯤꯅꯅꯕ ꯁꯦꯝ ꯁꯥꯔꯦ ꯍꯥꯏꯕꯁꯤ ꯃꯣꯇꯤꯅ ꯅꯤꯡꯊꯤꯅ ꯈꯪꯂꯦ꯫ ꯃꯣꯇꯤꯁꯤ ꯈꯪꯗ ꯎꯗꯕ ꯂꯩꯔꯛꯇ꯭ꯔꯦ꯫ ꯃꯍꯥꯛꯀꯤ ꯁꯛꯇꯤ ꯑꯗꯨꯛꯀꯤ ꯃꯇꯤꯛ ꯂꯩꯈ꯭ꯔꯦ꯫ ꯀꯔꯤꯒꯨꯝꯕ ꯊꯧꯗꯣꯛ ꯑꯃꯗꯒꯤ ꯃꯥꯒꯤ ꯁꯛꯇꯤ ꯄꯨꯝꯕ ꯍꯦꯟꯒꯠꯈ꯭ꯔꯕꯅꯤ꯫ ꯊꯧꯗꯣꯛ ꯑꯗꯨ ꯇꯞꯅ ꯇꯞꯅ ꯈꯪꯃꯤꯟꯅꯁꯤ꯫ ꯃꯣꯇꯤ ꯑꯍꯤꯡꯗꯨꯃ ꯇꯨꯝꯕ ꯌꯥꯗ꯭ꯔꯦ꯫ ꯐꯨꯛ ꯍꯧꯒꯠꯂꯛꯇꯨꯅ ꯃꯅꯤꯡꯗ ꯊꯣꯛꯂꯛꯏ꯫ ꯕꯦꯝꯕꯦꯝ ꯍꯣꯏꯒꯤ ꯃꯌꯨꯝꯗꯨ ꯃꯩ ꯊꯥꯜꯂꯤꯕ꯭ꯔꯥ, ꯇꯨꯝꯅ ꯍꯤꯞꯅꯈ꯭ꯔꯕ꯭ꯔꯥ ꯍꯥꯏꯅ ꯌꯦꯡꯊꯣꯛꯏ꯫ ꯑꯣ, ꯇꯨꯝꯗꯤ ꯇꯨꯝꯈ꯭ꯔ ꯃꯥꯜꯂꯦ꯫ ꯃꯩꯁꯤꯡꯁꯦ ꯂꯣꯏꯅ ꯃꯨꯠꯊꯠꯂꯦ꯫ ꯇꯥꯟ ꯆꯞ ꯆꯥꯔꯤꯉꯩ ꯄꯥꯃꯦꯜꯒꯤ ꯊꯋꯥꯏꯃꯤ ꯀꯧꯊꯣꯛꯇꯨꯅ ꯃꯥꯕꯨ ꯂꯣꯏꯁꯤꯜꯂꯒꯦ꯫ ꯑꯩꯁꯨ ꯑꯩꯒꯤ ꯄꯥꯞꯅ ꯍꯌꯦꯡ ꯅꯠꯇ꯭ꯔꯒ ꯍꯥꯡꯆꯤꯠꯇꯤ ꯁꯣꯏꯗꯅ ꯁꯤꯈꯤꯕ ꯌꯥꯏ, ꯑꯗꯨꯕꯨ ꯑꯩꯅ ꯁꯤꯔꯝꯗꯥꯏ ꯃꯤꯀꯨꯞꯁꯤꯗ ꯃꯤ ꯈꯔꯗꯤ ꯂꯦꯝꯅ ꯊꯥꯔꯝꯂꯔꯣꯏ꯫" ꯆꯐꯨ ꯑꯍꯦꯡꯕ ꯑꯃ ꯄꯨꯊꯣꯔꯛꯇꯨꯅ ꯌꯦꯅꯈꯥ ꯑꯗꯨꯗ ꯊꯝꯃꯤ꯫ ꯏꯁꯤꯡ ꯄꯤꯛ ꯊꯟꯅ ꯍꯥꯞꯂꯕ ꯆꯐꯨ ꯑꯗꯨꯗ ꯉꯥꯃꯨ ꯑꯃ ꯏꯔꯣꯏꯍꯜꯂꯤ꯫ ꯃꯗꯨ ꯌꯦꯡꯂꯒ ꯆꯨꯕꯥ ꯃꯦꯠꯇꯨꯅ ꯃꯨꯟꯅ ꯌꯦꯡꯂꯒ ꯃꯣꯃꯣꯟ ꯇꯧꯏ꯫ ꯃꯈꯨꯠꯇꯨꯅ ꯉꯥꯃꯨꯗꯨ ꯄꯥꯏꯈꯠꯂꯛꯂꯒ ꯏ ꯈꯔ ꯄꯤꯊꯛꯇꯨꯅ ꯁꯤꯟꯗꯨꯔꯒꯤ ꯄꯥꯇ꯭ꯔ ꯑꯃꯗ ꯑꯃꯨꯛ ꯊꯥꯗꯩ꯫ ꯉꯥꯗꯨ ꯁꯤꯟꯗꯨꯔ ꯑꯗꯨꯅ ꯉꯥꯡꯁꯪ ꯉꯥꯡꯍꯜꯂꯦ꯫ ꯑꯗꯨꯒ ꯃꯆꯤꯟꯗ ꯑꯁꯨꯝꯅ ꯁꯣꯜꯂꯤ, "ꯉꯁꯤ ꯏꯒꯨꯝꯅ ꯅꯪꯅ ꯊꯣꯛꯂꯤꯕ ꯁꯤꯟꯗꯨꯔ ꯃꯆꯨꯁꯤꯅ ꯅꯪꯒꯤ ꯍꯛꯆꯥꯡꯗꯒꯤ ꯂꯦꯞꯇꯅ ꯏ ꯇꯥꯔꯛꯄ ꯑꯣꯏꯔꯁꯅꯨ꯫ ꯊꯋꯥꯏ ꯃꯤ ꯃꯉꯥ, ꯃꯤꯒ ꯊꯥꯅ ꯇꯔꯨꯛꯃꯛ ꯀꯨ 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 ꯑꯩꯒꯤ ꯐꯤꯒꯥꯎ ꯑꯁꯤꯗ ꯅꯪꯕꯨ ꯀꯧꯁꯤꯜꯂꯕꯅꯤꯀꯣ꯫" ꯑꯁꯤ ꯍꯥꯏꯔꯒ ꯃꯥꯅ ꯏꯜꯂꯤꯕ ꯏꯟꯅꯐꯤ ꯑꯗꯨꯗ ꯃꯈꯨꯠꯇꯨꯅ ꯀꯧꯁꯤꯟꯕꯗ ꯄꯥꯃꯦꯜ ꯑꯗꯨ ꯐꯨꯛ ꯍꯧꯒꯠꯂꯛꯇꯨꯅ ꯇꯔꯪ ꯃꯂꯪ ꯑꯃꯗ ꯃꯄꯥꯟ ꯊꯣꯛꯂꯛꯄ ꯍꯧꯔꯛꯂꯦ꯫ ꯄꯥꯃꯦꯜ ꯊꯣꯛꯂꯛꯄ ꯑꯗꯨ ꯎꯕꯗ ꯃꯣꯇꯤꯗꯨ ꯍꯔꯥꯎꯕꯅ ꯂꯣꯏꯈ꯭ꯔꯦ꯫ ꯃꯥꯒꯤ ꯁꯣꯜꯂꯤꯕ ꯃꯍꯩ ꯖꯥꯗꯨ ꯑꯗꯨ ꯂꯦꯞꯇꯅ ꯁꯣꯟꯕ ꯍꯧꯔꯛꯏ꯫ ꯄꯥꯃꯦꯜꯗꯨ ꯄꯨꯈ꯭ꯔꯤꯔꯣꯝꯗ ꯆꯠꯄ ꯍꯧꯈ꯭ꯔꯦ꯫ ꯊꯣꯏꯁꯥꯒꯤ ꯊꯋꯥꯏꯅꯗꯤ ꯎꯔꯦ, ꯑꯗꯨꯕꯨ ꯀꯔꯤꯁꯨ ꯇꯧꯕ ꯉꯝꯗꯅ ꯅꯥꯀꯟꯗ ꯂꯦꯞꯂꯒ ꯂꯩ꯫ "ꯀꯀꯥ, ꯀꯗꯥꯏꯗꯅꯣ ꯅꯪꯅ ꯆꯠꯂꯤꯕꯗꯨꯕꯣ? ꯀꯀꯥ, ꯅꯪ ꯉꯥꯏꯈꯨꯑꯣ꯫ ꯑꯣ ꯀꯀꯥ!" ꯑꯁꯨꯝꯅ ꯀꯧꯔꯕꯁꯨ ꯄꯥꯃꯦꯜꯗꯤ ꯇꯥꯗ꯭ꯔꯦ꯫ ꯃꯪ ꯃꯪꯂꯤꯉꯩꯒꯤ ꯍꯧꯒꯠꯂꯛꯄ ꯊꯣꯛꯂꯛꯄ ꯑꯣꯏꯕꯅ ꯀꯅꯥꯅꯣ ꯑꯃꯅ ꯃꯁꯥ ꯄꯥꯏꯗꯨꯅ ꯅꯣꯝꯃꯒ ꯍꯧꯗꯣꯛꯇ꯭ꯔꯤꯕ ꯐꯥꯎꯕꯗꯤ ꯄꯥꯃꯦꯜ ꯒ꯭ꯌꯥꯟ ꯇꯥꯔꯔꯣꯏ꯫ ꯊꯣꯏꯆꯥꯗꯤ ꯊꯋꯥꯏꯅꯤ, ꯃꯤꯑꯣꯏꯕꯒꯤ ꯍꯛꯆꯥꯡ ꯑꯃꯗ ꯁꯣꯛꯄ ꯌꯥꯕ ꯅꯠꯇꯦ꯫ ꯄꯥꯃꯦꯜꯒꯤ ꯃꯅꯥꯛꯇ ꯑꯀꯣꯏꯕꯗ ꯀꯣꯏꯆꯦꯟ ꯆꯦꯟꯗꯨꯅ ꯀꯧꯕꯗꯨ ꯅꯠꯇꯅ ꯎꯄꯥꯏ ꯂꯩꯇ꯭ꯔꯦ꯫ "ꯀꯀꯥ, ꯁꯦ ꯒ꯭ꯌꯥꯟ ꯇꯥꯔꯕꯣ? ꯅꯪꯕꯨ ꯁꯣꯏꯗꯅ ꯃꯈꯣꯏꯅ ꯍꯥꯠꯈ꯭ꯔꯅꯤꯌꯦ꯫" ꯃꯣꯇꯤ ꯊꯣꯏꯆꯥꯒꯤ ꯊꯋꯥꯏꯗꯨ ꯎꯔꯦ꯫ ꯃꯗꯨ ꯎꯔꯨꯕꯗꯒꯤ ꯃꯁꯥ ꯑꯗꯨ ꯁꯥꯎꯅꯤꯡꯈ꯭ꯔꯦ꯫ "ꯑꯉꯥꯡ ꯅꯪ ꯑꯃꯁꯨ ꯑꯩꯉꯣꯟꯗ ꯌꯦꯠꯀꯗꯧꯔꯤꯕ? ꯐꯩ, ꯐꯩ, ꯂꯩꯔꯝꯃꯨ, ꯉꯁꯤꯗꯤ ꯅꯪ ꯑꯝꯇ ꯂꯦꯝꯅ ꯊꯥꯔꯔꯣꯏ꯫" ꯍꯥꯏꯕꯒ ꯇꯧꯕꯒ ꯊꯣꯏꯆꯥꯒꯤ ꯃꯅꯥꯛꯇ ꯆꯪꯁꯤꯜꯂꯛꯇꯨꯅ ꯊꯣꯏꯆꯥꯒꯤ ꯊꯋꯥꯏ ꯑꯗꯨꯕꯨ ꯃꯆꯤ ꯂꯦꯡꯍꯟꯗꯅ ꯐꯥꯖꯤꯟꯗꯨꯅ ꯊꯝꯈ꯭ꯔꯦ꯫ "ꯈꯪꯕ꯭ꯔꯥ? ꯍꯧꯖꯤꯛꯇꯤ ꯄꯦꯜꯂꯔꯅꯤ꯫ ꯑꯉꯥꯡ ꯅꯪ ꯍꯧꯈꯣꯗꯅ꯫" ꯊꯣꯏꯆꯥꯗꯨ ꯃꯄꯤ ꯇꯥꯅ ꯀꯞꯂꯒ, "ꯃꯥꯕꯣꯛ, ꯅꯪ ꯑꯩꯕꯨ ꯐꯥꯖꯤꯟꯒꯅꯣ, ꯀꯀꯥꯁꯦ ꯃꯔꯥꯜ ꯂꯩꯇꯤꯌꯦ꯫ ꯅꯪ ꯑꯩꯕꯨ ꯐꯥꯖꯤꯟꯒꯅꯣꯕ꯫" ꯃꯣꯇꯤꯗꯨ ꯃꯤ ꯎꯁꯤꯠꯇꯅ ꯅꯣꯛꯂꯒ, "ꯀꯔꯤꯒꯤ ꯃꯔꯥꯜ ꯂꯩꯇꯕ? ꯃꯥ ꯇꯥꯍꯜꯂꯒ ꯑꯩꯒꯤ ꯊꯃꯣꯏꯁꯤꯅ ꯄꯦꯟꯈ꯭ꯔꯅꯤ꯫ ꯅꯪꯕꯨ ꯍꯥꯠꯄꯒꯤ ꯃꯔꯝ ꯅꯪꯁꯨ ꯈꯪꯂꯤꯕ ꯅꯠꯇ꯭ꯔꯥ?" ꯊꯣꯏꯆꯥ ꯀꯞꯇꯨꯅ, "ꯃꯥꯕꯣꯛ, ꯑꯩ ꯑꯃ ꯁꯤꯈꯤꯕꯗꯤ ꯑꯩ ꯀꯩꯁꯨ ꯈꯟꯗ꯭ꯔꯦ꯫ ꯑꯗꯨꯕꯨ ꯑꯗꯨꯝꯅ ꯃꯤ ꯈꯥꯠꯀꯅꯣ꯫ ꯃꯥꯕꯣꯛ, ꯅꯪ ꯐꯠꯇꯕ ꯃꯤ ꯑꯣꯏꯒꯅꯣ꯫ ꯅꯪꯒꯤ ꯃꯤꯡꯆꯠ ꯎꯔꯣꯡꯅ ꯂꯩꯀꯥꯏ ꯑꯁꯤꯕꯨ ꯈꯤꯟꯕ ꯑꯣꯏꯔꯁꯅꯣ꯫" ꯃꯣꯇꯤ ꯁꯥꯎꯅ ꯂꯥꯎꯔꯛꯏ, "ꯀꯔꯤꯒꯤ ꯃꯤꯡꯆꯠ ꯎꯔꯣꯡ? ꯑꯩ ꯃꯤꯡꯆꯠ ꯄꯥꯝꯗꯦ꯫ ꯅꯪꯒꯤ ꯅꯄꯨꯗꯨꯅꯅꯦ ꯑꯩꯕꯨ ꯃꯤꯌꯥꯝ ꯃꯥꯡꯗ ꯏꯀꯥꯏꯕ ꯄꯤꯈꯤꯕꯁꯨ, ꯍꯧꯖꯤꯛꯇꯤ ꯃꯥꯁꯨ ꯁꯤꯈ꯭ꯔꯦꯗꯅ꯫ ꯃꯊꯪꯗ ꯅꯪ ꯅꯪꯒꯤ ꯅꯔꯥꯜꯗꯨꯒꯤꯅꯦ ꯑꯩꯅ ꯅꯪꯕꯨ ꯍꯥꯠꯇꯣꯛꯂꯤꯕꯗꯣ꯫" ꯊꯣꯏꯆꯥ ꯍꯦꯟꯅ ꯍꯦꯟꯅ ꯃꯄꯤ ꯅꯧꯊꯔꯛꯏ꯫ ꯑꯗꯨꯕꯨ ꯎꯄꯥꯏ ꯂꯩꯇꯦ, ꯑꯗꯨꯃꯛ ꯃꯆꯤ ꯂꯦꯡꯕ ꯉꯝꯗꯅ ꯀꯞꯇꯨꯅ ꯂꯩꯔꯤ꯫ ꯄꯥꯃꯦꯜꯗꯨ ꯂꯩꯔꯤꯕ ꯄꯨꯈ꯭ꯔꯤ ꯑꯗꯨꯗ ꯆꯣꯡꯊꯈ꯭ꯔꯦ꯫ ꯃꯣꯇꯤ ꯉꯥꯃꯨꯗꯨ ꯇꯥꯞ ꯄꯥꯏꯈꯠꯂꯛꯇꯨꯅ ꯃꯈꯥꯗ ꯂꯥꯛꯇꯅ ꯂꯪꯉꯤ꯫ ꯑꯁꯣꯝꯗ ꯄꯥꯃꯦꯜꯗꯨ ꯐꯤꯗꯤꯡ ꯐꯤꯗꯤꯡ ꯆꯣꯡꯗꯨꯅ ꯂꯦꯜꯂꯤ꯫ ꯏꯁꯤꯡ ꯑꯗꯨꯗ ꯃꯀꯣꯛ ꯑꯗꯨ ꯀꯅꯥꯅꯣ ꯑꯃꯅ ꯄꯥꯏꯔꯒ ꯅꯝꯁꯤꯟꯕꯒꯤ ꯃꯑꯣꯡꯗ ꯇꯧꯗꯨꯅ ꯂꯩꯔꯤ꯫ ꯃꯈꯣꯜ ꯊꯣꯛꯅ ꯂꯥꯎꯕꯁꯨ ꯉꯝꯗꯅ ꯌꯥꯝꯅ ꯋꯥꯅ ꯇꯧꯔꯤꯕꯗꯨ ꯎꯔꯒ ꯍꯟꯖꯤꯟ ꯍꯟꯖꯤꯟ ꯉꯥꯃꯨ ꯑꯗꯨ ꯄꯥꯏꯈꯠꯂꯒ ꯂꯩꯕꯥꯛꯇ ꯂꯪ ꯂꯪꯗꯨꯅ ꯁꯥꯟꯅꯩ꯫ "ꯁꯤꯔꯣ, ꯁꯤꯔꯣ, ꯅꯪꯗ ꯁꯤꯔꯣ!" ꯑꯁꯨꯝꯅ ꯃꯣꯇꯤꯅ ꯃꯆꯤꯟꯗ ꯁꯣꯜꯂꯤ꯫ ꯉꯥꯏꯍꯥꯛꯀꯤ ꯃꯇꯨꯡꯗꯒꯤꯗꯤ ꯄꯥꯃꯦꯜꯗꯨ ꯏꯁꯤꯡ ꯃꯊꯛꯇ ꯇꯥꯎꯗꯨꯅ ꯂꯩꯈ꯭ꯔꯦ꯫ ꯃꯣꯇꯤ ꯃꯥꯒꯤ ꯃꯊꯧꯗꯨ ꯂꯣꯏꯔꯦ ꯍꯥꯏꯕꯒ ꯉꯁꯥꯏꯒꯤ ꯏꯁꯤꯡ ꯌꯥꯎꯕ ꯆꯐꯨ ꯑꯗꯨ ꯂꯥꯛꯇꯨꯅ ꯂꯪꯗꯨꯅ ꯊꯨꯒꯥꯏ꯫ ꯑꯗꯨꯒ ꯃꯆꯤꯟꯗ ꯑꯁꯨꯝꯅ ꯁꯣꯜꯂꯤ, "ꯆꯐꯨ ꯑꯁꯤꯅ ꯃꯆꯦꯠ ꯃꯆꯦꯠ ꯇꯥꯅ ꯀꯥꯏꯕꯒꯨꯝ ꯅꯪꯒꯤ ꯅꯀꯣꯛꯇꯨꯁꯨ ꯀꯥꯏꯔꯣꯍꯦ!" ꯃꯃꯥꯏꯗꯨ ꯍꯟꯅ ꯐꯥꯎꯕ ꯌꯦꯡꯂꯝꯗꯅ ꯇꯨꯡ ꯑꯣꯟꯊꯣꯛꯇꯨꯅ ꯃꯌꯨꯝ ꯆꯪꯈ꯭ꯔꯦ꯫ ꯃꯌꯨꯝ ꯆꯪꯂꯛꯄꯒ ꯇꯨꯃꯤꯟꯅ ꯂꯩꯇꯦ꯫ ꯂꯥꯏꯅꯤꯡꯊꯧ ꯀꯥꯗ ꯆꯪꯁꯤꯟꯗꯨꯅ ꯂꯥꯏ ꯁꯥꯟꯅꯕ ꯑꯃꯨꯛ ꯍꯧꯏ꯫ ꯈꯝꯕꯗꯤ ꯌꯨ ꯉꯥꯎꯗꯨꯅ ꯇꯨꯝꯈ꯭ꯔꯕꯅꯤ꯫ ꯃꯣꯇꯤ ꯂꯥꯏ ꯐꯗꯤꯕꯤ ꯑꯃꯗꯨ ꯄꯥꯏꯔꯒ ꯐꯖꯅ ꯃꯁꯝ ꯍꯥꯠꯇꯣꯛꯄꯤ꯫ ꯁꯤꯔꯝꯗꯥꯏꯗꯤ ꯀꯦꯔꯒ ꯆꯠꯅꯕꯅꯤ꯫ ꯂꯨꯅ ꯅꯥꯟꯅ ꯑꯀꯦ ꯑꯃꯧꯗ ꯁꯤꯕꯗꯨ ꯅꯨꯡꯉꯥꯏꯖꯗ꯭ꯔꯣ? ꯀꯔꯤꯒꯤ ꯖꯨꯠ ꯆꯥꯗꯕ ꯃꯑꯣꯡꯗ ꯁꯤꯒꯅꯤ? ꯅꯨꯡꯉꯥꯏꯅ ꯑꯗꯨꯝ ꯁꯤꯗꯣꯛꯁꯤ ꯉꯥꯏꯗꯅ ꯏꯇꯥ꯫ ꯑꯁꯤ ꯍꯥꯏꯔꯒ ꯂꯥꯏ ꯐꯗꯤꯕꯤ ꯑꯗꯨ ꯐꯖꯅ ꯀꯦꯕꯤꯔꯤ꯫ ꯃꯐꯤ ꯃꯔꯣꯜ ꯐꯖꯕ ꯁꯦꯠꯄꯤꯗꯨꯅ ꯌꯥꯝꯅ ꯂꯨ ꯍꯦꯜꯂꯕ ꯂꯥꯏꯙꯤ ꯑꯣꯏꯍꯜꯂꯦ꯫ ꯆꯔꯨꯅ ꯁꯥꯕ ꯄꯣꯠꯂꯣꯏ ꯁꯦꯠꯄꯤꯔꯤ꯫ ꯃꯁꯤꯒꯤ ꯃꯇꯨꯡ ꯐꯖꯅ ꯂꯦꯞꯍꯜꯂꯒ ꯃꯃꯥꯡꯗ ꯃꯥꯒꯤ ꯂꯣꯠꯁꯤꯟꯗꯨꯅ ꯊꯝꯕ ꯎꯠ ꯈꯔ ꯄꯨꯊꯣꯔꯛꯇꯨꯅ ꯂꯥꯏꯙꯤ ꯑꯗꯨꯒꯤ ꯃꯃꯥꯡꯗ ꯊꯝꯃꯤ꯫ "ꯏꯇꯥ, ꯁꯤꯗ ꯅꯦꯠꯂꯣ, ꯁꯤꯗ ꯅꯦꯠꯂꯒꯅꯦ ꯅꯪꯒꯤ ꯅꯅꯤꯡ ꯊꯨꯡꯒꯗꯧꯔꯤꯕꯅꯤ꯫" ꯂꯥꯏꯙꯤꯗꯨꯒꯤ ꯃꯈꯣꯡꯅ ꯎꯠ ꯑꯗꯨꯗ ꯅꯦꯠꯍꯜꯂꯕ ꯃꯇꯨꯡ ꯄꯦꯟꯅ ꯊꯤꯛ ꯊꯤꯛ ꯅꯣꯛꯏ꯫ "ꯑꯗꯨꯅꯤꯗꯅ ꯑꯩꯒꯤ ꯏꯇꯥ ꯍꯥꯏꯁꯤꯗꯤ꯫" ꯑꯁꯤ ꯍꯥꯏꯔꯒ ꯎꯆꯥꯟ ꯑꯃ ꯊꯨꯅ ꯆꯥꯎꯈꯠꯇꯨꯅ ꯌꯨꯡꯂꯒ ꯊꯝꯃꯤ꯫ ꯑꯀꯣꯏꯕ ꯑꯗꯨꯗ ꯃꯩ ꯆꯥꯛꯍꯟꯗꯕ ꯎꯆꯥꯟ ꯃꯥꯏꯀꯩ ꯃꯔꯤ ꯌꯨꯡꯏ꯫ ꯑꯗꯨꯒ ꯂꯪ ꯑꯍꯤꯡꯕ ꯑꯃꯅ ꯎꯆꯥꯟ ꯃꯔꯤꯗꯨ ꯁꯝꯅꯅꯕ ꯃꯑꯣꯡꯗ ꯀꯣꯏꯁꯤꯜꯂꯤ꯫ ꯍꯧꯖꯤꯛꯇꯤ ꯌꯦꯡꯕꯗ ꯐꯖꯔꯦ꯫ ꯊꯧꯔꯤꯅ ꯏꯀꯣꯏ ꯀꯣꯏꯁꯤꯜꯂꯕ ꯁꯥꯟꯅꯕꯨꯡ ꯑꯃꯕꯨ ꯃꯥꯜꯂꯦ꯫ ꯃꯌꯥꯏꯗꯅ ꯁꯥꯟꯅꯕ ꯍꯧꯔꯝꯗꯥꯏꯒꯤ ꯃꯩꯔꯥ ꯀꯠꯄꯗꯨ ꯃꯥꯜꯂꯦ꯫ ꯂꯥꯏꯙꯤꯗꯨ ꯃꯅꯨꯡꯗ ꯍꯤꯞꯍꯜꯂꯤ, ꯑꯗꯨꯒ ꯑꯃꯨꯕ ꯃꯁꯝ ꯑꯗꯨ ꯃꯩꯗ ꯊꯥꯗꯣꯛꯄ ꯍꯧꯔꯛꯏ꯫ ꯑꯁꯣꯝꯗ ꯂꯥꯏꯙꯤꯒꯤ ꯃꯁꯝ ꯆꯥꯛꯄ ꯍꯦꯛ ꯍꯧꯔꯛꯄꯒ ꯃꯥꯂꯤꯌꯥꯗꯨ ꯃꯀꯣꯛꯇꯨ ꯃꯩꯃꯨꯛ ꯁꯥꯕꯅ ꯉꯥꯎꯔꯛꯇꯨꯅ ꯑꯍꯤꯡꯗꯨꯗ ꯀꯣꯏꯆꯦꯟ ꯆꯦꯟꯅ ꯈꯥꯡꯂꯦ꯫ "ꯇꯥꯃꯣ, ꯑꯩ ꯀꯩꯅꯣꯝꯃ ꯇꯧꯈ꯭ꯔꯦ, ꯑꯩꯕꯨ ꯑꯃꯨꯛꯇ ꯀꯟꯕꯤꯌꯣ!" ꯂꯨꯋꯥꯡꯁꯨ ꯇꯨꯝꯃꯝꯕꯗꯒꯤ ꯏꯉꯥꯎ ꯉꯥꯎꯗꯨꯅ ꯆꯦꯟꯊꯣꯔꯛꯂꯒ ꯃꯥꯂꯤꯌꯥꯕꯨ ꯐꯥꯖꯤꯜꯂꯤ꯫ "ꯀꯩꯗꯧꯔꯒꯦ ꯅꯨꯄꯤ? ꯁꯦ, ꯅꯪ ꯀꯩꯗꯧꯔꯒꯦ?" "ꯑꯩ ꯀꯩꯅꯣꯝꯃ ꯇꯧꯔꯦ, ꯑꯩ ꯀꯣꯛꯁꯦ ꯀꯥꯏꯒꯗꯧꯔꯦ ꯃꯤ!" ꯁꯣꯝꯗ ꯃꯣꯇꯤꯅ ꯄꯥꯏꯔꯤꯕ ꯂꯥꯏꯙꯤꯗꯨ ꯊꯋꯥꯏ ꯄꯥꯜꯂꯕꯤ ꯑꯃꯒꯨꯝ ꯃꯁꯝ ꯃꯩ ꯊꯥꯔꯛꯄ ꯑꯗꯨꯗ ꯀꯣꯏꯆꯣꯡ ꯆꯣꯡꯕ ꯍꯧꯔꯛꯂꯦ꯫ ꯄꯣꯠꯂꯣꯏ ꯁꯦꯠꯄꯤ ꯂꯥꯏꯙꯤ ꯍꯥꯏꯕꯁꯤꯃꯛꯇꯕꯨ ꯃꯈꯨꯠ ꯑꯅꯤꯗꯨ ꯐꯟꯗꯣꯛꯇꯨꯅ ꯇꯤꯡꯊꯣꯛꯂꯒ ꯂꯩ꯫ ꯑꯗꯨꯕꯨ ꯃꯁꯝꯗꯨ ꯃꯩ ꯆꯥꯛꯄ ꯑꯗꯨꯗ ꯀꯟꯅ ꯄꯥꯏꯁꯤꯜꯂꯒ ꯑꯁꯥꯕ ꯈꯥꯡꯂꯤ꯫ ꯃꯣꯇꯤ ꯃꯗꯨ ꯎꯔꯨꯔꯒ ꯍꯔꯥꯎꯕꯅ ꯅꯣꯛꯆꯩ꯫ "ꯑꯣ, ꯄꯥꯜꯂꯦ, ꯄꯥꯜꯂꯦ꯫ ꯑꯩꯅ ꯁꯤꯟꯕ ꯊꯧꯔꯥꯡ ꯄꯥꯜꯂꯦ꯫" ꯃꯇꯝ ꯑꯁꯤꯗ ꯈꯝꯕꯗꯨ ꯍꯥꯏꯐꯦꯠ ꯌꯥꯑꯣꯜꯂꯛꯄꯒꯤ ꯃꯈꯣꯜꯗꯨ ꯇꯥꯕꯗ ꯃꯣꯇꯤꯗꯨ ꯃꯃꯥꯏ ꯁꯠ ꯑꯣꯟꯁꯤꯜꯂꯛꯏ꯫ "ꯀꯨꯝꯍꯩ ꯅꯨꯡꯉꯥꯏꯔꯤꯉꯩ ꯀꯥꯟꯁꯤꯗ ꯅꯪ ꯑꯃꯨꯛ ꯌꯦꯠꯇꯧꯔꯕ? ꯑꯩꯒꯤ ꯀꯨꯝꯍꯩ ꯊꯨꯒꯥꯏꯒꯗꯕ ꯑꯣꯏꯔꯗꯤ ꯅꯪ ꯑꯃꯁꯨ ꯂꯦꯝꯅ ꯊꯥꯔꯣꯏꯗꯕꯅꯤ꯫" ꯑꯁꯤ ꯍꯥꯏꯔꯒ ꯐꯨꯛ ꯍꯧꯒꯠꯂꯛꯇꯨꯅ ꯈꯝꯕꯗꯨ ꯃꯣꯟ ꯑꯃꯅ ꯀꯟꯅ ꯅꯝꯁꯤꯟꯗꯨꯅ ꯍꯥꯠꯈꯤ꯫ ꯃꯁꯤꯒꯤ ꯃꯇꯨꯡ ꯃꯣꯇꯤ ꯃꯆꯤꯟꯗ ꯑꯁꯨꯝꯅ ꯃꯨꯔꯨꯝ ꯃꯨꯔꯨꯝ ꯑꯃꯨꯛ ꯁꯣꯜꯂꯤ, "ꯑꯩ ꯀꯅꯥꯁꯨ ꯂꯦꯝꯅ ꯊꯥꯅꯤꯡꯉꯛꯇ꯭ꯔꯦ꯫ ꯅꯣꯏ ꯂꯣꯏꯅ ꯁꯤꯔꯒ ꯑꯩ ꯏꯊꯟꯇ ꯅꯨꯡꯉꯥꯏꯅ ꯂꯩꯍꯧꯔꯒꯦ꯫ ꯑꯩ ꯑꯁꯦ ꯑꯁꯨꯛ ꯌꯥꯝꯅ ꯐꯠꯇꯕꯤ ꯅꯠꯇꯤꯌꯦ꯫ ꯅꯣꯏ ꯅꯣꯏꯅ ꯏꯀꯥꯏꯕ ꯅꯪꯍꯟꯈꯤ꯫ ꯑꯗꯨꯅ ꯉꯁꯤꯗꯤ ꯃꯥꯏꯁꯦ ꯊꯝꯐꯝ ꯂꯩꯇ꯭ꯔꯗꯨꯅ ꯊꯣꯛꯈꯤꯕꯅꯦ꯫" ꯑꯃꯨꯛꯁꯨ ꯃꯊꯣꯡ ꯃꯔꯝ ꯈꯪꯗꯅ ꯋꯥ ꯃꯌꯥꯝꯁꯦ ꯍꯥꯏꯔꯝꯂꯒ ꯃꯈꯣꯜ ꯊꯣꯛꯅ ꯀꯞꯊꯣꯔꯛꯂꯦ꯫ "ꯑꯩ ꯌꯥꯝꯅ ꯋꯥꯈꯤꯌꯦ꯫ ꯃꯇꯝꯗꯨꯗ ꯌꯥꯝꯅ ꯏꯀꯥꯏꯈꯤꯌꯦ꯫ ꯃꯇꯝꯗꯨꯗ ꯅꯣꯏ ꯀꯅꯥ ꯑꯃꯠꯇꯅ ꯑꯩꯕꯨ ꯊꯦꯝꯖꯤꯟꯈꯤꯗꯦ꯫ ꯑꯩꯕꯨ ꯑꯉꯥꯎꯕꯤ ꯑꯣꯏꯅ ꯈꯟꯈꯤ꯫ ꯑꯗꯨꯒ ꯍꯧꯖꯤꯛꯇ ꯑꯩꯅ ꯂꯃꯟ ꯈꯨꯝꯂꯛꯂꯕ ꯃꯇꯝꯁꯤꯗꯅ ꯑꯩꯕꯨ ꯐꯠꯇꯦ ꯍꯥꯏꯕ, ꯑꯩꯕꯨ ꯍꯤꯡꯆꯥꯕꯤ ꯃꯤꯍꯥꯠꯄꯤ ꯑꯣꯏꯅ ꯂꯥꯎꯊꯣꯛꯄꯤꯕ꯫" ꯑꯁꯨꯝꯅ ꯈꯟꯗꯨꯅ ꯀꯞꯂꯤ꯫ ꯃꯄꯨꯔꯣꯏꯕꯒꯤ ꯑꯁꯤꯕ ꯍꯛꯆꯥꯡꯗꯨ ꯎꯔꯒ ꯀꯔꯤꯁꯨ ꯅꯨꯡꯉꯥꯏꯇꯕ ꯐꯥꯎꯗꯦ꯫ ꯈꯝꯕ ꯃꯃꯤꯠ ꯃꯅꯥ ꯆꯞ ꯌꯨꯡꯅ ꯄꯥꯡꯊꯣꯛꯂꯒ ꯃꯣꯇꯤꯗ ꯃꯨꯟꯅ ꯌꯦꯡꯗꯨꯅ ꯂꯩꯕꯒꯨꯝ ꯇꯧꯔꯤ꯫ ꯈꯝꯕꯒꯤ ꯑꯔꯣꯏꯕ ꯅꯣꯡꯁꯥ ꯁꯣꯔ ꯃꯣꯇꯤꯅ ꯀꯧꯁꯤꯟꯗꯨꯅ ꯑꯍꯥꯡꯕ ꯄꯥꯇ꯭ꯔ ꯑꯃꯗ ꯍꯥꯞꯆꯤꯟꯈꯤ꯫ ꯅꯪꯉꯝꯕꯒꯤ ꯅꯣꯡꯁꯥ ꯁꯣꯔꯁꯤꯅ ꯃꯤ ꯑꯃ ꯍꯥꯠꯄꯗ ꯃꯇꯦꯡ ꯑꯣꯏꯕ ꯇꯥꯏ꯫ ꯑꯍꯤꯡꯗꯨ ꯍꯧꯈ꯭ꯔꯦ꯫ ꯃꯥꯂꯤꯌꯥꯗꯨ ꯑꯅꯥꯕ ꯍꯦꯟꯖꯤꯟꯕꯗꯒꯤ ꯃꯥꯏꯕ ꯂꯨꯈꯣꯏ ꯀꯧꯗꯨꯅ ꯂꯥꯌꯦꯡꯂꯤ꯫ ꯑꯃꯥꯏꯕ ꯊꯝꯕꯧ ꯍꯦꯛ ꯂꯩꯈꯤꯗꯕ ꯅꯨꯃꯤꯠꯇꯒꯤ ꯃꯥꯏꯕ ꯂꯨꯈꯣꯏ ꯑꯃꯗꯤ ꯑꯃꯥꯏꯕꯤ ꯃꯣꯇꯤ ꯑꯅꯤꯁꯤ ꯈꯨꯟ ꯂꯩꯀꯥꯏ ꯑꯁꯤꯗ ꯃꯃꯤꯡ ꯐꯠ ꯐꯥꯎꯒꯠꯂꯛꯄꯅꯤ꯫ ꯑꯃꯥꯏꯕ ꯂꯨꯈꯣꯏ ꯊꯝꯕꯧ ꯂꯩꯔꯤꯀꯥꯟꯗ ꯃꯃꯤꯡ ꯂꯤꯈꯠꯄ ꯉꯝꯈꯤꯗꯦ꯫ ꯀꯨꯏꯗꯤ ꯀꯨꯏꯔꯦ ꯃꯥꯅ ꯂꯥꯏꯒꯤ ꯊꯧꯔꯝ ꯇꯧꯔꯛꯄꯁꯦ, ꯑꯗꯨꯕꯨ ꯊꯝꯕꯧꯅ ꯑꯍꯜ ꯑꯣꯏꯕꯇ ꯅꯠꯇꯅ ꯍꯩ ꯁꯤꯡꯂꯕ ꯃꯇꯤꯛ ꯃꯒꯨꯟ ꯑꯃꯅ ꯉꯝꯗꯨꯅ ꯐꯈꯤꯕꯅꯤ꯫ ꯂꯨꯈꯣꯏ ꯃꯂꯤꯌꯥꯒꯤ ꯍꯛꯆꯥꯡ ꯑꯗꯨ ꯈꯖꯤꯛꯇꯪ ꯄꯥꯏꯕꯗ ꯈꯪꯂꯤ꯫ "ꯏꯁ, ꯂꯨꯗꯣꯔꯤꯗ ꯄꯣꯠꯁꯦꯝꯅꯤꯅꯦ ꯏꯕꯨꯡꯉꯣ ꯂꯨꯋꯥꯡ, ꯅꯪꯒꯤꯁꯤꯗꯤ꯫" ꯂꯨꯋꯥꯡ ꯉꯛꯅ, "ꯑꯣꯖꯥ ꯃꯥꯏꯕ, ꯂꯧꯊꯣꯛꯄ ꯌꯥꯔꯣꯏꯗ꯭ꯔꯥ? ꯑꯃꯨꯛꯇ ꯌꯦꯡꯕꯤꯌꯨꯅꯦ꯫ ꯃꯁꯥꯁꯤ ꯋꯥꯏ ꯁꯪꯒꯗꯨꯅ ꯂꯩꯔꯝꯂꯒ ꯍꯟꯗꯛ ꯏꯈꯪ ꯈꯪꯍꯧꯗꯅ ꯑꯉꯥꯡꯁꯨ ꯀꯥꯏꯈ꯭ꯔꯦ꯫ ꯑꯗꯨꯗꯒꯤ ꯑꯗꯨꯝ ꯃꯥꯒꯤ ꯂꯥꯏꯅꯥꯁꯤ ꯍꯧꯔꯛꯄꯅꯤ꯫" ꯂꯨꯈꯣꯏ ꯑꯗꯨꯝ ꯈꯪꯂꯦ, ꯀꯅꯥꯒꯨꯝꯕ ꯑꯃꯅ ꯃꯥꯂꯤꯌꯥꯒꯤ ꯐꯪꯖꯒꯗꯧꯔꯤꯕ ꯃꯆꯥ ꯑꯗꯨ ꯄꯣꯠꯁꯦꯝ ꯇꯧꯗꯨꯅ ꯊꯨꯒꯥꯏꯈꯤꯕꯅꯤ ꯍꯥꯏꯕꯁꯤ ꯃꯍꯥꯛꯅ ꯑꯗꯨꯝ ꯈꯪꯂꯦ꯫ ꯑꯗꯨꯕꯨ ꯍꯧꯖꯤꯛ ꯐꯥꯎꯒꯤꯗꯤ ꯍꯥꯏꯗꯣꯛꯇꯅ ꯋꯥꯗꯨ ꯂꯣꯏꯕ ꯐꯥꯎꯕ ꯇꯥꯊꯣꯛꯂꯤ꯫ "ꯀꯃꯥꯏ ꯀꯃꯥꯏꯅ ꯍꯦꯛ ꯍꯦꯛ ꯇꯧꯔꯛꯄ ꯏꯕꯨꯡꯉꯣ?" ꯂꯨꯋꯥꯡ, ꯃꯥꯂꯤꯌꯥꯅ ꯇꯧꯕꯁꯤꯡꯗꯨ ꯂꯣꯏꯅ ꯇꯝꯂꯤ꯫ ꯂꯨꯈꯣꯏ ꯃꯉꯛꯇꯨ ꯃꯊꯥ ꯁꯥꯅ ꯂꯨꯅ ꯌꯦꯡꯕ ꯃꯤꯠꯌꯦꯡꯗ ꯌꯦꯡꯂꯒ ꯍꯥꯏꯔꯛꯏ, "ꯍꯥꯏꯔꯤꯁꯤꯅꯗꯤ ꯉꯔꯥꯡ ꯑꯍꯤꯡꯁꯨ ꯇꯧꯏ ꯍꯥꯏꯕ꯫ ꯑꯗꯨꯗꯤ ꯍꯧꯖꯤꯛ ꯍꯧꯖꯤꯛ ꯃꯥꯕꯨ ꯁꯦꯟꯅꯗꯨꯅ ꯂꯩꯔꯦꯅꯦ ꯃꯤꯁꯤꯅ?" ꯂꯨꯋꯥꯡ ꯄꯥꯈꯠꯅ, "ꯑꯗꯨꯗꯤ ꯀꯃꯥꯏ ꯇꯧꯅꯤ? ꯑꯣꯖꯥ, ꯃꯥꯕꯨꯗꯤ ꯑꯃꯨꯛꯇ ꯀꯟꯕꯤꯌꯣ꯫" ꯂꯨꯈꯣꯏꯅ ꯋꯥꯔꯤ ꯀꯌꯥ ꯑꯃ ꯍꯪꯉꯤ꯫ ꯏꯃꯨꯡ ꯃꯅꯨꯡꯒꯤ ꯀꯩꯒꯤ ꯃꯌꯥꯝ ꯑꯃ꯫ ꯂꯨꯋꯥꯡꯁꯨ ꯃꯇꯨ ꯂꯣꯜꯂꯤ, ꯃꯇꯨ ꯑꯍꯜꯅ ꯃꯌꯨꯝꯗ ꯊꯝꯃꯤ꯫ ꯑꯁꯤ ꯍꯥꯏꯗꯨꯅ ꯃꯁꯥ ꯈꯥꯏꯅ ꯂꯤꯕ ꯍꯧꯔꯤ꯫ ꯋꯥꯔꯤꯗꯨ ꯂꯣꯏꯅ ꯈꯪꯂꯕ ꯂꯨꯈꯣꯏꯅ ꯇꯞꯅ ꯍꯪꯉꯛꯏ, "ꯅꯪꯒꯤ ꯅꯨꯄꯤ ꯑꯍꯟꯗꯤ ꯌꯨꯝꯗ ꯁꯨꯝ ꯂꯩꯕ꯭ꯔꯥ, ꯅꯠꯇ꯭ꯔꯒꯅ ꯀꯅꯥ ꯀꯅꯥꯒꯤꯗ ꯆꯠꯂꯤ?" ꯂꯨꯋꯥꯡ ꯈꯪꯗꯦ ꯍꯥꯏꯕꯒꯨꯝ ꯃꯀꯣꯛꯇꯨ ꯅꯣꯝꯃꯤ꯫ "ꯑꯣꯖꯥ, ꯑꯩꯁꯤ ꯃꯥꯒ ꯂꯩꯃꯤꯟꯅꯗꯕꯅꯤꯅ ꯃꯥꯁꯤ ꯀꯅꯥꯒ ꯇꯣꯠꯅ ꯇꯤꯟꯅꯩ, ꯀꯅꯥꯒ ꯄꯨꯜꯂꯤ ꯍꯥꯏꯕꯗꯨꯃꯗꯤ ꯑꯩ ꯈꯪꯖꯗ꯭ꯔꯦꯕꯣ꯫" ꯂꯨꯈꯣꯏ ꯂꯨꯋꯥꯡꯕꯨ ꯉꯥꯡꯕ ꯍꯧꯔꯛꯏ꯫ "ꯀꯔꯤꯒꯤꯅꯣ ꯅꯨꯄꯥ ꯃꯆꯥ, ꯅꯣꯏꯁꯤ ꯑꯣꯟꯊꯣꯛꯅ ꯄꯪꯈ꯭ꯔꯦꯗꯀꯣ꯫ ꯅꯨꯄꯤ ꯂꯣꯜꯂꯦ, ꯂꯣꯜꯂꯤꯕ ꯅꯨꯄꯤ ꯑꯅꯤꯁꯤ ꯆꯞ ꯃꯥꯟꯅꯕ ꯃꯤꯠꯌꯦꯡꯗ ꯌꯦꯡꯕ ꯉꯝꯒꯅꯤ ꯍꯥꯏꯅ ꯅꯈꯣꯏ ꯑꯅꯤ ꯂꯣꯜꯂꯤꯕ ꯅꯠꯇ꯭ꯔꯣ? ꯑꯗꯨꯒ ꯀꯔꯤꯒꯤꯅꯣ ꯉꯁꯤꯅ ꯆꯥꯡ ꯃꯥꯟꯅꯅ ꯊꯝꯕ ꯉꯝꯗ꯭ꯔꯤꯕꯗꯤ? ꯑꯗꯨꯅ ꯅꯪꯒꯤ ꯅꯨꯄꯤ ꯑꯍꯜꯅ ꯅꯪꯕꯨ ꯋꯥꯔꯧꯗꯨꯅ ꯇꯧꯕ ꯑꯃ, ꯅꯠꯇ꯭ꯔꯒꯅ ꯅꯪꯕꯨ ꯀꯜꯂꯛꯄ ꯅꯪꯒꯤ ꯁꯥꯒꯩ ꯅꯥꯇꯩꯅꯆꯤꯡꯕ ꯃꯤꯑꯣꯏꯁꯤꯡꯅ ꯇꯧꯕ ꯑꯃ, ꯃꯁꯤ ꯑꯣꯏꯕ ꯇꯥꯏꯅꯦ ꯏꯕꯨꯡꯉꯣ꯫" ꯂꯨꯋꯥꯡ ꯆꯤꯡꯅꯕꯅ ꯃꯁꯥ ꯑꯗꯨ ꯄꯤꯛ ꯊꯜꯂꯦ꯫ ꯀꯔꯤꯕꯨ ꯍꯥꯏꯔꯨꯅꯤ, ꯑꯣꯖꯥ ꯂꯨꯈꯣꯏꯅ ꯉꯥꯡꯂꯤꯕ ꯃꯌꯥꯝ ꯑꯗꯨ ꯑꯔꯥꯟꯕ ꯑꯃꯠꯇ ꯌꯥꯎꯗꯦ꯫ ꯁꯤꯃ ꯂꯥꯜꯂꯤ ꯍꯥꯏꯅ ꯀꯛꯐꯝ ꯂꯩꯇꯕ ꯋꯥꯐꯝ ꯉꯥꯛꯇꯅꯤ꯫ ꯃꯁꯤꯗꯒꯤ ꯂꯨꯋꯥꯡꯅ, "ꯐꯔꯦ ꯑꯣꯖꯥ ꯃꯥꯏꯕ, ꯑꯩ ꯍꯧꯖꯤꯛꯃꯛ ꯌꯨꯝꯗ ꯆꯠꯂꯒꯦ꯫ ꯄ꯭ꯔꯤꯇꯤꯗꯨ ꯀꯗꯥꯏꯗ ꯂꯩ, ꯃꯥꯅ ꯍꯧꯖꯤꯛ ꯀꯅꯥ ꯀꯅꯥꯒ ꯂꯣꯏꯅꯔꯤ ꯍꯥꯏꯕꯗꯨ ꯑꯩ ꯈꯪꯗꯣꯛꯂꯨꯔꯒꯦ꯫" ꯑꯣꯖꯥ ꯂꯨꯈꯣꯏꯅ ꯐꯥꯊꯗꯨꯅ ꯊꯦꯝꯖꯤꯟꯕꯤꯔꯛꯏ꯫ "ꯉꯥꯏꯈꯣꯅꯦ ꯅꯨꯄꯥ ꯃꯆꯥ, ꯈꯨꯗꯛꯇ ꯃꯥꯕꯨ ꯌꯦꯡꯁꯤꯜꯂꯒ ꯃꯥꯒ ꯅꯛꯅꯕ ꯂꯣꯏꯅꯕ ꯃꯤ ꯍꯦꯛꯇ ꯈꯪꯒꯗꯕ ꯅꯠꯇꯦꯅꯦ꯫ ꯇꯞꯊꯈꯣꯀꯣ, ꯑꯩꯁꯦ ꯍꯣꯔꯦꯟ ꯂꯥꯏ ꯈꯨꯔꯨꯝꯕ ꯑꯔꯨꯕ ꯑꯃ ꯂꯩꯔꯤ꯫" ꯃꯁꯤꯗ ꯂꯨꯋꯥꯡꯅ ꯑꯃꯨꯛ ꯈꯨꯝꯃꯛꯏ, "ꯀꯅꯥꯒꯤꯗꯅꯣ ꯑꯣꯖꯥ ꯃꯥꯏꯕ?" ꯃꯁꯤꯗ ꯃꯥꯏꯕꯗꯨꯅ ꯑꯃꯨꯛ, "ꯑꯃꯥꯏꯕꯤ ꯃꯣꯇꯤ ꯍꯣꯏꯒꯤ ꯃꯆꯤꯟ ꯃꯅꯥꯎꯁꯤꯡ ꯊꯣꯛꯄ ꯊꯤꯟꯕꯨꯡ ꯍꯣꯏꯒꯤꯗꯅꯤ꯫ ꯃꯣꯏꯒꯤꯁꯨ ꯈꯨꯔꯨꯝꯂꯒ ꯅꯣꯏꯒꯤꯁꯤꯗ ꯂꯥꯛꯄ ꯍꯥꯏꯗꯨꯅꯤ꯫ ꯃꯣꯏꯒꯤꯗꯨ ꯉꯟꯅ ꯈꯨꯔꯨꯝꯂꯝꯂꯒ ꯑꯗꯨꯒ ꯊꯦꯡꯂꯞꯅ ꯅꯪꯒꯤꯗ ꯂꯥꯛꯄ ꯌꯥꯒꯗ꯭ꯔꯣ?" "ꯑꯣꯖꯥ ꯃꯥꯏꯕ, ꯍꯧꯖꯤꯛ ꯇꯧꯕꯤꯕꯗꯤ ꯀꯔꯤ ꯀꯥꯏꯕ?" "ꯍꯥꯏ, ꯍꯧꯖꯤꯛ ꯇꯧꯕ ꯌꯥꯗꯕ ꯂꯩꯕꯩꯅꯤꯅꯦ꯫ ꯊꯦꯡꯉꯒꯅ ꯐꯗꯣꯏꯕꯅꯤꯅꯦ꯫ ꯃꯃꯤ ꯂꯣꯏꯅ ꯁꯦꯡꯅ ꯎꯒꯗꯧꯔꯤꯕꯅꯤ꯫" ꯑꯁꯤ ꯍꯥꯏꯔꯒ ꯑꯃꯥꯏꯕ ꯂꯨꯈꯣꯏ ꯆꯠꯈ꯭ꯔꯦ꯫ ꯑꯣꯖꯥ ꯂꯨꯈꯣꯏ ꯍꯦꯛ ꯆꯠꯈꯤꯕꯒ ꯃꯂꯤꯌꯥꯗꯨ ꯃꯊꯟꯇ ꯊꯅꯝꯃꯒ ꯌꯥꯝꯅ ꯈꯪꯅꯤꯡꯅ ꯂꯨꯋꯥꯡ ꯃꯥꯒꯤ ꯅꯨꯄꯤ ꯑꯍꯟꯒꯤ ꯃꯌꯨꯝꯗ ꯂꯥꯛꯈꯤ꯫ ꯃꯣꯇꯤꯍꯣꯏꯒꯤ ꯊꯣꯡꯒꯥꯜ ꯃꯄꯥ ꯐꯥꯎꯗꯨꯅ ꯂꯥꯛꯄꯗ ꯄ꯭ꯔꯤꯇꯤꯗꯨ ꯂꯨꯋꯥꯡꯅ ꯎꯈꯤ꯫ ꯂꯨꯋꯥꯡ ꯄ꯭ꯔꯤꯇꯤ ꯎꯕꯗ ꯃꯆꯤꯟꯗ ꯑꯁꯨꯝꯅ ꯁꯣꯜꯂꯤ, "ꯑꯃꯥꯏꯕꯤ ꯃꯣꯇꯤꯍꯣꯏꯒꯤ ꯌꯨꯝꯗꯒꯤ ꯊꯣꯛꯂꯛꯂꯕ? ꯑꯗꯨꯗꯤ ꯃꯌꯥꯝꯁꯤ ꯅꯪꯅ ꯂꯣꯏꯅ ꯇꯧꯕ ꯑꯣꯏꯔꯝꯒꯅꯤ꯫" ꯄ꯭ꯔꯤꯇꯤꯗꯤ ꯃꯄꯨꯔꯣꯏꯕꯕꯨ ꯎꯗꯦ꯫ ꯃꯥꯗꯤ ꯃꯥꯒꯤ ꯆꯠꯐꯝ ꯊꯣꯛꯄ ꯍꯨꯔꯥꯟꯕꯤ ꯑꯃꯒꯨꯝ ꯒꯝ ꯒꯝ ꯇꯨꯃꯤꯟꯅ ꯆꯠꯈꯤ꯫ ꯂꯨꯋꯥꯡ ꯁꯥꯎꯅꯤꯡꯕꯅ ꯂꯣꯏꯔꯦ꯫ ꯃꯥꯒꯤ ꯅꯨꯄꯤꯃꯛꯅ ꯑꯁꯨꯝꯅ ꯐꯠꯇꯕ ꯊꯕꯛ ꯑꯁꯤ ꯇꯧꯔꯝꯕ ꯑꯁꯤꯗ ꯃꯍꯥꯛ ꯄꯦꯟꯗꯕꯅ ꯄꯤꯛ ꯊꯜꯂꯦ꯫ "ꯍꯧꯖꯤꯛꯃꯛ ꯑꯣꯖꯥ ꯃꯥꯏꯕꯗ ꯍꯥꯏꯖꯒꯅꯤ꯫ ꯅꯪꯕꯨꯁꯨ ꯑꯩꯅ ꯂꯦꯝꯅ ꯊꯥꯔꯣꯏ꯫ ꯅꯪꯕꯨ ꯅꯨꯡꯁꯤꯗꯕꯒꯤ ꯅꯠꯇꯦ, ꯅꯪꯒꯤ ꯑꯁꯣꯏꯕ ꯅꯔꯝꯆꯠꯇꯨꯗꯤ ꯅꯪ ꯅꯁꯥꯅ ꯈꯪꯖꯗꯦ꯫ ꯑꯗꯨꯒ ꯑꯩꯅ ꯅꯨꯄꯤ ꯂꯣꯟꯕꯒꯤ ꯅꯃꯥꯗ ꯅꯪꯅ ꯄꯥꯎ ꯖꯥꯠ ꯖꯥꯠ ꯃꯌꯥꯝ ꯑꯃ ꯇꯝꯁꯤꯟꯗꯨꯅ ꯑꯩꯕꯨ ꯂꯥꯟꯅ ꯎꯍꯟꯈꯤꯕꯅꯤ꯫ ꯑꯗꯨꯅ ꯑꯩꯅ ꯅꯪꯕꯨ ꯅꯨꯡꯁꯤꯗ꯭ꯔꯗꯨꯅ ꯑꯩꯉꯣꯟꯗꯒꯤ ꯂꯥꯞꯅ ꯊꯝꯈꯤꯕꯅꯤ꯫" ꯑꯁꯨꯝꯅ ꯂꯨꯋꯥꯡꯗꯨ ꯄꯦꯟꯗꯅ ꯁꯣꯜꯂꯝꯂꯒ ꯄ꯭ꯔꯤꯇꯤꯒꯤ ꯃꯇꯨꯡ ꯈꯔ ꯂꯥꯞꯅ ꯀꯩꯁꯨ ꯈꯪꯗꯕ ꯁꯥꯔꯒ ꯏꯟꯅꯈ꯭ꯔꯦ꯫ ꯑꯌꯨꯛꯇꯨꯗ ꯍꯔꯤꯍꯣꯏ ꯊꯦꯝꯕꯨꯡꯍꯣꯏꯅ ꯄꯥꯃꯦꯜꯒꯤ ꯑꯁꯤꯕ ꯍꯛꯆꯥꯡ ꯑꯗꯨ ꯎꯕꯗ ꯄꯥꯈꯠꯄꯅ ꯂꯣꯏꯈ꯭ꯔꯦ꯫ ꯊꯦꯝꯕꯨꯡꯗꯤ ꯆꯤꯡꯅꯩ꯫ ꯃꯍꯥꯛꯅ ꯀꯩꯗꯧꯅꯨꯡꯗ ꯃꯁꯥ ꯃꯊꯟꯇ ꯏꯁꯤꯡꯗ ꯆꯣꯡꯊꯗꯨꯅ ꯁꯤꯔꯣꯏ ꯍꯥꯏꯕꯁꯤ꯫ ꯑꯗꯨꯕꯨ ꯃꯗꯨꯃꯛꯅ ꯃꯤꯃꯥꯡꯗ ꯇꯧꯈꯤꯕ ꯅꯠꯇꯕꯅꯤꯅ ꯀꯅꯥꯅꯁꯨ ꯑꯁꯦꯡꯕ ꯈꯪꯗ꯭ꯔꯦ꯫ ꯊꯥꯗꯣꯏꯁꯨ ꯑꯗꯨ ꯃꯉꯥꯏ ꯆꯤꯡꯅꯩ꯫ ꯍꯔꯤꯗꯤ ꯑꯣꯐꯤꯁ ꯆꯠꯄꯅꯤꯅ ꯃꯅꯨꯡꯒꯤ ꯋꯥꯔꯤꯗꯤ ꯇꯥꯗ꯭ꯔꯤꯕꯅꯤ꯫ ꯄꯦꯃꯦꯝꯁꯨ ꯅꯨꯡꯉꯥꯏꯇꯕꯅ ꯂꯣꯏꯔꯦ꯫ "ꯄꯥꯃꯦꯜ, ꯑꯣꯟꯊꯣꯛꯅ ꯊꯨꯅꯁꯨ ꯆꯠꯂꯤꯗ, ꯏꯇꯩꯃꯗꯤ ꯑꯣꯟꯊꯣꯛꯅ ꯄꯦꯟꯈ꯭ꯔꯦꯗꯀꯣ꯫" ꯑꯁꯨꯝꯅ ꯄꯥꯃꯦꯜ ꯁꯤꯕꯒꯤ ꯀꯞꯄꯗꯨ ꯎꯔꯒ ꯃꯣꯇꯤꯗꯤ ꯍꯔꯥꯎꯕꯅ ꯂꯣꯏꯔꯦ꯫ ꯃꯅꯤꯡꯒꯤ ꯊꯣꯡꯅꯥꯎ ꯑꯗꯨꯗ ꯐꯤꯕꯝ ꯑꯃꯗ ꯃꯌꯥ ꯀ꯭ꯔꯛ ꯀ꯭ꯔꯛ ꯆꯤꯛꯇꯨꯅ ꯌꯦꯡꯂꯒ, "ꯍꯧꯖꯤꯛꯇꯤ ꯄꯦꯜꯂꯔꯤꯅꯤ, ꯅꯣꯏꯅ ꯇꯧꯅꯤꯡꯕ ꯇꯧꯔꯛꯑꯣ, ꯑꯩ ꯂꯣꯏꯅ ꯌꯥꯔꯦ꯫" ꯑꯁꯤ ꯍꯥꯏꯔꯒ ꯉꯔꯥꯡ ꯑꯍꯤꯡ ꯃꯣꯟ ꯅꯝꯁꯤꯟꯗꯨꯅ ꯍꯥꯠꯈꯤꯕ ꯃꯄꯨꯔꯣꯏꯕꯗꯨ ꯀꯔꯝꯅ ꯁꯤꯔꯝꯂꯦ ꯍꯥꯏꯅ ꯍꯥꯏꯒꯅꯤ ꯈꯟꯕꯗ ꯑꯋꯥꯕ ꯑꯣꯏꯔꯦ꯫ ꯃꯥꯁꯨ ꯇꯧꯁꯤꯟꯅꯗꯨꯅ ꯃꯈꯣꯜ ꯍꯧꯅ ꯀꯞꯄꯛꯏ꯫ ꯃꯅꯤꯡꯂꯣꯝꯗ ꯆꯦꯜꯂꯛꯂꯒ ꯍꯔꯤꯍꯣꯏꯗ ꯄꯥꯎꯗꯨ ꯀꯞꯅ ꯀꯞꯅ ꯇꯝꯂꯔꯤ꯫ "ꯏꯇꯩꯃꯒꯤ ꯏꯕꯨꯡꯉꯣ, ꯅꯌꯥꯝꯕꯗꯣ ꯀꯩꯅꯣꯝꯃ ꯇꯧꯍꯧꯔꯦ꯫ ꯃꯪꯂꯥꯛꯅꯔꯤꯕ꯭ꯔꯥ ꯀꯩꯅꯣ ꯈꯪꯗꯦ, ꯑꯍꯤꯡꯗ ꯁꯤꯗꯨꯅ ꯂꯩꯔꯝꯂꯦ꯫" ꯄꯥꯎꯗꯨ ꯇꯥꯕꯗ ꯊꯦꯝꯕꯨꯡꯗꯨ ꯉꯛꯄꯅ ꯈꯝ ꯊꯦꯡꯈ꯭ꯔꯦ꯫ "ꯀꯩ ꯍꯥꯏꯕ ꯏꯇꯩꯃ?" ꯑꯁꯤ ꯍꯥꯏꯔꯒ ꯏꯃꯨꯡꯂꯣꯝꯗ ꯆꯦꯟꯁꯤꯟꯈ꯭ꯔꯦ꯫ ꯍꯔꯤꯁꯨ ꯇꯥꯟꯅꯗꯨꯅ ꯏꯟꯅꯔꯛꯏ꯫ ꯑꯁꯨꯝꯅ ꯈꯝꯕꯒꯤ ꯊꯋꯥꯏ ꯌꯥꯎꯗ꯭ꯔꯕ ꯍꯛꯆꯥꯡ ꯑꯗꯨ ꯎꯕꯗ ꯃꯈꯣꯏ ꯃꯈꯣꯜ ꯊꯣꯛꯅ ꯀꯞꯂꯛꯂꯦ꯫ "ꯇꯥꯆꯧ, ꯀꯔꯤꯅꯣ ꯅꯪꯅ ꯉꯁꯤ ꯇꯧꯔꯝꯂꯤꯕꯁꯤꯕꯣ? ꯉꯁꯤ ꯑꯩꯅ ꯎꯔꯤꯕ ꯊꯧꯗꯣꯛ ꯃꯌꯥꯝꯁꯤꯕꯨ ꯀꯔꯤꯅꯣ?" ꯍꯔꯤꯅ ꯊꯦꯝꯕꯨꯡꯕꯨ ꯊꯦꯝꯖꯤꯜꯂꯤ꯫ ꯃꯣꯇꯤꯅꯗꯤ ꯃꯄꯨꯔꯣꯏꯕꯕꯨ ꯀꯩꯁꯨ ꯍꯥꯠꯂꯝꯂꯣꯏ ꯍꯥꯏꯕꯁꯤ ꯈꯜꯂꯤ꯫ ꯑꯗꯨꯅ ꯊꯣꯏꯅ ꯍꯦꯟꯅ ꯆꯤꯡꯅꯕꯗꯤ ꯄꯣꯛꯇꯦ꯫ ꯑꯍꯤꯡ ꯃꯪꯂꯥꯛꯅꯗꯨꯅ ꯁꯤꯔꯕꯣꯏ ꯑꯗꯨꯝ ꯈꯜꯂꯤ꯫ ꯃꯣꯇꯤꯗꯤ ꯇꯧꯁꯤꯟꯅꯗꯨꯅ ꯃꯈꯣꯜ ꯊꯣꯛꯅ ꯄꯪꯀꯞꯇ ꯀꯞꯂꯤ꯫ ꯃꯇꯧꯗꯨ ꯌꯦꯡꯕ ꯉꯝꯗ꯭ꯔꯗꯨꯅ ꯊꯦꯝꯕꯨꯡ ꯍꯣꯏꯅ ꯊꯦꯝꯖꯤꯟꯕꯤ꯫ ꯊꯥꯗꯣꯏꯒ ꯕꯦꯝꯕꯦꯝꯒꯅꯁꯨ ꯃꯣꯇꯤꯕꯨ ꯐꯥꯖꯤꯜꯂꯤ꯫ "ꯏꯆꯦ, ꯇꯣꯛꯑꯁꯦ, ꯌꯦꯡꯕ ꯉꯝꯗ꯭ꯔꯦꯕ꯫" ꯃꯣꯇꯤ ꯀꯞꯇꯨꯅ, "ꯉꯔꯥꯡꯇꯅꯦ ꯏꯇꯦꯛ ꯇꯦꯛꯅ ꯇꯨꯝꯈꯤꯕꯗꯣ꯫ ꯀꯔꯤꯅꯣ ꯇꯧꯔꯝꯂꯤꯕꯁꯤꯕꯣ? ꯑꯩ ꯌꯥꯝꯅ ꯄꯦꯟꯗꯤꯌꯦ ꯃꯣꯏ ꯕꯕꯥ꯫" ꯃꯌꯥꯝꯁꯨ ꯂꯣꯏꯅ ꯀꯞꯅꯔꯦ꯫ ꯑꯁꯨꯝꯅ ꯄꯥꯃꯦꯜ ꯍꯣꯏꯒꯤ ꯌꯨꯝꯒꯤ ꯃꯤ ꯀꯧꯗꯨꯅ ꯄꯥꯃꯦꯜꯒꯤ ꯑꯁꯤꯕ ꯍꯛꯆꯥꯡ ꯑꯗꯨ ꯁꯤꯟꯅꯈ꯭ꯔꯦ꯫ ꯄꯥꯃꯦꯜ ꯍꯣꯏꯒꯤ ꯌꯨꯝꯒꯤ ꯃꯤꯅ ꯋꯥꯍꯪ ꯄꯥꯎꯍꯪ ꯀꯌꯥ ꯑꯃ ꯇꯧꯔꯤ꯫ ꯑꯗꯨꯕꯨ ꯍꯔꯤ ꯍꯣꯏꯁꯨ ꯃꯈꯣꯏꯅ ꯍꯥꯠꯄ ꯅꯠꯇꯕꯅꯤꯅ ꯋꯥꯗꯨ ꯁꯦꯡꯅ ꯂꯣꯏꯅꯃꯛ ꯇꯝꯂꯤ꯫ ꯃꯗꯨ ꯇꯥꯕꯗ ꯄꯥꯃꯦꯜꯒꯤ ꯃꯃꯥ ꯑꯗꯨ ꯑꯁꯨꯝ ꯋꯥꯟꯊꯈ꯭ꯔꯦ꯫ ꯎꯄꯥꯏ ꯂꯩꯇꯦ, ꯃꯊꯟꯇ ꯁꯤꯖꯕ ꯑꯣꯏꯕꯅꯤꯅ ꯋꯥ ꯃꯈꯥ ꯇꯥꯅꯗ꯭ꯔꯦ꯫ ꯑꯁꯤꯕ ꯍꯛꯆꯥꯡ ꯑꯗꯨ ꯑꯗꯨꯝ ꯄꯨꯈ꯭ꯔꯦ꯫ ꯄꯥꯃꯦꯜꯁꯨ ꯑꯗꯨꯝ ꯄꯣꯠꯂꯣꯏꯈ꯭ꯔꯦ꯫ ꯁꯣꯝꯗ ꯈꯝꯕꯒꯤ ꯑꯁꯤꯕ ꯃꯁꯥ ꯑꯗꯨꯁꯨ ꯄꯣꯠꯂꯣꯏꯅꯕ ꯊꯧꯔꯥꯡ ꯄꯨꯝꯕ ꯂꯣꯏꯈ꯭ꯔꯦ꯫ ꯂꯩꯀꯥꯏ ꯃꯤꯅ ꯆꯤꯕꯣꯟ ꯆꯤꯕꯣꯟ ꯉꯥꯡꯅꯕ ꯍꯧꯔꯛꯏ꯫ "ꯏꯁ, ꯃꯋꯥꯗꯨꯁꯨ ꯁꯤꯔꯦꯌꯦ꯫ ꯁꯤꯁꯅꯨ, ꯌꯨ ꯌꯥꯝ ꯊꯛꯄꯅꯤ꯫" ꯑꯇꯣꯞꯄ ꯑꯃꯅ ꯑꯃꯨꯛ, "ꯑꯗꯨꯃꯥꯏ ꯍꯥꯏꯒꯅꯨꯍꯦ, ꯃꯪꯂꯥꯛꯅꯔꯒ ꯁꯤ ꯍꯥꯏꯕꯅꯤꯅꯦ ꯅꯣꯏꯁꯨ꯫" "ꯑꯣ, ꯑꯗꯨꯕꯣꯕ, ꯌꯨ ꯌꯥꯝ ꯊꯛꯄꯅꯤ, ꯁꯤꯖꯈꯤꯕꯅ ꯐꯩ ꯍꯥꯏꯕ꯫ ꯑꯗꯣ ꯄꯥꯈꯪ ꯃꯆꯥ ꯑꯃ ꯁꯤꯕꯗꯨꯗꯤ ꯑꯣꯟꯊꯣꯛꯅ ꯅꯨꯡꯉꯥꯏꯈꯤꯗ꯭ꯔꯦꯗ꯫ ꯃꯣꯏꯒꯤ ꯏꯪꯈꯣꯜ ꯑꯁꯦ ꯀꯔꯤꯅꯣ ꯑꯃ ꯐꯠꯇꯕ ꯂꯩꯔꯝꯒꯗꯕ ꯃꯥꯜꯂꯤ꯫ ꯂꯥꯏ ꯈꯨꯔꯨꯝꯒꯦ ꯍꯥꯏꯗꯦꯅꯦ꯫" ꯑꯇꯣꯞꯄ ꯅꯨꯄꯤ ꯑꯃꯅ ꯑꯃꯨꯛ, "ꯑꯗꯨꯅꯦ, ꯑꯃꯥꯏꯕꯤ ꯃꯣꯇꯤ ꯃꯁꯥꯃꯛꯁꯨ ꯂꯩꯔꯤ, ꯑꯗꯨꯒ ꯑꯣꯟꯊꯣꯛꯅ ꯅꯨꯡꯉꯥꯏꯈꯤꯗ꯭ꯔꯦꯗ꯫" ꯑꯇꯣꯞꯄ ꯑꯃꯅ ꯑꯃꯨꯛ ꯍꯥꯏꯔꯛꯏ, "ꯁꯤꯌꯨꯕꯨ ꯇꯝꯂꯕꯗꯤ ꯀꯅꯥꯅꯕꯨ ꯊꯤꯡꯕ ꯉꯝꯂꯨꯗꯣꯏꯅꯣ? ꯌꯥꯔꯦ, ꯏꯕꯥꯅꯤꯒꯤ ꯋꯥꯊꯤꯁꯦ ꯇꯣꯛꯑꯁꯤ, ꯃꯤꯅ ꯇꯥꯔꯒ ꯑꯃꯨꯛ꯫" ꯃꯇꯝꯗꯨ ꯃꯣꯇꯤꯗꯨ ꯄꯣꯠꯂꯣꯏꯐꯝꯗꯒꯤ ꯃꯁꯥ ꯄꯨꯝꯕ ꯏꯁꯤꯡꯅ ꯄꯨꯡꯂꯨꯞ ꯂꯨꯞꯂꯒ ꯀꯥꯔꯛꯂꯝꯃꯤ꯫ ꯅꯨꯄꯤ ꯑꯅꯤꯈꯛꯅ ꯁꯥꯟꯅꯔꯝꯕ ꯋꯥꯔꯤꯗꯨ ꯇꯥꯔꯒ ꯃꯃꯤꯠꯇꯨ ꯄꯩꯅ ꯌꯦꯡꯂꯝꯂꯒ ꯆꯠꯈ꯭ꯔꯦ꯫ "ꯏꯁ, ꯃꯤꯠꯌꯦꯡꯁꯤꯗꯤ ꯑꯣꯟꯊꯣꯛꯅ ꯍꯩꯅꯈꯤꯗ꯭ꯔꯦꯗ꯫ ꯑꯗꯨꯅꯦ ꯑꯩꯅ ꯉꯁꯥꯏꯅ ꯁꯤꯒꯨꯝꯕ ꯋꯥꯔꯤꯁꯦ ꯍꯥꯏꯒꯨꯝꯁꯦ ꯍꯥꯏꯗ꯭ꯔꯥ?" ꯑꯁꯨꯝꯅ ꯅꯨꯄꯤ ꯑꯅꯤꯗꯨ ꯀꯤꯅ ꯀꯤꯅ ꯃꯣꯇꯤꯅ ꯆꯠꯈꯤꯕ ꯑꯗꯣꯝꯗ ꯌꯦꯡꯂꯒ ꯂꯩꯍꯧꯏ꯫ ꯑꯁꯨꯝꯅ ꯅꯨꯡꯊꯤꯜ ꯅꯨꯃꯤꯗꯥꯡ ꯋꯥꯏꯔꯝ ꯑꯗꯨ ꯃꯥꯏꯕ ꯂꯨꯈꯣꯏ ꯊꯦꯡꯕꯨꯡꯒꯤꯗ ꯂꯥꯛꯂꯦ꯫ ꯈꯝꯕ ꯁꯤꯕꯒꯤ ꯄꯥꯎ ꯑꯗꯨ ꯂꯩꯀꯥꯏ ꯃꯤꯅ ꯇꯝꯃꯛꯄꯗꯒꯤ ꯃꯥꯁꯨ ꯇꯥꯔꯕꯅꯤ꯫ ꯌꯥꯝꯅ ꯃꯤꯄꯥꯏꯅ ꯊꯦꯡꯕꯨꯒꯤ ꯃꯌꯨꯝ ꯑꯗꯨꯗ ꯆꯦꯟꯁꯤꯜꯂꯛꯇꯨꯅ ꯄꯥꯎꯗꯨ ꯇꯝꯂꯤ꯫ "ꯍꯩ, ꯀꯔꯤꯅꯣꯅꯦ ꯏꯕꯨꯡꯉꯣ, ꯑꯩꯅ ꯇꯥꯔꯛꯂꯤꯕ ꯄꯥꯎ ꯑꯁꯤꯕꯣ?" ꯊꯦꯡꯕꯨꯡꯁꯨ ꯎꯄꯥꯏ ꯂꯩꯇꯦ, ꯊꯣꯛꯂꯤꯕ ꯃꯤꯁꯤ ꯃꯤꯅꯥ ꯑꯗꯨꯒꯤ ꯃꯔꯝꯗ ꯋꯥꯔꯤ ꯄꯨꯝꯅꯃꯛ ꯂꯨꯈꯣꯏꯗ ꯂꯤꯔꯦ꯫ ꯂꯨꯈꯣꯏ ꯋꯥꯁꯨ ꯇꯔꯦꯠ ꯇꯔꯥ ꯊꯣꯛꯅ ꯈꯜꯂꯕ ꯃꯇꯨꯡ, "ꯑꯩ ꯌꯦꯡꯒꯦꯁꯦ, ꯄꯨꯝꯅꯃꯛꯁꯦ ꯅꯪꯒꯤ ꯅꯇꯩꯃꯅ ꯇꯧꯍꯟꯕ ꯁꯣꯏꯗꯅ ꯑꯣꯏꯔꯝꯒꯅꯤ꯫" ꯊꯦꯡꯕꯨꯡꯗꯤ ꯋꯥꯐꯝ ꯑꯗꯨ ꯈꯔ ꯌꯥꯅꯤꯡꯗꯦ꯫ ꯌꯥꯅꯤꯡꯗꯦ ꯍꯥꯏꯕꯒꯤ ꯃꯑꯣꯡ ꯎꯠꯇꯨꯅ, "ꯀꯝꯗꯧꯅ ꯑꯣꯏꯕ ꯌꯥꯕ ꯋꯥꯅꯣ ꯑꯣꯖꯥ?" ꯂꯨꯈꯣꯏ ꯇꯞꯅ ꯈꯨꯝꯃꯛꯏ, "ꯌꯦꯡꯁꯤ, ꯌꯦꯡꯁꯤ, ꯑꯩꯅ ꯌꯦꯡꯂꯒ ꯂꯣꯏꯅ ꯊꯣꯛꯂꯒꯗꯕ ꯉꯥꯛꯇꯅꯤ꯫" ꯑꯁꯨꯝꯅ ꯅꯨꯃꯤꯗꯥꯡꯒꯤ ꯄꯨꯡ 7 ꯇꯥꯔꯛꯄ ꯉꯥꯏꯗꯨꯅ ꯂꯩ꯫ ꯂꯨꯈꯣꯏꯁꯨ ꯂꯥꯏꯒꯤ ꯄꯣꯠꯂꯝ ꯆꯩꯔꯝ ꯄꯨꯝꯅꯃꯛ ꯃꯥꯒꯤ ꯃꯃꯥꯡꯗ ꯂꯣꯏꯅ ꯊꯝꯂꯕ ꯃꯇꯨꯡ, ꯋꯥꯈꯜ ꯃꯨꯟꯅ ꯈꯟꯊꯗꯨꯅ ꯂꯥꯏꯒꯤ ꯊꯧꯔꯝ ꯑꯗꯨ ꯇꯧꯕ ꯍꯧꯔꯛꯏ꯫ ꯃꯃꯤꯠꯃꯛꯅ ꯎꯔꯦ ꯃꯣꯇꯤꯒꯤ ꯁꯛꯇꯝ ꯑꯗꯨ꯫ ꯃꯗꯨ ꯎꯕꯗ ꯂꯨꯈꯣꯏ ꯃꯃꯥꯏ ꯃꯃꯤꯠꯇꯨ ꯍꯥꯏꯐꯦꯠ ꯁꯨꯛꯂꯗꯨꯅ ꯂꯩ꯫ ꯁꯣꯝꯗ ꯃꯣꯇꯤ ꯃꯁꯥꯗ ꯀꯔꯤꯅꯣ ꯑꯃ ꯐꯥꯎꯔꯛꯄ ꯑꯗꯨꯗ ꯃꯥꯁꯨ ꯃꯥꯒꯤ ꯂꯥꯏ ꯁꯥꯟꯅꯕ ꯑꯗꯨ ꯍꯧꯔꯛꯇꯨꯅ ꯀꯅꯥꯅꯣ ꯍꯥꯏꯗꯨꯅ ꯌꯦꯡꯊꯣꯛꯏ꯫ "ꯑꯣ, ꯑꯃꯥꯏꯕ ꯂꯨꯈꯣꯏ, ꯅꯪ ꯋꯥꯁꯤꯗ ꯌꯥꯎꯁꯤꯜꯂꯛꯂꯕꯀꯣ? ꯅꯪꯃꯛꯅꯁꯨ ꯑꯩꯒꯤ ꯃꯥꯌꯣꯛꯇ ꯂꯦꯞꯅꯤꯡꯂꯕ?" ꯂꯨꯈꯣꯏꯅ ꯃꯆꯤꯟꯗ ꯁꯣꯟꯗꯨꯅ, "ꯑꯣꯟꯊꯣꯛꯅ ꯍꯩꯅ ꯁꯥꯟꯅꯩꯗꯀꯣ ꯑꯃꯥꯏꯕꯤ꯫" ꯁꯣꯝꯗ ꯃꯣꯇꯤꯅ ꯑꯃꯨꯛ ꯈꯨꯝꯃꯛꯏ, "ꯌꯥꯔꯗꯤ ꯑꯣꯖꯥ ꯃꯥꯏꯕ, ꯈꯣꯡꯐꯝꯗꯨ ꯍꯟꯗꯣꯛꯄꯤꯌꯨ꯫ ꯑꯩꯒꯤ ꯏꯊꯧ ꯌꯥꯝꯅ ꯋꯥꯠꯂꯤ꯫" ꯂꯨꯈꯣꯏꯅ ꯑꯃꯨꯛ ꯈꯨꯝꯃꯤ, "ꯀꯔꯤ? ꯅꯪꯒꯤ ꯅꯊꯧ ꯀꯔꯤ ꯀꯔꯝꯕ ꯋꯥꯠꯂꯤꯕ? ꯑꯐꯕ ꯊꯕꯛ ꯑꯣꯏꯔꯗꯤ ꯑꯩꯅ ꯃꯇꯦꯡ ꯄꯥꯡꯒꯦ, ꯑꯗꯨꯕꯨ ꯐꯠꯇꯕ ꯃꯤꯒꯤ ꯁꯣꯛꯄ ꯌꯥꯕ ꯑꯣꯏꯔꯗꯤ ꯑꯗꯨꯝꯅ ꯇꯧꯒꯅꯨ ꯑꯃꯥꯏꯕꯤ꯫" ꯃꯣꯇꯤ ꯅꯣꯛꯇꯨꯅ, "ꯃꯤ ꯑꯃꯒꯤ ꯃꯅꯨꯡꯒꯤ ꯑꯣꯏꯕ ꯊꯕꯛ ꯊꯧꯔꯝꯕꯨ ꯅꯪꯉꯣꯟꯗ ꯍꯥꯏꯗꯣꯛꯀꯗ꯭ꯔꯥ? ꯑꯗꯨꯏ ꯁꯔꯨꯛ ꯅꯐꯝꯗ ꯍꯟꯈꯣ, ꯑꯁꯣꯛ ꯑꯄꯟ ꯌꯥꯎꯅꯔꯛꯇ꯭ꯔꯤꯉꯩ꯫ ꯂꯨꯈꯣꯏꯁꯨ ꯁꯥꯎꯅꯤꯡꯕꯅ ꯂꯣꯏꯔꯦ꯫ ꯑꯗꯨꯛ ꯌꯥꯝꯅ ꯂꯥꯛꯆꯕ, ꯑꯁꯨꯛ ꯃꯤ ꯎꯁꯤꯠꯇꯕ ꯍꯥꯏꯅ꯫ ꯑꯗꯨꯒꯤ ꯃꯇꯨꯡ ꯃꯁꯥ ꯑꯗꯨ ꯇꯞꯅ ꯐꯝꯊꯔꯗꯨꯅ ꯂꯨꯈꯣꯏꯅ ꯍꯪꯉꯛꯏ, "ꯅꯪꯅ ꯁꯤꯒꯨꯝꯕ ꯃꯌꯥꯝ ꯑꯃ ꯇꯧꯔꯤꯕꯁꯤ ꯀꯔꯤꯒꯤꯅꯣ? ꯐꯠꯇꯕ ꯊꯕꯛꯇꯤ ꯑꯗꯨꯝꯅ ꯇꯧꯒꯅꯨ꯫" ꯃꯣꯇꯤ ꯇꯥꯟꯖꯥ ꯆꯥꯔꯦ ꯈꯟꯅ ꯃꯥꯒꯤ ꯍꯧꯈ꯭ꯔꯕ ꯋꯥꯔꯤ ꯄꯨꯝꯕ ꯂꯤꯕ ꯍꯧꯔꯛꯏ꯫ "ꯑꯣꯖꯥ ꯃꯥꯏꯕ, ꯅꯪꯅ ꯍꯪꯕꯒꯤ ꯑꯩ ꯋꯥꯔꯤꯁꯦ ꯂꯤꯊꯣꯛꯂꯕꯅꯤ꯫ ꯑꯗꯨꯕꯨ ꯋꯥꯔꯤꯁꯦ ꯇꯥꯔꯒ ꯅꯪ ꯑꯩꯕꯨꯗꯤ ꯁꯥꯎꯕꯤꯒꯅꯨ꯫ ꯃꯔꯝꯗꯤ ꯑꯩꯁꯨ ꯁꯥꯎꯅꯤꯡꯈꯤꯗꯨꯅ ꯄꯥꯡꯊꯣꯛꯂꯤꯕꯅꯤ꯫" ꯃꯁꯤꯗ ꯂꯨꯈꯣꯏꯅ, "ꯂꯤꯔꯣ, ꯂꯤꯔꯣ, ꯅꯪꯒꯤ ꯋꯥꯔꯤ ꯄꯨꯝꯕ ꯑꯩꯉꯣꯟꯗ ꯂꯤꯔꯣ꯫ ꯀꯔꯤꯒꯤ ꯁꯥꯎꯒꯗꯧꯔꯤꯕꯅꯣ?" ꯃꯣꯇꯤ ꯀꯞꯇꯨꯅ ꯋꯥꯔꯤ ꯑꯗꯨ ꯂꯤꯕ ꯍꯧꯔꯛꯏ꯫ "ꯑꯩꯅ ꯑꯍꯥꯟꯕ ꯂꯥꯏꯒꯤ ꯅꯨꯡꯁꯤꯠ ꯇꯣꯡꯕ ꯍꯧꯔꯛꯄ ꯃꯇꯝ, ꯑꯩꯒꯤ ꯏꯀꯨꯕꯣꯛ ꯃꯥꯏꯕ ꯊꯦꯝꯕꯧꯅ ꯌꯥꯈꯤꯗꯦ꯫ ꯃꯍꯥꯛꯅ ꯑꯩꯒꯤ ꯂꯥꯏꯕꯨ ꯅꯝꯁꯤꯟꯗꯨꯅ ꯊꯝꯅꯕ ꯑꯈꯪ ꯑꯍꯩ ꯃꯥꯏꯕꯤ ꯀꯌꯥ ꯇꯥꯟꯅꯗꯨꯅ ꯌꯨꯝꯗ ꯄꯨꯔꯛꯈꯤ꯫ ꯑꯩꯁꯨ ꯄꯦꯟꯗꯕꯗꯤ ꯄꯣꯛꯏ꯫ ꯑꯃꯨꯛꯁꯨ ꯏꯊꯟꯇ ꯂꯥꯏꯕꯨ ꯋꯥꯔꯧꯖꯩ꯫ ꯀꯅꯥ ꯑꯃꯠꯇꯅ ꯃꯁꯥꯗ ꯂꯥꯏ ꯇꯣꯡꯕ ꯍꯥꯏꯕꯁꯦ ꯄꯥꯝꯅꯗꯕꯅꯤ꯫ ꯑꯗꯨꯒꯤ ꯃꯇꯨꯡ ꯑꯩꯕꯨ ꯂꯥꯏ ꯅꯝꯁꯤꯜꯂꯒ ꯊꯝꯈꯤ꯫ ꯃꯇꯝꯗꯨ ꯑꯩꯒꯤ ꯏꯀꯨꯕꯣꯛ ꯌꯥꯝꯅ ꯐꯥꯎꯔꯤ꯫ ꯃꯥꯒꯤ ꯃꯁꯛ ꯃꯃꯤꯡꯕꯨ ꯁꯛꯅ ꯁꯣꯟꯅꯗꯨꯅ ꯂꯩꯔꯕ ꯃꯇꯝꯅꯤ꯫ ꯑꯁꯤꯒꯤ ꯃꯇꯨꯡ ꯑꯩ ꯈꯔ ꯁꯥꯐꯅ ꯂꯩꯔꯛꯂꯦ꯫ ꯃꯗꯨꯗꯒꯤ ꯑꯩ ꯅꯣꯡꯃ ꯈꯨꯜꯒꯤ ꯋꯥ ꯈꯟꯅꯅꯤ ꯍꯥꯏꯕꯗꯒꯤ ꯈꯣꯡꯅꯥꯡ ꯑꯆꯧꯕꯒꯤ ꯂꯝꯄꯥꯛꯂꯣꯝꯗ ꯂꯥꯛꯈꯤ꯫ ꯃꯤ ꯌꯥꯝꯅ ꯆꯤꯟꯕ ꯃꯐꯝ ꯑꯣꯏꯕꯒꯤ ꯑꯩ ꯈꯖꯤꯛꯇꯪ ꯊꯩꯗꯣꯛꯇꯨꯅ ꯈꯣꯡꯅꯥꯡ ꯃꯅꯥꯛꯇꯨꯗ ꯂꯦꯞꯄꯒ ꯂꯩꯕꯅꯤ꯫ ꯃꯥꯏꯛꯁꯨ ꯍꯧꯅ ꯈꯣꯡꯕꯅꯤꯅ ꯑꯗꯨꯝ ꯇꯥꯏ꯫ ꯂꯩꯀꯥꯏꯒꯤ ꯀꯩꯒꯤ ꯚꯣꯠꯀꯤ ꯃꯔꯨꯑꯣꯏꯕ ꯋꯥꯔꯤ ꯀꯌꯥ ꯁꯥꯟꯅꯔꯕ ꯃꯇꯨꯡ ꯑꯩ ꯈꯣꯡꯅꯥꯡ ꯑꯗꯨꯒꯤ ꯃꯔꯨꯝ ꯑꯃꯗ ꯐꯝꯊꯩ꯫ ꯃꯇꯝꯗꯨꯗ ꯂꯤꯟ ꯑꯃꯈꯛ ꯂꯩꯕꯗꯨ ꯑꯩ ꯎꯔꯦ꯫ ꯑꯩ ꯏꯁꯥꯗ ꯍꯩꯅꯗꯕ ꯏꯊꯤꯜ ꯑꯃꯗꯤ ꯐꯥꯎꯈꯤ꯫ ꯂꯤꯟ ꯑꯗꯨ ꯃꯃꯩꯗꯤ ꯎꯔꯦ, ꯃꯀꯣꯛꯇꯤ ꯎꯕ ꯐꯪꯗꯦ꯫ ꯃꯤꯑꯣꯏꯕꯒꯤ ꯍꯥꯏꯅꯕ ꯑꯃꯁꯨ ꯂꯩꯕꯅꯤ, ꯀꯔꯤꯒꯨꯝꯕ ꯃꯐꯝ ꯃꯇꯝ ꯆꯥꯗꯅ ꯂꯤꯟꯒꯨꯝꯕ ꯊꯦꯡꯅꯕ ꯇꯥꯔꯕꯗꯤ ꯂꯤꯟ ꯑꯗꯨꯒꯤ ꯃꯀꯣꯛꯀ ꯃꯃꯩꯒ ꯎꯅꯅꯕ ꯍꯣꯠꯅꯧ ꯍꯥꯏꯅꯔꯤꯕꯅꯤ꯫ ꯑꯩ ꯏꯁꯥꯗꯨ ꯈꯤꯔꯨꯝ ꯈꯤꯔꯨꯝ ꯇꯧꯅ ꯌꯨꯝꯗ ꯍꯜꯂꯛꯂꯦ꯫ ꯏꯊꯟꯇ ꯂꯩꯕ ꯇꯥꯟꯖꯥ ꯑꯣꯏꯔꯗꯨꯅ ꯑꯩ ꯏꯁꯥꯁꯦ ꯌꯥꯝꯅ ꯋꯥꯅ ꯐꯃꯨꯡꯗ ꯀꯥꯈꯠꯇꯨꯅ ꯐꯝꯊꯈꯤ꯫ ꯑꯩꯒꯤ ꯃꯪꯗ ꯏꯕꯨꯙꯧ ꯏꯕꯦꯟꯗꯧ ꯂꯥꯛꯇꯨꯅ "ꯍꯧꯒꯠꯂꯣ, ꯍꯧꯒꯠꯂꯣ" ꯍꯥꯏꯅ ꯀꯟꯅ ꯀꯟꯅ ꯇꯛꯏ꯫ ꯑꯗꯨꯒ ꯑꯩ ꯃꯤꯀꯞ ꯊꯣꯔꯛꯄꯗ ꯅꯨꯡꯗꯥꯡ ꯑꯣꯏꯔꯒ ꯂꯩꯔꯝꯂꯦ꯫ ꯆꯥꯛ ꯏꯁꯤꯡ ꯊꯣꯡꯗꯅ ꯃꯄꯥꯟ ꯊꯣꯛꯂꯛꯄꯗꯗꯤ ꯑꯇꯤꯌꯥꯁꯤꯗ ꯏꯕꯨꯙꯧ ꯏꯕꯦꯟꯙꯧꯒꯤ ꯃꯁꯛꯇꯨ ꯑꯃꯨꯛ ꯎꯕ ꯍꯧꯔꯛꯈꯤ꯫ ꯃꯗꯨꯗꯒꯤ ꯏꯁꯥ ꯑꯁꯤ ꯅꯤꯛꯈꯠꯂꯛꯇꯨꯅ ꯃꯥꯏꯕꯤ ꯂꯥꯏ ꯇꯣꯡꯕ ꯍꯧꯔꯛꯄꯗꯒꯤ ꯀꯟꯅ ꯆꯦꯟꯗꯨꯅ ꯑꯩꯒꯤ ꯏꯃꯥ ꯊꯤꯕ ꯍꯧꯈꯤ꯫ ꯃꯇꯝꯗꯨ ꯂꯥꯏꯅꯧ ꯆꯪꯉꯛꯄꯒꯤ ꯂꯩꯐꯥꯎ ꯌꯥꯝꯅ ꯀꯟꯅ ꯆꯨꯝꯃꯛꯄ ꯇꯥꯟꯖꯥꯅꯤ꯫ ꯃꯇꯝꯗꯨꯗ ꯑꯩꯕꯨ ꯌꯦꯡꯕ ꯌꯨꯝꯗ ꯃꯤ ꯀꯌꯥ ꯂꯥꯛꯈꯤ꯫ ꯑꯩꯒꯤ ꯏꯀꯨꯕꯣꯛꯀꯤ ꯃꯑꯣꯡ ꯃꯇꯧ ꯑꯃꯗꯤ ꯃꯤꯠꯌꯦꯡ ꯅꯥꯌꯦꯡ ꯑꯩꯕꯨ ꯋꯥꯔꯧꯕ ꯁꯥꯎꯕꯒꯤ ꯃꯃꯤ ꯑꯃ ꯇꯥꯏ꯫ ꯑꯩ ꯊꯣꯏꯅ ꯍꯦꯟꯅ ꯅꯥꯆꯤꯡꯂꯨꯗꯦ꯫ ꯏꯁꯥꯒꯤ ꯂꯥꯏꯅ ꯀꯟꯈꯤꯕꯅ ꯀꯅꯥꯕꯨꯁꯨ ꯀꯤꯕ ꯐꯥꯎꯈꯤꯗ꯭ꯔꯦ꯫ ꯅꯣꯡꯃ ꯂꯩꯀꯥꯏꯒꯤ ꯃꯤꯔꯣꯜꯂꯕꯤ ꯅꯨꯄꯤ ꯑꯃꯈꯛ ꯊꯥ ꯁꯨꯔꯕ ꯃꯇꯝꯗ ꯑꯉꯥꯡ ꯄꯣꯛꯄ ꯉꯝꯗꯕꯗꯒꯤ ꯄꯥꯎ ꯂꯥꯛꯈꯤ꯫ ꯑꯩꯗꯤ ꯇꯁꯦꯡꯅ ꯑꯁꯤꯒꯨꯝꯕ ꯊꯕꯛꯇꯤ ꯇꯧꯕ ꯍꯩꯇ꯭ꯔꯤ꯫ ꯃꯗꯨꯅꯁꯨ ꯑꯍꯥꯟꯕꯅꯤ꯫ ꯑꯩ ꯍꯩꯇ ꯍꯩꯇ ꯍꯥꯏꯕ ꯂꯥꯛꯆꯔꯕꯅꯤꯅ ꯆꯠꯂꯤ꯫ ꯃꯇꯝꯗꯨ ꯑꯩꯒꯤ ꯏꯀꯨꯕꯣꯛꯁꯨ ꯃꯐꯝ ꯑꯗꯨꯗ ꯂꯩꯔꯝꯃꯤ꯫ ꯑꯩ ꯂꯥꯛꯄ ꯎꯕꯗ ꯃꯥ ꯌꯥꯝꯅ ꯁꯥꯎꯅꯤꯡꯕꯒꯤ ꯃꯑꯣꯡ ꯎꯠꯂꯛꯈꯤ꯫ ꯃꯇꯝꯗꯨꯗ ꯑꯩꯅ ꯏꯀꯥꯏꯈꯤꯕ, ꯑꯩꯕꯨ ꯏꯀꯥꯏꯕ ꯅꯪꯍꯟꯈꯤꯕꯗꯤ ꯑꯩꯒꯤ ꯏꯀꯨꯕꯣꯛꯅꯅꯤ꯫ ꯉꯁꯥꯏꯗꯒꯤ ꯋꯥꯔꯤ ꯇꯥꯔꯤꯕ ꯂꯨꯈꯣꯏꯅ ꯇꯞꯅ, "ꯋꯥꯔꯤꯗꯨ ꯂꯣꯏꯅ ꯂꯤꯔꯣ꯫ ꯅꯨꯃꯤꯠꯇꯨꯗ ꯅꯀꯨꯕꯣꯛꯅ ꯀꯔꯝꯅ ꯂꯩꯀꯥꯏ ꯃꯃꯥꯡꯗ ꯅꯪꯕꯨ ꯏꯀꯥꯏꯕ ꯄꯤꯈꯤꯕꯅꯣ?" ꯃꯣꯇꯤ ꯃꯈꯥ ꯇꯥꯅ ꯀꯞꯇꯨꯅ ꯂꯤꯔꯛꯏ꯫ "ꯑꯩꯃꯛꯅ ꯊꯥ ꯁꯨꯔꯕ ꯑꯉꯥꯡꯗꯨ ꯍꯥꯠꯈꯤꯕ ꯅꯠꯇꯦꯀꯣ, ꯑꯗꯨꯕꯨ ꯑꯩꯅ ꯍꯥꯠꯈꯤ ꯍꯥꯏꯗꯨꯅ ꯊꯥ ꯁꯨꯔꯕ ꯑꯉꯥꯡ ꯑꯗꯨꯒꯤ ꯃꯄꯥꯅ ꯑꯩꯕꯨ ꯊꯤꯅ ꯆꯩꯔꯛꯈꯤ꯫ ꯑꯩ ꯃꯐꯝꯗꯨ ꯌꯧꯕꯒ ꯅꯨꯄꯤꯗꯨꯒꯤ ꯑꯋꯥꯕ ꯃꯁꯛꯇꯨ ꯎꯕ ꯌꯦꯡꯕ ꯉꯝꯈꯤꯗꯦ꯫ ꯆꯪꯁꯤꯟꯗꯨꯅ ꯃꯤꯍꯨꯟ ꯄꯥꯏꯔꯒ ꯌꯦꯡꯂꯨꯏ꯫ ꯑꯗꯨꯒꯤ ꯃꯇꯨꯡ ꯃꯁꯥ ꯄꯥꯏꯗꯨꯅ ꯀꯔꯤ ꯐꯤꯕꯝꯗ ꯂꯩꯔꯤ ꯍꯥꯏꯅ ꯌꯦꯡꯂꯨꯏ꯫ ꯑꯉꯥꯡꯗꯨ ꯇꯥꯏꯕꯪ ꯐꯥꯔꯛꯀꯗꯧꯔꯦ꯫ ꯃꯗꯨ ꯈꯪꯕꯗ ꯑꯩ ꯌꯥꯝꯅ ꯍꯔꯥꯎꯈꯤ꯫ ꯑꯗꯨꯝꯅ ꯑꯉꯥꯡ ꯑꯗꯨ ꯄꯣꯛꯅꯅꯕ ꯁꯦꯝ ꯁꯥꯅꯔꯤꯉꯩ ꯑꯩꯒꯤ ꯏꯀꯨꯕꯣꯛ ꯊꯝꯕꯧ ꯆꯪꯂꯛꯇꯨꯅ, 'ꯍꯦ, ꯉꯥꯏꯈꯣ, ꯉꯥꯏꯈꯣ, ꯅꯣꯏꯅ ꯇꯧꯔꯤꯗꯣ ꯇꯞꯊꯈꯣ, ꯑꯃꯨꯛꯇ ꯉꯥꯏꯈꯣꯀꯣ!' ꯑꯁꯤ ꯍꯥꯏꯔꯒ ꯅꯨꯄꯤꯗꯨꯒꯤ ꯃꯅꯥꯛꯇ ꯆꯪꯁꯤꯟꯈ꯭ꯔꯦ, ꯑꯗꯨꯒ ꯐꯝꯊꯈ꯭ꯔꯦ꯫ ꯃꯁꯤꯒꯤ ꯃꯇꯨꯡ ꯏꯀꯨꯕꯣꯛꯅ ꯃꯌꯥꯝꯗ ꯍꯥꯏꯔꯛꯏ, 'ꯅꯣꯏ ꯅꯃꯥꯏ ꯂꯣꯏꯅ ꯂꯩꯊꯣꯛꯎ, ꯁꯤꯗ ꯂꯩꯔꯤꯕ ꯃꯤ ꯂꯣꯏꯅꯃꯛꯅꯤꯀꯣ ꯍꯥꯏꯔꯤꯁꯦ.' ꯑꯩꯁꯨ ꯎꯄꯥꯏ ꯂꯩꯇꯦ, ꯃꯥꯏ ꯂꯩꯊꯣꯛꯇꯕ ꯌꯥꯗ꯭ꯔꯦ꯫ ꯊꯝꯕꯧꯅ ꯃꯟꯇ꯭ꯔ ꯑꯃ ꯁꯣꯜꯂꯒ ꯁꯦꯝ ꯃꯁꯨꯡ ꯑꯃ ꯂꯥꯏꯒꯤꯅꯤ ꯍꯥꯏꯗꯨꯅ ꯅꯨꯄꯤ ꯑꯗꯨꯗ ꯄꯤꯖꯈꯤ꯫ ꯅꯨꯄꯤꯗꯨꯁꯨ ꯑꯉꯥꯡꯗꯨꯕꯨ ꯇꯥꯏꯕꯪ ꯐꯥꯎꯈ꯭ꯔꯗꯤ ꯈꯜꯂꯤꯕꯅꯤ, ꯑꯗꯨꯒ ꯑꯉꯥꯡꯗꯨ ꯇꯦꯛꯇ ꯀꯥꯏꯗꯅ ꯐꯪꯖꯕ ꯄꯥꯝꯂꯤꯕꯅꯤ꯫ ꯁꯦꯝꯗꯨ ꯆꯥꯔꯨꯕꯗꯒꯤ ꯅꯨꯄꯤ ꯑꯗꯨ ꯈꯪꯂꯥꯎ ꯂꯥꯎꯔꯛꯏ꯫ ꯊꯝꯕꯧ ꯃꯗꯨ ꯎꯔꯒ ꯍꯔꯥꯎꯅ ꯅꯣꯡꯃꯤ ꯅꯣꯡꯃꯤ ꯃꯄꯥꯟꯗ ꯊꯣꯛꯂꯛꯇꯨꯅ, "ꯇꯥꯟꯖꯥ ꯆꯞ ꯆꯥꯔꯤꯉꯩ ꯑꯉꯥꯡꯁꯤ ꯇꯥꯏꯕꯪ ꯐꯥꯍꯟꯅꯕ ꯇꯧꯍꯧꯁꯤ ꯍꯩ, ꯅꯈꯣꯏ ꯆꯪꯅꯕ ꯇꯧꯔꯣ"꯫ ꯑꯁꯤ ꯍꯥꯏꯔꯝꯂꯒ ꯃꯄꯥꯟꯗ ꯊꯣꯛꯈ꯭ꯔꯦ꯫ ꯑꯩꯈꯣꯏ ꯂꯣꯏꯅ ꯆꯪꯁꯤꯟꯗꯨꯅ ꯅꯨꯄꯤ ꯑꯗꯨꯕꯨ ꯍꯧꯗꯣꯛꯏ꯫ ꯑꯗꯨꯕꯨ ꯅꯨꯄꯤꯗꯨ ꯈꯨꯝꯈꯤꯗ꯭ꯔꯦ, ꯁꯣꯔꯗꯤ ꯍꯣꯜꯂꯤ꯫ ꯑꯁꯨꯝꯅ ꯌꯥꯝꯅ ꯊꯨꯕ ꯃꯇꯝꯗ ꯑꯉꯥꯡ ꯑꯗꯨ ꯇꯥꯏꯕꯪ ꯐꯥꯍꯜꯂꯕ ꯃꯇꯨꯡ ꯁꯤꯅ ꯐꯪꯂꯦ꯫ ꯃꯗꯨ ꯎꯕꯗ ꯊꯝꯕꯧ ꯁꯥꯎꯒꯠꯂꯛꯇꯨꯅ, "ꯑꯩ ꯉꯁꯥꯏꯅ ꯈꯪꯂꯕꯅꯤ, ꯃꯥꯅ ꯍꯦꯛ ꯂꯥꯛꯄꯗꯒꯤ ꯃꯤꯒꯤ ꯁꯣꯔ ꯑꯗꯨ ꯑꯗꯥ ꯍꯥꯏꯅ ꯌꯦꯡꯂꯒ ꯑꯉꯥꯡ ꯑꯗꯨꯕꯨ ꯃꯥꯅ ꯍꯥꯠꯇꯣꯛꯄꯅꯤꯅꯦ꯫ ꯑꯁꯨꯛ ꯌꯥꯝꯅ ꯐꯠꯇꯕꯁꯤꯕꯨ ꯀꯔꯤꯅꯣꯅꯦ ꯑꯩꯒꯤ ꯏꯃꯨꯡꯁꯤꯕꯣ? ꯑꯩꯗꯤ ꯅꯪꯁꯦ ꯂꯥꯏꯒꯤ ꯑꯁꯦꯡꯕ ꯃꯅꯥꯏꯅꯤ ꯈꯜꯂꯨꯕꯅꯤ, ꯑꯗꯨꯕꯨ ꯅꯪꯗꯤ ꯃꯤꯍꯥꯠꯄꯤ ꯑꯣꯏꯔꯦꯀꯣ"꯫ ꯃꯁꯤꯒꯤ ꯃꯇꯨꯡ ꯁꯤꯔꯤꯕ ꯑꯉꯥꯡ ꯑꯗꯨꯒꯤ ꯃꯄꯥ ꯑꯗꯨꯅꯁꯨ ꯀꯞꯇꯨꯅ ꯑꯩꯕꯨ ꯁꯥꯎꯅ ꯆꯩꯔꯛꯈꯤ꯫ "ꯉꯁꯤ ꯑꯩꯒꯤ ꯏꯆꯥꯅ ꯐꯪꯂꯤꯕ ꯑꯋꯥꯕꯁꯦ ꯅꯪꯁꯨ ꯐꯪꯕ ꯑꯣꯏꯌꯨ꯫ ꯊꯥ 10 ꯅꯥꯎꯄꯨꯗꯨꯅ ꯏꯆꯥꯒꯤ ꯃꯁꯛ ꯎꯔꯅꯤ ꯈꯟꯅ ꯍꯔꯥꯎꯖꯔꯨꯕ ꯑꯗꯨꯒ ꯑꯁꯨꯝꯅ ꯎꯕ ꯐꯪꯍꯟꯕꯤꯕ, ꯅꯪ ꯌꯥꯝꯅ ꯐꯠꯇꯕ ꯃꯥꯏꯕꯤꯅꯦ꯫ ꯉꯁꯤ ꯑꯩꯒꯤ ꯃꯤꯠꯇꯒꯤ ꯇꯥꯔꯤꯕ ꯄꯤꯁꯤꯅ ꯃꯤꯍꯥꯠꯄꯤ, ꯅꯪꯁꯨ ꯂꯦꯝꯅ ꯐꯪꯕ ꯑꯣꯏꯌꯨꯀꯣ"꯫ ꯑꯁꯤ ꯍꯥꯏꯔꯒ ꯂꯩꯀꯥꯏ ꯃꯤꯌꯥꯝ, ꯌꯨꯝꯗꯨꯒꯤ ꯊꯪꯅꯕ ꯃꯤꯑꯣꯏꯁꯤꯡꯅ ꯑꯩꯕꯨ ꯐꯨꯗꯨꯅ ꯇꯥꯜꯂꯛꯈꯤ꯫ ꯅꯨꯃꯤꯠꯇꯨꯗꯒꯤ ꯍꯧꯅ ꯏꯔꯥꯏꯕꯛꯁꯤꯗ ꯃꯤꯍꯥꯠꯄꯤ ꯍꯥꯏꯕꯒꯤ ꯃꯤꯡꯊꯣꯜ ꯐꯪꯈꯤ꯫ ꯑꯩꯗꯤ ꯀꯩꯁꯨ ꯈꯪꯗꯕꯅꯤꯅ ꯋꯥꯗꯨꯗ ꯌꯥꯝꯅ ꯏꯀꯥꯏꯖꯈꯤ꯫ ꯅꯨꯃꯤꯠꯇꯨꯗꯒꯤ ꯍꯧꯅ ꯂꯥꯏꯒꯤ ꯊꯧꯔꯝꯗ ꯀꯅꯥꯅꯁꯨ ꯅꯦꯛꯄ ꯂꯥꯛꯈꯤꯗ꯭ꯔꯦ꯫ ꯃꯤꯄꯨꯝ ꯈꯨꯗꯤꯡꯃꯛꯅ ꯑꯩꯕꯨ ꯀꯤꯅꯈꯤ꯫ ꯃꯥꯏꯕꯤꯒ ꯆꯪꯂꯦ, ꯑꯗꯨꯒ ꯂꯥꯏꯒꯤ ꯊꯧꯔꯝꯒ ꯇꯧꯕꯁꯤꯗ ꯃꯤꯄꯨꯝ ꯈꯨꯗꯤꯡꯃꯛꯅ ꯁꯛ ꯁꯛ ꯎꯅꯔꯒ ꯆꯠꯅꯕ ꯐꯥꯎꯕ ꯉꯝꯅꯔꯛꯇ꯭ꯔꯦ꯫ ꯑꯗꯨꯒꯤ ꯃꯇꯨꯡ ꯏꯀꯨꯕꯣꯛ ꯊꯝꯕꯧꯗꯨ ꯌꯥꯝꯅ ꯀꯟꯅ ꯅꯥꯕ ꯍꯧꯔꯛꯂꯦ꯫ ꯑꯩꯅ ꯈꯟꯈꯤ, ꯊꯝꯕꯧꯅ ꯅꯥꯔꯤꯕ ꯑꯁꯤ ꯑꯉꯥꯡꯗꯨꯒꯤ ꯃꯄꯥꯅ ꯀꯞꯇꯨꯅ ꯁꯣꯜꯂꯛꯈꯤꯕ ꯁꯥꯞꯇꯨꯅ ꯐꯪꯈꯤꯕꯅꯤ ꯍꯥꯏꯕꯁꯦ꯫ ꯑꯩ ꯊꯃꯣꯏꯅꯨꯡꯗ ꯌꯥꯝꯅ ꯍꯔꯥꯎꯈꯤ꯫ ꯑꯩ ꯑꯃ ꯃꯤꯡꯆꯠ ꯊꯤꯔꯕꯁꯨ ꯃꯥꯁꯨ ꯁꯣꯏꯗꯅ ꯁꯤꯔꯅꯤ ꯈꯟꯕꯗ ꯌꯥꯝꯅ ꯍꯔꯥꯎꯈꯤ꯫ ꯑꯁꯨꯝꯅ ꯀꯟꯅ ꯅꯥꯔꯛꯄ ꯑꯅꯥꯕ ꯑꯗꯨꯅ ꯏꯀꯨꯕꯣꯛꯀꯤ ꯁꯦꯕꯥ ꯇꯧꯕ ꯑꯗꯨꯝ ꯆꯪꯉꯤ꯫ ꯊꯥꯗꯣꯏꯒ ꯁꯤꯟꯅ ꯁꯤꯟꯅꯗꯨꯅ ꯁꯦꯕꯥ ꯆꯪꯈꯤ꯫ ꯅꯣꯡꯃꯒꯤ ꯅꯨꯃꯤꯠꯅꯤ꯫ ꯊꯝꯕꯧ ꯑꯩꯅ ꯁꯦꯕꯥ ꯇꯧꯕ ꯆꯪꯉꯛꯄꯁꯤ ꯃꯁꯥꯗ ꯆꯤꯡꯅꯕꯗꯤ ꯑꯗꯨꯝ ꯄꯣꯛꯏ꯫ ꯃꯔꯝꯗꯤ ꯃꯥꯅ ꯇꯧꯈꯤꯕ ꯐꯠꯇꯕ ꯃꯔꯥꯜꯗꯨꯅ꯫ ꯊꯣꯏꯆꯥꯁꯤ ꯃꯄꯨꯒ ꯌꯥꯝꯅ ꯌꯥꯅꯩ꯫ ꯃꯄꯨꯅ ꯍꯥꯏꯔꯤꯈꯩ ꯏꯜꯂꯤ꯫ ꯃꯄꯨꯒꯤ ꯃꯅꯥꯛꯇꯨꯗ ꯇꯨꯝꯃꯤ꯫ ꯅꯥꯗꯨꯅ ꯂꯩꯔꯤꯕ ꯃꯄꯨꯒꯤ ꯈꯣꯡꯌꯥꯗ ꯇꯨꯝꯗꯨꯅ ꯑꯗꯨꯝ ꯂꯩ꯫ ꯑꯩꯅ ꯊꯥꯗꯣꯏꯒꯤ ꯃꯍꯨꯠ ꯁꯤꯟꯗꯨꯅ ꯑꯅꯥꯕ ꯑꯗꯨꯕꯨ ꯁꯪꯍꯧꯔꯦ꯫ ꯊꯣꯏꯆꯥꯗꯤ ꯇꯨꯝꯂꯤ꯫ ꯑꯩꯁꯨ ꯁꯥꯎꯅꯤꯡꯃꯟꯕꯒꯤ ꯃꯌꯥꯏꯅ ꯀꯅꯥꯁꯨ ꯎꯗ꯭ꯔꯤꯉꯩ ꯃꯣꯟ ꯅꯝꯁꯤꯟꯗꯨꯅ ꯊꯝꯕꯧꯕꯨ ꯍꯥꯠꯈꯤ꯫ ꯊꯧꯗꯣꯛꯇꯨ ꯊꯣꯏꯆꯥꯅ ꯃꯤꯀꯞ ꯊꯣꯔꯛꯄꯒ ꯃꯄꯥ ꯆꯥꯅꯅ ꯎꯔꯕ ꯖꯥꯠꯅꯤ꯫ ꯊꯣꯏꯆꯥꯅ, "ꯃꯥꯕꯣꯛ, ꯀꯔꯤꯅꯣ ꯅꯪꯅ ꯇꯧꯔꯤꯁꯤꯕꯨ ꯀꯩꯅꯣ?" ꯑꯁꯨꯝꯅ ꯑꯩꯅ ꯃꯣꯟꯗꯨ ꯐꯠ ꯊꯥꯗꯣꯛꯈꯤ꯫ ꯊꯝꯕꯧꯗꯨ ꯁꯤꯔꯕꯣꯏ ꯅꯤꯡꯈꯤ꯫ ꯑꯩꯁꯨ ꯄꯥꯈꯠꯄ ꯍꯦꯟꯃꯟꯗꯨꯅ ꯊꯣꯏꯆꯥꯒꯤ ꯅꯥꯔꯨꯝꯗ ꯀꯟꯅ ꯊꯥꯖꯤꯟꯈꯤ꯫ ꯑꯉꯥꯡꯗꯨ ꯏꯉꯥꯎ ꯉꯥꯎꯅ ꯍꯧꯒꯠꯂꯛꯄꯗ ꯑꯩꯅ ꯑꯗꯨꯝꯅ ꯇꯧꯔꯨꯕꯗꯨꯗ ꯒ꯭ꯌꯥꯟ ꯃꯥꯡꯗꯨꯅ ꯇꯥꯈ꯭ꯔꯦ꯫ ꯑꯩꯅ ꯄꯝꯗꯨꯅ ꯃꯥꯕꯨ ꯃꯥꯒꯤ ꯀꯥꯗ ꯍꯤꯞꯍꯟꯈ꯭ꯔꯦ꯫ ꯊꯦꯝꯕꯨꯡꯒ ꯊꯥꯗꯣꯏꯒꯗꯤ ꯃꯥꯒꯤ ꯀꯥꯗ ꯂꯩꯈꯤ꯫ ꯑꯩꯅ ꯀꯞꯇꯨꯅ ꯏꯀꯨꯕꯣꯛ ꯁꯤꯔꯦ ꯍꯥꯏꯕꯗ ꯃꯌꯥꯝ ꯂꯣꯏꯅ ꯆꯦꯟꯁꯤꯜꯂꯛꯇꯨꯅ ꯀꯞꯄ ꯍꯧꯔꯛꯏ꯫ ꯄꯣꯠꯂꯣꯏꯕꯗꯨ ꯑꯩꯅ ꯌꯥꯗꯗꯨꯅ ꯅꯝꯗꯨꯅ ꯑꯍꯤꯡ ꯑꯗꯨꯗ ꯄꯣꯠꯂꯣꯏꯍꯟꯈꯤ꯫ ꯃꯔꯝꯗꯤ ꯊꯝꯕꯧ ꯁꯤꯔꯕ꯭ꯔꯥ ꯁꯤꯗ꯭ꯔꯤꯕ꯭ꯔꯥ ꯍꯥꯏꯕꯗꯨ ꯆꯞ ꯆꯥꯅ ꯈꯪꯕ ꯉꯝꯈꯤꯗꯦ꯫ ꯑꯁꯨꯝꯅ ꯄꯣꯠꯂꯣꯏꯐꯝꯗ ꯊꯝꯕꯧ ꯍꯧꯒꯠꯂꯛꯈꯤ꯫ ꯑꯗꯨꯁꯨ ꯑꯩꯅ ꯃꯤꯊꯤꯟ ꯆꯩꯅ ꯊꯤꯟꯗꯨꯅ ꯃꯩꯔꯛꯇ ꯏꯟꯁꯤꯟꯈꯤ꯫ ꯑꯩꯁꯨ ꯁꯤꯗꯕ ꯃꯥꯏꯕ ꯊꯝꯕꯧꯕꯨꯁꯨ ꯑꯩꯅ ꯅꯝꯗꯨꯅ ꯍꯥꯠꯈꯤ꯫ ꯑꯁꯤ ꯍꯥꯏꯔꯒ ꯃꯣꯇꯤꯗꯨ ꯅꯣꯛꯂꯛꯏ꯫ ꯂꯨꯈꯣꯏ ꯄꯤꯁꯨꯝ ꯁꯨꯛꯇꯨꯅ ꯇꯥꯔꯤ꯫ ꯃꯥꯒ ꯄꯥꯎ ꯐꯥꯎꯅꯔꯝꯕ ꯂꯥꯏꯒꯤ ꯊꯧꯔꯝ ꯑꯗꯨ ꯂꯣꯏꯁꯤꯜꯂꯕ ꯃꯇꯨꯡ ꯂꯨꯈꯣꯏ ꯋꯥꯔꯤꯁꯤꯡ ꯑꯗꯨ ꯀꯔꯝꯅ ꯂꯤꯒꯅꯤ ꯈꯜꯂꯤ, ꯑꯗꯨꯕꯨ ꯂꯤꯊꯣꯛꯇ꯭ꯔꯦ꯫ ꯁꯣꯏꯗꯅ ꯁꯥꯎꯅꯔꯅꯤ ꯈꯟꯈ꯭ꯔꯦ꯫ ꯁꯥꯎꯔꯒ ꯇꯧꯔꯛꯄ ꯊꯕꯛ ꯈꯨꯗꯤꯡꯃꯛ ꯑꯐꯕ ꯅꯠꯇꯦ ꯈꯟꯗꯨꯅ ꯀꯅꯥ ꯑꯃꯠꯇꯗ ꯂꯤꯊꯣꯛꯇ꯭ꯔꯦ꯫ ꯑꯗꯨꯒꯤ ꯃꯍꯨꯠ, "ꯀꯔꯤꯁꯨ ꯇꯧꯔꯣꯏꯗ, ꯑꯩꯅ ꯐꯖꯅ ꯈꯣꯏꯔꯣꯝ ꯊꯣꯛꯈ꯭ꯔꯦ, ꯃꯈꯥ ꯇꯥꯅ ꯀꯔꯤꯁꯨ ꯇꯧꯕ ꯉꯝꯂꯔꯣꯏ꯫ ꯑꯣꯖꯥ ꯊꯦꯡꯂꯦ, ꯃꯤꯒꯤ ꯈꯣꯏꯔꯝꯒꯗꯕꯁꯨ ꯂꯩ, ꯉꯁꯤꯒꯤꯗꯤ ꯍꯟꯈ꯭ꯔꯒꯦꯀꯣ꯫ ꯈꯨꯗꯣꯡ ꯆꯥꯗ꯭ꯔꯗꯤ ꯍꯦꯛꯇ ꯍꯥꯏꯔꯛꯎ꯫" ꯑꯁꯤ ꯍꯥꯏꯔꯒ ꯊꯦꯝꯕꯨꯡꯅ ꯃꯥꯏꯕ ꯂꯨꯈꯣꯏꯕꯨ ꯊꯤꯟꯗꯣꯛꯈ꯭ꯔꯦ꯫ ꯃꯥꯏꯕ ꯂꯨꯈꯣꯏ ꯃꯊꯟꯇ ꯑꯁꯨꯛꯄ ꯊꯣꯡꯒꯥꯜ ꯑꯗꯨꯗ ꯊꯣꯛꯂꯛꯄꯗ ꯃꯁꯥꯗ ꯀꯔꯤꯅꯣ ꯑꯃꯗꯤ ꯐꯥꯎꯈꯤ꯫ ꯃꯇꯝ ꯑꯗꯨꯗ ꯋꯥꯐꯜ ꯃꯔꯛ ꯑꯗꯨꯗ ꯐꯦꯔꯦ ꯐꯦꯔꯦ ꯍꯥꯏꯔꯛꯇꯨꯅ ꯀꯤꯍꯜ ꯈꯪꯍꯜꯂꯛꯈꯤ꯫ ꯂꯨꯈꯣꯏ ꯂꯥꯏꯁꯣꯟ ꯀꯌꯥ ꯁꯣꯜꯂꯗꯨꯅ ꯂꯨꯋꯥꯡꯍꯣꯏꯒꯤ ꯌꯨꯝ ꯌꯧꯅꯅꯕ ꯆꯠꯂꯤ꯫ ꯂꯨꯋꯥꯡꯅ ꯇꯝꯕꯗꯒꯤ ꯋꯥ ꯂꯣꯏꯅ ꯇꯥꯔꯕ ꯃꯇꯨꯡ ꯂꯨꯈꯣꯏꯗꯨ ꯍꯦꯟꯅ ꯍꯦꯟꯅ ꯁꯥꯎꯅꯤꯡꯈ꯭ꯔꯦ꯫ ꯃꯥꯏꯕ ꯂꯨꯈꯣꯏꯅ ꯂꯣꯌꯥꯗ ꯍꯥꯏꯔꯛꯏ, ꯂꯥꯏ ꯈꯣꯏꯔꯨꯝꯗꯨꯅ ꯌꯦꯡꯊꯣꯛꯀꯗꯧꯔꯤꯕ ꯃꯤꯗꯨꯗꯤ ꯑꯩꯈꯣꯏꯅ ꯂꯣꯏꯅ ꯈꯪꯂꯦ꯫ ꯑꯗꯨꯗꯤ ꯀꯔꯤ ꯑꯃꯨꯛ ꯇꯧꯈꯤꯅꯤ? ꯃꯥꯕꯨ ꯋꯥꯔꯛꯄ ꯑꯃꯗꯤ ꯆꯨꯝꯂꯦ꯫" ꯃꯁꯤꯗ ꯂꯣꯌꯥꯅ, "ꯍꯣꯏ ꯑꯣꯖꯥ ꯃꯥꯏꯕ, ꯑꯗꯨꯃꯛꯅꯤ ꯑꯩꯅ ꯈꯜꯂꯤꯁꯤꯁꯨ꯫" ꯂꯨꯈꯣꯏ ꯂꯥꯏ ꯈꯨꯔꯨꯝꯕ ꯍꯧꯔꯛꯂꯒ ꯃꯣꯇꯤꯗ ꯄꯣꯠꯁꯦꯝ ꯀꯌꯥ ꯍꯟꯗꯨꯅ ꯊꯥꯈꯤ꯫ ꯃꯣꯇꯤ ꯁꯣꯝꯗ ꯂꯩꯕ ꯉꯝꯗꯅ ꯀꯣꯏꯆꯦꯟ ꯆꯦꯜꯂꯦ꯫ ꯂꯨꯈꯣꯏꯅ ꯁꯥꯎꯅ ꯍꯥꯏꯔꯛꯏ, "ꯅꯪꯅ ꯊꯥꯔꯛꯂꯤꯕ ꯄꯣꯠꯁꯦꯝ ꯃꯌꯥꯝ ꯑꯁꯦ ꯅꯉꯣꯟꯗ ꯂꯣꯏꯅ ꯍꯜꯂꯕꯅꯤ ꯍꯩ꯫" ꯑꯁꯤ ꯍꯥꯏꯔꯒ ꯃꯅꯨꯡꯗ ꯄꯣꯠ ꯈꯔ ꯂꯪꯁꯤꯜꯂꯤ꯫ ꯌꯦꯔꯨꯝ ꯑꯃ ꯊꯨꯒꯥꯏꯗꯨꯅ ꯌꯦꯡꯕꯗ ꯃꯅꯨꯡꯗ ꯏ ꯃꯌꯥꯝ ꯑꯃ ꯆꯪꯗꯨꯅ ꯂꯩꯔꯝꯂꯦ꯫ ꯌꯦꯔꯨꯝꯒꯤ ꯃꯄꯥꯝꯁꯤꯡ ꯑꯗꯨꯗ ꯇꯤꯟꯊ꯭ꯔꯣꯛ ꯃꯥꯟꯕ ꯃꯌꯥꯝ ꯑꯃ ꯃꯔꯦꯡ ꯃꯔꯦꯡ ꯆꯠꯄꯗꯨ ꯌꯦꯡꯍꯜꯂꯤ꯫ "ꯍꯥꯏ, ꯁꯤ ꯎꯔꯕ ꯅꯨꯄꯥ ꯃꯆꯥ?" ꯃꯂꯤꯌꯥ ꯑꯃꯗꯤ ꯂꯨꯋꯥꯡ ꯉꯛꯄꯅ ꯂꯣꯏꯈ꯭ꯔꯦ꯫ ꯃꯁꯤꯗ ꯂꯨꯈꯣꯏꯅ ꯃꯈꯥ ꯇꯥꯔꯛꯏ, "ꯁꯦ, ꯁꯦ, ꯁꯦ, ꯑꯃꯥꯏꯕ ꯃꯣꯇꯤꯅ ꯂꯣꯏꯅ ꯇꯧꯔꯤꯕꯁꯦ꯫ ꯑꯗꯨꯒ ꯅꯪꯒꯤ ꯅꯨꯄꯤ ꯑꯍꯜꯒꯤ ꯈꯨꯠꯁꯨ ꯌꯥꯎꯔꯤꯕꯅꯤ ꯏꯕꯨꯡꯉꯣ꯫" ꯑꯁꯨꯝꯅ ꯍꯥꯏꯅꯔꯕ ꯃꯇꯨꯡ, ꯂꯥꯏꯒꯤ ꯊꯧꯔꯝ ꯈꯔ ꯇꯧꯔꯝꯂꯒ ꯂꯨꯈꯣꯏ ꯃꯌꯨꯝꯗ ꯍꯟꯈ꯭ꯔꯦ꯫ ꯑꯍꯤꯡꯗꯨ ꯂꯨꯈꯣꯏ ꯅꯤꯡꯉꯥꯏꯗꯅ ꯇꯨꯝꯈ꯭ꯔꯦ꯫ ꯃꯥꯒꯤ ꯃꯊꯛꯇ ꯈꯜꯂꯤꯕ ꯀꯥꯡꯈꯜ ꯑꯗꯨ ꯇꯞꯅ ꯇꯞꯅ ꯃꯍꯥꯛꯀꯤ ꯃꯃꯥꯏꯗ ꯇꯥꯁꯤꯜꯂꯛꯇꯨꯅ ꯂꯨꯈꯣꯏꯗꯨ ꯁꯣꯔ ꯐꯨꯟꯒꯠꯂꯛꯂꯒ ꯃꯈꯨꯠ ꯑꯗꯨꯅ ꯃꯁꯥ ꯃꯊꯟꯇ ꯃꯈꯧꯔꯤ ꯃꯦꯠꯁꯤꯟꯖꯩ꯫ ꯃꯥꯅ ꯇꯨꯝꯂꯤꯕ ꯐꯃꯨꯡ ꯑꯗꯨꯒꯤ ꯐꯛꯂꯥꯡꯗ ꯇꯥꯔꯤꯕ ꯃꯃꯤ ꯑꯗꯨꯗ ꯀꯅꯥꯒꯨꯝꯕ ꯑꯃꯅ ꯃꯥꯕꯨ ꯃꯈꯧꯔꯤ ꯃꯦꯠꯄꯒꯤ ꯃꯃꯤ ꯑꯃꯗꯤ ꯇꯥꯔꯤ꯫ ꯁꯣꯝꯗ ꯃꯁꯥ ꯃꯊꯟꯇꯅ ꯃꯦꯠꯁꯤꯟꯖꯗꯨꯅ ꯑꯃꯥꯏꯕ ꯂꯨꯈꯣꯏ ꯊꯋꯥꯏ ꯊꯥꯈ꯭ꯔꯦ꯫ ꯃꯣꯇꯤꯅ ꯁꯣꯝꯗ ꯃꯥꯒꯤ ꯃꯤꯡꯁꯦꯜ ꯑꯗꯨꯗ ꯂꯨꯈꯣꯏꯅ ꯀꯔꯤ ꯇꯧꯔꯤ ꯌꯦꯡꯂꯒ ꯄꯦꯟꯅ ꯅꯣꯛꯏ꯫ "ꯑꯩꯒꯤ ꯃꯥꯌꯣꯛꯇ ꯍꯦꯛ ꯂꯩꯔꯛꯄ ꯃꯤ ꯈꯨꯗꯤꯡꯃꯛ ꯑꯩꯅ ꯂꯦꯝꯅ ꯑꯃꯠꯇ ꯊꯥꯔꯣꯏ ꯍꯥꯏꯔꯗꯤ ꯊꯥꯔꯔꯣꯏꯗꯕꯅꯤ꯫" ꯑꯁꯨꯝꯅ ꯂꯨꯈꯣꯏꯒꯤ ꯊꯋꯥꯏꯁꯨ ꯃꯣꯇꯤꯅ ꯂꯧꯁꯤꯟꯈꯤ꯫ ꯅꯣꯡꯉꯥꯜꯂꯛꯄꯗ ꯃꯥꯏꯕ ꯂꯨꯈꯣꯏ ꯁꯤꯔꯦ ꯁꯤꯔꯦ ꯍꯥꯏꯅ ꯍꯥꯏꯅꯔꯛꯄ ꯑꯗꯨꯗ ꯊꯦꯝꯕꯨꯡ ꯍꯣꯏꯗꯨ ꯉꯛꯄꯅ ꯂꯣꯏꯈ꯭ꯔꯦ꯫ ꯊꯥꯗꯣꯏ ꯄꯥꯎꯗꯨ ꯇꯥꯕꯗ ꯁꯥꯎꯗꯨꯅ ꯃꯥꯏꯕꯤ ꯃꯣꯇꯤꯒꯤꯗ ꯀꯞꯇꯨꯅ ꯆꯦꯜꯂꯛꯇꯨꯅ ꯁꯨꯃꯥꯡꯗ ꯂꯦꯞꯂꯒ ꯍꯥꯏꯔꯛꯏ꯫ ꯃꯇꯝꯗꯨ ꯃꯣꯇꯤꯗꯤ ꯃꯁꯥ ꯏꯔꯨꯖ ꯃꯥꯏꯊꯖꯗꯨꯅ ꯂꯥꯏꯒꯤ ꯁꯦꯕꯥ ꯇꯧꯅꯕꯒꯤꯗꯃꯛ ꯁꯦꯝ ꯁꯥꯔꯝꯂꯤ꯫ ꯊꯥꯗꯣꯏ ꯃꯣꯇꯤꯒꯤ ꯂꯥꯏꯒꯤ ꯂꯥꯏꯁꯪ ꯃꯅꯨꯡ ꯑꯗꯨꯗ ꯈꯨꯔꯨ ꯈꯨꯗꯨꯞ ꯀꯨꯟꯊꯗꯨꯅ ꯀꯞꯄꯤ꯫ "ꯍꯦ ꯏꯁꯣꯔ, ꯅꯪꯃꯛꯅ ꯑꯁꯦꯡꯕ ꯃꯣꯇꯤꯒꯤ ꯃꯁꯥꯗ ꯂꯩꯕ ꯑꯣꯏꯔꯒꯗꯤ ꯑꯩꯅ ꯆꯥꯛꯂꯤꯕ ꯋꯥꯔꯤꯕ ꯃꯌꯥꯝ ꯑꯁꯦ ꯃꯥꯁꯨ ꯐꯪꯕ ꯑꯣꯏꯍꯟꯕꯤꯌꯨ꯫ ꯑꯩꯒꯤ ꯏꯆꯥꯕꯨ ꯃꯥꯅ ꯍꯥꯠꯈꯤꯕ ꯄꯨꯝꯅꯃꯛ ꯑꯁꯤꯒꯤ ꯂꯃꯟ ꯑꯩꯒꯤ ꯁꯥꯞꯅ ꯈꯨꯝꯕ ꯑꯣꯏꯔꯁꯅꯨ, ꯑꯩ ꯃꯉꯣꯟꯗ ꯈꯨꯠ ꯊꯥꯔꯣꯏ, ꯑꯗꯨꯕꯨ ꯑꯔꯥꯟꯕ ꯃꯥꯕꯨꯗꯤ ꯆꯩꯔꯥꯛ ꯄꯤꯕꯤꯌꯨ꯫ ꯑꯩꯅ ꯂꯥꯜꯂꯦ, ꯑꯩꯅ ꯐꯪꯒꯦ, ꯃꯥꯅ ꯂꯥꯜꯂꯦ, ꯃꯥꯅ ꯐꯪꯕ ꯑꯣꯏꯁꯅꯨ꯫" ꯑꯁꯨꯝꯅ ꯃꯄꯤ ꯁꯤꯟꯊꯗꯨꯅ ꯀꯞꯇꯨꯅ ꯃꯣꯇꯤꯗ ꯑꯃꯨꯛ ꯑꯣꯟꯁꯤꯜꯂꯛꯇꯨꯅ ꯊꯤꯅ ꯑꯊꯤꯕ ꯋꯥꯍꯩꯅ ꯆꯩꯔꯛꯏ꯫ "ꯑꯩꯒꯤ ꯃꯤꯠꯀꯤ ꯄꯤꯁꯤꯒꯤ ꯃꯃꯜ ꯅꯪꯅ ꯐꯪꯕ ꯑꯣꯏꯌꯨ, ꯃꯥꯏꯕꯤ ꯅꯪꯅ ꯐꯪꯕ ꯑꯣꯏꯌꯨꯀꯣ꯫" ꯑꯁꯤ ꯍꯥꯏꯔꯒ ꯀꯞꯇꯨꯅ ꯆꯦꯟꯈ꯭ꯔꯦ꯫ ꯊꯪꯅꯕꯗ ꯂꯩꯔꯤꯕ ꯊꯦꯝꯕꯨꯡ ꯍꯣꯏ ꯂꯣꯏꯅ ꯇꯥꯍꯧꯔꯦ, ꯑꯗꯨꯕꯨ ꯀꯔꯤꯁꯨ ꯍꯥꯏꯗꯦ꯫ ꯊꯥ ꯈꯔꯒꯤ ꯃꯇꯨꯡꯅꯤ, ꯃꯣꯇꯤ ꯂꯥꯏꯒꯤ ꯊꯧꯔꯝ ꯑꯃ ꯇꯧꯕ ꯂꯝ ꯈꯔ ꯂꯥꯞꯅ ꯆꯠꯊꯣꯛꯏ꯫ ꯂꯝ ꯂꯥꯞꯄꯅꯤꯅ ꯃꯍꯥꯛꯅ ꯒꯥꯔꯤ ꯑꯃ ꯅꯦꯛꯇꯨꯅ ꯆꯠꯂꯤ꯫ ꯃꯇꯝꯗꯨꯗ ꯂꯝꯕꯤꯗ ꯆꯠꯂꯤꯉꯩ ꯃꯥꯒꯤ ꯃꯇꯨꯡꯗ ꯑꯃꯨꯕ ꯑꯃꯅ ꯀꯣꯏꯏꯟ ꯏꯟꯅꯕꯗꯧꯅ ꯇꯧꯕꯗꯨ ꯃꯣꯇꯤ ꯃꯁꯥꯗ ꯁꯃꯤꯟ ꯑꯃꯗꯤ ꯐꯥꯎꯏ꯫ ꯃꯇꯝ ꯑꯗꯨꯗ ꯈꯪꯍꯧꯗꯅ ꯑꯆꯧꯕ ꯃꯥꯜ ꯄꯣꯔꯛꯄ ꯇꯥꯇꯥ ꯑꯃꯅ ꯊꯣꯝꯖꯤꯜꯂꯛꯄꯗꯒꯤ ꯃꯐꯝ ꯑꯗꯨꯗ ꯃꯣꯇꯤꯍꯣꯏꯒꯤ ꯒꯥꯔꯤꯗꯨ ꯌꯨꯡꯁꯤꯟꯈ꯭ꯔꯦ꯫ ꯒꯥꯔꯤꯗꯨ ꯂꯧꯐꯝ ꯆꯥꯗꯕ ꯃꯑꯣꯡꯗ ꯇꯥꯔꯦ꯫ ꯗ꯭ꯔꯥꯏꯚꯔ ꯑꯗꯨꯗꯤ ꯁꯣꯛꯂꯕꯁꯨ ꯊꯋꯥꯏꯃꯛꯇꯤ ꯃꯥꯡꯍꯧꯗ꯭ꯔꯦ꯫ ꯑꯗꯨꯕꯨ ꯃꯣꯇꯤꯗꯤ ꯃꯐꯝ ꯑꯗꯨꯃꯛꯇꯗ ꯃꯇꯠ ꯃꯇꯠ ꯇꯠꯇꯨꯅ ꯈꯨꯗꯛ ꯑꯗꯨꯗ ꯁꯤꯔꯦ꯫ ꯏꯅ ꯄꯨꯡꯉꯥꯡ ꯉꯥꯡꯗꯨꯅ ꯃꯀꯣꯛ ꯑꯗꯨꯁꯨ ꯇꯠꯂꯦ꯫ ꯃꯐꯝꯗꯨ ꯂꯥꯏꯐꯝꯁꯨ ꯑꯣꯏ ꯍꯥꯏꯅ ꯑꯁꯤꯕ ꯌꯦꯡꯕ ꯂꯥꯛꯂꯤꯕ ꯃꯌꯥꯝ ꯑꯗꯨꯅ ꯍꯥꯏꯅꯔꯤ꯫ ꯑꯁꯨꯝꯅ ꯐꯠꯇꯕꯤ ꯅꯨꯄꯤ ꯃꯍꯥꯛꯅ ꯃꯥꯒꯤꯇ ꯈꯟꯗꯨꯅ ꯃꯤ ꯀꯌꯥꯒꯤ ꯄꯨꯟꯁꯤ ꯂꯣꯏꯍꯟꯈ꯭ꯔꯕꯁꯨ, ꯃꯤꯑꯣꯏꯕ ꯑꯃꯒꯤ ꯊꯃꯣꯏꯅ ꯃꯩ ꯍꯧꯅ ꯆꯥꯛꯇꯨꯅ ꯁꯤꯟꯊꯔꯝꯕ ꯄꯤ ꯑꯗꯨꯒꯤ ꯗꯟꯗꯤ ꯑꯣꯏꯅ ꯑꯃꯥꯏꯕꯤ ꯃꯣꯇꯤ ꯈꯨꯗꯛꯇ ꯂꯥꯏꯅ ꯂꯧꯁꯤꯟꯈ꯭ꯔꯦ꯫ ꯃꯗꯨꯒꯤ ꯃꯇꯨꯡꯗꯒꯤ ꯄꯣꯠꯁꯦꯝ ꯖꯥꯗꯨꯅꯆꯤꯡꯕ ꯏꯪꯈꯣꯜꯅꯨꯡ ꯑꯗꯨꯗ ꯂꯩꯔꯤꯕ꯭ꯔꯥ ꯍꯥꯏꯅ ꯊꯦꯝꯕꯨꯡꯒ ꯍꯔꯤꯒ ꯄꯨꯟꯅ ꯇꯥꯟꯅꯗꯨꯅ ꯃꯥꯏꯕ ꯃꯥꯏꯕꯤ ꯀꯧꯗꯨꯅ ꯂꯥꯏ ꯍꯔꯥꯎꯗꯨꯅ ꯌꯦꯡꯊꯣꯛꯂꯦ꯫ ꯍꯔꯤꯍꯣꯏꯒꯤ ꯌꯨꯝꯗ ꯃꯤꯊꯤꯟꯆꯩ ꯑꯃ ꯂꯩꯔꯦ꯫ ꯊꯝꯕꯧꯒꯤ ꯄꯦꯟꯗ꯭ꯔꯕ ꯊꯋꯥꯏꯅ ꯌꯨꯝꯁꯤꯗ ꯇꯝꯅꯗꯨꯅ ꯂꯩꯔꯦ ꯍꯥꯏꯅ ꯃꯐꯝ ꯖꯒꯥ ꯑꯗꯨꯗ ꯆꯞ ꯆꯥꯅ ꯇꯧꯊꯣꯛꯇꯨꯅ ꯌꯦꯡꯂꯨꯕꯗ ꯆꯩ ꯑꯃ ꯂꯩꯔꯝꯈꯤ꯫ ꯃꯗꯨꯕꯨ ꯐꯖꯅ ꯂꯥꯏ ꯈꯨꯔꯨꯝꯂꯒ ꯃꯩ ꯊꯥꯗꯣꯛꯈ꯭ꯔꯦ꯫ ꯊꯣꯏꯆꯥꯒꯤ ꯅꯤꯡꯉꯝꯍꯧꯗ꯭ꯔꯕ ꯊꯋꯥꯏ ꯑꯗꯨꯁꯨ ꯂꯥꯏꯔꯝꯂꯦꯟꯗ ꯇꯤꯜꯍꯟꯗꯨꯅ ꯐꯖꯅ ꯂꯩꯍꯟꯈ꯭ꯔꯕ ꯃꯇꯨꯡ ꯊꯥꯗꯣꯏꯁꯨ ꯃꯤꯔꯣꯜꯂꯛꯈꯤ꯫ ꯊꯥ ꯁꯨꯔꯕ ꯃꯇꯨꯡ ꯑꯉꯥꯡ ꯅꯨꯄꯤ ꯃꯆꯥ ꯑꯃ ꯐꯪꯖꯔꯦ꯫ ꯊꯣꯏꯆꯥꯒ ꯃꯁꯛ ꯌꯥꯝꯅ ꯃꯥꯟꯅꯩ꯫ ꯃꯈꯣꯏꯅ ꯁꯤꯈ꯭ꯔꯕ ꯃꯈꯣꯏꯒꯤ ꯃꯆꯥ ꯊꯣꯏꯆꯥꯒꯤ ꯊꯋꯥꯏꯅ ꯍꯜꯂꯛꯄꯅꯤ ꯍꯥꯏꯅ ꯊꯣꯏꯆꯥ ꯍꯥꯏꯅ ꯑꯗꯨꯃꯛ ꯀꯧꯈꯤ꯫ ꯑꯁꯨꯝꯅ ꯃꯈꯣꯏ ꯅꯨꯡꯉꯥꯏ ꯌꯥꯏꯐꯅ ꯄꯥꯟꯈ꯭ꯔꯦ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫